ꯉꯥꯏꯍꯥꯛꯀ ꯊꯣꯛꯂꯛꯄ ꯌꯥꯗ꯭ꯔꯣ? ꯃꯅꯨꯡꯗꯨꯗꯗꯤ ꯀꯔꯤ ꯑꯃꯨꯛ? ꯑꯩ ꯈꯣꯡꯒ꯭ꯔꯥꯎꯁꯤ ꯑꯣꯇꯤ ꯑꯣꯏꯔꯦ꯫ ꯀꯩꯁꯨ ꯀꯥꯏꯗꯦ, ꯁꯥꯔ꯫ ꯂꯩꯈꯤꯗ꯭ꯔꯕ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯕꯨ ꯍꯧꯗꯣꯛꯄꯤꯔꯝꯕ ꯌꯥꯝꯅ ꯃꯔꯨꯑꯣꯏꯕ ꯏꯀꯥꯏ ꯈꯨꯝꯅꯖꯈꯤꯕ ꯑꯩꯈꯣꯏꯅ ꯒꯨꯔꯨ ꯂꯛꯁꯃꯟ, ꯑꯩꯈꯣꯏ ꯃꯌꯥꯝꯅ ꯑꯣꯖꯥ ꯂꯣꯈꯣꯟ, ꯂꯣꯈꯣꯟ ꯍꯥꯏꯕ ꯑꯩꯈꯣꯏꯒꯤ ꯒꯨꯔꯨ ꯑꯁꯤꯒꯤ ꯉꯁꯤ ꯑꯁꯤ ꯆꯍꯤ 113ꯁꯨꯕ ꯀꯨꯝꯑꯣꯟ ꯅꯨꯃꯤꯠꯅꯤ꯫ ꯑꯗꯨꯕꯨ ꯑꯩꯈꯣꯏꯅ ꯕꯥꯇꯣꯟ ꯇꯧꯖꯈꯤꯕ ꯃꯌꯥꯝꯗ ꯑꯩꯈꯣꯏꯅ ꯉꯁꯤ ꯂꯩꯕꯥꯛꯀꯤ ꯈꯨꯗꯣꯡꯆꯥꯗꯕ ꯀꯔꯤꯒꯨꯝꯕ ꯈꯔꯗꯒꯤ ꯑꯩꯈꯣꯏ ꯌꯥꯝꯅ ꯆꯥꯎꯅ ꯄꯥꯡꯊꯣꯛꯀꯦꯅ ꯇꯧꯖꯔꯝꯕꯗꯨ ꯑꯩꯈꯣꯏ ꯈꯨꯗꯣꯡꯆꯥꯗꯕꯁꯤꯅ ꯃꯔꯝ ꯑꯣꯏꯗꯨꯅ ꯑꯩꯈꯣꯏ ꯂꯩꯖꯔꯤꯕ ꯈꯔ ꯑꯁꯤ ꯑꯩꯈꯣꯏ ꯁꯤꯅ ꯉꯁꯤꯒꯤ ꯊꯧꯔꯝ ꯑꯁꯤ ꯌꯩꯊꯣꯛꯄꯗꯤ ꯌꯥꯗꯕꯅꯤꯅ ꯑꯩꯈꯣꯏꯅ ꯑꯩꯈꯣꯏꯒꯤ ꯂꯩꯕꯥꯛꯀꯤ ꯏꯔꯥꯡ ꯑꯁꯤꯕꯨ ꯏꯀꯥꯏ ꯈꯨꯝꯅꯖꯕꯒ ꯂꯣꯏꯅꯅ ꯑꯩꯈꯣꯏꯅ ꯉꯁꯤꯒꯤ ꯊꯧꯔꯝ ꯑꯁꯤ ꯄꯥꯡꯊꯣꯛꯆꯗꯧꯔꯤ꯫ ꯃꯥꯡꯗ ꯂꯦꯡꯁꯤꯟꯕꯤꯔꯤꯕ ꯉꯁꯤꯒꯤ ꯊꯧꯔꯝ ꯑꯁꯤꯕꯨ ꯌꯥꯎꯕꯤꯅꯕ ꯂꯥꯛꯄꯤꯔꯤꯕ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯒꯤ ꯅꯨꯡꯁꯤꯖꯔꯕ ꯃꯦꯝꯕꯔꯁꯤꯡ, ꯑꯩꯈꯣꯏꯅ ꯕꯥꯇꯣꯟ ꯇꯧꯕꯗꯒꯤ ꯂꯦꯡꯕꯤꯔꯛꯂꯤꯕ ꯃꯔꯨ ꯑꯣꯏꯔꯕ ꯑꯩꯈꯣꯏꯒꯤ ꯃꯔꯨꯞ ꯃꯄꯥꯡꯁꯤꯡ ꯑꯃꯗꯤ ꯃꯩꯔꯥ ꯄꯥꯏꯕꯤꯒꯤ ꯏꯆꯦ ꯏꯆꯜꯁꯤꯡ ꯄꯨꯝꯅꯃꯛꯄꯨ ꯑꯩꯍꯥꯛꯅ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯒꯤ ꯃꯍꯨꯠ ꯁꯤꯟꯖꯔꯒ ꯇꯔꯥꯝꯅ ꯏꯀꯥꯏ ꯈꯨꯝꯅꯕꯒ ꯂꯣꯏꯅꯅ ꯅꯣꯜꯂꯨꯛꯆꯔꯤ ꯑꯃꯗꯤ ꯇꯔꯥꯝꯅ ꯑꯣꯛꯆꯔꯤ꯫ ꯑꯩꯈꯣꯏ ꯉꯁꯤꯒꯤ ꯊꯧꯔꯝ ꯑꯁꯤ ꯍꯧꯖꯅꯕꯒꯤꯗꯃꯛꯇ ꯑꯩꯈꯣꯏꯅ ꯕꯥꯇꯣꯟ ꯇꯧꯖꯔꯨꯕꯗ ꯑꯩꯈꯣꯏꯒꯤ ꯃꯔꯨꯑꯣꯏꯕ ꯆꯤꯐ ꯒꯦꯁ, ꯒꯦꯁ ꯑꯣꯐ ꯑꯣꯅꯔꯁꯤꯡ ꯑꯩꯈꯣꯏ ꯂꯛꯇ ꯍꯧꯖꯤꯛ ꯂꯦꯡꯁꯤꯟꯗꯨꯅ ꯂꯩꯕꯤꯔꯦ꯫ ꯉꯁꯤꯒꯤ ꯊꯧꯔꯝ ꯑꯁꯤꯒꯤ ꯆꯤꯐ ꯒꯦꯁ ꯑꯣꯏꯕꯤꯒꯗꯕꯅ ꯃꯤꯡ ꯑꯣꯏꯅ ꯄꯟꯖꯔꯕꯗ ꯁ꯭ꯔꯤ ꯅꯣꯡꯊꯣꯝꯕꯝ ꯔꯥꯖꯦꯟꯗ꯭ꯔꯣ, ꯐꯥꯎꯟꯗꯔ ꯄ꯭ꯔꯁꯤꯗꯦꯟꯠ ꯑꯃꯗꯤ ꯑꯦꯗꯚꯥꯏꯖꯔ ꯃꯅꯤꯄꯨꯔꯅ ꯑꯩꯈꯣꯏꯒꯤ ꯏꯆꯝ, ꯁꯝꯅ ꯍꯥꯏꯔꯕꯗ Information Centre for Hill Areas of Manipur, ꯑꯩꯈꯣꯏ ꯃꯥꯡꯗ ꯂꯦꯡꯁꯤꯟꯗꯨꯅ ꯂꯩꯕꯤꯔꯦ꯫ ꯑꯃꯗꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯒꯗꯕ ꯃꯤꯡ ꯑꯣꯏꯅ ꯍꯪꯒꯠꯆꯔꯕꯗ ꯒꯨꯔꯨ ꯂꯥꯛꯄꯇꯤ ꯂꯩꯃꯄꯣꯛꯄꯝ, ꯑꯩꯈꯣꯏ ꯗꯥꯏꯔꯦꯛꯇꯔ ꯒꯨꯂꯥꯄꯤ ꯅꯥꯠ ꯁꯪꯀ꯭ꯔꯤꯇꯟ ꯑꯦꯀꯥꯗꯃꯤ꯫ ꯑꯅꯤꯁꯨꯕ ꯑꯩꯈꯣꯏ ꯑꯣꯅꯔ ꯒꯦꯁ ꯑꯣꯏꯅ ꯂꯦꯡꯁꯤꯟꯕꯤꯒꯗꯕꯅ ꯄ꯭ꯔꯣꯐꯦꯁꯔ ꯊꯣꯛꯆꯣꯝ ꯆꯟꯗ꯭ꯔꯃꯅꯤ, Dean, Director of Regional Languages and Research, Manipur International University, ꯘꯔꯤ꯫ ꯑꯗꯨꯒ ꯁ꯭ꯔꯤ ꯇꯥꯎꯔꯦꯝ ꯏꯕꯣꯕꯤ, ꯑꯦꯗꯚꯥꯏꯖꯔ, ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏ꯫ ꯑꯗꯨꯒ ꯊꯧꯔꯝ ꯑꯁꯤꯕꯨ ꯄ꯭ꯔꯤꯁꯥꯏꯗ ꯇꯧꯕꯤꯒꯗꯕꯅ ꯁ꯭ꯔꯤ ꯂꯩꯃꯈꯨꯖꯝ ꯁꯔꯠꯆꯟꯗ꯭ꯔ ꯁꯤꯡ, ꯄ꯭ꯔꯁꯤꯗꯦꯟꯠ, ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏ, ꯏꯝꯐꯥꯜ꯫ ꯁꯤꯒ ꯂꯣꯏꯅ ꯂꯣꯏꯅꯅ ꯑꯩꯅ ꯄꯟꯖꯈ꯭ꯔꯤꯕ ꯆꯤꯐ ꯒꯦꯁ, ꯑꯣꯅꯔ ꯒꯦꯁ, ꯄ꯭ꯔꯁꯤꯗꯦꯟꯠꯄꯨ ꯇꯔꯥꯝꯅ ꯑꯩꯈꯣꯏꯅ ꯗꯥꯏꯁꯇ ꯊꯥꯖꯔꯤꯕ ꯑꯩꯈꯣꯏ ꯆꯧꯀ꯭ꯔꯤꯁꯤꯗ ꯂꯦꯡꯁꯤꯟꯕꯤꯅꯕꯒꯤꯗꯃꯛꯇ ꯅꯣꯔꯛꯅ ꯂꯣꯏꯅꯅ ꯍꯪꯒꯠꯆꯔꯤ꯫ ꯂꯣꯏꯅ ꯂꯣꯏꯅꯅ ꯂꯦꯡꯁꯤꯟꯕꯤꯅꯕꯒꯤꯗꯃꯛꯇ ꯃꯅꯤꯄꯨꯔ ꯄꯨꯂꯤꯁꯀꯤ DIG ꯑꯣꯏꯅ ꯄꯨꯕꯤꯔꯤꯕ IPS ꯖꯣꯒꯦꯁꯆꯟꯗ꯭ꯔ ꯍꯧꯕꯤꯖꯝꯕꯨꯁꯨ ꯗꯥꯏꯁꯇ ꯂꯦꯡꯁꯤꯟꯕꯤꯅꯕꯒꯤꯗꯃꯛꯇ ꯅꯣꯂꯨꯛꯅ ꯍꯪꯒꯠꯆꯔꯤ꯫ ꯃꯌꯥꯝꯗ ꯍꯪꯒꯠꯆꯅꯤꯡꯕ ꯑꯃꯅ, ꯑꯩꯈꯣꯏꯒꯤ ꯅꯨꯡꯁꯤꯔꯕ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯒꯤ ꯅꯨꯡꯁꯤꯔꯕ ꯑꯩꯈꯣꯏ ꯃꯦꯝꯕꯔ ꯏꯆꯦ ꯏꯆꯟꯁꯤꯡ ꯑꯁꯤꯅ ꯑꯩꯈꯣꯏꯒꯤ ꯗꯥꯏꯁꯇ ꯂꯦꯡꯁꯤꯟꯕꯤꯔꯤꯕ ꯑꯣꯅꯔ, ꯑꯩꯈꯣꯏꯒꯤ ꯗꯤꯒꯅꯤꯇꯔꯤꯁꯤꯡ ꯑꯁꯤꯕꯨ ꯑꯃꯨꯛꯇꯪ ꯐꯦꯂꯤꯁꯤꯇꯦꯠ ꯇꯧꯕꯤꯅꯕ ꯅꯣꯂꯨꯛ ꯍꯪꯒꯠꯆꯔꯤ꯫ ꯁꯤ ꯍꯦꯛ ꯂꯣꯏꯕꯒ ꯑꯩꯈꯣꯏ ꯂꯩꯈꯤꯗ꯭ꯔꯕ ꯑꯩꯈꯣꯏꯒꯤ ꯒꯨꯔꯨ ꯂꯛꯁꯃꯟꯒꯤ ꯃꯐꯝꯗ ꯃꯥꯒꯤ ꯃꯥꯡꯗ ꯊꯝꯖꯔꯤꯕ ꯑꯩꯈꯣꯏꯅ ꯐꯣꯇꯣ ꯑꯁꯤꯗ ꯑꯩꯈꯣꯏꯒꯤ ꯂꯩ ꯃꯆꯥ ꯃꯅꯥ ꯑꯃꯃꯝꯇꯪꯁꯨ ꯀꯠꯄꯤꯅꯕꯒꯤꯗꯃꯛꯇ ꯑꯩꯈꯣꯏ Chief Guest, Guest of Honour, President of Manipur Sangeet Natak Mahavidyalaya ꯗ ꯅꯧꯔꯨꯛꯅ ꯍꯪꯒꯠꯆꯔꯤ꯫ ꯑꯗꯨꯒ ꯏꯔꯣꯏꯅꯅ ꯃꯥꯡꯗ ꯂꯦꯡꯁꯤꯟꯕꯤꯔꯤꯕ, ꯕꯥꯇꯣꯟ ꯐꯪꯗꯨꯅ ꯂꯥꯛꯄꯤꯔꯤꯕ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯕꯨ ꯅꯨꯡꯁꯤꯕꯤꯗꯨꯅ ꯂꯥꯛꯄꯤꯔꯤꯕꯁꯤꯡ, ꯑꯩꯈꯣꯏꯒꯤ ꯃꯔꯨꯞ ꯃꯄꯥꯡꯁꯤꯡ, ꯑꯍꯜ ꯂꯃꯟꯁꯤꯡ, ꯏꯃꯥ ꯏꯕꯦꯟꯁꯤꯡꯅꯁꯨ ꯑꯩꯈꯣꯏꯒꯤ ꯉꯁꯤꯒꯤ ꯂꯩꯈꯤꯗ꯭ꯔꯕ ꯒꯨꯔꯨ ꯑꯁꯤꯒꯤ ꯃꯐꯝꯗ ꯑꯩꯈꯣꯏꯅ ꯉꯝꯖꯕ ꯂꯩ, ꯑꯩꯈꯣꯏ ꯃꯅꯥ ꯑꯃꯃꯝꯇꯁꯨ ꯀꯠꯄ ꯌꯥꯎꯕꯤꯌꯨ ꯍꯥꯏꯅ ꯅꯧꯔꯨꯛꯅ ꯍꯪꯒꯠꯆꯔꯤ꯫ ꯁꯤ ꯃꯃꯥꯡꯗ ꯈꯟꯖꯜꯂꯒꯦ, ꯐꯣꯇꯣ ꯀꯥꯞꯐꯝ ꯂꯩꯇ꯭ꯔꯦ꯫ ꯌꯥꯏ, ꯌꯥꯏ, ꯀꯥꯞꯄꯤꯌꯨ꯫ ꯌꯥꯅꯤ, ꯂꯦꯡꯁꯤꯟꯕ ꯌꯥꯔꯦ꯫ ꯊꯥꯒꯠꯆꯔꯤ꯫ ꯂꯣꯏꯅ ꯂꯣꯏꯅꯅ ꯃꯥꯡꯗ ꯂꯦꯡꯁꯤꯟꯕꯤꯔꯤꯕ ꯏꯌꯥꯝꯕ, ꯑꯍꯜ ꯂꯃꯟ, ꯏꯄꯥ ꯏꯄꯦꯟ ꯄꯨꯝꯅꯃꯛꯄꯨꯁꯨ ꯑꯩꯈꯣꯏ ꯑꯣꯖꯥꯒꯤ ꯃꯐꯝꯗ ꯂꯩ ꯃꯅꯥ ꯑꯃꯃꯝꯇ ꯀꯠꯄꯤꯅꯕ ꯈꯨꯔꯨꯝꯖꯔꯤ꯫ ꯉꯁꯤꯒꯤ ꯄ꯭ꯔꯣꯒ꯭ꯔꯥꯝ ꯑꯁꯤꯒꯤ ꯑꯩꯈꯣꯏꯒꯤ welcome address ꯄꯤꯕꯤꯅꯕꯒꯤꯗꯃꯛꯇ ꯀꯧꯁꯤꯟꯖꯔꯤ ꯂꯥꯏꯁ꯭ꯔꯝ ꯀꯦꯟ ꯀꯨꯃꯥꯔ, ꯁꯦꯀ꯭ꯔꯦꯇꯔꯤ, ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏ, ꯑꯃꯗꯤ ꯑꯩꯈꯣꯏꯒꯤ ꯍꯧꯖꯤꯛ ꯒꯨꯔꯨ꯫ ꯄ꯭ꯔꯣꯒ꯭ꯔꯥꯝ ꯃꯈꯥ ꯆꯠꯊꯔꯛꯄ ꯑꯣꯏꯅ ꯑꯩꯈꯣꯏ ꯄ꯭ꯔꯣꯒ꯭ꯔꯥꯝ ꯑꯁꯤ ꯑꯩ ꯉꯁꯥꯏ ꯍꯟꯅ ꯍꯟꯅꯁꯨ ꯍꯥꯏꯖꯈ꯭ꯔꯦ, ꯑꯩꯈꯣꯏ ꯈꯤꯇꯪ ꯑꯩꯈꯣꯏꯁꯤ ꯍꯥꯟꯅꯒꯤꯗꯒꯤ ꯈꯔ ꯑꯩꯈꯣꯏ ꯄ꯭ꯔꯣꯒ꯭ꯔꯥꯝꯁꯦ ꯄꯥꯡꯊꯣꯛꯅ ꯃꯔꯛꯇ ꯗꯤꯁꯇꯔꯕꯦꯟꯁ ꯌꯥꯎꯗꯅ ꯑꯩꯈꯣꯏ ꯖꯔ ꯖꯔ ꯑꯩꯈꯣꯏ ꯄꯥꯡꯊꯣꯛꯀꯦꯅ ꯑꯩꯈꯣꯏ ꯁꯤꯟꯖꯔꯨꯕꯅ ꯄ꯭ꯔꯣꯒ꯭ꯔꯥꯝ ꯃꯈꯥ ꯆꯠꯊꯔꯛꯄ ꯑꯣꯏꯅ ꯉꯁꯤꯒꯤ ꯄ꯭ꯔꯣꯒ꯭ꯔꯥꯝ ꯑꯁꯤꯒꯤ ꯑꯩꯈꯣꯏꯒꯤ welcome address ꯄꯤꯕꯤꯅꯕꯒꯤꯗꯃꯛꯇ ꯀꯧꯁꯤꯟꯖꯔꯤ ꯂꯥꯏꯁ꯭ꯔꯝ ꯀꯦꯟ ꯀꯨꯃꯥꯔ, ꯁꯦꯀ꯭ꯔꯦꯇꯔꯤ, ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏ, ꯑꯃꯗꯤ ꯑꯩꯈꯣꯏꯒꯤ ꯍꯧꯖꯤꯛ ꯒꯨꯔꯨ ꯑꯁꯤꯒꯤ ꯑꯩꯈꯣꯏꯒꯤ ꯃꯆꯥꯅꯨꯄꯥ ꯏꯇꯣꯟ ꯇꯣꯟꯕ ꯑꯣꯖꯥ ꯀꯦꯟ ꯀꯨꯃꯥꯔ꯫ May I request ꯑꯣꯖꯥ ꯀꯦꯟ ꯀꯨꯃꯥꯔ to kindly give the welcome address. ꯉꯁꯤ ꯋꯥꯛꯆꯤꯡ ꯊꯥꯒꯤ ꯄꯥꯟꯈꯠꯂꯛꯄ 11ꯅꯤ ꯄꯥꯟꯕ ꯅꯨꯃꯤꯠꯁꯤꯗ 113ꯁꯨꯕ ꯒꯨꯔꯨ ꯂꯈꯃꯟꯒꯤ ꯃꯄꯣꯛ ꯅꯨꯃꯤꯠꯄꯨ ꯅꯤꯡꯁꯤꯡꯖꯕ ꯑꯃꯗꯤ ꯏꯀꯥꯏ ꯈꯨꯝꯅꯖꯕ ꯊꯧꯔꯝ ꯑꯃ ꯄꯥꯡꯊꯣꯛꯆꯕ ꯑꯁꯤꯗ ꯃꯄꯨꯡ ꯐꯥꯍꯟꯕꯤꯅꯅꯕ ꯂꯦꯡꯕꯤꯔꯛꯂꯤꯕ ꯂꯥꯏ ꯒꯨꯔꯨ, ꯑꯍꯜ ꯂꯃꯟ, ꯏꯃꯥ ꯏꯕꯦꯟ, ꯏꯆꯤꯟ ꯏꯅꯥꯎ, ꯏꯆꯟ ꯏꯆꯦ, ꯃꯔꯨꯞ ꯃꯄꯥꯡ ꯄꯨꯝꯅꯃꯛꯀꯤ ꯃꯐꯝꯗ ꯃꯅꯤꯄꯨꯔ ꯁꯪꯒꯤꯠ ꯅꯥꯇ꯭ꯌꯒꯤ ꯃꯍꯥꯕꯤꯗ꯭ꯌꯥꯂꯣꯏꯒꯤ ꯃꯍꯨꯠ ꯁꯤꯟꯖꯗꯨꯅ ꯏꯉꯛ ꯅꯣꯟꯖꯅ ꯇꯔꯥꯝ ꯇꯔꯥꯝꯅ ꯑꯣꯛꯆꯕ ꯐꯣꯡꯗꯣꯛꯆꯔꯤ꯫ ꯊꯣꯏꯗꯣꯛ ꯍꯦꯟꯗꯣꯛꯅ ꯉꯁꯤꯒꯤ ꯊꯧꯔꯝ ꯑꯁꯤꯗ ꯑꯊꯣꯏꯕ ꯃꯤꯊꯨꯡꯂꯦꯟ ꯑꯣꯏꯕꯤꯌꯨ ꯍꯥꯏꯖꯔꯨꯕꯗ ꯃꯍꯥꯕꯤꯗ꯭ꯌꯥꯂꯣꯏꯕꯨ ꯅꯨꯡꯁꯤꯕꯤꯗꯨꯅ ꯍꯔꯥꯎ ꯍꯔꯥꯎ ꯌꯥꯕꯤꯗꯨꯅ ꯊꯧꯔꯝ ꯑꯁꯤꯒꯤ ꯃꯌꯥꯏ ꯇꯥꯡꯕꯟꯗ ꯉꯥꯟꯊꯣꯏꯕꯤꯔꯤꯕ ꯏꯃꯥ ꯂꯩꯕꯥꯛꯄꯨ ꯃꯆꯦꯠ ꯇꯥꯗꯅꯕ, ꯆꯤꯡꯃꯤ ꯇꯝꯃꯤ ꯀꯥꯏꯅꯗꯅꯕ ꯃꯇꯝ ꯄꯨꯝꯅꯃꯛꯇ ꯋꯥꯅ ꯍꯣꯠꯅꯖꯔꯛꯂꯤꯕ Information Centre for Hills Areas Manipur, ꯏꯆꯝꯒꯤ founder member ꯑꯣꯏꯕꯤꯕꯇ ꯅꯠꯇꯅ ꯑꯦꯗꯚꯥꯏꯖꯔꯁꯨ ꯑꯣꯏꯕꯤꯔꯤꯕ, ꯃꯤꯡ ꯑꯣꯏꯅ ꯄꯟꯖꯔꯕꯗ ꯏꯀꯥꯏ ꯈꯨꯝꯅꯖꯔꯤꯕ ꯅꯣꯡꯊꯣꯝꯕꯝ ꯔꯥꯖꯦꯟꯗ꯭ꯔꯣꯅ ꯉꯁꯤ ꯂꯦꯡꯕꯤꯔꯛꯄ ꯑꯁꯤ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯅ ꯉꯝꯈꯩ ꯂꯩꯇꯅ ꯍꯔꯥꯎꯅ ꯑꯣꯛꯆꯔꯤ꯫ ꯃꯊꯪꯗ ꯂꯩꯄꯥꯛ ꯃꯤꯌꯥꯝꯅ ꯁꯛꯈꯪꯅꯔꯕ ꯀ꯭ꯋꯥꯀꯩꯊꯦꯜ ꯉꯥꯅꯤꯄꯤꯊꯣꯡ ꯃꯌꯥꯗ ꯂꯩꯕ ꯒꯨꯔꯨ ꯒꯨꯂꯥꯄꯤ ꯅꯣꯠ ꯁꯪꯀꯤꯔꯇꯣꯟ ꯑꯦꯀꯥꯗꯃꯤꯒꯤ ꯗꯤꯔꯦꯛꯇꯔ ꯑꯣꯏꯅ ꯐꯝ ꯄꯨꯕꯤꯔꯤꯕ ꯒꯨꯔꯨ, ꯃꯤꯡ ꯑꯣꯏꯅ ꯄꯟꯖꯔꯕꯗ ꯂꯩꯃꯄꯣꯛꯄꯝ ꯂꯥꯛꯄꯇꯤꯅ ꯑꯈꯟꯅꯕ ꯃꯤꯊꯨꯡꯂꯦꯟ ꯑꯣꯏꯕꯤꯌꯨ ꯍꯥꯏꯖꯔꯨꯕꯗ ꯍꯔꯥꯎ ꯍꯔꯥꯎ ꯌꯥꯕꯤꯗꯨꯅ ꯂꯦꯡꯕꯤꯔꯛꯄꯕꯨ ꯊꯃꯣꯏ ꯁꯦꯡꯅ ꯇꯔꯥꯝꯅ ꯑꯣꯛꯆꯔꯤ꯫ ꯃꯊꯪꯗ ꯃꯅꯤꯄꯨꯔ ꯏꯟꯇꯔꯅꯦꯁꯅꯦꯜ ꯌꯨꯅꯤꯚꯔꯁꯤꯇꯤꯒꯤ Directorate of Regional Languages and Researchꯀꯤ ꯗꯤꯟ ꯑꯣꯏꯅ ꯐꯝ ꯄꯨꯕꯤꯔꯤꯕ ꯏꯀꯥꯏ ꯈꯨꯝꯅꯖꯔꯤꯕ ꯄ꯭ꯔꯣꯐꯦꯁꯔ, ꯃꯤꯡ ꯑꯣꯏꯅ ꯄꯟꯖꯔꯕꯗ ꯊꯣꯛꯆꯣꯝ ꯆꯟꯗ꯭ꯔꯃꯅꯤꯕꯨ ꯑꯈꯟꯅꯕ ꯃꯤꯊꯨꯡꯂꯦꯟ ꯑꯣꯏꯕꯤꯌꯨ ꯍꯥꯏꯖꯔꯨꯕꯗ ꯊꯥꯖꯗꯅ ꯌꯥꯕꯤꯔꯛꯄꯕꯨ ꯇꯁꯦꯡꯕ ꯊꯃꯣꯏꯅ ꯇꯔꯥꯝꯅ ꯑꯣꯛꯆꯔꯤ꯫ ꯃꯊꯪꯗ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯕꯨ ꯑꯇꯦꯛ ꯑꯀꯥꯏ ꯃꯔꯛꯇꯒꯤ ꯁꯦꯟꯅꯗꯨꯅ ꯂꯥꯛꯄꯤꯔꯤꯕ ꯃꯍꯥꯕꯤꯗ꯭ꯌꯥꯂꯣꯏꯒꯤ ꯑꯦꯗꯚꯥꯏꯖꯔ ꯑꯣꯏꯅ ꯐꯝ ꯄꯨꯕꯤꯔꯤꯕ ꯑꯣꯖꯥ ꯇꯥꯎꯔꯦꯝ ꯏꯕꯣꯕꯤꯕꯨ ꯀꯣꯛ ꯅꯣꯟꯅ ꯇꯔꯥꯝꯅ ꯑꯣꯛꯆꯔꯤ꯫ ꯃꯊꯪꯗ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯒꯤ ꯑꯋꯥꯠ ꯑꯄꯥ ꯄꯨꯝꯅꯃꯛꯇ ꯌꯦꯡꯁꯤꯟꯗꯨꯅ ꯃꯇꯦꯡ ꯄꯥꯡꯕꯤꯔꯛꯂꯤꯕ ꯏꯀꯥꯏ ꯈꯨꯝꯅꯖꯔꯕ DIG ꯑꯣꯏꯕꯤꯔꯤꯕ, ꯃꯤꯡ ꯑꯣꯏꯅ ꯄꯟꯖꯔꯕꯗ ꯖꯣꯒꯦꯁ ꯆꯟꯗ꯭ꯔ ꯍꯥꯎꯕꯤꯖꯝꯕꯨ ꯊꯃꯣꯏ ꯁꯦꯡꯅ ꯇꯔꯥꯝꯅ ꯑꯣꯛꯆꯕ ꯐꯣꯡꯗꯣꯛꯆꯔꯤ꯫ ꯃꯊꯪꯗ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯕꯨ ꯃꯨꯠꯍꯟꯕ ꯌꯥꯔꯣꯏ ꯍꯥꯏꯗꯨꯅ ꯊꯧꯅꯥ ꯐꯅ ꯆꯣꯡꯊꯣꯛꯄꯤꯔꯛꯇꯨꯅ ꯍꯧꯖꯤꯛ ꯍꯧꯖꯤꯛ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯒꯤ ꯄ꯭ꯔꯁꯤꯗꯦꯟꯠ ꯑꯣꯏꯕꯤꯗꯨꯅ ꯉꯁꯤꯒꯤ ꯊꯧꯔꯝꯒꯤ ꯊꯧꯕꯨꯔꯦꯟꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯕ, ꯃꯤꯡ ꯑꯣꯏꯅ ꯄꯟꯖꯔꯕꯗ ꯂꯩꯃꯈꯨꯖꯝ ꯁꯔꯠꯆꯟꯗ꯭ꯔꯕꯨ ꯍꯔꯥꯎꯅ ꯇꯔꯥꯝꯅ ꯑꯣꯛꯆꯔꯤ꯫ ꯃꯊꯪꯗ ꯊꯧꯔꯝ ꯑꯁꯤꯕꯨ ꯃꯤꯌꯥꯝ ꯈꯪꯍꯟꯅꯕ ꯍꯣꯠꯅꯕꯤꯒꯅꯤ ꯍꯥꯏꯗꯨꯅ ꯑꯋꯥ ꯑꯅꯥ ꯊꯤꯕꯤꯗꯅ ꯂꯦꯡꯕꯤꯔꯛꯂꯤꯕ ꯄꯨꯛꯆꯦꯜ ꯆꯥꯎꯔꯕ ꯆꯥꯎꯔꯕꯤ ꯃꯦꯗꯤꯌꯥꯒꯤ ꯏꯆꯤꯟ ꯏꯅꯥꯎ ꯏꯆꯥꯁꯤꯡ ꯄꯨꯝꯅꯃꯛꯄꯨ ꯍꯔꯥꯎꯅ ꯇꯔꯥꯝꯅ ꯊꯃꯣꯏ ꯁꯦꯡꯅ ꯑꯣꯛꯆꯔꯤ꯫ ꯑꯔꯣꯏꯕ ꯑꯣꯏꯅ ꯒꯨꯔꯨ ꯂꯈꯃꯟꯕꯨ ꯅꯨꯡꯁꯤꯕꯤꯗꯨꯅ ꯑꯃꯗꯤ ꯃꯍꯥꯛꯅ ꯆꯨꯈꯠꯆꯔꯝꯕ ꯅꯤꯡꯁꯤꯡ ꯃꯩꯔꯤ ꯑꯣꯏꯔꯕ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯕꯨ ꯍꯤꯡꯒꯠꯍꯟꯅꯤꯡꯗꯨꯅ ꯂꯦꯡꯕꯤꯔꯛꯂꯤꯕꯤ ꯄꯨꯝꯅꯃꯛꯄꯨ ꯊꯃꯣꯏ ꯁꯦꯡꯅ ꯊꯥꯒꯠꯆꯕꯒ ꯂꯣꯏꯅꯅ ꯍꯔꯥꯎꯅ ꯇꯔꯥꯝꯅ ꯑꯣꯛꯆꯕꯗꯨ ꯐꯣꯡꯗꯣꯛꯆꯔꯤ꯫ ꯂꯛꯁꯃꯟ, ꯑꯩꯈꯣꯏꯅ ꯑꯣꯖꯥ ꯂꯣꯈꯣꯟ ꯂꯣꯈꯣꯟ ꯍꯥꯏꯕꯁꯤꯒꯤ ꯃꯍꯥꯛꯀꯤ ꯄꯨꯟꯁꯤ ꯋꯥꯔꯤꯗ ꯑꯩꯈꯣꯏ ꯁꯝꯂꯞꯄ ꯄꯤꯕꯤꯅꯕꯒꯤꯗꯃꯛꯇ ꯀꯧꯁꯤꯟꯖꯔꯤ꯫ ꯑꯩꯒꯤ ꯏꯆꯜ ꯅꯨꯄꯤ ꯕꯦꯂꯦꯟ ꯗꯥꯏꯅꯥ ꯃꯣꯏꯔꯥꯡꯊꯦꯝꯕꯨ ꯀꯧꯁꯤꯟꯖꯔꯤ꯫ ꯍꯧꯖꯤꯛ ꯊꯧꯔꯝ ꯃꯄꯨꯒꯤ ꯌꯥꯊꯪ ꯃꯇꯨꯡ ꯏꯟꯅ ꯒꯨꯔꯨ ꯂꯈꯃꯟꯒꯤ ꯁꯝꯂꯞꯄ ꯋꯥꯔꯤ ꯂꯤꯖꯗ꯭ꯔꯤꯉꯩꯒꯤ ꯃꯤꯀꯨꯞꯀꯤ ꯃꯥꯡꯑꯣꯏꯅꯅ Professor R. Subhakrishna, former Deputy Director, CIIL, Ministry of Education, Government of India ꯅ ꯑꯆꯝꯕ ꯈꯨꯗꯣꯜ ꯑꯃ ꯑꯩꯈꯣꯏꯒꯤ ꯄꯥꯕꯨꯡ ꯂꯥꯏꯁ꯭ꯔꯝ ꯀꯦꯟ ꯀꯨꯃꯥꯔꯅ ꯃꯥꯒꯤ ꯊꯕꯛ ꯊꯧꯔꯝ, ꯍꯥꯏꯕꯗꯤ for his works on culture related issues in Manipur by Salute Tiranga Trust and MIUꯅ ꯈꯨꯗꯣꯜ ꯃꯆꯥ ꯑꯃ ꯇꯝꯖꯒꯦ ꯍꯥꯏꯅ ꯅꯤꯡꯁꯤꯡꯖꯔꯛꯏ꯫ ꯊꯥꯒꯠꯄ ꯐꯣꯡꯗꯣꯛꯆꯔꯤ꯫ ꯊꯧꯔꯝ ꯑꯁꯤꯒꯤ ꯑꯌꯥꯕ ꯂꯧꯖꯔꯒ ꯑꯩꯈꯣꯏꯒꯤ MIUꯒꯤ ꯗꯥꯏꯔꯦꯛꯇꯔꯁꯨ ꯂꯦꯡꯕꯤꯔꯛꯂꯦ, ꯇꯥꯃꯣ ꯑꯃꯔꯖꯤꯠ ꯂꯦꯡꯁꯤꯟꯕꯤꯔꯛꯅꯕ꯫ ꯑꯗꯨꯒ ꯑꯩꯈꯣꯏꯒꯤꯁꯤ ꯃꯔꯨꯑꯣꯏꯅ Professor Subhakrishna, former Deputy Director, ꯁꯤ Ministry of Education, Government of India, ꯁꯤꯒꯤ appreciation certificate for his Laishram Ken Kumar, Loken, Keishamthong, ꯏꯔꯣꯝꯄꯨꯈ꯭ꯔꯤ ꯃꯄꯥꯟ, for his work on culture related issues in Manipur. 113ꯁꯨꯕ ꯊꯧꯔꯝꯁꯤꯒ ꯃꯔꯤ ꯂꯩꯅꯅ ꯄꯥꯕꯨꯡ ꯂꯩꯈꯤꯗ꯭ꯔꯕ ꯑꯍꯜ ꯏꯕꯨꯡꯉꯣ ꯑꯁꯤꯕꯨ ꯅꯤꯡꯁꯤꯡꯕ ꯑꯣꯏꯅ ꯃꯥꯒꯤ ꯃꯆꯥ ꯏꯕꯨꯡꯉꯣꯅ ꯗꯣꯀꯨꯃꯦꯟꯇꯔꯤ ꯐꯤꯂꯝꯅꯆꯤꯡꯕ ꯅꯝꯗꯨꯅ ꯃꯥꯡꯊꯔꯛꯂꯕ ꯑꯩꯈꯣꯏꯒꯤ ꯀꯜꯆꯔ ꯑꯁꯤꯕꯨ ꯍꯤꯡꯍꯟꯅꯕ ꯔꯤꯚꯥꯏꯇꯦꯂꯥꯏꯖ ꯊꯧꯔꯝꯁꯤ ꯃꯔꯤ ꯂꯩꯅꯅ ꯌꯨꯅꯤꯚꯔꯁꯤꯇꯤꯒꯤ ꯁꯥꯏꯠꯇꯒꯤ, ꯁꯦꯜꯂꯨ ꯇꯦꯔꯦꯡꯒꯥꯒꯤ ꯁꯥꯏꯠꯇꯒꯤ ꯑꯣꯅꯔꯦꯕꯜ ꯅꯦꯁꯅꯦꯜ ꯄ꯭ꯔꯁꯤꯗꯦꯟꯠ ꯔꯥꯖꯦꯁ ꯖꯥ ꯑꯃꯗꯤ ꯄ꯭ꯔꯣꯐꯦꯁꯔ ꯍꯔꯤꯀꯨꯃꯥꯔ ꯄꯂꯠꯀꯥ ꯅꯠꯇ꯭ꯔꯒ ꯑꯃꯗꯤ ꯗꯤꯟ ꯌꯥꯎꯅ ꯈꯨꯗꯣꯜ ꯑꯃꯈꯛ ꯑꯩꯈꯣꯏꯒꯤ ꯗꯥꯏꯔꯦꯛꯇꯔ ꯁ꯭ꯔꯤ ꯅꯤꯉꯣꯝꯕꯝ ꯑꯃꯔꯖꯤꯠ ꯑꯗꯨꯒ ꯑꯩ ꯏꯁꯥ ꯌꯥꯎꯅ ꯈꯨꯗꯣꯜ ꯑꯃꯈꯛꯇꯪ ꯑꯩ ꯇꯝꯖꯕ ꯑꯩ ꯀꯧꯁꯤꯟꯖꯒꯦ꯫ Thank you. ꯇꯥꯃꯣ ꯂꯥꯏꯁ꯭ꯔꯝ ꯀꯦꯟ ꯀꯨꯃꯥꯔ, ꯂꯣꯀꯦꯟ ꯀꯩꯁꯥꯝꯊꯣꯡ, ꯏꯔꯣꯝ ꯄꯨꯈ꯭ꯔꯤ ꯃꯄꯥꯜ, for his work on culture related issues. Professor ꯁꯨꯕꯀ꯭ꯔꯤꯁꯅ memorial. ꯒꯤ ꯁꯝꯂꯞꯄ ꯄꯨꯟꯁꯤ ꯋꯥꯔꯤ ꯃꯤꯀꯨꯞ ꯈꯔꯗꯪ ꯃꯌꯥꯝ ꯄꯨꯟꯅ ꯇꯥꯃꯤꯟꯅꯁꯤ꯫ ꯒꯨꯔꯨ ꯂꯈꯃꯟꯒꯤ ꯁꯝꯂꯞꯄ ꯄꯨꯟꯁꯤ ꯋꯥꯔꯤ꯫ ꯃꯅꯤꯄꯨꯔꯒꯤ ꯃꯅꯨꯡꯗꯅ ꯑꯣꯖꯥ ꯂꯧꯈꯣꯟ ꯄꯨꯡꯌꯩꯕ ꯍꯥꯏꯅ ꯈꯪꯅꯈꯤꯕ, ꯃꯅꯤꯄꯨꯔꯒꯤ ꯋꯥꯡꯃꯗꯅ ꯃꯥꯁꯇꯔ ꯂꯈꯃꯟ ꯅꯝꯕꯔ 1 ꯗ꯭ꯔꯃꯔ ꯄꯨꯡꯌꯩꯕꯁꯤꯡꯒꯤ ꯃꯀꯣꯛ ꯍꯥꯏꯅ ꯈꯪꯅꯔꯝꯕ ꯒꯨꯔꯨ ꯑꯁꯤ ꯃꯇꯝ ꯑꯃꯗ ꯀꯩꯁꯥꯝꯊꯣꯡ ꯁꯤꯅꯥꯝ ꯂꯩꯀꯥꯏ ꯍꯥꯏꯅ ꯀꯧꯔꯝꯕ, ꯍꯧꯖꯤꯛꯅ ꯀꯩꯁꯥꯝꯊꯣꯡ ꯏꯔꯣꯝ ꯄꯨꯈ꯭ꯔꯤ ꯃꯄꯥꯟ ꯍꯥꯏꯅ ꯈꯪꯅꯔꯤꯕ ꯂꯩꯀꯥꯏ ꯑꯁꯤꯗ ꯂꯥꯏꯁ꯭ꯔꯝ ꯆꯥꯎꯕ ꯑꯃꯁꯨꯡ ꯂꯥꯏꯁ꯭ꯔꯝ ꯑꯣꯡꯕꯤ ꯂꯩꯈꯥꯝ ꯑꯅꯤꯒꯤ ꯃꯆꯥ ꯌꯥꯏꯃ ꯑꯣꯏꯅ ꯇꯥꯡ 15 ꯊꯥ 1 1911 ꯋꯥꯛꯆꯤꯡ ꯊꯥꯒꯤ ꯄꯥꯡꯈꯠꯂꯛꯄ 11ꯅꯤ ꯄꯥꯟꯕ ꯅꯣꯡꯃꯥꯏꯖꯤꯡ ꯅꯨꯃꯤꯠꯇ ꯄꯣꯛꯈꯤ꯫ ꯑꯉꯥꯡ ꯑꯣꯏꯔꯤꯉꯩ ꯃꯇꯝꯗ ꯃꯁꯥꯒꯤ ꯆꯍꯤ 5 ꯁꯨꯔꯛꯄꯗ ꯃꯃꯥ ꯃꯄꯥꯅ ꯃꯍꯥꯛꯄꯨ ꯂꯥꯏꯔꯤꯛ ꯇꯝꯍꯜꯂꯤ, ꯑꯗꯨꯕꯨ ꯂꯥꯏꯔꯤꯛꯇ ꯀꯌꯥ ꯈꯣꯏꯗꯥꯗꯦ, ꯂꯥꯏꯔꯤꯛ ꯄꯥꯎ ꯍꯥꯏꯕ ꯌꯥꯗꯦ꯫ ꯃꯃꯥ ꯃꯄꯥꯅ ꯃꯆꯥꯕꯨ ꯂꯥꯏꯔꯤꯛ ꯄꯥꯔꯤꯕ ꯍꯥꯏꯅ ꯌꯦꯡꯂꯨꯕ ꯈꯨꯗꯤꯡꯒꯤ ꯁ꯭ꯂꯦꯠꯇ ꯄꯨꯡ ꯊꯤꯟꯗꯨꯅ ꯃꯊꯟꯇ ꯅꯨꯡꯉꯥꯏꯖꯗꯨꯅ ꯂꯩꯔꯝꯃꯤ꯫ ꯁ꯭ꯂꯦꯠ ꯃꯁꯤꯡ ꯈꯪꯗꯅ ꯀꯥꯏꯈꯤ꯫ ꯃꯇꯧ ꯑꯗꯨꯗ ꯃꯄꯥꯅ ꯅꯣꯡꯃꯗꯤ ꯃꯆꯥꯒꯤ ꯀꯨꯊꯤ ꯄꯨꯗꯨꯅ ꯄꯥꯟꯖꯤꯗ ꯌꯦꯡꯍꯜꯂꯤ꯫ ꯄꯥꯟꯖꯤꯗꯨꯅ ꯌꯥꯝꯅ ꯀꯨꯞꯅ ꯌꯦꯡꯕꯤꯗꯨꯅ ꯐꯥꯛ ꯐꯥꯛ ꯅꯣꯛꯂꯛꯏ, ꯍꯥꯏꯔꯛꯈꯤ, "ꯆꯥꯎꯕ, ꯅꯆꯥꯅꯤꯄꯥꯁꯤ ꯂꯥꯏꯔꯤꯛ ꯁꯨꯡꯇꯝ ꯇꯝꯍꯜꯂꯨꯅꯨ, ꯀꯥꯟꯅꯔꯣꯏ꯫ ꯃꯄꯣꯛꯀꯤ ꯑꯣꯏꯅ ꯎꯇꯨꯞ ꯐꯨ ꯍꯥꯏꯕ ꯂꯩ, ꯑꯗꯨꯅ ꯄꯨꯡ ꯇꯝꯍꯜꯂꯨ꯫" ꯇꯨꯡꯗꯗꯤ ꯅꯆꯥ ꯅꯤꯄꯥꯒ ꯂꯝꯕꯥ ꯄꯥꯕꯤꯅꯕ ꯄ꯭ꯔꯤꯊꯤꯕꯤꯁꯤꯗ ꯂꯩꯔꯣꯏ꯫ ꯄꯥꯟꯖꯤꯅ ꯍꯥꯏꯔꯛꯄꯅꯦ, ꯃꯆꯥꯒꯤ ꯃꯇꯧꯅꯦ, ꯐꯔꯦ ꯍꯥꯏꯗꯨꯅ ꯃꯄꯥꯅ ꯂꯥꯏꯔꯤꯛ ꯇꯝꯕ ꯇꯣꯛꯍꯜꯂꯒ ꯃꯁꯥꯒꯤ ꯆꯍꯤ 7 ꯁꯨꯕꯗ ꯂꯩꯀꯥꯏꯗ ꯂꯩꯕ ꯊꯤꯡꯕꯥꯏꯖꯝ ꯄꯥꯇꯣꯟ ꯀꯧꯕ ꯄꯨꯡꯌꯩꯕ ꯑꯣꯖꯥ ꯑꯃꯒꯤ ꯃꯐꯝꯗ ꯄꯨꯡ ꯇꯝꯕ ꯍꯧꯔꯛꯈꯤ꯫ ꯄꯨꯡꯗꯗꯤ ꯇꯥꯛꯄꯒ ꯍꯩꯕꯒ ꯍꯩꯕꯅ ꯍꯦꯜꯂꯤ ꯍꯥꯏꯕꯗꯨꯅꯤ꯫ ꯅꯨꯃꯤꯠ ꯈꯨꯗꯤꯡꯒꯤ ꯑꯅꯧꯕ ꯄꯔꯥ ꯑꯃꯃꯝ ꯇꯝꯅꯕ ꯍꯣꯠꯅꯈꯤ꯫ ꯅꯣꯡꯃꯒꯤ ꯄꯨꯡꯂꯣꯟ ꯑꯃ ꯇꯝꯗꯅ ꯃꯌꯨꯝꯗ ꯍꯜꯂꯛꯈꯤꯗꯦ꯫ ꯄꯨꯡ ꯃꯈꯜ ꯃꯈꯜ ꯇꯣꯉꯥꯟ ꯇꯣꯉꯥꯟꯕ ꯂꯩꯀꯥꯏꯗ ꯂꯩꯕ ꯑꯣꯖꯥꯁꯤꯡꯒꯤ ꯃꯌꯨꯝꯗ ꯆꯠꯇꯨꯅ ꯇꯝꯈꯤ꯫ ꯌꯥꯝꯅ ꯋꯥꯈꯤ꯫ ꯋꯥꯃꯜꯂꯗꯨꯅ ꯃꯊꯟꯇ ꯁꯣꯟꯖꯈꯤ, "ꯑꯩꯅ ꯇꯝꯅꯤꯡꯂꯤꯕꯁꯤꯡ ꯑꯁꯤ ꯃꯐꯝ ꯑꯃꯗ ꯄꯨꯟꯅ ꯇꯝꯕ ꯐꯪꯖꯔꯕꯗꯤ ꯀꯌꯥꯗ ꯅꯨꯡꯉꯥꯏꯖꯒꯗꯕ!" ꯈꯪꯅꯤ, ꯑꯩ ꯍꯧꯖꯤꯛ ꯍꯩꯖꯤꯟꯕ ꯌꯥꯕ ꯍꯩꯖꯤꯟꯈꯤꯒꯦ, ꯑꯗꯨꯒ ꯄꯨꯡ, ꯏꯁꯩ, ꯖꯒꯣꯏ ꯄꯨꯟꯅ ꯇꯝꯕ ꯌꯥꯕ ꯕꯤꯗ꯭ꯌꯥꯂꯣꯏ ꯑꯃ ꯂꯤꯡꯈꯠꯀꯦ꯫ ꯋꯥꯈꯜ ꯑꯁꯤꯗ ꯆꯞ ꯌꯨꯡꯅ ꯍꯣꯠꯅꯔꯛꯄꯅ ꯂꯩꯕꯥꯛꯅ ꯃꯥꯕꯨ ꯁꯛꯈꯪꯅꯔꯛꯂꯦ꯫ ꯃꯄꯥꯟꯗꯒꯤ ꯂꯥꯛꯄ ꯏꯁꯩ ꯁꯛꯄ ꯁꯛꯄꯤꯁꯤꯡ ꯄꯨꯡ ꯀꯅꯥꯝꯇꯅ ꯌꯩꯕꯤꯕ ꯉꯝꯗ꯭ꯔꯕꯗ ꯒꯨꯔꯨ ꯂꯈꯃꯟꯅ ꯌꯩꯕꯤꯈꯤ꯫ ꯃꯇꯝ ꯑꯁꯤ ꯃꯅꯤꯄꯨꯔꯒꯤ ꯅꯤꯡꯊꯧ ꯆꯨꯔꯥꯆꯥꯟ ꯃꯍꯥꯔꯥꯖꯅ ꯑꯣꯏꯔꯤ꯫ ꯃꯍꯥꯔꯥꯖꯅ ꯃꯃꯥ ꯁꯤꯖ ꯄꯨꯗꯨꯅ ꯁ꯭ꯔꯤꯙꯝ ꯅꯕꯗꯤꯞꯇ ꯂꯦꯡꯒꯦ ꯅꯤꯡꯗꯨꯅ ꯂꯩꯕꯥꯛꯀꯤ ꯑꯐꯥꯎꯕ ꯄꯨꯡ ꯏꯁꯩꯒꯤ ꯑꯣꯖꯥꯁꯤꯡ ꯀꯧꯈꯠꯇꯨꯅ ꯏꯁꯩ ꯃꯈꯜ ꯃꯈꯜ ꯁꯛꯄ ꯉꯝꯕ, ꯄꯨꯡ ꯌꯩꯕ ꯃꯈꯜ ꯃꯈꯜ ꯌꯩꯕ ꯉꯝꯕ ꯑꯣꯖꯥ ꯀꯅꯥ ꯀꯅꯥ ꯂꯩꯕꯒꯦ ꯍꯥꯏꯅ ꯍꯪꯂꯛꯄꯗ, ꯏꯁꯩꯒꯤꯗꯤ ꯅꯅꯥꯏ ꯑꯩꯈꯣꯏ ꯑꯃꯠꯇ ꯍꯥꯏꯕ ꯉꯝꯖꯗ꯭ꯔꯦ, ꯄꯨꯡꯒꯤꯗꯤ ꯅꯍꯥꯗꯤ ꯑꯣꯏꯔꯤ, ꯂꯥꯏꯁ꯭ꯔꯝ ꯂꯧꯈꯣꯟ ꯍꯥꯏꯅ ꯑꯃ ꯂꯩ, ꯀꯩꯁꯥꯝꯊꯣꯡ ꯁꯤꯅꯥꯝ ꯂꯩꯀꯥꯏꯗꯒꯤꯅꯤ, ꯃꯥꯗꯤ ꯄꯨꯡ ꯃꯈꯜ ꯃꯈꯜ ꯌꯩꯕ ꯍꯩ꯫ ꯑꯗꯨꯗꯤ ꯀꯧꯍꯜꯂꯨꯆꯣ ꯍꯥꯏꯗꯨꯅ ꯀꯧꯈꯤ꯫ ꯑꯗꯨꯒ ꯅꯕꯗꯤꯞꯇ ꯆꯠꯄ ꯌꯥꯎꯖꯔꯨꯅꯕ ꯍꯥꯏꯕꯤꯈꯤ꯫ ꯃꯇꯝ ꯑꯁꯦ ꯒꯨꯔꯨꯅ ꯅꯍꯥ ꯑꯣꯏꯔꯤꯉꯩ ꯃꯄꯥꯕꯨꯡꯒꯤ ꯌꯥꯊꯪ ꯇꯨꯡꯏꯟꯅ ꯅꯣꯡꯃꯩꯕꯨꯡꯗ ꯂꯩꯔꯝꯕ ꯋꯥꯡꯈꯩꯔꯥꯛꯄꯝ ꯇꯣꯂꯃꯨ ꯑꯃꯗꯤ ꯋꯥꯡꯈꯩꯔꯥꯛꯄꯝ ꯑꯣꯡꯕꯤ, ꯋꯥꯡꯈꯦꯝ ꯅꯤꯉꯣꯜ ꯇꯣꯟ ꯁꯅꯥ ꯗꯦꯕꯤ ꯑꯅꯤꯅ ꯄꯣꯛꯆꯕꯤ ꯃꯃꯣꯝ ꯔꯥꯙꯦꯒ ꯌꯨꯝꯕꯥꯟ ꯂꯝꯕꯤꯗ ꯈꯣꯡꯗꯥꯕ ꯀꯨꯏꯗ꯭ꯔꯤꯕ ꯃꯇꯝꯅꯤ꯫ ꯃꯁꯥꯒꯤ ꯆꯍꯤ 24 ꯈꯛꯇ ꯉꯥꯏꯔꯤ꯫ ꯅꯕꯗꯤꯞ ꯍꯥꯏꯔꯤꯕ ꯂꯝꯗꯝ ꯑꯁꯤ ꯒꯨꯔꯨ ꯂꯈꯃꯟꯅ ꯃꯅꯤꯄꯨꯔꯒꯤ ꯋꯥꯡꯃꯗ ꯏꯍꯥꯟ ꯍꯥꯟꯅ ꯄꯨꯡ ꯌꯩꯕ ꯃꯐꯝ ꯑꯣꯏꯕꯇ ꯅꯠꯇꯅ, ꯃꯍꯥꯛꯀꯤ ꯄꯨꯟꯁꯤꯒꯤ ꯑꯣꯏꯅꯁꯨ ꯀꯥꯎꯕ ꯌꯥꯔꯔꯣꯏꯗ꯭ꯔꯕ ꯃꯐꯝ ꯑꯃ ꯑꯣꯏꯍꯧꯔꯦ꯫ ꯃꯔꯝꯗꯤ ꯃꯐꯝ ꯑꯁꯤꯗ ꯒꯨꯔꯨ ꯂꯈꯃꯟꯅ ꯑꯣꯁꯇꯔ ꯗꯤꯕꯥꯡꯀꯔ ꯀꯧꯕ ꯀꯥꯁꯤꯄꯨꯔꯗꯒꯤ ꯄꯨꯡ ꯌꯩꯕ ꯑꯃꯒ ꯊꯦꯡꯅꯈꯤ꯫ ꯃꯍꯥꯔꯥꯖ ꯆꯨꯔꯥꯆꯥꯟꯕꯨ ꯄꯦꯜꯍꯟꯅꯕ ꯍꯣꯠꯅꯕꯗ ꯃꯥꯅ ꯍꯩꯖꯕ ꯈꯨꯗꯤꯡꯃꯛ ꯄꯨꯊꯣꯔꯛꯄꯗ ꯃꯆꯤꯟꯅ ꯁ꯭ꯂꯣꯛ ꯑꯃ ꯊꯤꯔꯒ ꯃꯗꯨ ꯑꯃꯨꯛ ꯄꯨꯡꯅ ꯍꯥꯏꯕꯒꯤ ꯃꯍꯩ ꯑꯃ ꯌꯥꯎꯔꯛꯈꯤ꯫ ꯒꯨꯔꯨꯅ ꯃꯁꯤꯕꯨ ꯇꯝꯍꯧꯏ꯫ ꯃꯁꯥꯅ ꯄꯥꯝꯖꯕ ꯑꯅꯧꯕ ꯃꯍꯩ ꯑꯃ ꯍꯩꯔꯛꯄꯗ ꯒꯨꯔꯨ ꯂꯈꯃꯟ ꯇꯨꯝꯕ ꯆꯥꯕ ꯈꯪꯈꯤꯗꯦ꯫ ꯃꯊꯟꯇ ꯉꯥꯏꯕ ꯇꯥꯟꯖꯥ ꯑꯃꯠꯇ ꯂꯦꯝꯅ ꯊꯥꯈꯤꯗꯦ꯫ ꯑꯅꯧ ꯑꯅꯧꯕ ꯁ꯭ꯂꯣꯛ ꯀꯌꯥ ꯊꯤꯗꯨꯅ ꯆꯤꯟꯐꯥ ꯄꯨꯊꯣꯛꯏ꯫ ꯆꯤꯟꯐꯥ ꯕꯔꯪ ꯕꯔꯪ ꯄꯨꯔꯕ ꯇꯨꯡꯗꯗꯤ ꯃꯈꯨꯠꯁꯥꯁꯤꯡ ꯑꯗꯨ ꯐ꯭ꯔꯦꯡ ꯐ꯭ꯔꯦꯡ ꯈꯞꯄꯛꯏ꯫ ꯑꯗꯨꯗꯒꯤꯗꯤ ꯃꯥꯅ ꯄꯥꯏꯔꯤ ꯄꯥꯏꯔꯤꯕ ꯄꯨꯡ ꯈꯨꯗꯤꯡꯗ ꯍꯥꯏꯔꯤꯕ ꯁ꯭ꯂꯣꯛ ꯑꯁꯤꯁꯤꯡ ꯑꯁꯤ ꯆꯣꯡꯊꯣꯔꯛꯏ꯫ ꯑꯁꯤꯒꯤ ꯃꯇꯨꯡꯗꯗꯤ ꯃꯥꯅ ꯍꯥꯏꯅꯤꯡꯕ ꯋꯥ ꯈꯨꯗꯤꯡꯃꯛ ꯄꯨꯡꯅ ꯂꯣꯏꯅꯃꯛ ꯍꯥꯏꯕ ꯉꯝꯅꯕ ꯍꯣꯠꯅꯈꯤ꯫ ꯑꯁꯨꯝꯅ ꯍꯣꯠꯅꯗꯨꯅ ꯂꯩꯔꯤꯉꯩ ꯃꯅꯤꯄꯨꯔꯒꯤ ꯃꯄꯥꯟꯗ ꯑꯃꯨꯛ ꯆꯠꯅꯕꯒꯤ ꯇꯥꯟꯖꯥ ꯂꯥꯛꯈꯤ꯫ ꯊꯥꯡꯃꯩꯕꯟꯗ ꯂꯩꯔꯝꯕ ꯖꯒꯣꯏꯒꯤ ꯒꯨꯔꯨ ꯄ꯭ꯔꯤꯌꯣꯒꯣꯄꯥꯜ ꯁꯅꯥꯅ ꯍꯧꯔꯕꯗꯒꯤ ꯀꯜꯀꯇꯥꯗ ꯆꯠꯃꯤꯟꯅꯈꯤ꯫ ꯕ꯭ꯔꯤꯁꯥ ꯀꯕꯤ ꯔꯕꯤꯟꯗ꯭ꯔꯅꯥꯊ ꯇꯦꯒꯣꯔ ꯏꯃꯨꯡꯅ ꯂꯤꯡꯈꯠꯆꯕ ꯅ꯭ꯔꯤꯇ ꯀꯥꯂꯣꯏꯗ ꯂꯈꯃꯟꯅ ꯄꯨꯡꯒꯤ ꯑꯣꯖꯥ ꯑꯣꯏꯗꯨꯅ ꯂꯩꯈꯤ꯫ ꯄ꯭ꯔꯤꯌꯣꯒꯣꯄꯥꯜ ꯁꯅꯥꯅ ꯖꯒꯣꯏꯒꯤ ꯑꯣꯖꯥ ꯑꯣꯏꯈꯤ꯫ ꯃꯇꯝ ꯑꯁꯤꯗ ꯀꯕꯤ ꯔꯕꯤꯟꯗ꯭ꯔꯅꯥꯊ ꯇꯦꯒꯣꯔꯒꯤ ꯃꯁꯥꯃꯛꯅ ꯏꯖꯕ, ꯃꯁꯥꯃꯛꯅ ꯁꯨꯔ ꯄꯥꯜꯂꯒ ꯁꯛꯆꯕ ꯔꯕꯤꯟꯗ꯭ꯔ ꯁꯪꯒꯤꯠꯀꯤ ꯄꯨꯡ ꯒꯨꯔꯨ ꯂꯈꯃꯟꯅ ꯌꯩꯈꯤ꯫ ꯃꯇꯥꯡ ꯑꯁꯤꯗ ꯔꯕꯤꯟꯗ꯭ꯔ ꯁꯪꯒꯤꯠ ꯍꯥꯏꯔꯤꯕ ꯋꯥꯍꯩ ꯑꯁꯤꯗꯒꯤ ꯃꯔꯩꯕꯥꯛꯄꯨ ꯅꯨꯡꯁꯤꯖꯗꯨꯅ ꯃꯅꯤꯄꯨꯔ ꯁꯪꯒꯤꯠ ꯍꯥꯏꯅ ꯂꯩꯍꯟꯅꯤꯡꯕ ꯄꯣꯛꯈꯤ꯫ ꯄꯨꯡ ꯏꯁꯩ, ꯖꯒꯣꯏ, ꯊꯥꯡ ꯇꯥꯅꯆꯤꯡꯕ ꯄꯨꯟꯅ ꯇꯝꯕ ꯌꯥꯕ ꯃꯐꯝ ꯑꯃ ꯂꯤꯡꯈꯠꯀꯦ ꯈꯟꯈꯤꯕ ꯑꯗꯨꯒꯤ ꯃꯃꯤꯡ ꯃꯅꯤꯄꯨꯔ ꯁꯪꯒꯤꯠ ꯕꯤꯗ꯭ꯌꯥꯂꯣꯏ ꯊꯣꯜꯂꯒꯦ ꯍꯥꯏꯅ ꯂꯥꯛꯄꯤꯈꯤ꯫ ꯋꯥꯈꯜ ꯑꯁꯤꯒ ꯂꯣꯏꯅꯅ ꯒꯨꯔꯨꯅ ꯃꯅꯤꯄꯨꯔ ꯊꯣꯛꯂꯛꯄ ꯇꯥꯟꯖꯥ ꯑꯃꯗ ꯄꯨꯡ, ꯏꯁꯩ, ꯖꯒꯣꯏ, ꯊꯥꯡ ꯇꯥ ꯄꯥꯝꯖꯕ ꯃꯤꯑꯣꯏꯁꯤꯡ ꯄꯨꯟꯁꯤꯟꯗꯨꯅ ꯃꯁꯥꯃꯛꯀꯤ ꯌꯨꯝꯗ ꯇꯥꯡ 8, ꯊꯥ 8, ꯏꯪ 1938ꯗ ꯃꯅꯤꯄꯨꯔ ꯁꯪꯒꯤꯠ ꯕꯤꯗ꯭ꯌꯥꯂꯣꯏ ꯃꯅꯤꯄꯨꯔꯒꯤ ꯑꯣꯏꯅ ꯏꯍꯥꯟ ꯍꯥꯟꯅ ꯂꯤꯡꯈꯠꯈꯤ꯫ ꯃꯇꯨꯡꯗ ꯄꯟꯗꯤꯠ ꯔꯥꯖ ꯑꯇꯣꯝ ꯕꯥꯕꯨ ꯁꯔꯃꯅ ꯅꯥꯏꯇ ꯑꯃꯁꯨꯡ ꯃꯍꯥ ꯍꯥꯏꯕ ꯋꯥꯍꯩ ꯑꯅꯤ ꯑꯁꯤ ꯍꯥꯞꯆꯤꯟꯗꯨꯅ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏ ꯑꯣꯏꯈꯤ꯫ ꯀꯜꯀꯇꯥꯗ ꯂꯩꯔꯤꯉꯩꯗ ꯇꯦꯒꯣꯔꯒꯤ ꯏꯃꯨꯡ ꯃꯤꯁꯤꯡꯅ ꯁꯤꯟꯗꯨꯅ ꯚꯥꯔꯠꯀꯤ ꯃꯐꯝ ꯀꯌꯥ ꯆꯠꯇꯨꯅ ꯁꯣ ꯎꯠꯈꯤ꯫ ꯃꯗꯨꯗ ꯂꯈꯃꯟꯒꯤ ꯄꯨꯡ ꯃꯈꯜ ꯁꯨꯅ ꯌꯩꯕ ꯇꯕ꯭ꯂꯥ ꯃꯥꯄꯟ, ꯇꯕ꯭ꯂꯥ 12ꯅꯆꯤꯡꯕ ꯌꯩꯕꯗ ꯚꯥꯔꯠ ꯄꯨꯝꯕ ꯃꯃꯤꯡ ꯆꯠꯈꯤ, ꯑꯣꯁꯇꯥꯗ ꯂꯈꯃꯟ ꯍꯥꯏꯅ ꯃꯃꯤꯡ ꯆꯠꯈꯤ꯫ ꯃꯁꯤꯒꯤ ꯃꯇꯨꯡꯗ ꯄ꯭ꯔꯤꯊꯤꯕꯤ ꯁꯤꯟꯕ ꯊꯨꯡꯅ ꯃꯃꯤꯡ ꯆꯠꯅꯕ ꯇꯥꯟꯖꯥ ꯑꯃꯨꯛ ꯂꯥꯛꯈꯤ꯫ ꯅ꯭ꯔꯤꯇ꯭ꯌꯀꯥꯂꯣꯏꯗ ꯑꯣꯖꯥ ꯑꯣꯏꯕ ꯇꯣꯛꯇꯨꯅ ꯃꯌꯨꯝꯗ ꯂꯩꯗꯨꯅ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯒꯤ ꯑꯣꯖꯥ ꯑꯣꯏꯅ ꯂꯩꯔꯕ ꯃꯇꯝꯗ ꯅꯣꯡꯃ ꯑꯣꯖꯥ ꯄ꯭ꯔꯤꯌꯣꯒꯣꯄꯥꯜ ꯁꯤꯟꯍꯥꯅ ꯑꯃꯨꯛ ꯂꯥꯛꯇꯨꯅ ꯍꯧꯔꯔꯦ꯫ "ꯑꯁꯇ꯭ꯔꯦꯂꯤꯌꯥꯗꯒꯤ ꯃꯦꯝ ꯁꯥꯍꯦꯕ ꯑꯃ ꯂꯥꯛꯏ꯫ ꯑꯩꯈꯣꯏ ꯑꯅꯤꯒ ꯃꯥꯒ ꯄꯨꯜꯂꯒ ꯄ꯭ꯔꯤꯊꯤꯕꯤ ꯇꯨꯔ ꯇꯧꯁꯤ ꯍꯥꯏ, ꯅꯪ ꯀꯔꯤ ꯈꯟꯕꯒꯦ?" ꯚꯥꯔꯠꯀꯤ ꯋꯥꯡꯃꯗ ꯆꯠꯀꯗꯕꯅꯦ ꯍꯥꯏꯕꯗꯨꯗ ꯒꯨꯔꯨ ꯂꯈꯃꯟꯁꯨ ꯍꯔꯥꯎꯅ ꯌꯥꯊꯣꯛꯈ꯭ꯔꯦ꯫ ꯄ꯭ꯔꯤꯊꯤꯕꯤ ꯇꯨꯔ ꯇꯧꯕꯗ ꯎꯠꯅꯕꯅꯦ ꯍꯥꯏꯗꯨꯅ ꯒꯨꯔꯨꯅ ꯑꯥꯏꯇꯦꯝ ꯀꯌꯥ ꯁꯦꯝ ꯁꯥꯗꯨꯅ ꯍꯣꯠꯅꯔꯦ꯫ ꯅꯣꯡꯉꯥꯟꯕꯗꯒꯤ ꯅꯨꯃꯤꯠ ꯇꯥꯕ ꯐꯥꯎ ꯃꯇꯝꯗꯨꯒꯤ ꯁꯤꯅꯥꯝ ꯂꯩꯀꯥꯏ ꯄꯨꯡꯈꯣꯟꯇꯅ ꯅꯤꯟꯈꯔꯦ꯫ ꯃꯇꯝꯁꯤꯗ ꯑꯁꯇ꯭ꯔꯦꯂꯤꯌꯥꯗꯒꯤ ꯃꯦꯝ ꯁꯥꯍꯦꯕ ꯍꯥꯏꯔꯤꯕꯗꯨ ꯑꯣꯖꯥ ꯄ꯭ꯔꯤꯌꯣꯒꯣꯄꯥꯜ ꯁꯤꯟꯍꯥꯒ ꯂꯣꯏꯅꯅ ꯒꯨꯔꯨꯒꯤ ꯃꯅꯥꯛꯇ ꯂꯥꯛꯂꯦ꯫ ꯒꯨꯔꯨꯒꯤ ꯃꯍꯩꯁꯤꯡ ꯑꯗꯨ ꯎꯕꯗ ꯃꯤꯁ ꯂꯥꯏꯠꯐꯨꯠ ꯑꯁꯇ꯭ꯔꯦꯂꯤꯌꯥ ꯃꯆꯥ ꯑꯗꯨ ꯄꯦꯟꯕꯗ ꯍꯥꯏꯅꯤꯡꯉꯥꯏ ꯂꯩꯇ꯭ꯔꯦ꯫ ꯃꯥꯒꯤ ꯅꯤꯡꯕ ꯊꯨꯡꯂꯅꯤ ꯄ꯭ꯔꯤꯊꯤꯕꯤ ꯇꯨꯔ ꯇꯧꯕ ꯉꯝꯂꯅꯤ ꯈꯟꯈꯔꯦ꯫ ꯑꯁꯇ꯭ꯔꯦꯂꯤꯌꯥꯗ ꯆꯍꯤ 1 ꯑꯗꯨꯒ ꯅ꯭ꯌꯨ ꯖꯤꯂꯦꯟꯗ ꯊꯥ 6 ꯇꯥꯔꯤꯛꯀ ꯂꯣꯏꯅꯅ ꯁꯣ ꯎꯠꯄꯒꯤ ꯃꯇꯝ ꯁꯤꯟꯕ ꯂꯣꯏꯈ꯭ꯔꯦ꯫ ꯃꯇꯥꯡ ꯑꯁꯤꯗ ꯅ꯭ꯌꯨ ꯗꯦꯜꯂꯤꯗ All India Cultural Conference 1950 ꯄꯥꯡꯊꯣꯛꯀꯅꯤ, ꯃꯅꯤꯄꯨꯔꯒꯤ ꯄꯥꯔꯇꯤ ꯑꯃ ꯂꯥꯛꯄꯤꯌꯨ ꯍꯥꯏꯔꯛꯄꯗꯒꯤ ꯃꯤꯁ ꯂꯥꯏꯠꯐꯨꯠꯅ ꯀꯣꯏꯆꯦꯟ ꯆꯦꯟꯗꯨꯅ ꯍꯣꯠꯅꯕꯗꯒꯤ ꯌꯥꯎꯔꯦ꯫ ꯃꯇꯝ ꯆꯥꯅ ꯅ꯭ꯌꯨ ꯗꯦꯜꯂꯤꯗ ꯊꯨꯡꯂꯦ꯫ ꯇꯦꯛꯁꯤꯗꯒꯤ ꯒꯨꯔꯨꯒꯤ ꯄꯨꯡꯌꯥꯝꯗꯨ ꯊꯥꯡꯊꯔꯦ꯫ ꯀꯨꯂꯤꯁꯨ ꯑꯃꯠꯇ ꯐꯪꯗꯕ ꯇꯥꯟꯖꯥ ꯑꯣꯏꯕꯅ ꯄꯨꯡ ꯃꯌꯥꯝ ꯑꯗꯨ ꯀꯔꯝꯅ ꯄꯨꯒꯗꯒꯦ ꯈꯟꯕꯗ ꯀꯪꯒ꯭ꯔꯦꯁ ꯇꯨꯄꯤ ꯎꯞꯄ ꯃꯤ 30ꯃꯨꯛ ꯂꯥꯛꯇꯨꯅ ꯒꯨꯔꯨꯒꯤ ꯇꯕ꯭ꯂꯥ ꯃꯌꯥꯝ, ꯃꯩꯇꯩ ꯄꯨꯡ, ꯈꯣꯜ, ꯕꯈꯋꯥꯁ, ꯗꯨꯂꯣꯛ, ꯈꯖꯨꯔꯤꯅꯆꯤꯡꯕ ꯃꯌꯥꯝ ꯑꯗꯨ ꯑꯃꯃꯝ ꯇꯥꯞ ꯇꯥꯞ ꯄꯥꯏꯗꯨꯅ ꯄꯨꯕꯤꯈ꯭ꯔꯦ꯫ ꯃꯈꯣꯏꯅ ꯍꯥꯟꯅꯅ ꯈꯪꯂꯝꯂꯦ ꯂꯥꯛꯂꯤꯕꯗꯨ ꯑꯣꯁꯇꯔ ꯂꯈꯃꯟꯅꯤ ꯍꯥꯏꯕ꯫ ꯃꯇꯧꯗꯨ ꯎꯕꯗ ꯑꯇꯩ ꯂꯝꯒꯤ ꯃꯤꯁꯤꯡꯅ ꯍꯥꯏꯅꯩ, "ꯃꯅꯤꯄꯨꯔꯒꯤꯗꯤ ꯃꯤ ꯌꯥꯝꯅ ꯂꯥꯛꯏ, ꯑꯗꯨꯕꯨ ꯃꯗꯨꯗ ꯆꯠꯈ꯭ꯔꯤꯕꯗꯨꯗꯤ ꯃꯤꯁ ꯂꯥꯏꯠꯐꯨꯠ ꯊꯥꯗꯅ ꯃꯅꯤꯄꯨꯔꯗꯒꯤ ꯃꯈꯣꯏ ꯑꯍꯨꯝ ꯈꯛꯇꯅꯤ, ꯒꯨꯔꯨ ꯂꯈꯃꯟ, ꯄ꯭ꯔꯤꯌꯣꯒꯣꯄꯥꯜ ꯁꯅꯥ ꯑꯃꯗꯤ ꯁꯣꯔꯥꯝ ꯀꯨꯂꯣ꯫" ꯑꯣꯜ ꯏꯟꯗꯤꯌꯥ ꯀꯜꯆꯔꯦꯜ ꯀꯟꯐꯔꯦꯟꯁ ꯑꯁꯤꯗ ꯒꯨꯔꯨ ꯂꯈꯃꯟꯅ ꯄꯨꯡ ꯃꯈꯜ 15 ꯄꯨꯟꯅ ꯌꯩꯈꯤ꯫ ꯑꯗꯨꯗꯒꯤ ꯇꯕ꯭ꯂꯥ ꯃꯥꯄꯟ ꯌꯩꯕꯒꯤ ꯁꯣ ꯎꯠꯈꯤ꯫ ꯇꯦꯋꯥꯔꯥ ꯑꯃꯁꯨꯡ ꯖꯞ ꯇꯥꯜ ꯑꯅꯤꯗ ꯌꯩꯕꯅꯤ꯫ ꯇꯦꯋꯥꯔꯥ ꯇꯥꯜ ꯌꯩꯕ ꯂꯣꯏꯕꯗ ꯈꯨꯈꯤꯕ ꯈꯨꯕꯥꯛ ꯑꯗꯨꯅ ꯂꯦꯞꯇꯕꯁꯤ ꯖꯞ ꯇꯥꯜꯗ ꯌꯩꯕ ꯇꯪꯈꯥꯏ ꯆꯟꯕ ꯐꯥꯎꯕꯗ ꯈꯨꯕ ꯂꯦꯞꯈꯤꯗꯦ꯫ ꯖꯞ ꯇꯥꯜ ꯌꯩꯕꯗ ꯈꯨꯈꯤꯕ ꯑꯗꯨ ꯍꯣꯜ ꯄꯨꯡꯅꯤꯟ ꯅꯤꯟꯈꯔꯦ꯫ ꯖꯞ ꯇꯥꯜ ꯌꯩꯕꯗ ꯈꯨꯈꯤꯕ ꯑꯗꯨ ꯄꯨꯝ ꯄꯨꯡꯅꯤꯟ ꯅꯤꯟꯈꯔꯦ꯫ ꯅꯣꯡꯉꯥꯜꯂꯒ ꯈꯕꯔꯗ ꯄꯨꯡꯆꯥꯏ ꯆꯥꯏꯔꯦ, ꯑꯣꯁꯇꯔ ꯂꯈꯃꯟꯅ ꯐꯥꯔꯁ ꯇꯥꯔꯦ꯫ ꯑꯁꯨꯝꯅ ꯚꯥꯔꯠ ꯄꯨꯝꯕ ꯖꯣꯏ ꯇꯧꯔꯝꯂꯕ ꯃꯇꯨꯡꯗ ꯃꯅꯤꯄꯨꯔꯗ ꯑꯃꯨꯛ ꯊꯣꯔꯛꯈꯤ꯫ ꯑꯗꯨꯗꯒꯤ ꯃꯈꯣꯏ ꯑꯍꯨꯝ, ꯃꯤꯁ ꯂꯥꯏꯠꯐꯨꯠ, ꯒꯨꯔꯨ ꯂꯈꯃꯟ, ꯑꯣꯖꯥ ꯄ꯭ꯔꯤꯌꯣꯒꯣꯄꯥꯜ ꯁꯅꯥ, ꯃꯈꯣꯏ ꯑꯍꯨꯝ ꯃꯅꯤꯄꯨꯔ ꯊꯥꯗꯣꯛꯈꯤ꯫ ꯍꯥꯟꯅ ꯁꯤꯟꯗꯣꯛꯈꯤꯕꯒꯤ ꯃꯇꯨꯡ ꯏꯟꯅ ꯑꯁꯇ꯭ꯔꯦꯂꯤꯌꯥꯗ, ꯑꯗꯨꯗꯒꯤ ꯅ꯭ꯌꯨ ꯖꯤꯂꯦꯟꯗ, ꯑꯗꯨꯗꯒꯤ ꯃꯊꯪ ꯃꯊꯪ ꯄ꯭ꯔꯤꯊꯤꯕꯤ ꯁꯤꯟꯕ ꯊꯨꯡꯈꯤ꯫ ꯒꯨꯔꯨ ꯂꯈꯃꯟꯒꯤ ꯑꯍꯩꯕ ꯎꯠꯂꯨꯕ ꯂꯝꯗ ꯑꯉꯛꯄ ꯐꯪꯅ ꯁꯤꯡꯊꯥꯅꯈꯤ꯫ ꯄꯨꯡꯗ ꯃꯤꯔꯣꯜ ꯊꯣꯛꯍꯟꯕ ꯉꯝꯕꯗꯨꯗ ꯑꯉꯛꯄ ꯐꯪꯅ ꯍꯪꯅꯈꯤ꯫ ꯂꯥꯟꯒꯤ ꯃꯇꯝꯗ ꯏ-ꯄꯥꯎ ꯐꯥꯎꯅꯅꯕ ꯎꯄꯥꯏ ꯑꯝꯇ ꯂꯩꯇ꯭ꯔꯕ ꯃꯇꯝꯗ ꯅꯈꯣꯏꯅ ꯄꯨꯡꯁꯤꯅ ꯄꯥꯎ ꯐꯥꯎꯅꯕ꯭ꯔꯥ? ꯖꯄꯥꯟꯗ ꯎꯠꯄ ꯃꯇꯝꯗꯗꯤ ꯈꯕꯔꯗ ꯑꯁꯨꯝꯅ ꯏꯅꯈꯤ, "ꯅꯈꯣꯏꯒꯤ ꯁꯅꯥ ꯂꯨꯄꯥ, ꯃꯅꯤ ꯃꯨꯛꯇꯥ ꯄꯨꯝꯅꯃꯛ ꯌꯣꯟꯊꯣꯛꯈ꯭ꯔꯣ꯫ ꯎꯄꯥꯏ ꯂꯩꯇ꯭ꯔꯗꯤ ꯅꯌꯨꯝ ꯐꯥꯎꯕ ꯌꯣꯟꯊꯣꯛꯎ꯫ ꯂꯈꯃꯟꯅ ꯄꯨꯡ ꯌꯩꯕꯁꯤ ꯑꯃꯨꯛꯇꯪ ꯌꯦꯡꯅꯍꯧ꯫" ꯑꯁꯨꯝꯅ ꯍꯥꯏꯅꯈꯤ꯫ ꯉꯁꯤꯗꯒꯤ ꯆꯍꯤ 50 ꯃꯨꯛꯀꯤ ꯃꯇꯨꯡꯗꯗꯤ ꯑꯦꯔꯣꯄ꯭ꯂꯦꯟꯅ ꯄ꯭ꯔꯤꯊꯤꯕꯤꯒꯤ ꯂꯩꯕꯥꯛꯁꯤꯡꯁꯤ ꯑꯃꯠꯇ ꯑꯣꯏꯍꯜꯂꯕ ꯌꯥꯏ꯫ ꯄꯨꯡ, ꯏꯁꯩ, ꯖꯒꯣꯏ, ꯑꯥꯔꯇꯤꯁꯁꯤꯡ ꯄꯨꯟꯅ ꯄ꯭ꯔꯤꯊꯤꯕꯤꯒꯤ ꯑꯣꯏꯕ ꯐꯦꯁꯇꯤꯚꯦꯜꯗ ꯎꯅꯔꯕ ꯌꯥꯏ꯫ ꯍꯧꯖꯤꯛꯁꯤꯃꯛ ꯃꯅꯤꯄꯨꯔ ꯅꯨꯃꯤꯠ ꯑꯗꯨ ꯑꯣꯏꯔꯕꯗꯤ ꯂꯈꯃꯟꯅ ꯄꯨꯡ ꯌꯩꯕꯗ ꯈ꯭ꯋꯥꯏꯗꯒꯤ ꯃꯀꯣꯛ ꯊꯪꯒꯅꯤ꯫ ꯍꯧꯖꯤꯛ ꯆꯍꯤ 50 ꯑꯗꯨ ꯍꯦꯟꯈꯔꯦ, 100 ꯁꯨꯔꯛꯀꯗꯧꯔꯦ꯫ ꯑꯗꯨꯕꯨ ꯍꯧꯖꯤꯛ ꯐꯥꯎꯕ ꯄ꯭ꯔꯤꯊꯤꯕꯤꯒꯤ ꯃꯐꯝ ꯑꯃꯠꯇꯗꯒꯤ ꯒꯨꯔꯨ ꯂꯈꯃꯟ ꯌꯧꯅ ꯄꯨꯡ ꯌꯩꯕ ꯍꯩꯕ ꯑꯃꯠꯇ ꯊꯣꯔꯛꯇ꯭ꯔꯤ꯫ ꯏꯪ ꯁꯣꯛ 1953, ꯒꯨꯔꯨ ꯂꯈꯃꯟꯅ ꯌꯨꯝꯗ ꯂꯩꯔꯕ ꯃꯇꯝꯗ ꯑꯃꯦꯔꯤꯀꯥꯒꯤ ꯀꯣꯟꯁꯨꯂꯦꯠ ꯖꯦꯅꯔꯦꯜꯒꯤ ꯃꯣꯁꯟ ꯄꯤꯛꯆꯔꯒꯤ ꯑꯣꯐꯤꯁꯔ ꯑꯣꯏꯕ ꯃꯃꯤꯡꯅ ꯖꯣꯟ ꯗꯕ꯭ꯂꯤꯎ ꯃꯣꯌꯔ ꯀꯧꯕ ꯃꯤꯁꯛ ꯑꯃꯅ ꯒꯨꯔꯨ ꯂꯈꯃꯟꯒꯤ ꯌꯨꯝꯒꯤ ꯁꯨꯃꯥꯡꯗ ꯒꯨꯔꯨꯅ ꯄꯨꯡ ꯌꯩꯕꯗꯨ ꯗꯣꯀꯨꯃꯦꯟꯇꯔꯤ ꯐꯤꯂꯝ ꯅꯝꯈꯤ꯫ ꯃꯃꯤꯡꯅ ꯅꯝꯕꯔ 1 ꯗ꯭ꯔꯃꯔ ꯍꯥꯏꯅ ꯊꯣꯟꯗꯨꯅ ꯄ꯭ꯔꯤꯊꯤꯕꯤ ꯄꯨꯝꯕꯗ ꯒꯨꯔꯨ ꯂꯈꯃꯟꯕꯨ ꯃꯁꯛ ꯇꯥꯛꯈꯤ꯫ ꯃꯁꯤꯒꯤ ꯐꯣꯜ ꯑꯣꯏꯅ ꯑꯃꯦꯔꯤꯀꯥꯗꯒꯤ ꯖꯣꯟ ꯗꯕ꯭ꯂꯤꯎ ꯃꯣꯌꯔꯅ ꯒꯨꯔꯨ ꯂꯈꯃꯟꯗ ꯆꯤꯊꯤ ꯊꯥꯔꯛꯄꯗ ꯑꯦꯗ꯭ꯔꯦꯁ ꯌꯥꯎꯗꯅ "To Master Lakhaman Singh, number 1 drummer" ꯍꯥꯏꯅ ꯊꯥꯔꯛꯄꯗ ꯄꯣꯁꯃꯦꯟ ꯐꯥꯎꯕꯅ ꯈꯪꯗꯨꯅ ꯒꯨꯔꯨꯒꯤ ꯌꯨꯝꯗ ꯆꯤꯊꯤ ꯑꯗꯨ ꯐꯪꯈꯤ꯫ ꯑꯁꯨꯝꯅ ꯄ꯭ꯔꯤꯊꯤꯕꯤꯒꯤ ꯄꯨꯡꯒꯤ ꯑꯇꯤꯌꯥꯗ ꯒꯨꯔꯨ ꯂꯈꯃꯟꯅ ꯅꯥꯏꯇꯣꯝ ꯊꯣꯛꯄ ꯗꯨꯔꯕ ꯇꯔꯥꯒꯨꯝ ꯉꯥꯜꯂꯝꯂꯒ ꯏꯪ 1984 ꯖꯨꯟꯒꯤ ꯇꯥꯡ 15 ꯏꯔꯥꯏ ꯅꯨꯃꯤꯠꯇ ꯑꯔꯣꯏꯕ ꯌꯥꯍꯤꯞ ꯇꯥꯟꯈꯤ꯫ ꯒꯨꯔꯨꯅ ꯂꯤꯡꯈꯠꯄꯤꯔꯝꯕ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯅ ꯒꯨꯔꯨꯒꯤ ꯅꯤꯡꯁꯤꯡ ꯐꯨꯔꯥ ꯑꯣꯏꯍꯧꯈꯤ꯫ ꯑꯗꯨꯕꯨ ꯍꯧꯈꯤꯕ ꯇꯥꯡ 26 ꯊꯥ 3 2017ꯒꯤ ꯑꯌꯨꯛ ꯃꯝꯂꯤꯉꯩꯗ ꯃꯤꯑꯣꯏ ꯈꯔꯅ ꯍꯋꯥ ꯒꯥꯔꯤꯅ ꯆꯤꯡꯊꯗꯨꯅ ꯊꯨꯒꯥꯏ ꯌꯥꯡꯒꯥꯏꯕꯤꯈꯔꯦ, ꯂꯩꯇꯦꯝ ꯃꯥꯟꯅꯈ꯭ꯔꯦ꯫ ꯏꯪ ꯁꯣꯛ 1972ꯗꯒꯤ ꯏꯪ ꯁꯣꯛ 2017 ꯐꯥꯎꯕ ꯆꯍꯤ 45 ꯇꯤꯗꯤꯝ ꯂꯝꯕꯤ ꯃꯄꯥꯟꯗ ꯉꯥꯟꯊꯣꯏꯗꯨꯅ ꯂꯩꯔꯝꯕ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏ ꯍꯧꯖꯤꯛ ꯂꯩꯔꯝꯃꯦ ꯍꯥꯏꯕ ꯐꯥꯎ ꯈꯪꯅꯔꯛꯇ꯭ꯔꯦ꯫ ꯄ꯭ꯔꯤꯊꯤꯕꯤꯒꯤ ꯃꯐꯝ ꯁꯤꯟꯕ ꯊꯨꯡꯅ ꯚꯥꯔꯠꯀꯤ ꯃꯃꯤꯡ, ꯃꯅꯤꯄꯨꯔꯒꯤ ꯃꯃꯤꯡ ꯑꯃꯗꯤ ꯃꯔꯩꯀꯥꯏꯒꯤ ꯃꯃꯤꯡ ꯁꯟꯗꯣꯛꯂꯝꯕ ꯒꯨꯔꯨ ꯂꯈꯃꯟ ꯊꯥꯎꯃꯩ ꯄꯣꯗꯣꯟ ꯃꯈꯣꯡ ꯃꯝꯃꯤ ꯍꯥꯏꯕꯒꯨꯝ ꯃꯔꯩꯕꯥꯛ ꯃꯔꯝꯗꯝꯅ ꯈꯪꯕꯤꯗ꯭ꯔꯤ꯫ ꯑꯗꯨꯕꯨ ꯉꯁꯤ ꯒꯨꯔꯨꯒꯤ 113ꯁꯨꯕ ꯃꯄꯣꯛ ꯅꯨꯃꯤꯠꯀꯤ ꯊꯧꯔꯝ ꯑꯁꯤ ꯄꯥꯡꯊꯣꯛꯆꯕꯗꯒꯤ ꯃꯝꯂꯕ ꯄꯨꯝꯅꯃꯛ ꯀꯣꯛꯍꯟꯕꯤꯗꯨꯅ ꯑꯉꯥꯟꯕ ꯁꯔꯨꯛ ꯍꯧꯍꯟꯕꯤꯌꯨ ꯍꯥꯏꯅ ꯏꯁꯣꯔꯒꯤ ꯃꯐꯝꯗ ꯅꯤꯖꯔꯤ꯫ ꯊꯥꯒꯠꯆꯔꯤ ꯚꯦꯂꯦꯟꯇꯥꯏꯅꯤꯌꯥ ꯃꯣꯏꯔꯥꯡꯊꯦꯝ, ꯑꯩꯈꯣꯏ ꯒꯨꯔꯨ ꯂꯛꯁꯃꯟꯒꯤ ꯁꯝꯂꯞꯄ ꯋꯥꯔꯤ ꯋꯥꯐꯝ ꯈꯔ ꯑꯩꯈꯣꯏ ꯃꯌꯥꯝ ꯃꯃꯥꯡꯗ ꯊꯝꯕꯤꯔꯝꯕ꯫ ꯑꯗꯨꯕꯨ ꯉꯁꯤꯁꯤ ꯑꯩꯈꯣꯏ ꯒꯨꯔꯨ ꯂꯛꯁꯃꯟꯁꯤ ꯋꯥꯛꯆꯤꯡꯒꯤ 11ꯅꯤ ꯄꯥꯟꯕ ꯅꯣꯡꯃꯥꯏꯖꯤꯡ ꯅꯨꯃꯤꯠꯇ ꯄꯣꯛꯈꯤ ꯍꯥꯏꯅ ꯑꯩꯈꯣꯏꯅ ꯁꯨꯝ ꯊꯤꯒꯠꯆꯔꯨꯕꯗ ꯊꯦꯡꯅꯖꯩ꯫ ꯑꯗꯨꯅ ꯉꯁꯤꯒꯤ ꯅꯨꯃꯤꯠ ꯑꯁꯤ ꯋꯥꯛꯆꯤꯡꯒꯤ 11ꯅꯤ ꯄꯥꯟꯕ ꯅꯣꯡꯃꯥꯏꯖꯤꯡꯁꯨ ꯊꯣꯛꯑꯦ꯫ ꯑꯗꯨꯅ ꯑꯩꯈꯣꯏ ꯌꯥꯝ ꯐꯕ ꯑꯩꯈꯣꯏꯒꯤ ꯒꯨꯔꯨꯒꯤ ꯌꯥꯝꯅ ꯃꯔꯨꯑꯣꯏꯕ ꯃꯄꯣꯛ ꯅꯨꯃꯤꯠꯅꯤ ꯍꯥꯏꯅ ꯑꯩꯈꯣꯏꯅ ꯂꯧꯁꯤꯟꯖꯔꯦ ꯍꯥꯏꯔꯒ, ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯒꯤ ꯑꯩꯈꯣꯏꯒꯤ ꯃꯥꯡꯈ꯭ꯔꯤꯕ ꯑꯩꯈꯣꯏꯒꯤ ꯃꯐꯝ ꯑꯃꯗꯤ ꯃꯥꯡꯈꯤꯕ ꯕꯤꯜꯗꯤꯡ ꯑꯁꯤ ꯑꯩꯈꯣꯏ ꯃꯌꯥꯝ ꯆꯪꯗꯨꯅ ꯍꯣꯠꯅꯃꯤꯟꯅꯔꯒ ꯑꯃꯨꯛꯇꯪ ꯍꯤꯡꯒꯠꯍꯟꯁꯤ ꯍꯥꯏꯕ ꯋꯥꯐꯝꯗ ꯑꯩꯈꯣꯏ ꯒꯨꯔꯨ, ꯂꯩꯈꯤꯗ꯭ꯔꯕ ꯒꯨꯔꯨꯅꯁꯨ ꯁꯣꯏꯗꯅ ꯄꯦꯟꯕꯤꯒꯅꯤ ꯍꯥꯏꯕ ꯋꯥꯐꯝ ꯑꯁꯤꯃ ꯑꯩꯒꯤ ꯊꯃꯣꯏꯗꯒꯤ ꯃꯌꯥꯝ ꯃꯐꯝꯗ ꯊꯝꯖꯔꯤ꯫ ꯁꯤꯒ ꯂꯣꯏꯅ ꯂꯣꯏꯅꯅ ꯀꯧꯁꯤꯟꯖꯔꯤ ꯑꯩꯈꯣꯏꯒꯤ ꯐꯣꯔꯃꯔ ꯄ꯭ꯔꯁꯤꯗꯦꯟꯠ ꯃꯅꯤꯄꯨꯔ ꯁꯪꯒꯤꯠ ꯅꯥꯇ꯭ꯌ ꯑꯣꯏꯕꯤꯔꯝꯕ ꯃꯤꯡ ꯑꯣꯏꯅ ꯈꯟꯒꯠꯆꯔꯕꯗ ꯁ꯭ꯔꯤ ꯁꯣꯔꯥꯝ ꯃꯪꯒꯤ ꯂꯨꯋꯥꯡꯕꯨ ꯇꯦꯟꯇꯛꯅ ꯋꯥꯐꯝ ꯈꯔ ꯊꯝꯕꯤꯅꯕꯒꯤꯗꯃꯛꯇ ꯅꯣꯜꯂꯨꯛꯅ ꯀꯧꯁꯤꯟꯖꯔꯤ꯫ ꯃꯔꯛꯇꯨꯗ ꯂꯝꯂꯩ ꯂꯝꯗꯁꯨ ꯀꯨꯝꯕꯤꯕ ꯀꯨꯝꯕꯤꯕꯤ ꯍꯥꯎꯔꯖꯕꯤ ꯍꯥꯎ ꯇꯝꯕꯕꯨ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯒꯤ ꯊꯧꯁꯤꯜꯂꯣꯁꯤꯡꯗꯒꯤ ꯑꯍꯥꯟꯕ ꯍꯧꯈꯤꯕ ꯏꯗ ꯄ꯭ꯔꯁꯤꯗꯦꯟ ꯑꯃ ꯑꯣꯏꯅ ꯑꯣꯏꯖꯔꯝꯕ ꯑꯩꯅ ꯄꯨꯟꯅ ꯆꯨꯞꯅ ꯏꯃꯥ ꯏꯄꯥꯕꯨ ꯑꯁꯤꯒꯤ ꯊꯧꯔꯝ ꯑꯁꯤ ꯀꯥꯏꯍꯟꯕꯤꯒꯅꯨ ꯑꯃꯗꯤ ꯃꯇꯝ ꯑꯁꯤꯒꯤ ꯃꯌꯥꯝꯅ ꯉꯥꯡꯅꯔꯤꯕ ꯀꯨꯀꯤ ꯂꯝꯍꯦꯟꯕꯁꯤꯡꯒꯤ ꯃꯑꯣꯡ ꯃꯇꯧ ꯇꯝꯕ ꯃꯤꯑꯣꯏ ꯈꯔꯅ ꯊꯧꯗꯣꯛ ꯑꯃꯗꯒꯤꯁꯨ ꯅꯧꯅ ꯃꯍꯧꯁꯥꯒꯨꯝꯅ ꯍꯟꯖꯤꯟꯅꯕꯗ ꯏꯃꯥ ꯏꯄꯥꯅ ꯊꯧꯗꯥꯡ ꯄꯤꯅꯕꯤ ꯍꯥꯏꯕꯁꯤ ꯑꯍꯥꯟꯕ ꯑꯩꯅ ꯏꯉꯛ ꯑꯣꯏꯅ ꯏꯃꯥ ꯏꯄꯥꯗ ꯊꯝꯖꯔꯤ꯫ ꯂꯣꯏꯅ ꯂꯣꯏꯅꯅ ꯉꯁꯤꯒꯤ ꯑꯁꯤꯒꯨꯝꯕ ꯒꯨꯔꯨ ꯂꯥꯏ ꯑꯣꯏꯔꯕ, ꯂꯥꯏ ꯑꯣꯏꯕ ꯃꯍꯥꯛꯀꯤ 113ꯁꯨꯕꯒꯤ ꯃꯄꯣꯛ ꯀꯨꯝꯑꯣꯟ ꯊꯧꯔꯝ ꯑꯁꯤꯗ ꯃꯌꯥꯏ ꯇꯝꯒꯟ ꯂꯦꯡꯁꯤꯟꯕꯤꯕ ꯃꯤꯡ ꯑꯣꯏꯅ ꯂꯣꯏ ꯄꯟꯖꯗ꯭ꯔꯒꯁꯨ ꯂꯝꯗꯝ ꯑꯁꯤꯒꯤ ꯁꯛꯅꯥꯏꯔꯕ ꯑꯍꯜ ꯂꯃꯟ, ꯏꯆꯤꯜ ꯏꯅꯥꯎ, ꯃꯔꯨꯞ ꯃꯄꯥꯡ ꯈ꯭ꯋꯥꯏ ꯈꯨꯗꯤꯡꯃꯛꯄꯨ ꯏꯉꯛꯅꯅ ꯑꯔꯥꯟꯕ ꯎꯠꯄ ꯈꯨꯔꯨꯝꯖꯔꯤ꯫ ꯂꯣꯏꯅ ꯂꯣꯏꯅꯅ ꯃꯥꯡꯗ ꯂꯦꯡꯁꯤꯟꯕꯤꯕ ꯏꯔꯝꯗꯝ ꯑꯁꯤꯒꯤ ꯊꯣꯏꯗꯣꯛ ꯍꯦꯟꯗꯣꯛꯅ ꯏꯅꯥꯠꯄꯨ, ꯏꯆꯠꯄꯨ, ꯍꯥꯏꯕꯗꯤ ꯑꯥꯔꯠ ꯀꯜꯆꯔꯕꯨ ꯅꯨꯡꯁꯤꯕꯤꯕ ꯑꯃꯗꯤ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯕꯨ ꯀꯟꯗꯕ ꯌꯥꯗꯦ ꯍꯥꯏꯕꯒꯤꯗꯃꯛꯇ ꯃꯃꯜ ꯌꯥꯝꯂꯕ ꯃꯇꯝ ꯀꯥꯏꯊꯣꯛꯄꯤꯗꯨꯅ ꯂꯦꯡꯁꯤꯟꯕꯤꯕ ꯑꯍꯜ ꯂꯃꯟ, ꯏꯃꯥ ꯏꯕꯦꯟ, ꯏꯆꯤꯜ ꯏꯅꯥꯎ ꯈ꯭ꯋꯥꯏ ꯄꯨꯝꯅꯃꯛꯄꯨ ꯑꯩꯅ ꯍꯟꯅ ꯍꯟꯅ ꯈꯨꯔꯨꯝꯗꯨꯅ ꯌꯥꯏꯐ ꯊꯧꯖꯥꯜ ꯅꯤꯖꯔꯤ꯫ ꯂꯣꯏꯅ ꯂꯣꯏꯅꯅ ꯃꯦꯗꯤꯌꯥꯒꯤ ꯀꯥꯡꯕꯨ ꯈꯨꯗꯤꯡꯃꯛꯄꯨꯁꯨ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌ ꯃꯥꯏꯀꯩꯗꯒꯤ ꯑꯩꯅ ꯍꯥꯟꯅ ꯊꯥꯒꯠꯄ ꯐꯣꯡꯗꯣꯛꯆꯔꯤ꯫ ꯍꯧꯖꯤꯛ ꯑꯩꯒꯤ ꯏꯃꯥꯡꯗ ꯏꯆꯥꯅꯨꯄꯤ ꯑꯃꯅ ꯑꯁꯤꯒꯨꯝꯕ ꯂꯩꯈꯤꯗ꯭ꯔꯕ ꯒꯨꯔꯨ ꯃꯍꯥꯛꯀꯤ ꯃꯇꯤꯛ ꯃꯌꯥꯏ ꯃꯉꯝ ꯊꯧꯅꯥ ꯍꯧꯖꯤꯛ ꯄꯥꯡꯒꯜ ꯄꯨꯝꯅꯃꯛ ꯁꯟꯗꯣꯛꯅ ꯇꯥꯛꯈ꯭ꯔ ꯃꯇꯨꯡꯁꯤꯗ ꯑꯩꯅ ꯌꯥꯝ ꯍꯥꯏꯖꯔꯣꯏ꯫ ꯑꯩ ꯀꯞꯀꯦ ꯇꯧꯏ꯫ ꯊꯃꯣꯏ ꯌꯥꯝ ꯀꯥꯏꯕ ꯋꯥꯅꯤ꯫ ꯑꯗꯨꯕꯨ ꯑꯣꯖꯥ ꯃꯍꯥꯛꯄꯨ ꯅꯤꯡꯁꯤꯡꯖꯔꯒ ꯑꯩꯅ ꯉꯥꯡꯒꯗꯕ ꯃꯌꯥꯝꯁꯤ ꯃꯍꯨꯠ ꯁꯤꯜꯂꯒ ꯆꯦ ꯃꯆꯦꯠ ꯑꯃꯁꯤꯒ ꯑꯩꯅ ꯏꯖꯕꯁꯤꯡꯗ ꯈ꯭ꯋꯥꯏ ꯇꯥꯔꯒ ꯈꯨꯗꯣꯜ ꯇꯝꯖꯔꯒ ꯃꯁꯤ ꯄꯦꯟꯕꯤꯌꯨ ꯍꯥꯏꯕꯁꯤꯗꯪ ꯃꯌꯥꯝꯗꯒꯤ ꯑꯌꯥꯕ ꯌꯥꯊꯪ ꯂꯧꯖꯒꯦ꯫ ꯆꯦ ꯑꯁꯤ ꯏꯖꯔꯤꯕꯁꯤꯡꯁꯤ ꯑꯃꯨꯛꯇ ꯄꯥꯖꯒꯦ꯫ ꯉꯁꯥꯏ ꯑꯩꯅ ꯏꯁꯩ ꯑꯣꯏꯅ ꯄꯥꯝꯖꯕꯅꯤ, ꯑꯗꯨ ꯏꯁꯩ ꯑꯣꯏꯅ ꯁꯛꯆꯔꯣꯏ꯫ ꯃꯌꯦꯛ 14-5ꯁꯤ ꯄꯥꯖꯔꯒ ꯃꯌꯥꯝꯅ ꯄꯦꯟꯕꯤꯌꯨ꯫ ꯑꯍꯥꯟꯕꯗ ꯑꯣꯖꯥ ꯄꯣꯂꯦꯡꯀꯣꯛ ꯃꯔꯨ ꯂꯥꯛꯁꯦꯝꯃꯣꯜ ꯍꯥꯏꯕꯁꯤꯅ ꯋꯥꯍꯧꯗꯣꯛ ꯑꯣꯏꯔꯤ꯫ ꯅꯨꯡꯁꯤ ꯊꯣꯏꯔꯕ, ꯄꯥꯝꯃꯨ ꯊꯣꯏꯔꯕ, ꯀꯣꯂꯣꯏꯕꯤꯡꯒꯅ ꯂꯥꯏꯁ꯭ꯔꯝ ꯂꯛꯁꯃꯣꯟ, ꯂꯝꯂꯦꯟ ꯂꯝꯗꯝꯕꯨ ꯀꯁꯥꯝꯊꯣꯡ ꯏꯔꯣꯝ ꯄꯨꯈ꯭ꯔꯤ ꯃꯄꯥꯟꯗ ꯄꯣꯛꯅ ꯆꯥꯎꯔꯛꯄ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏ ꯍꯧꯗꯣꯛꯄꯤꯗꯨꯅ ꯂꯤꯡꯈꯠꯄꯤꯔꯝꯕ ꯅꯃꯨ ꯇꯥꯏꯕꯪ ꯃꯩ ꯐꯨꯔꯨꯞ ꯀꯌꯥꯒꯤ ꯖꯒꯣꯏ ꯈꯨꯊꯦꯛꯄꯨ, ꯑꯈꯣꯡ ꯑꯌꯩꯕꯨ, ꯊꯤꯟꯕ ꯆꯣꯡꯕꯕꯨ, ꯊꯥꯡ ꯇꯥ ꯇꯦꯂꯣꯟꯕꯨ, ꯏꯁꯩ ꯅꯣꯡꯃꯥꯏꯕꯨ ꯇꯥꯛꯄꯤ ꯇꯝꯕꯤꯔꯝꯕ ꯊꯣꯏꯗꯣꯛ ꯍꯦꯟꯗꯣꯛꯅ ꯃꯃꯜ ꯌꯥꯝꯂꯕ ꯑꯣꯖꯥ ꯄꯨꯂꯦꯟꯀꯣ ꯃꯔꯨ ꯑꯣꯏꯔꯝꯕ ꯃꯍꯧꯁꯥꯒꯤꯗꯤ ꯄꯥꯂꯦꯝ ꯏꯃꯥꯕꯨ, ꯃꯍꯧꯁꯥꯒꯤꯗꯤ ꯄꯟꯊꯧ ꯏꯄꯥꯕꯨ, ꯃꯥꯂꯦꯝ ꯀꯣꯏꯔꯨꯒꯦ ꯃꯇꯝ ꯈꯣꯡꯂꯩꯗ ꯄꯨꯟꯁꯤ ꯆꯦꯡꯖꯦꯜꯂꯣꯏ, ꯄꯨꯟꯁꯤ ꯂꯩꯃꯟꯆꯟ, ꯅꯤꯡꯁꯥ ꯃꯁꯤꯡꯁꯨ ꯈꯣꯏꯗꯧ ꯃꯤꯍꯨꯜ ꯂꯦꯞ, ꯈꯝꯅꯨꯡ ꯁꯋꯥ ꯇꯥꯟ ꯑꯃꯝ ꯌꯥꯏꯁꯝ ꯀꯨꯝ, ꯃꯩ ꯏꯁꯤꯡ ꯅꯨꯡꯁꯤꯠ ꯂꯩꯄꯥꯛ ꯑꯇꯤꯌꯥ, ꯌꯥꯄꯤ ꯊꯋꯥꯏꯑꯣ ꯃꯉꯥꯃꯛꯅꯕꯨ, ꯍꯛꯆꯥꯡ ꯂꯥꯡꯄꯨꯡꯄꯨ ꯁꯔꯨ ꯄꯣꯂꯥꯡꯄꯨ ꯊꯥꯗꯣꯛꯂꯝꯗꯨꯅ ꯍꯨꯟꯗꯣꯛꯂꯝꯗꯨꯅ, ꯃꯄꯨ ꯃꯍꯥꯛꯀꯤ ꯊꯃꯣꯏ ꯂꯥꯏꯌꯨꯝꯗ ꯇꯤꯁꯤꯟ ꯍꯟꯖꯤꯟꯅ ꯇꯤꯟꯕꯤꯈ꯭ꯔꯕ ꯉꯁꯤ ꯌꯥꯏꯐꯕ ꯅꯨꯃꯤꯠ ꯑꯁꯤꯗ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯒꯤ ꯊꯧꯁꯤꯟ ꯊꯧꯄꯥꯔꯣꯏꯁꯤꯡ, ꯅꯆꯥ ꯅꯁꯨꯁꯤꯡꯅ, ꯃꯍꯩ ꯏꯍꯩꯔꯣꯏꯁꯤꯡꯅ, ꯀꯪꯂꯩꯆꯥꯁꯤꯡꯅ ꯑꯣꯖꯥ ꯄꯨꯂꯦꯟꯀꯣ ꯃꯔꯨ ꯅꯍꯥꯛꯀꯤ ꯅꯄꯣꯛ ꯅꯨꯃꯤꯠꯀꯤ ꯊꯧꯔꯝ ꯄꯥꯡꯊꯣꯛꯂꯤ꯫ ꯆꯥꯡꯂꯧ ꯁꯛꯇꯝꯒꯤ ꯃꯤꯔꯦ ꯁꯛꯄꯥꯟꯗ ꯂꯩꯒꯤ ꯄꯔꯦꯡ ꯍꯨꯛ ꯂꯩꯔꯥꯡ ꯀꯠꯇꯨꯅ, ꯏꯉꯛ ꯅꯣꯟꯗꯨꯅ ꯏꯔꯨ ꯂꯨꯞꯇꯨꯅ ꯏꯀꯥꯏ ꯈꯨꯝꯅ ꯎꯠ ꯍꯟꯅ ꯍꯟꯅꯄꯨ ꯈꯨꯔꯨꯝꯖꯔꯤꯌꯦ, ꯄꯨꯅꯦꯝꯖꯔꯤꯌꯦ, ꯄꯦꯟꯕꯤ ꯎꯕꯤꯌꯣ, ꯊꯧꯖꯥꯟ ꯄꯤꯌꯨꯀꯣ꯫ ꯅꯍꯥꯛ ꯑꯃꯗꯤ ꯁꯂꯥꯝ ꯁꯥꯒꯩꯒꯤ ꯃꯥꯏꯀꯩ ꯀꯌꯥꯒꯤ, ꯂꯩꯀꯥꯏ ꯀꯌꯥꯒꯤ ꯑꯍꯜ ꯂꯃꯟꯁꯤꯡ ꯋꯥꯔꯦꯞꯅꯗꯨꯅ ꯁꯦꯝꯒꯠ ꯁꯥꯒꯠꯅ ꯊꯝꯕꯤꯔꯝꯂꯕ ꯃꯅꯤꯄꯨꯔ ꯁꯪꯒꯤꯠ ꯅꯍꯥ ꯃꯍꯥꯕꯤꯗ꯭ꯌꯥꯂꯣꯏ ꯂꯥꯏꯁꯪ ꯀꯨꯝꯂꯕ ꯁꯪꯂꯦꯟ ꯁꯪꯒꯥꯏꯕꯨ ꯂꯥꯏꯔꯤꯛ ꯍꯩꯔꯒ ꯂꯥꯏꯁꯨ ꯈꯪꯗꯕ ꯃꯤꯑꯣꯏ ꯈꯔꯅ ꯂꯧꯇꯨꯅꯗꯨꯅ ꯂꯣꯟꯅ ꯊꯨꯞꯅꯕꯨ ꯊꯨꯗꯦꯛꯂꯝꯕꯒꯤ ꯋꯥꯌꯦꯜ ꯂꯣꯏꯁꯪꯗ ꯋꯥꯌꯦꯠꯅꯔꯤꯕꯁꯤ ꯃꯈꯣꯏ ꯈꯨꯔꯤꯒꯤ ꯃꯔꯩ ꯀꯛꯇꯨꯅ ꯆꯩꯔꯥꯛ ꯐꯪꯍꯜꯂꯣ ꯍꯥꯏꯅ ꯁꯤꯡꯊꯥꯖꯔꯤꯌꯦ꯫ ꯑꯁꯤꯃꯇꯪ ꯍꯥꯏꯖꯔꯒ ꯈ꯭ꯋꯥꯏꯗꯒꯤ ꯀꯥꯏꯅ ꯊꯝꯖꯔꯤ꯫ ꯊꯥꯒꯠꯆꯔꯤ, ꯏꯌꯥꯝꯕ ꯃꯪꯒꯤ ꯂꯨꯋꯥꯡ꯫ ꯃꯊꯪꯗ ꯀꯧꯁꯤꯟꯖꯒꯦ, ꯑꯣꯖꯥ ꯂꯥꯛꯄꯇꯤ, ꯑꯩꯈꯣꯏꯒꯤ ꯒꯦꯁ ꯑꯣꯐ ꯑꯣꯅꯔ ꯑꯣꯏꯕꯤꯔꯤꯕ ꯊꯧꯔꯝ ꯑꯁꯤꯒꯤ ꯑꯩꯈꯣꯏ ꯑꯣꯖꯥ, ꯑꯩꯈꯣꯏ ꯂꯥꯛꯄꯇꯤꯕꯨ ꯋꯥꯍꯩ ꯃꯉꯥ ꯇꯔꯥꯅ ꯊꯝꯕꯤꯅꯕ ꯅꯤꯡꯁꯤꯡꯖꯔꯤ꯫ ꯍꯔꯦ ꯀ꯭ꯔꯤꯁꯅ꯫ ꯏꯍꯥꯟ ꯍꯥꯟꯕꯗ ꯖꯒꯠ ꯄꯨꯝꯅꯃꯛ ꯁꯦꯝꯕꯤꯕ ꯏꯁ꯭ꯋꯔ ꯄꯔꯃ ꯀ꯭ꯔꯤꯁꯅ ꯁꯆꯤꯗꯥꯅꯟꯗ ꯕꯤꯒ꯭ꯔꯍ ꯑꯅꯥꯗꯤꯔꯥꯗꯤ ꯒꯣꯕꯤꯟꯗ ꯁꯔꯕ ꯀꯥꯔ ꯀꯥꯔꯅꯝ ꯄꯨꯝꯅꯃꯛꯇꯒꯤ ꯑꯊꯣꯏꯕ, ꯄꯣꯛꯄ ꯅꯥꯏꯗꯕ, ꯁꯤꯕ ꯅꯥꯏꯗꯕ ꯑꯗꯨꯒꯨꯝꯕ ꯖꯒꯠ ꯄꯨꯝꯅꯃꯛ ꯁꯦꯝꯕꯤꯕ ꯏꯁ꯭ꯋꯔꯒꯤ ꯃꯐꯝꯗ ꯇꯣꯜꯂꯕ ꯅꯅꯥꯏꯅ ꯂꯩꯈꯤꯗ꯭ꯔꯤꯕ ꯒꯨꯔꯨꯅ ꯅꯤꯡꯕꯤꯔꯝꯕ ꯋꯥꯈꯜ ꯄꯨꯝꯅꯃꯛ ꯃꯪꯒꯣꯜ ꯄꯤꯕꯤꯌꯨ꯫ ꯑꯁꯨꯝꯅ ꯇꯣꯜꯂꯕ ꯅꯅꯥꯏꯅ ꯚꯛꯇꯤ ꯀꯠꯆꯔꯤ꯫ ꯉꯁꯤ ꯋꯥꯛꯆꯤꯡꯒꯤ 11ꯅꯤ ꯄꯥꯟꯕ ꯌꯥꯏꯐꯔꯕ ꯅꯨꯃꯤꯠ ꯑꯁꯤꯗ ꯑꯣꯖꯥꯅ ꯅꯣꯡꯒꯥꯈꯤꯕ ꯅꯨꯃꯤꯠꯁꯨ ꯑꯣꯏꯕ ꯑꯁꯤꯗ ꯑꯩꯈꯣꯏꯒꯤ ꯃꯅꯤꯄꯨꯔ ꯁꯪꯒꯤꯠ ꯅꯥꯇ꯭ꯌ ꯁꯚꯥꯒꯤ ꯊꯧ ꯄꯨꯕꯤꯔꯤꯕ ꯄꯨꯝꯅꯃꯛꯅ ꯊꯋꯥꯏ ꯍꯛꯆꯥꯡ ꯌꯥꯎꯅ ꯒꯨꯔꯨꯅ ꯇꯥꯛꯄꯤꯔꯝꯕ ꯕꯥꯀ꯭ꯌ ꯃꯇꯨꯡ ꯏꯟꯅ, ꯋꯥꯍꯩꯒꯤ ꯃꯇꯨꯡ ꯏꯟꯅ ꯄꯥꯡꯊꯣꯛꯄꯤꯔꯛꯏꯕꯁꯤꯁꯨ ꯏꯁꯣꯔꯅ ꯆꯥꯟꯕꯤꯕ, ꯊꯧꯖꯥꯟꯕꯤꯕ ꯑꯣꯏꯍꯟꯕꯤꯌꯨ ꯍꯥꯏꯅ ꯇꯣꯜꯂꯕ ꯅꯅꯥꯏ ꯚꯛꯇꯤ ꯀꯠꯆꯔꯤ꯫ ꯑꯁꯨꯝꯕ ꯐꯪꯁꯟ ꯑꯁꯤꯗ ꯗꯥꯏꯇ ꯂꯦꯡꯁꯤꯟꯕꯤꯔꯤꯕ, ꯌꯥꯝꯅ ꯏꯀꯥꯏ ꯈꯨꯝꯅꯖꯔꯤꯕ ꯃꯄꯣꯛꯐꯝ ꯑꯣꯖꯥꯅ ꯑꯩꯈꯣꯏ ꯉꯁꯤ ꯑꯩꯈꯣꯏꯅ ꯁ꯭ꯔꯙꯥꯟꯖꯂꯤ ꯀꯠꯆꯔꯤꯕ ꯑꯣꯖꯥ ꯂꯛꯁꯃꯟꯒꯤ ꯃꯔꯝꯗ ꯍꯛꯊꯦꯡꯅꯅ ꯊꯦꯡꯍꯧꯕ ꯑꯣꯖꯥꯒꯤ ꯋꯥꯐꯝ ꯀꯌꯥ ꯑꯩꯈꯣꯏꯗ ꯁꯤꯌꯥꯔ ꯇꯧꯕꯤꯔꯝꯕꯒꯤꯗꯃꯛꯇ ꯑꯣꯖꯥꯕꯨ ꯑꯃꯨꯛ ꯍꯟꯅ ꯊꯥꯒꯠꯆꯔꯤ꯫ ꯃꯊꯪꯗ ꯀꯧꯁꯤꯟꯖꯒꯦ, ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯄ꯭ꯔꯣꯐꯦꯁꯔ ꯊꯣꯛꯆꯣꯝ ꯆꯟꯗ꯭ꯔꯃꯅꯤ, ꯄ꯭ꯔꯣꯐꯦꯁꯔ, ꯃꯅꯤꯄꯨꯔ ꯏꯟꯇꯔꯅꯦꯁꯅꯦꯜ ꯌꯨꯅꯤꯚꯔꯁꯤꯇꯤꯕꯨ ꯋꯥꯐꯝ ꯈꯔ ꯊꯝꯕꯤꯅꯕꯒꯤꯗꯃꯛꯇ ꯅꯤꯡꯁꯤꯡꯖꯔꯤ꯫ ꯄꯨꯝꯅꯃꯛꯄꯨ ꯈꯨꯔꯨꯝꯖꯔꯤ꯫ ꯄ꯭ꯔꯥꯟ ꯙꯔꯃꯕꯨ ꯊꯥꯖꯕꯤꯗꯨꯅ, ꯍꯥꯏꯕꯗꯤ ꯃꯥꯒꯤ ꯑꯥꯇꯃꯥꯕꯨ ꯊꯥꯖꯗꯨꯅ, ꯑꯥꯇꯃꯥꯅ ꯍꯤꯡꯂꯤꯕ ꯃꯈꯩꯗꯤ ꯑꯩꯈꯣꯏ ꯊꯋꯥꯏ ꯃꯄꯨꯁꯤꯕꯨ ꯁꯣꯏꯗꯅ ꯂꯩꯒꯅꯤ ꯍꯥꯏꯕꯒꯤ ꯊꯥꯖꯕꯤꯕꯒ ꯂꯣꯏꯅꯅ, ꯃꯥꯒꯤ ꯄ꯭ꯔꯥꯟ ꯙꯔꯃꯁꯦ ꯂꯩꯔꯤꯉꯩꯒꯤꯗꯤ ꯁꯨꯃꯥꯏꯅ ꯅꯤꯡꯁꯤꯡꯕꯒꯤ, ꯍꯤꯡꯉꯤꯉꯩꯗ ꯃꯤ ꯑꯃꯕꯨ ꯍꯤꯡꯅꯕꯒꯤ ꯋꯥꯈꯜ ꯈꯜꯍꯟꯕ ꯉꯝꯕꯁꯤ ꯑꯩꯒꯤ ꯂꯩꯈꯤꯗ꯭ꯔꯕ ꯑꯍꯜ ꯏꯕꯨꯡꯉꯣ ꯒꯨꯔꯨ ꯂꯛꯁꯃꯟꯁꯤꯅꯤ ꯍꯥꯏꯅ ꯂꯧꯖꯒꯦ꯫ ꯑꯗꯨꯒ ꯑꯩꯈꯣꯏꯅ ꯁꯣꯏꯈꯤꯕ, ꯑꯩꯗꯤ ꯂꯣꯟꯗ ꯉꯥꯎꯖꯕꯅꯤ, ꯚꯥꯔꯠ ꯁꯔꯀꯥꯔꯒꯤ ꯂꯣꯟꯒꯤ ꯅꯣꯗꯦꯜ ꯑꯦꯖꯦꯟꯁꯤꯗ ꯂꯩꯖꯔꯝꯕꯅꯤ, ꯃꯗꯨ ꯑꯩꯈꯣꯏꯒꯤꯅ ꯁꯪꯁꯀ꯭ꯔꯤꯇꯤꯗ ꯚꯥꯔꯇꯤꯌ ꯚꯥꯁꯥ ꯁꯪꯁꯊꯥꯟ꯫ ꯑꯗꯣ ꯃꯁꯤꯃꯛ, ꯋꯥꯍꯩꯁꯤꯃꯛ ꯃꯐꯝꯁꯤꯗꯁꯨ ꯔꯕꯤꯟꯗ꯭ꯔ ꯁꯪꯒꯤꯠꯀ ꯃꯔꯤ ꯂꯩꯅꯅ ꯑꯩꯈꯣꯏ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯅ ꯊꯣꯟꯕꯤꯔꯝꯃꯦ꯫ ꯑꯩꯗꯤ ꯂꯣꯟꯗ ꯉꯥꯎ, ꯂꯣꯟ ꯍꯥꯏꯕꯁꯤ ꯍꯣꯡꯕ ꯅꯥꯏ, ꯀꯜꯆꯔꯁꯨ ꯍꯣꯡꯕ ꯅꯥꯏ, ꯀꯜꯆꯔ ꯑꯁꯤ ꯁꯪꯁꯀ꯭ꯔꯤꯇꯤꯒꯤ ꯃꯈꯥ ꯆꯠꯊꯔꯛꯄ ꯍꯥꯏ꯫ ꯑꯩ ꯋꯥꯐꯝ ꯑꯃꯗ ꯍꯧꯖꯒꯦ꯫ ꯀꯔꯤꯒꯤꯗꯃꯛꯇ ꯑꯩꯈꯣꯏ ꯃꯤꯑꯣꯏꯕꯅ ꯉꯥꯡꯂꯤꯕꯁꯤ ꯏꯄꯣꯝ ꯅꯥꯏꯅ ꯆꯠꯂꯤ? ꯏꯄꯣꯝ ꯅꯥꯏꯅ ꯆꯠꯄꯁꯤꯡꯁꯤ ꯑꯩꯈꯣꯏꯒꯤ ꯀꯃꯥꯏꯅ ꯍꯁꯇ ꯑꯣꯜꯂꯤ? ꯍꯁꯁꯤꯡ ꯑꯁꯤꯅ ꯑꯣꯜꯂꯕ ꯃꯇꯨꯡꯗ ꯑꯩꯈꯣꯏ ꯃꯤꯑꯣꯏꯕꯒꯤ ꯔꯤꯁꯦꯞꯇꯔ ꯅꯥꯁꯤꯅ ꯇꯥꯏ꯫ ꯀꯔꯤꯒꯨꯝꯕ ꯁꯣꯏꯅ ꯇꯥꯔꯒꯗꯤ ꯅꯥꯄ ꯁꯦꯟꯗ꯭ꯔꯥꯟꯅꯕ ꯇꯥꯏ꯫ ꯑꯗꯨꯅ ꯑꯩꯈꯣꯏ ꯃꯤꯑꯣꯏꯕꯁꯤꯅ ꯍꯣꯡꯕ ꯅꯥꯏꯕ ꯍꯥꯏꯕꯗꯤ ꯂꯣꯟꯗ ꯍꯥꯏꯔꯒꯗꯤ ꯃꯗꯨ ꯗꯥꯏꯅꯥꯃꯤꯛ ꯑꯣꯏꯕ ꯀꯜꯆꯔ ꯑꯃ, ꯃꯗꯨꯒꯤ ꯃꯈꯥ ꯆꯠꯊꯔꯛꯄꯁꯤ ꯉꯁꯤ ꯃꯍꯥꯕꯤꯗ꯭ꯌꯥꯂꯌꯁꯤꯕꯨ ꯂꯤꯡꯈꯠꯄꯤꯔꯝꯕ ꯑꯩꯒꯤ ꯑꯍꯜ ꯏꯕꯨꯡꯉꯣ, ꯑꯩ ꯑꯍꯜ ꯏꯕꯨꯡꯉꯣ ꯑꯗꯨꯝ ꯍꯥꯏꯖꯒꯦ, ꯁꯤ ꯒꯨꯔꯨ ꯁꯤꯛꯁꯥ ꯄꯔꯝꯄꯔꯥ ꯍꯥꯏꯅꯁꯨ ꯈꯪꯅꯩ꯫ ꯍꯧꯖꯤꯛꯀꯤ ꯃꯤꯔꯣꯟꯁꯤꯅꯗꯤ ꯈꯪꯕꯤꯗ꯭ꯔꯕ ꯒꯨꯔꯨꯒꯤ ꯀꯩꯅꯣꯗ ꯍꯧꯖꯤꯛꯃꯛꯁꯤ ꯑꯍꯜ ꯏꯕꯨꯡꯉꯣ ꯒꯨꯔꯨ ꯑꯩꯈꯣꯏꯒꯤꯗꯤ ꯄꯥꯕꯨꯡ ꯍꯥꯏꯕ ꯇꯥꯔꯦ꯫ ꯑꯩ ꯄꯥꯕꯨꯡꯒꯤꯗ ꯑꯗꯨꯝ ꯅꯨꯃꯤꯗꯥꯡ ꯅꯨꯃꯤꯗꯥꯡꯁꯦ ꯃꯇꯝ ꯑꯃꯗ ꯑꯩ ꯊꯕꯛ ꯀꯣꯡꯗ ꯆꯝꯖꯔꯝꯕꯅꯤ꯫ ꯑꯩꯈꯣꯏ ꯄꯥꯕꯨꯡꯗꯤ ꯍꯧꯖꯤꯛ ꯍꯧꯖꯤꯛ ꯒꯨꯔꯨ ꯁꯤꯛꯁꯥ ꯄꯔꯝꯄꯔꯥꯁꯤ ꯒꯨꯔꯨ ꯂꯩꯕꯣꯛ ꯄꯥꯕꯨꯡ ꯂꯥꯛꯄꯗꯤ ꯑꯩꯈꯣꯏꯒꯤꯗꯤ ꯑꯍꯜ ꯏꯕꯨꯡꯉꯣꯅꯤ ꯍꯥꯏ꯫ ꯒꯨꯔꯨ ꯁꯤꯛꯁꯥ ꯄꯔꯝꯄꯔꯥꯁꯤ ꯋꯥꯠꯂꯛꯄꯅ ꯃꯔꯝ ꯑꯣꯏꯗꯨꯅ ꯑꯩꯈꯣꯏꯗ ꯃꯣꯔꯦꯂꯤꯇꯤ, ꯂꯝꯆꯠ ꯁꯥꯖꯠꯁꯦ ꯀꯥꯏꯔꯛꯏ꯫ ꯐꯦꯁꯕꯨꯛꯇ, ꯁꯣꯁꯤꯌꯦꯜ ꯃꯦꯗꯤꯌꯥꯗ ꯑꯩꯈꯣꯏ ꯈꯟꯅꯍꯟꯅꯕꯒꯤ ꯃꯆꯥꯛ ꯑꯣꯏꯔꯦ꯫ ꯑꯗꯨꯅ ꯑꯗꯨꯒꯨꯝꯕ ꯃꯌꯥꯝꯁꯦ ꯂꯥꯛꯄ ꯃꯇꯝꯗ Manipur Information Centre for Hill Areas Manipur, ꯃꯅꯤꯄꯨꯔꯒꯤ ꯑꯄꯨꯟꯕ ꯁꯛꯇꯝ ꯀꯥꯏꯕ ꯌꯥꯔꯣꯏ ꯍꯥꯏꯗꯅ ꯀꯥꯡꯂꯨꯞ 34ꯁꯦ ꯚꯥꯔꯠꯀꯤ ꯆꯤꯡꯈꯛ 342ꯒꯤ ꯃꯈꯥꯗ ꯁꯦꯗꯨꯜ, ꯃꯌꯥꯝꯅ ꯂꯥꯟꯅ ꯂꯧꯕꯤꯒꯅꯨ, ꯁꯦꯗꯨꯜ ꯇ꯭ꯔꯥꯏꯕ ꯍꯥꯏꯕ ꯑꯃꯒ ꯇ꯭ꯔꯥꯏꯕ, ꯑꯩꯈꯣꯏ ꯂꯣꯏꯅꯃꯛ ꯇ꯭ꯔꯥꯏꯕ ꯑꯣꯏꯔꯛꯏ꯫ ꯇ꯭ꯔꯥꯏꯕ ꯍꯥꯏꯕꯁꯦ ꯁ꯭ꯇꯦꯖ ꯑꯃꯅꯤ꯫ ꯇ꯭ꯔꯥꯏꯕ ꯍꯥꯏꯕꯗꯤ ꯑꯗꯤꯕꯥꯁꯤ ꯍꯥꯏꯕꯗꯨꯅꯤ꯫ ꯇꯁꯦꯡꯅ ꯑꯩꯈꯣꯏꯅ ꯌꯦꯂꯣꯡꯃꯤꯒ ꯍꯥꯏꯅꯕꯗꯨꯅꯤ꯫ ꯂꯣꯏꯅꯃꯛ ꯌꯦꯂꯣꯡꯃꯤ ꯑꯣꯏꯔꯛꯏ꯫ ꯑꯗꯨꯕꯨ ꯁꯦꯗꯨꯜ ꯇ꯭ꯔꯥꯏꯕ ꯍꯥꯏꯕꯁꯦ ꯂꯣꯏꯅꯃꯛ ꯑꯣꯏꯕꯗꯤ ꯌꯥꯗꯦ꯫ ꯚꯥꯔꯠ ꯁꯪꯕꯤꯙꯥꯟꯅ ꯆꯤꯡꯈꯛ 342ꯒꯤ ꯃꯇꯨꯡ ꯏꯟꯅ ꯄꯤꯕ ꯁꯦꯗꯨꯜ ꯇ꯭ꯔꯥꯏꯕꯀꯤ ꯄ꯭ꯔꯣꯕꯤꯖꯟꯁꯦ ꯁꯨꯞꯅꯒꯤ ꯆꯍꯤ 10 ꯈꯛꯇꯅꯤ꯫ ꯆꯍꯤ 10ꯁꯤꯒꯤ ꯃꯅꯨꯡꯗ ꯂꯩꯔꯕ ꯁꯦꯗꯨꯜ ꯇ꯭ꯔꯥꯏꯕꯁꯤꯒꯤ ꯃꯅꯨꯡꯗ ꯀꯥꯡꯂꯨꯞ 34, ꯍꯧꯖꯤꯛꯅ 39 ꯁꯨꯔꯕ ꯑꯗꯨꯒꯨꯝꯕ ꯑꯩꯈꯣꯏ ꯃꯤꯇꯩꯅꯁꯨ ꯁꯦꯗꯨꯜ ꯇ꯭ꯔꯥꯏꯕꯀꯤ ꯇꯥꯅꯕ ꯍꯣꯠꯅꯕꯤꯔꯤ꯫ ꯍꯥꯏꯔꯤꯕ ꯑꯄꯨꯟꯕꯒꯤ ꯁꯛꯇꯝ ꯑꯁꯤ ꯉꯥꯛꯅꯕꯒꯤ ꯍꯣꯠꯅꯕꯗ ꯑꯩꯒꯤ ꯏꯃꯥꯡꯗ ꯂꯦꯡꯁꯤꯟꯕꯤꯕ ꯃꯤꯌꯥꯝꯅꯗꯤ ꯕꯣꯏ, ꯆꯤꯡꯃꯤꯁꯤꯡꯅ ꯑꯕꯣꯏ ꯍꯥꯏꯅꯔꯤꯕ Information Centre for Hill Area ꯑꯗꯨꯅ ꯍꯧꯖꯤꯛꯃꯛꯁꯨ ꯍꯥꯏꯔꯤꯕ ꯁꯦꯟꯇꯔ ꯑꯁꯦ ꯆꯤꯡꯃꯤ ꯑꯃꯅ ꯑꯩꯈꯣꯏꯒꯤ ꯄ꯭ꯔꯁꯤꯗꯦꯟ ꯑꯣꯏꯔꯤ, ꯈ꯭ꯋꯥꯏꯔꯥꯝꯕꯅ ꯇꯥꯡꯈꯨꯜꯅ꯫ ꯑꯗꯨꯅ ꯑꯄꯨꯟꯕꯒꯤ ꯁꯛꯇꯝ ꯁꯥꯒꯠꯅꯕ ꯍꯣꯠꯅꯕꯗ ꯑꯗꯨꯒꯨꯝꯕ ꯃꯤꯑꯣꯏ ꯑꯃꯅ, ꯑꯗꯨꯁꯨ ꯑꯣꯅꯔꯦꯕꯜ ꯆꯤꯐ ꯃꯤꯅꯤꯁꯇꯔꯒꯤꯁꯨ ꯃꯅꯥꯎ ꯏꯕꯨꯡꯉꯣ ꯑꯣꯏꯕ, ꯑꯣꯏꯗ꯭ꯔꯤꯉꯩ ꯃꯃꯥꯡꯗꯁꯨ ꯌꯥꯝꯅ, ꯉꯁꯤꯗꯒꯤ ꯆꯍꯤ 90, 1997ꯒꯤ ꯃꯃꯥꯡ, ꯍꯧꯖꯤꯛ ꯁꯤꯜꯚꯔ ꯖꯨꯕꯤꯂꯤ ꯐꯥꯎꯕ ꯍꯦꯟꯈ꯭ꯔꯕꯅꯤ꯫ ꯑꯗꯨꯅ ꯀꯠꯊꯣꯛꯑꯒ ꯂꯥꯛꯑꯀꯥꯟꯗ ꯑꯄꯨꯟꯕꯒꯤ ꯁꯛꯇꯝꯗꯤ ꯉꯥꯛꯇꯅ ꯉꯁꯤꯗꯤ ꯏꯃꯥ ꯀꯩꯊꯦꯜ ꯆꯤꯡꯗ, ꯑꯗꯨꯒ ꯊꯪꯒꯥꯜ ꯖꯦꯅꯔꯦꯜ, ꯍꯧꯖꯤꯛꯅ ꯑꯩꯈꯣꯏꯅ ꯊꯪꯒꯥꯜꯁꯤꯡꯅ ꯂꯨꯡꯊꯧꯕꯨ ꯍꯥꯏꯅꯩ꯫ ꯀꯔꯤꯒꯨꯝꯕ ꯊꯪꯒꯥꯜ ꯁꯨꯔꯨꯡ ꯍꯥꯏꯕꯁꯦ ꯀꯪꯂꯥꯒꯤ ꯍꯤꯁꯇꯣꯔꯤꯀꯦꯜ ꯑꯣꯏꯅ ꯀꯪꯂꯥꯗ ꯊꯥꯗꯣꯛꯄ ꯈꯨꯟꯅꯨꯁꯤ ꯊꯪꯒꯥꯜ ꯁꯨꯔꯨꯡꯗ ꯐꯥꯎꯏ ꯍꯥꯏꯅꯩ꯫ ꯑꯗꯨꯒꯨꯝꯕ ꯃꯐꯝ ꯑꯗꯨ ꯁꯦꯝꯒꯠꯅꯕ ꯍꯣꯠꯅꯈꯤꯕ ꯑꯗꯨꯒꯨꯝꯕ ꯏꯌꯥꯝꯕꯁꯤꯅ ꯉꯁꯤꯒꯤ ꯒꯨꯔꯨ ꯁꯤꯛꯁꯥ ꯄꯔꯝꯄꯔꯥꯒꯤ ꯍꯧꯔꯛꯐꯝ ꯑꯣꯏꯔꯤꯕ, ꯑꯗꯨꯒ ꯄꯥꯕꯨꯡ ꯂꯥꯛꯄꯗꯨ ꯂꯤꯁꯤꯡ 113ꯒꯤ ꯃꯐꯝ ꯑꯃ ꯍꯤꯡꯒꯠꯄꯗ ꯑꯩꯗꯤ ꯍꯤꯡꯅꯦꯅ ꯈꯜꯂꯤ꯫ ꯍꯤꯡꯍꯟꯕꯁꯤ ꯂꯣꯟꯗꯥꯗ ꯀꯔꯤ ꯀꯧꯏ? ꯔꯤꯚꯥꯏꯇꯦꯂꯥꯏꯖꯦꯁꯟ ꯀꯧꯏ꯫ ꯁꯤꯔꯕ ꯄꯣꯠ ꯑꯃꯕꯨ ꯍꯤꯡꯍꯟꯕꯁꯤ ꯔꯤꯚꯥꯏꯇꯦꯂꯥꯏꯖꯦꯁꯟ꯫ ꯀꯔꯝꯅ ꯍꯤꯡꯍꯟꯒꯗꯒꯦ ꯍꯥꯏꯕꯒꯤ ꯊꯧꯔꯥꯡ ꯑꯩ ꯈꯪꯖꯩ꯫ ꯀꯔꯤ ꯀꯔꯤ ꯁꯥꯡꯂꯕ ꯆꯍꯤ 17 ꯑꯩ 97, 98ꯇꯒꯤ ꯚꯥꯔꯠ ꯁꯔꯀꯥꯔꯒꯤ ꯂꯣꯟꯒꯤ ꯅꯣꯗꯦꯜ ꯑꯦꯖꯦꯟꯁꯤ ꯑꯃꯗ ꯂꯩꯖꯔꯝꯕꯅꯤ꯫ ꯀꯜꯆꯔ ꯍꯥꯏꯕꯁꯤꯒꯤ ꯃꯊꯥꯡ ꯆꯠꯊꯕ ꯍꯥꯏꯔꯒꯗꯤ ꯀꯜꯆꯔ ꯃꯨꯠꯂꯅꯤ ꯍꯥꯏꯁꯦ ꯑꯔꯥꯟꯕ ꯋꯥꯐꯝꯅꯤ꯫ ꯄꯥꯕꯨꯡ ꯏꯕꯨꯡꯉꯣꯅ ꯂꯨꯆꯤꯡꯕꯤꯗꯨꯅ ꯉꯁꯤꯗꯤ ꯑꯩꯈꯣꯏꯒꯤ ꯇꯠꯅ ꯊꯥꯅꯕ ꯌꯥꯗ꯭ꯔꯕ ꯃꯇꯝ ꯑꯗꯨꯒꯤ ꯒꯨꯔꯨ ꯁꯤꯛꯁꯥ ꯄꯔꯝꯄꯔꯥ ꯂꯩꯔꯤꯉꯩꯗ ꯁꯥꯏꯀꯜ ꯇꯣꯡꯉ ꯂꯥꯛꯄ ꯒꯨꯔꯨ ꯐꯥꯎꯅ ꯃꯥꯒꯤ ꯁꯥꯇ꯭ꯔꯗꯨ ꯂꯥꯛꯄ ꯃꯇꯝꯗ ꯈꯣꯏꯔꯝꯕꯗ ꯑꯦꯛꯁꯤꯗꯦꯟ ꯊꯣꯛꯑꯦ ꯍꯥꯏꯕ ꯂꯩ꯫ ꯃꯗꯨꯅ ꯃꯔꯝ ꯑꯣꯏꯗꯨꯅ ꯏꯔꯨꯖꯗ꯭ꯔꯗꯤ ꯑꯩꯈꯣꯏ ꯆꯟꯗꯣꯟ ꯊꯤꯟꯕꯒꯤ ꯐꯠꯇꯕ ꯃꯌꯥꯝꯅ ꯍꯥꯏꯅꯔꯁꯨ ꯄꯣꯊꯥꯡ ꯕꯦꯒꯥꯔ, ꯆꯟꯗꯣꯟ ꯁꯦꯀꯥꯏ ꯈꯥꯏꯅꯔꯝꯃꯒꯁꯨ ꯆꯟꯗꯣꯟ ꯊꯤꯜꯂꯒ ꯑꯆꯥꯄꯣꯠ ꯌꯣꯜꯂꯝꯕ ꯃꯇꯝꯗ ꯑꯩꯈꯣꯏꯅ ꯈꯪꯉꯤ ꯃꯥꯁꯦ, ꯍꯥꯏꯕꯗꯤ ꯑꯁꯦꯡꯕ ꯃꯤꯗꯨ ꯑꯣꯏꯕꯅꯤꯅ ꯑꯩꯈꯣꯏ ꯄꯣꯠꯇꯣ ꯆꯥꯅꯤꯡꯕ ꯐꯥꯎꯏ꯫ ꯑꯗꯨꯅ ꯃꯁꯤꯒꯤ ꯄ꯭ꯌꯨꯔꯤꯐꯥꯏ ꯑꯣꯏꯕ ꯑꯗꯨꯒꯤ ꯃꯇꯝꯗꯨꯗ ꯑꯩꯈꯣꯏ ꯈꯟꯅꯈꯤꯗꯦ꯫ ꯑꯩꯈꯣꯏ ꯀꯔꯤꯒꯨꯝꯕ ꯃꯈꯜꯒꯤ ꯆꯤꯡꯃꯤ ꯇꯝꯃꯤꯁꯤꯡ ꯑꯗꯨ ꯍꯥꯎ ꯂꯣꯏꯁꯪ ꯂꯩꯔꯝꯃꯤ, ꯃꯤꯇꯩ ꯄꯥꯉꯜꯒꯤ ꯑꯣꯏꯅꯁꯨ ꯀꯥꯖꯤ ꯂꯩꯕꯤꯔꯝꯃꯤ꯫ ꯑꯗꯨꯅ ꯃꯩꯇꯩ ꯌꯨꯝꯖꯥꯎ ꯑꯃ ꯁꯥꯕꯗ ꯃꯩꯇꯩ ꯄꯥꯉꯜꯒꯤ ꯂꯤꯇꯨꯝ ꯑꯃꯠꯇ ꯑꯣꯏꯔꯁꯨ ꯊꯝꯕꯤꯔꯝꯃꯨ ꯍꯥꯏꯕ ꯋꯥꯐꯝ ꯑꯩꯈꯣꯏꯒꯤ ꯌꯥꯎꯏ꯫ ꯑꯗꯨꯒ ꯉꯁꯤꯒꯤ ꯅꯨꯃꯤꯠꯁꯤꯗ ꯑꯗꯨꯒꯨꯝꯕ ꯏꯟꯐꯣꯔꯃꯦꯁꯟ ꯁꯦꯟꯇꯔ ꯍꯤꯜ ꯑꯦꯔꯤꯌꯥꯁꯀꯤ ꯃꯅꯥꯎ ꯏꯕꯨꯡꯉꯣꯁꯨ ꯑꯣꯏꯕꯤ꯫ ꯑꯗꯨꯅ ꯍꯥꯏꯖꯅꯤꯡꯕꯗꯤ, ꯍꯤꯡꯉꯒ ꯂꯩꯖꯔꯝꯕ, ꯇꯒꯠ ꯇꯒꯠ ꯇꯦꯛꯑꯒ ꯂꯩꯔꯝꯕ, ꯍꯤꯡꯍꯟꯒꯗꯕ, ꯁꯤꯍꯟꯈꯤꯕ, ꯈꯥꯡꯉꯧ ꯊꯛꯇ ꯀꯦꯝꯍꯟꯈ꯭ꯔꯕ ꯑꯗꯨꯒꯨꯝꯕ ꯊꯋꯥꯏꯒꯤ ꯃꯤꯔꯦꯟ ꯃꯌꯥꯝ ꯑꯃ ꯍꯤꯡꯍꯟꯕꯤꯔꯝꯕ꯫ ꯑꯩꯈꯣꯏꯒꯤꯗꯤ ꯀꯜꯆꯔꯁꯤ ꯂꯤꯚꯤꯡ ꯑꯥꯔꯠ ꯑꯃꯅꯤ꯫ ꯄꯥꯕꯨꯡꯅ ꯍꯧꯖꯤꯛ ꯃꯥꯒꯤ ꯑꯩꯈꯣꯏꯒꯤ ꯒꯨꯔꯨ ꯒꯣꯂꯥꯄꯤ ꯅꯠ ꯁꯪꯀꯤꯔꯇꯟ ꯍꯥꯏꯕꯁꯦ ꯂꯤꯚꯤꯡ, ꯑꯩꯈꯣꯏꯗꯤ ꯀꯜꯆꯔ ꯍꯥꯏꯕꯁꯤꯗꯤ ꯌꯣꯛꯑꯒ ꯅꯠꯇ꯭ꯔꯒ ꯂꯩꯕ ꯅꯠꯇꯦ꯫ ꯑꯩꯈꯣꯏꯗꯤ ꯍꯤꯡꯉꯤꯕ ꯂꯤꯚꯤꯡ ꯑꯥꯔꯠ ꯃꯈꯜ ꯑꯃꯅꯤ꯫ ꯃꯁꯤꯗꯤ ꯏꯟꯁꯇꯤꯇ꯭ꯌꯨꯠꯇꯒ ꯇꯝꯃꯒ ꯅꯠꯇ꯭ꯔꯒ ꯌꯥꯔꯒ ꯇꯝꯃꯒ ꯆꯤꯟꯐꯥ ꯄꯨꯔꯒ ꯌꯥꯕ ꯅꯠꯇꯦꯕ꯫ ꯃꯁꯤꯗꯤ ꯑꯩꯈꯣꯏꯅ ꯀꯩꯅꯣ ꯏꯪꯂꯤꯁꯀꯤ ꯂꯣꯟꯗꯥꯗ ꯃꯁꯤ ꯖꯤꯟ ꯍꯥꯏꯕꯅꯤ, ꯖꯤꯅꯦꯇꯤꯛ ꯃꯔꯤ꯫ ꯑꯉꯥꯡ ꯑꯃ ꯄꯨꯡ ꯊꯤꯟꯕ ꯃꯇꯝꯗ ꯒꯨꯔꯨ ꯂꯛꯁꯃꯟꯅ ꯄꯨꯡ ꯊꯤꯟꯕ ꯃꯇꯝꯗ ꯃꯤꯇꯩ ꯃꯆꯥꯁꯤꯡꯁꯤ ꯖꯒꯣꯏ ꯑꯗꯨꯝ ꯁꯥꯏ꯫ ꯃꯔꯝꯗꯤ ꯑꯩꯈꯣꯏꯒꯤ ꯂꯨ ꯇꯣꯡꯗ ꯃꯁꯤꯒꯤ ꯁꯪꯁꯀ꯭ꯔꯤꯇꯤꯒꯤ ꯆꯠꯊꯔꯛꯄ ꯃꯆꯥꯛ ꯆꯍꯤ 1500ꯗꯒꯤꯅ 2000ꯒꯤ ꯑꯣꯏꯕ ꯏꯇꯤꯍꯥꯁꯁꯤ ꯂꯩꯒꯗꯕꯅꯤ ꯍꯥꯏꯗꯅ ꯃꯗꯨ ꯀ꯭ꯂꯥꯁꯤꯀꯦꯜ ꯆꯜꯂꯤ ꯍꯥꯏꯕꯁꯤ ꯚꯥꯔꯠ ꯁꯔꯀꯥꯔꯒꯤ ꯃꯇꯝꯗ ꯂꯣꯟꯒꯤ ꯅꯣꯗꯦꯜ ꯑꯦꯖꯦꯟꯁꯤ ꯑꯣꯏꯔꯝꯕ ꯖꯣꯏꯟꯠ ꯁꯦꯀ꯭ꯔꯦꯇꯔꯤ ꯑꯅꯤꯇꯥ ꯋꯥꯗ꯭ꯔꯀꯔ ꯔꯥꯏꯗ ꯚꯥꯔꯠ ꯁꯔꯀꯥꯔꯒꯤ ꯅꯣꯗꯦꯜ ꯑꯦꯖꯦꯟꯁꯤ ꯑꯩꯅ ꯇꯧꯖꯔꯝꯕꯗꯒꯤ ꯎꯗꯣꯏ ꯅꯥꯔꯥꯌꯟꯅ ꯏꯕ ꯆꯤꯊꯤꯒꯤ ꯑꯔꯣꯟꯕꯗ ꯃꯅꯤꯄꯨꯔꯁꯦ 1000ꯒꯤ ꯑꯗꯒꯤ 2000 ꯃꯊꯛꯇ ꯂꯩꯈ꯭ꯔꯕ ꯑꯗꯨꯒꯨꯝꯕ ꯁꯪꯁꯀ꯭ꯔꯤꯇꯤꯒꯤ ꯃꯈꯥ ꯆꯠꯊꯔꯛꯄ ꯃꯤꯔꯣꯟꯗꯒꯤ ꯃꯤꯇꯣꯞꯇꯒꯤ ꯋꯥꯏꯗꯕ ꯑꯗꯨꯒꯨꯝꯕ ꯀꯜꯆꯔ ꯂꯩꯕ ꯀꯝꯃꯨꯅꯤꯇꯤ ꯑꯃꯅꯤ ꯍꯥꯏꯕꯁꯦ ꯇꯥꯛꯇꯅ ꯂꯩꯈ꯭ꯔꯕꯅꯤ꯫ ꯑꯗꯨꯅ ꯍꯥꯏꯔꯤꯕ ꯏꯟꯁꯇꯤꯇ꯭ꯌꯨꯠ ꯑꯃ ꯍꯤꯡꯒꯠꯍꯟꯅꯕꯒꯤ ꯏꯪꯂꯤꯁꯀꯤ ꯂꯣꯟꯗꯥꯗ ꯍꯥꯏꯔꯒꯗꯤ ꯃꯗꯨꯕꯨ ꯔꯤꯚꯥꯏꯇꯦꯂꯥꯏꯖꯦꯁꯟ ꯀꯧꯏ꯫ ꯑꯩꯈꯣꯏꯅ ꯄꯣꯠ ꯑꯃ ꯍꯤꯡꯍꯟꯒꯦ ꯍꯥꯏꯕ ꯇꯥꯔꯒꯗꯤ ꯍꯤꯡꯍꯟꯅꯕ ꯃꯆꯥꯛ ꯆꯪꯉꯤ꯫ ꯀꯔꯝꯕ ꯃꯆꯥꯛ ꯆꯪꯅꯕ ꯃꯆꯥꯛꯇꯨꯗ ꯑꯩꯈꯣꯏꯅ ꯈ꯭ꯋꯥꯏꯗꯒꯤ ꯃꯔꯨ ꯑꯣꯏꯕꯁꯦ ꯑꯩꯈꯣꯏꯒꯤ ꯏꯄꯥꯔꯣꯟꯗꯒꯤ ꯏꯄꯨꯔꯣꯟꯗꯒꯤ ꯆꯠꯂꯤ꯫ ꯑꯩ ꯋꯥꯐꯝ ꯑꯃ ꯍꯥꯏꯖꯒꯦ꯫ ꯑꯩꯈꯣꯏꯒꯤ ꯏꯚꯣꯂꯨꯁꯟ ꯊꯤꯑꯣꯔꯤ, ꯉꯁꯤꯒꯤ ꯅꯣꯡꯃꯥꯏꯖꯤꯡ ꯋꯥꯛꯆꯤꯡꯒꯤ 11ꯅꯤ ꯄꯥꯟꯕ ꯅꯣꯡꯃꯥꯏꯖꯤꯡ ꯊꯣꯜꯂꯤꯕꯁꯦ ꯀꯔꯤꯒꯤ ꯊꯣꯜꯂꯤꯅꯣ ꯈꯪꯕꯤꯔꯝꯒꯅꯤ꯫ ꯑꯗꯨꯒ ꯁꯣꯔꯥꯔꯦꯟꯅ ꯉꯁꯤ ꯅꯨꯃꯤꯠꯁꯦ ꯌꯥꯝ ꯐꯕ ꯅꯨꯃꯤꯠ ꯑꯃꯅꯤ꯫ ꯏꯄꯥ ꯏꯕꯨꯡꯉꯣꯅ ꯂꯦꯡꯁꯤꯟꯕꯤꯔꯛꯏꯁꯦ ꯑꯩꯈꯣꯏꯗ ꯊꯋꯥꯏ ꯃꯤꯅ ꯑꯩꯈꯣꯏꯒꯤ ꯃꯉꯣꯟꯗ ꯑꯥꯇꯃꯥꯗꯨꯅ ꯆꯪꯉꯛꯑꯀꯥꯟꯗ ꯑꯩꯈꯣꯏ ꯑꯃꯨꯛ ꯎꯅꯅꯕꯒꯤ ꯇꯥꯟꯖꯥ ꯑꯃ ꯄꯤꯔꯝꯃꯤ꯫ ꯍꯤꯡꯍꯟꯅꯕꯒꯤ ꯑꯔꯥꯏꯕ ꯄꯥꯝꯕꯩꯗꯤ ꯑꯩꯈꯣꯏ ꯎꯅꯕꯅꯤ꯫ ꯃꯗꯨ ꯀꯔꯤ ꯀꯧꯒꯦꯗ, ꯁꯣꯔꯥꯔꯦꯟꯅ ꯃꯥꯂꯦꯝꯁꯤ ꯁꯦꯝꯃꯒꯦ ꯍꯥꯏꯗꯅ ꯂꯥꯛꯄ ꯃꯇꯝꯗ, ꯃꯇꯝꯗꯨꯗ ꯏꯁꯤꯡ ꯏꯄꯥꯛ ꯂꯩꯔꯝꯃꯤ꯫ ꯑꯗꯨꯕꯨ ꯀꯩꯅꯣꯗ ꯍꯧꯕ, ꯃꯁꯤ ꯏꯚꯣꯂꯨꯁꯟꯗ ꯌꯥꯎꯕꯅꯤꯀꯣ, ꯂꯥꯟꯅ ꯂꯧꯕꯤꯅꯨꯀꯣ꯫ ꯃꯗꯨ ꯀꯧꯕ꯭ꯔꯨꯗ ꯍꯧꯕ ꯎꯅꯤꯡꯊꯧꯁꯦ ꯌꯥꯟꯊꯠꯂꯒ ꯎꯄꯥꯛ ꯈꯥꯏꯔꯕ ꯃꯇꯨꯡꯗ, ꯑꯩꯈꯣꯏ ꯍꯤꯌꯥꯡ ꯍꯤꯔꯦꯟ ꯁꯥꯔꯦ꯫ ꯍꯤꯌꯥꯡ ꯍꯤꯔꯦꯟ ꯁꯥꯔꯀꯥꯟꯗ ꯍꯤꯌꯥꯡꯗꯨꯅ ꯏꯍꯥꯟ ꯍꯥꯟꯅ ꯍꯤꯌꯥꯡ ꯍꯤꯔꯦꯟ ꯁꯥꯔ ꯌꯧꯕ ꯃꯐꯝꯗꯨꯕꯨ ꯀꯔꯤ ꯀꯧꯏ? ꯍꯤꯌꯥꯡꯊꯥꯡ ꯀꯧꯈꯤ ꯍꯥꯏꯕꯅꯤ꯫ ꯍꯤꯌꯥꯡꯊꯥꯡꯗ ꯂꯩꯔꯝꯕꯗꯨ ꯂꯩꯃꯔꯦꯟ ꯂꯩꯔꯝꯃꯤ꯫ ꯀꯔꯝꯕ ꯂꯩꯃꯔꯦꯟ? ꯏꯔꯥꯏ ꯂꯩꯃ ꯂꯩꯔꯝꯃꯤ꯫ ꯏꯔꯥꯏ ꯂꯩꯃꯔꯦꯟꯒꯤ ꯏꯄꯨꯔꯣꯏꯕꯗꯨ ꯏꯃꯥ ꯏꯄꯨꯔꯣꯏꯅꯄ ꯀꯧꯕꯅꯤ꯫ ꯏꯔꯥꯏ ꯂꯥꯏꯄꯨꯔꯦꯟꯁꯦ ꯀꯔꯤꯒꯤꯗꯃꯛꯇ ꯂꯥꯛꯄꯅꯣꯅ ꯁꯣꯔꯥꯔꯦꯟꯗ ꯍꯪꯉꯤ꯫ ꯑꯗꯨꯗꯤ ꯃꯥꯂꯦꯝ ꯁꯦꯝꯃꯒꯦ ꯍꯥꯏꯗꯨꯅ ꯂꯥꯛꯄꯅꯤ꯫ ꯏꯁꯤꯡ ꯏꯆꯥꯎꯗꯤ ꯑꯣꯏꯔꯦ꯫ ꯑꯗꯨꯅ ꯍꯤꯌꯥꯡ ꯍꯤꯔꯦꯟꯗꯨꯅ ꯁꯨꯝ ꯊꯧꯗꯔꯒ ꯂꯥꯛꯄꯗ ꯏꯁꯤꯡꯒꯤ ꯐꯖꯔꯕ ꯑꯩꯈꯣꯏꯒꯤ ꯃꯅꯤ ꯃꯨꯛꯇꯥꯅ ꯊꯜꯂꯕ ꯑꯗꯨꯒꯨꯝꯕ ꯏꯌꯥꯏ ꯑꯃ ꯂꯩꯅꯔꯦ, ꯃꯗꯨꯕꯨꯅ ꯂꯣꯛꯇꯥꯛ ꯊꯣꯜꯂꯦ꯫ ꯑꯗꯨꯒ ꯂꯣꯛꯇꯥꯛꯇꯨꯒꯤ ꯑꯀꯣꯏꯕ ꯁꯨꯝ ꯊꯩꯗꯔ ꯃꯇꯨꯡꯗ ꯑꯋꯥꯡꯕ ꯆꯤꯡꯗꯣꯟ ꯑꯇꯤꯌꯥ ꯈꯦꯠꯅ ꯋꯥꯡꯉꯤ, ꯅꯣꯡꯐꯥꯏ ꯊꯣꯜꯂꯤ ꯍꯥꯏꯕꯒꯤꯗꯃꯛꯇ, ꯅꯣꯡꯒꯤ ꯃꯊꯛꯇ ꯂꯩ ꯍꯥꯏꯕꯒꯤꯗꯃꯛ ꯅꯣꯡꯐꯥꯏ, ꯑꯗꯨꯒꯤꯗꯃꯛꯇ ꯅꯣꯡꯃꯥꯏ ꯆꯤꯡ ꯊꯣꯟꯈꯤꯕ ꯑꯗꯨꯒꯨꯝꯕ ꯅꯨꯃꯤꯠ ꯑꯃꯅꯤ꯫ ꯑꯩ ꯇꯦꯟꯇꯛꯅ ꯄꯟꯖꯒꯦꯀꯣ꯫ ꯀꯔꯤ, ꯑꯩꯈꯣꯏꯒꯤ ꯁꯪꯁꯀ꯭ꯔꯤꯇꯤꯒꯤ ꯃꯈꯥ ꯆꯠꯊꯔꯛꯄ ꯑꯩꯈꯣꯏꯒꯤ ꯏꯚꯣꯂꯨꯁꯟ ꯂꯩꯔꯝꯕ ꯑꯗꯨꯒꯤꯅꯤ꯫ ꯑꯗꯨꯗꯤ ꯀꯩꯗꯧꯔꯦ? ꯍꯥꯏꯔꯤꯕ ꯀꯩꯅꯣꯁꯤ ꯁꯦꯝꯃꯒꯦ ꯍꯥꯏꯕꯒꯤꯗꯃꯛꯇ ꯀꯩꯗꯧꯔꯦ? ꯍꯥꯏꯔꯤꯕ ꯅꯤꯡꯊꯧꯁꯤꯅ, ꯁꯣꯔꯥꯔꯦꯟꯁꯦ ꯂꯥꯏꯒꯤ ꯅꯤꯡꯊꯧꯅꯤꯅ ꯊꯥꯖꯅꯩ꯫ ꯁꯣꯔꯥꯔꯦꯟꯁꯦ ꯂꯥꯏꯒꯤ ꯅꯤꯡꯊꯧꯅꯤ꯫ ꯑꯩꯅ ꯂꯤꯖꯕꯒꯤ ꯃꯔꯝꯗꯣ ꯑꯩ ꯃꯔꯝ ꯀꯣꯟꯅ ꯍꯥꯏꯖꯔꯛꯀꯦ꯫ ꯀꯔꯤꯒꯤ ꯉꯁꯤꯒꯤ ꯄꯥꯕꯨꯡꯁꯤꯅ ꯑꯩꯈꯣꯏꯅ, ꯄꯥꯕꯨꯡ ꯂꯩꯔꯝꯕꯅ ꯉꯁꯤ ꯑꯩꯈꯣꯏ ꯄꯨꯜꯂꯤꯅꯦꯕ, ꯑꯗꯨꯒꯤꯗꯨꯅꯦ ꯍꯤꯡꯍꯟꯅꯕꯒꯤ ꯄꯥꯝꯕꯩꯗꯣ ꯑꯩ ꯀꯣꯟꯅ ꯍꯥꯏꯖꯒꯦꯕ꯫ ꯑꯗꯨꯗꯤ ꯀꯩꯗꯧꯔꯦ? ꯁꯣꯔꯥꯔꯦꯟꯁꯦ ꯂꯥꯌꯥꯝꯒꯤ ꯅꯤꯡꯊꯧꯅꯤ꯫ ꯅꯤꯡꯊꯧꯅ ꯆꯤꯡꯗꯨ ꯀꯥꯏ ꯍꯥꯏꯕꯒꯤꯗꯃꯛꯇ, ꯂꯥꯌꯥꯝ ꯆꯤꯡ ꯂꯣꯏ ꯀꯥꯏ ꯍꯥꯏꯕꯗꯤ ꯅꯤꯡꯊꯧ ꯀꯥꯕ ꯊꯣꯟꯈꯤꯕ ꯑꯗꯨꯒꯨꯝꯕ ꯅꯨꯃꯤꯠꯇꯨꯅꯤ꯫ ꯑꯩ ꯀꯠꯃꯟꯗꯨꯗ ꯃꯇꯝꯗꯨꯗ ꯍꯥꯏꯔꯤꯕ ꯄꯣꯠꯁꯤ ꯑꯍꯜ ꯏꯕꯨꯡꯉꯣꯁꯤꯡꯅ ꯊꯝꯕꯤꯔꯝꯕ, ꯍꯤꯡꯒꯠꯇꯕ ꯌꯥꯗꯦ, ꯁꯪꯁꯀ꯭ꯔꯤꯇꯤꯒꯤ ꯃꯆꯥꯛ ꯊꯩꯗꯔꯛꯄꯁꯦ ꯍꯤꯡꯒꯠꯍꯟꯒꯗꯧꯅꯦ ꯍꯥꯏꯕꯗꯨꯅ ꯁꯥꯀꯣꯛ ꯊꯤꯔꯦꯟ ꯑꯁꯦ ꯑꯩꯈꯣꯏꯒꯤ ꯄꯨꯌꯥꯗꯨꯗ, ꯃꯗꯨꯒꯤ ꯅꯤꯄꯥꯟꯗꯨꯗ ꯌꯥꯎꯕꯅꯤ, ꯄꯟꯗꯨꯞ ꯅꯤꯄꯥꯟꯗꯨꯗ꯫ ꯑꯗꯨꯗ ꯍꯥꯏ, ꯅꯤꯡꯊꯧ ꯀꯥꯕ ꯀꯔꯤꯒꯤ ꯊꯣꯜꯂꯤ? ꯅꯤꯡꯊꯧꯅ, ꯂꯥꯌꯥꯝꯒꯤ ꯅꯤꯡꯊꯧ ꯁꯣꯔꯥꯔꯦꯟꯁꯤꯅ ꯑꯩꯈꯣꯏꯒꯤ ꯃꯌꯥꯝꯁꯤꯡꯒ ꯄꯨꯟꯅ ꯀꯥꯏ ꯍꯥꯏꯕꯗꯨ ꯅꯤꯡꯊꯧ ꯀꯥꯕ ꯊꯣꯜꯂꯤ ꯍꯥꯏ꯫ ꯑꯩ ꯃꯈꯥꯗꯤ ꯑꯇꯩ ꯍꯥꯏꯖꯔꯔꯣꯏ, ꯃꯔꯝꯗꯤ ꯑꯩꯈꯣꯏꯒꯤ ꯅꯣꯔꯠ ꯏꯁ ꯋꯤꯟꯗꯣ TV ꯑꯩꯈꯣꯏ ꯁꯤꯗ ꯗꯤꯐꯔ ꯂꯥꯏꯚ ꯊꯥꯕꯤꯔꯤ꯫ ꯁꯤꯗꯩꯗ ꯑꯩꯈꯣꯏ ꯃꯗꯨꯒꯤ ꯆꯞ ꯆꯥꯕ ꯀꯨꯀꯤꯒꯤ ꯋꯥꯍꯪꯒꯤ ꯄꯥꯎꯈꯨꯝꯗ ꯃꯩꯇꯩ ꯀꯗꯥꯏꯗꯒꯤ ꯍꯧꯔꯛꯈꯤ ꯍꯥꯏꯕꯗꯨꯗꯁꯨ ꯃꯗꯨ ꯑꯩꯅ ꯀꯝꯄꯥꯏꯜ ꯇꯧꯖꯈꯤꯕ ꯑꯗꯨꯒꯤ ꯑꯗꯨꯃꯛꯅꯤ, ꯃꯤꯑꯣꯏ 3,40,000ꯗ꯫ ꯑꯗꯣ ꯑꯩ ꯍꯧꯖꯤꯛ ꯃꯈꯥ ꯆꯠꯊꯔꯛꯀꯦ꯫ ꯒꯨꯔꯨ ꯁꯤꯛꯁꯥ ꯄꯔꯝꯄꯔꯥꯒꯤ ꯈ꯭ꯋꯥꯏꯗꯒꯤ ꯃꯔꯨꯑꯣꯏꯕ ꯃꯔꯝꯗꯤ ꯑꯩꯈꯣꯏꯒꯤ ꯃꯗꯨ ꯍꯦꯔꯤꯇꯦꯖ ꯑꯣꯏꯅ ꯃꯄꯥꯟ ꯂꯝꯗꯗꯤ ꯂꯩꯅꯩ꯫ ꯃꯗꯨ ꯀꯩꯅꯣꯗ, ꯃꯍꯤꯁꯨꯔꯒꯤ ꯍꯝꯄꯤ ꯍꯥꯏꯔꯤꯕꯁꯤꯗꯤ, ꯍꯥꯏꯔꯤꯕ ꯃꯐꯝꯁꯤ ꯍꯧꯖꯤꯛꯐꯥꯎ ꯌꯣꯛꯈꯠꯇꯨꯅ ꯊꯝꯃꯤ꯫ ꯀꯔꯤꯒꯨꯝꯕ ꯍꯥꯏꯔꯤꯕ ꯌꯣꯛꯈꯠꯇꯨꯅ ꯊꯝꯂꯝꯃꯤꯕ, ꯍꯥꯏꯗꯤ ꯃꯍꯩꯔꯣꯏꯁꯤꯡ ꯑꯗꯨꯅ ꯃꯥꯒꯤ ꯑꯣꯖꯥꯒꯤ ꯃꯅꯥꯛꯇ ꯂꯩꯔꯒ ꯃꯃꯜ ꯂꯧꯗꯅ ꯂꯩꯔꯕ ꯃꯇꯨꯡ, ꯂꯣꯏꯅ ꯍꯩꯕ ꯂꯣꯏꯔꯀꯥꯟꯗ, ꯅꯪꯅ ꯉꯝꯃꯀꯥꯟꯗ, ꯅꯪꯅ ꯃꯍꯩꯗꯨꯒꯤ ꯆꯞ ꯆꯥꯕ ꯑꯣꯖꯥ ꯑꯣꯏꯕ ꯅꯠꯇ꯭ꯔꯒ ꯂꯝꯖꯤꯡꯕ ꯑꯣꯏꯔꯛꯄ ꯀꯥꯟꯗ ꯃꯃꯜ ꯑꯣꯏꯅ ꯄꯤꯕꯒꯤ ꯆꯠꯅꯕꯤꯁꯦ ꯂꯩꯔꯝꯃꯤ꯫ ꯑꯣꯖꯥꯁꯤ ꯏꯁꯩ ꯁꯛꯄꯅꯤ꯫ ꯑꯣꯖꯥꯒꯤ ꯃꯍꯩꯔꯣꯏꯁꯤꯡꯁꯤꯅ ꯀꯔꯤꯒꯨꯝꯕ ꯂꯝꯕꯤꯗ ꯊꯦꯡꯅ ꯃꯥꯅ ꯏꯁꯩ ꯑꯃ ꯁꯛꯂꯨꯔꯒ ꯐꯥꯎꯅ ꯍꯜꯂꯛꯄ ꯃꯇꯝꯗ ꯃꯥꯅ ꯇꯥꯜꯂꯛꯄ ꯄꯩꯁꯥ ꯃꯌꯥꯝꯗꯣ ꯑꯣꯖꯥ ꯂꯥꯛꯄꯇꯤꯗ ꯅꯠꯇ꯭ꯔꯒ ꯃꯇꯝꯗꯨꯒꯤ ꯑꯍꯜ ꯏꯕꯨꯡꯉꯣꯁꯤꯡꯗ ꯀꯠꯄꯒꯤ ꯆꯠꯅꯕꯤꯁꯦ ꯑꯩꯈꯣꯏꯅ ꯎꯍꯧꯏ꯫ ꯃꯁꯦ ꯍꯤꯡꯍꯟꯅꯕꯒꯤ ꯃꯆꯥꯛ ꯑꯃꯅꯤ꯫ ꯉꯁꯤ ꯑꯩꯈꯣꯏꯅ ꯄꯨꯟꯅꯕ ꯍꯣꯠꯅꯕꯗꯨꯒꯤ ꯆꯥꯎꯔꯥꯛꯄ ꯑꯃꯃꯨꯛ ꯇꯝꯖꯔꯛꯑꯒꯦ꯫ ꯃꯁꯤ ꯑꯩꯈꯣꯏꯅ ꯀꯔꯤꯒꯨꯝꯕ ꯑꯣꯔꯒꯅꯥꯏꯖꯦꯁꯟ ꯑꯃ, ꯕꯤꯗ꯭ꯌꯥꯂꯌ ꯑꯃ ꯂꯩꯇꯥꯔꯒꯗꯤ ꯃꯗꯨ ꯍꯤꯡꯍꯟꯅꯕꯒꯤ ꯈ꯭ꯋꯥꯏꯗꯒꯤ ꯑꯔꯥꯏꯕ ꯄꯥꯝꯕꯩꯗꯤ ꯕꯤꯗ꯭ꯌꯥꯂꯌ ꯑꯗꯨ ꯃꯁꯛ ꯈꯪꯍꯟꯕꯅꯤ꯫ ꯈꯪꯍꯟꯕ ꯃꯇꯝꯗ ꯈ꯭ꯋꯥꯏꯗꯒꯤ ꯗꯔꯀꯥꯔ ꯑꯣꯏꯕꯁꯤ ꯔꯤꯁꯣꯔꯁ ꯃꯣꯕꯤꯂꯥꯏꯖꯦꯁꯟ꯫ ꯃꯗꯨ ꯏꯟꯁꯇꯤꯇ꯭ꯌꯨꯠ ꯑꯗꯨ ꯀꯔꯤꯒꯨꯝꯕ ꯍꯤꯡꯍꯟꯒꯦ ꯍꯥꯏꯕ ꯇꯥꯔꯒꯗꯤ ꯀꯔꯝꯍꯥꯏꯅ ꯔꯤꯁꯣꯔꯁ ꯃꯣꯕꯤꯂꯥꯏꯖꯦꯁꯟ ꯂꯩꯒꯗꯦ? ꯐꯟ ꯂꯩꯇꯕ ꯑꯣꯔꯒꯅꯥꯏꯖꯦꯁꯟ ꯍꯤꯡꯗꯦ꯫ ꯍꯧꯖꯤꯛ ꯃꯩꯔꯥ ꯄꯥꯏꯕꯤ ꯃꯌꯥꯝ ꯑꯃ ꯊꯣꯛꯏ, ꯋꯥꯔꯧꯕꯤꯒꯅꯨ, ꯏꯃꯥ ꯏꯕꯦꯟ ꯃꯌꯥꯝ ꯑꯃ ꯊꯣꯛꯏ, ꯊꯣꯛꯇ꯭ꯔꯤꯕꯁꯦ ꯐꯟ ꯂꯩꯇꯕꯒꯤꯅꯤ꯫ ꯀꯔꯤꯒꯤ ꯐꯟ? ꯐꯟ ꯂꯧꯕꯁꯦ ꯑꯔꯥꯏꯕꯁꯨ ꯅꯠꯇꯦ, ꯌꯥꯝꯅꯁꯨ ꯂꯥꯏꯕ ꯄꯣꯠ ꯑꯃꯅꯤ, ꯈꯪꯗꯕꯅꯤ꯫ ꯍꯧꯈꯤꯕ ꯆꯍꯤ ꯀꯌꯥꯁꯤ ꯚꯥꯔꯠ ꯁꯔꯀꯥꯔꯒꯤ ꯔꯤꯁꯣꯔꯁ ꯃꯣꯕꯤꯂꯥꯏꯖꯦꯁꯟ ꯁꯦꯟꯇꯔꯗꯨꯗ ꯑꯩꯅ ꯑꯦꯛꯁꯄꯔꯠ ꯑꯃꯅ, ꯂꯦꯡꯒ꯭ꯋꯦꯖ ꯑꯦꯛꯁꯄꯔꯠ ꯑꯣꯏꯅ ꯂꯩꯔꯝꯕꯗꯨꯒꯤ ꯆꯥꯎꯔꯥꯛꯄ ꯏꯪꯂꯤꯁꯇ ꯍꯥꯏꯖꯔꯒ ꯃꯩꯇꯩꯂꯣꯟꯗ ꯍꯥꯏꯖꯒꯦ꯫ ꯑꯍꯥꯟꯕꯗ ꯑꯩꯈꯣꯏꯅ ꯕꯤꯗ꯭ꯌꯥꯂꯌꯁꯤ ꯍꯤꯡꯍꯟꯕ ꯍꯥꯏꯕ ꯇꯥꯔꯒꯗꯤ ꯔꯤꯁꯣꯔꯁ ꯍꯥꯏꯁꯦ ꯀꯔꯤꯅꯣ ꯍꯥꯏꯅ ꯈꯪꯃꯤꯟꯅꯕ ꯆꯪꯉꯤ꯫ ꯑꯩꯈꯣꯏꯒꯤ ꯑꯀꯣꯏꯕꯗ ꯂꯩꯔꯤꯕ ꯈꯨꯗꯤꯡꯃꯛꯁꯦ ꯔꯤꯁꯣꯔꯁ ꯑꯃꯅꯤ꯫ Everything around us is a resourceꯅꯤ꯫ ꯍꯧꯖꯤꯛ ꯃꯐꯝ ꯑꯁꯤꯗ ꯂꯦꯡꯁꯤꯟꯕꯤꯔꯕ ꯃꯌꯥꯝ, ꯑꯩꯈꯣꯏ ꯑꯣꯅꯔꯦꯕꯜ DIG ꯂꯩꯕꯤꯔꯤꯕ, ꯑꯩꯈꯣꯏꯒꯤ DIGꯅ SP ꯑꯣꯏꯅ ꯏꯝꯐꯥꯜ ꯀꯩꯅꯣꯗ, ꯏꯝꯐꯥꯜ ꯕꯤꯁꯦꯟꯄꯨꯔꯗ ꯂꯩꯕ ꯃꯇꯝꯗ ꯑꯩꯈꯣꯏ ꯇꯥꯃꯣ ꯄꯥꯛ, ꯑꯩꯈꯣꯏ ꯃꯥꯏꯄꯥꯛ, ꯑꯗꯒꯤ ꯃꯇꯝꯗꯨꯒꯤ ꯇꯥꯃꯣ ꯑꯩꯈꯣꯏ ꯆꯠꯂꯒ ꯑꯗꯨꯝ ꯑꯩꯈꯣꯏ ꯇꯥꯃꯣ ꯔꯥꯖꯦꯟꯗ꯭ꯔ ꯌꯥꯎꯔꯤ꯫ ꯑꯩꯈꯣꯏ ꯕꯤꯁꯦꯟꯄꯨꯔꯗ ꯆꯪꯉꯀꯥꯟꯗ ꯕꯤꯁꯦꯟꯄꯨꯔꯒꯤ ꯃꯇꯨꯡꯗ ꯏꯔꯥꯡ ꯂꯩꯇꯦ, ꯆꯥꯎꯔꯕ ꯂꯝꯕꯤꯗꯨꯒꯤ ꯅꯥꯇꯥꯏ ꯃꯀꯥꯏꯗ ꯇꯧꯕꯁꯤꯡꯗꯣ ꯑꯩꯈꯣꯏꯒꯤ ꯇꯧꯊꯣꯛꯑꯒ ꯂꯩꯕꯁꯤꯡꯁꯨ ꯈꯨꯗꯤ ꯊꯤꯍꯟꯗꯅꯕ ꯏꯌꯥꯝꯕꯅ ꯃꯥꯒꯤ ꯊꯕꯛ ꯅꯠꯇ꯭ꯔꯒꯁꯨ ꯃꯁꯤ ꯐꯨꯝꯖꯤꯟꯒꯗꯧꯅꯤ ꯍꯥꯏꯗꯅ ꯃꯇꯥꯏꯗ ꯇꯧꯊꯣꯛꯑꯒ ꯊꯝꯃꯝꯕ ꯑꯩꯈꯣꯏꯒꯤ ꯁꯤꯚꯤꯛ ꯁꯦꯟꯁꯁꯦ ꯂꯩꯇꯕꯅꯤꯅ ꯏꯌꯥꯝꯕꯁꯤꯅ ꯕꯤꯁꯦꯟꯄꯨꯔꯒꯤꯁꯦ ꯑꯣꯏꯕ ꯃꯇꯝꯁꯤꯗ ꯅꯣꯏꯒꯤ ꯁꯨꯃꯥꯏꯅ ꯑꯦꯛꯁꯤꯗꯦꯟ ꯊꯣꯛꯑꯒꯅꯤ꯫ ꯃꯤꯌꯥꯝꯁꯤꯅ ꯇꯥꯏꯌꯦꯕ꯫ ꯀꯔꯤꯒꯤ? ꯃꯤꯌꯥꯝꯅ ꯀꯔꯤꯒꯤ ꯇꯥꯔꯤꯅꯣ? ꯃꯍꯥꯛ ꯑꯁꯦ ꯀꯔꯤꯒꯤꯗꯃꯛ ꯇꯥꯔꯤꯕꯅꯣ ꯍꯥꯏꯕ ꯃꯇꯝꯗ ꯑꯩꯈꯣꯏꯅ ꯔꯦꯁꯄꯦꯛꯇꯦꯕꯜ ꯄꯔꯁꯟ ꯍꯥꯏꯌꯦꯕ꯫ Putting respectable person in the organization. ꯑꯩꯈꯣꯏꯅ ꯑꯣꯔꯒꯅꯥꯏꯖꯦꯁꯟ ꯑꯃ ꯂꯩ ꯇꯥꯔꯒꯗꯤ ꯃꯗꯨꯗ ꯃꯤꯗꯨ ꯃꯐꯝꯗꯨꯒꯤ ꯃꯤꯌꯥꯝꯅ ꯌꯥꯕ ꯃꯤꯁꯤꯡ ꯌꯥꯎꯍꯟꯒꯗꯧꯅꯤ꯫ ꯃꯗꯨꯕꯨ ꯑꯩꯈꯣꯏꯅ ꯄꯦꯇ꯭ꯔꯣꯟ ꯃꯦꯝꯕꯔ ꯀꯧꯋꯦ꯫ ꯑꯗꯨꯅ ꯔꯤꯁꯣꯔꯁ ꯃꯣꯕꯤꯂꯥꯏꯖꯦꯁꯟꯁꯤ ꯀꯃꯥꯏꯅ ꯇꯧꯒꯗꯒꯦ ꯍꯥꯏ ꯇꯥꯔꯒꯗꯤ ꯀꯩꯗꯧꯔꯦ? ꯑꯩꯈꯣꯏꯅ ꯑꯍꯨꯝꯈꯛ ꯆꯪꯉꯦꯕ꯫ ꯃꯤ, ꯍ꯭ꯌꯨꯃꯦꯟ ꯔꯤꯁꯣꯔꯁ ꯍꯥꯏꯕ ꯑꯃ, ꯃꯦꯇꯔꯤꯌꯦꯜ ꯍꯥꯏꯕ ꯑꯃ, ꯑꯗꯨꯒ ꯀꯃꯥꯏꯅ ꯃꯅꯤ ꯍꯥꯏꯕ꯫ ꯃꯅꯤꯁꯤꯗꯤ ꯌꯥꯝꯅ ꯃꯔꯨ ꯑꯣꯏ ꯈꯜꯂꯒꯁꯨ ꯑꯍꯥꯟꯕꯗ ꯗꯔꯀꯥꯔ ꯍ꯭ꯌꯨꯃꯦꯟ ꯔꯤꯁꯣꯔꯁꯅꯦꯕ꯫ ꯑꯩꯈꯣꯏꯒꯤ ꯍ꯭ꯌꯨꯃꯦꯟ ꯔꯤꯁꯣꯔꯁ ꯍꯧꯖꯤꯛ ꯉꯁꯤꯗ ꯂꯦꯡꯁꯤꯟꯕꯤꯔꯤꯕ ꯃꯌꯥꯝꯁꯤꯗ ꯑꯆꯧ ꯑꯆꯧꯕ ꯃꯤ ꯃꯌꯥꯝ ꯌꯥꯎꯔꯤꯕ꯫ ꯑꯣꯔꯒꯅꯥꯏꯖꯦꯁꯟꯁꯦ ꯔꯤꯀꯣꯛꯅꯥꯏꯖ ꯇꯧꯕ ꯉꯝꯃꯤ꯫ ꯑꯩꯈꯣꯏꯒꯤ ꯑꯣꯅꯔꯦꯕꯜ, ꯑꯩꯈꯣꯏꯒꯤ ꯏꯀꯥꯏ ꯈꯨꯝꯅꯔꯤꯕ ꯑꯩꯈꯣꯏ ꯗꯥꯏꯔꯦꯛꯇꯔ ꯌꯥꯎꯔꯤ꯫ ꯕꯤꯗ꯭ꯌꯥꯂꯌ ꯑꯁꯤꯅ ꯃꯤꯑꯣꯏ 20 ꯈꯛꯇꯪ ꯂꯩꯕ ꯃꯇꯝꯗ ꯏꯟꯁꯇꯤꯇ꯭ꯌꯨꯠ ꯑꯣꯜꯂꯕꯅꯤ꯫ ꯃꯗꯨ ꯃꯅꯤꯄꯨꯔ ꯏꯟꯇꯔꯅꯦꯁꯅꯦꯜ ꯌꯨꯅꯤꯚꯔꯁꯤꯇꯤ ꯃꯈꯥꯗ ꯏꯟꯁꯇꯤꯇ꯭ꯌꯨꯠ ꯑꯣꯜꯂꯀꯥꯟꯗ, ꯔꯤꯀꯣꯛꯅꯥꯏꯖ ꯇꯧꯔꯀꯥꯟꯗ, ꯁꯤꯗ ꯊꯣꯛꯂꯛꯄꯗꯣ ꯌꯨꯅꯤꯚꯔꯁꯤꯇꯤꯅ ꯔꯤꯀꯣꯛꯅꯥꯏꯖ ꯇꯧꯕ ꯌꯥꯕ ꯄꯣꯠꯁꯛ ꯑꯃ ꯑꯣꯏꯔꯕꯅꯤ꯫ ꯑꯩꯈꯣꯏꯒꯤ ꯑꯣꯖꯥ ꯑꯃꯔꯖꯤꯠ ꯂꯦꯡꯁꯤꯟꯕꯤꯔꯤ, ꯑꯩꯈꯣꯏꯒꯤ ꯗꯥꯏꯔꯦꯛꯇꯔꯅꯤ, MIUꯒꯤ ꯑꯦꯐꯤꯂꯤꯌꯦꯁꯟ ꯄꯤꯕ ꯌꯥꯔꯕꯅꯤ ꯁꯦ꯫ ꯃꯁꯤꯕꯨ ꯀꯔꯤ ꯀꯧꯒꯦ? ꯃꯁꯤꯕꯨ ꯔꯤꯚꯥꯏꯇꯦꯂꯥꯏꯖꯦꯁꯟ ꯀꯧꯋꯦ꯫ ꯃꯁꯤ ꯍꯤꯡꯒꯅꯤ ꯑꯗꯨꯝ꯫ ꯑꯗꯨꯅ ꯁꯨꯛꯂꯩ ꯂꯩꯇꯕ ꯑꯣꯔꯒꯅꯥꯏꯖꯦꯁꯟ ꯐꯥꯎꯕꯗ ꯍꯧꯖꯤꯛꯇꯤ ꯍꯤꯡꯉꯒ ꯆꯦꯗ ꯑꯗꯨꯝ ꯍꯤꯡꯕ ꯃꯌꯥꯝ ꯑꯃ ꯂꯩꯕ꯫ ꯑꯗꯨ ꯕꯤꯗ꯭ꯌꯥꯂꯌꯁꯤꯗꯤ ꯃꯊꯧ ꯂꯧꯔꯒ ꯚꯥꯔꯠ ꯁꯔꯀꯥꯔꯗꯒꯤ ꯒ꯭ꯔꯥꯟ ꯂꯧꯔꯝꯕ ꯑꯗꯨꯒꯨꯝꯕ ꯑꯣꯔꯒꯅꯥꯏꯖꯦꯁꯟ ꯑꯁꯤ ꯁꯨꯡꯁꯤ ꯁꯤꯔꯣꯏ ꯍꯥꯏꯕꯗꯨꯃ ꯑꯩ ꯊꯝꯖꯩ꯫ ꯇꯧꯕꯇꯗꯤ ꯑꯩꯈꯣꯏꯅ ꯀꯩꯗꯧꯒꯗꯒꯦꯗ, ꯉꯁꯥꯏ ꯀꯃꯥꯏꯅ ꯔꯤꯁꯣꯔꯁ ꯃꯣꯕꯤꯂꯥꯏꯖꯦꯁꯟ ꯇꯧꯒꯗꯒꯦ ꯍꯥꯏꯕꯗꯨꯅꯦꯕ꯫ ꯑꯍꯥꯟꯕꯗ ꯇꯉꯥꯏ ꯐꯗꯅ ꯃꯔꯤ ꯆꯪꯉꯦꯕ, how the confidence of the people to be gain ꯍꯥꯏꯕ꯫ ꯑꯗꯨ ꯀꯩꯗꯧꯒꯗꯒꯦ? ꯑꯍꯥꯟꯕꯗ ꯑꯩꯈꯣꯏꯅ ꯄꯦꯇ꯭ꯔꯣꯟ ꯃꯦꯝꯕꯔ ꯊꯝꯕꯤꯒꯅꯤ꯫ ꯃꯗꯨ ꯀꯔꯝꯕ ꯄꯦꯇ꯭ꯔꯣꯟ ꯃꯦꯝꯕꯔ? ꯑꯩꯈꯣꯏ ꯏꯌꯥꯝꯕꯁꯤ ꯂꯩꯕꯤꯔꯦ, ꯍꯧꯖꯤꯛ DIG ꯑꯣꯏꯕꯤꯔꯦ, ꯏꯌꯥꯝꯕ ꯅꯣꯡꯊꯣꯝꯕꯝ ꯔꯥꯖꯦꯟꯗ꯭ꯔꯣ ꯂꯩꯔꯦ꯫ ꯄꯩꯁꯥꯅ ꯉꯥꯛꯇ ꯌꯥꯕ ꯅꯠꯇꯦ꯫ ꯃꯈꯣꯏꯁꯦ ꯊꯝꯕ ꯃꯇꯝꯗ ꯄꯩꯁꯥꯁꯦ ꯍꯥꯞꯅꯤꯡꯗ꯭ꯔꯒꯁꯨ ꯑꯩ ꯍꯥꯞꯅꯤꯡꯉꯅꯤ꯫ ꯉꯁꯤ ꯇꯥꯃꯣ ꯔꯥꯖꯦꯟꯗ꯭ꯔꯣ ꯂꯥꯛꯄꯗ ꯑꯩꯁꯨ ꯂꯥꯛꯏꯁꯤꯅꯤ꯫ ꯑꯩ ꯂꯥꯛꯑꯒꯗꯤ ꯑꯩꯒꯤ ꯃꯈꯥꯗ ꯂꯩꯕ ꯄ꯭ꯔꯣꯐꯦꯁꯔ ꯃꯌꯥꯝ ꯂꯥꯛꯑꯅꯤ꯫ ꯄ꯭ꯔꯣꯐꯦꯁꯔꯁꯤꯡ ꯄꯩꯁꯥ ꯂꯣꯏ ꯄꯥꯏꯌꯦꯕ, 80,000, 80,000 ꯆꯥꯕ ꯉꯥꯛꯇꯅꯦ꯫ ꯃꯣꯏꯅ 10,000, 10,000 ꯇꯧꯕꯗ ꯀꯣꯔꯄꯣꯔꯦꯠ ꯐꯟ ꯍꯥꯏꯕ ꯑꯃ ꯂꯩ꯫ Corporate social responsibility program corporate ꯐꯟꯗꯨ ꯂꯨꯄꯥ ꯂꯥꯈ 1ꯕꯨ ꯂꯩꯔꯕ ꯏꯟꯁꯇꯤꯇ꯭ꯌꯨꯠꯇ ꯍꯤꯡꯉꯦꯕ꯫ ꯑꯗꯨ ꯍꯤꯡꯉꯕꯅꯤ ꯀꯩꯗꯧꯔꯦ? ꯒ꯭ꯔꯥꯟ ꯂꯧꯅꯕꯒꯤ ꯑꯔꯥꯏꯕ ꯄꯥꯝꯕꯩꯗꯣ ꯂꯩꯔꯦ꯫ ꯑꯗꯨꯕꯨ ꯀꯔꯤ ꯀꯧꯏ? Putting respectable person in the organization꯫ ꯕꯤꯗ꯭ꯌꯥꯂꯌꯗ ꯊꯝꯕ ꯌꯥꯔꯦ꯫ ꯑꯅꯤꯁꯨꯕꯗ, making the people know the cause꯫ ꯑꯩꯈꯣꯏꯅ ꯇꯧꯒꯗꯕ ꯕꯤꯗ꯭ꯌꯥꯂꯌꯁꯦ ꯃꯅꯤꯄꯨꯔꯒꯤ ꯁꯪꯁꯀ꯭ꯔꯤꯇꯤ ꯀꯟꯅꯅꯕꯅꯤ꯫ ꯃꯗꯨ ꯄꯥꯕꯨꯡꯅ ꯇꯧꯔꯦꯕ꯫ ꯄꯥꯕꯨꯡꯒꯤꯗꯤ ꯅꯥꯠ ꯁꯪꯀꯤꯔꯇꯟꯁꯦ ꯏꯟꯇꯦꯟꯖꯤꯕꯜ ꯍꯦꯔꯤꯇꯦꯖ ꯑꯣꯏꯔꯕꯅꯦꯕ꯫ ꯅꯥꯠ ꯁꯪꯀꯤꯔꯇꯟꯁꯦ ꯏꯟꯇꯦꯟꯖꯤꯕꯜ ꯍꯦꯔꯤꯇꯦꯖ ꯁꯨꯡꯃꯨꯠ ꯃꯨꯠꯄ ꯌꯥꯔꯣꯏꯕ꯫ ꯑꯩꯈꯣꯏꯒꯤ ꯂꯨ ꯇꯣꯡꯗ ꯌꯥꯎꯔꯕ ꯑꯉꯥꯡꯁꯤꯅ ꯀꯣꯛ ꯊꯣꯝꯕ ꯃꯇꯝꯗ ꯃꯈꯨꯠꯁꯦ ꯃꯊꯟꯇ ꯖꯒꯣꯏ ꯁꯥꯔꯛꯏꯁꯦ ꯑꯩꯈꯣꯏꯒꯤ ꯂꯨ ꯇꯣꯡꯗ ꯌꯥꯎꯔꯕ ꯖꯤꯟ ꯃꯈꯜ ꯑꯃꯅꯦꯕ꯫ ꯑꯅꯤꯁꯨꯕꯗ ꯑꯗꯨ ꯂꯩꯔꯦ꯫ ꯑꯍꯨꯝꯁꯨꯕꯗ, making them know how the resource are used꯫ ꯐꯪꯉꯛꯏꯕ ꯄꯩꯁꯥ ꯃꯌꯥꯝꯗꯣ ꯀꯃꯥꯏꯅ ꯁꯤꯖꯤꯟꯅꯩ ꯍꯥꯏꯕꯁꯦ ꯃꯁꯤ ꯎꯠꯄ ꯉꯝꯕ ꯑꯃ ꯆꯪꯉꯦꯕ꯫ ꯑꯗꯨꯒ ꯑꯍꯨꯝꯁꯨꯕꯗ ꯑꯗꯨꯃꯥꯏꯅ ꯂꯩꯔꯦꯀꯣ꯫ ꯃꯔꯤꯁꯨꯕ ꯂꯩꯗꯦ, ꯑꯩꯈꯣꯏꯅ ꯉꯁꯥꯏ ꯊꯥꯗꯈꯤꯕ, ꯄꯦꯇ꯭ꯔꯣꯟ ꯃꯦꯝꯕꯔꯅ ꯊꯥꯗꯈꯤꯕ ꯄꯩꯁꯥ ꯃꯌꯥꯝꯗꯨꯒꯤ ꯔꯤꯖꯜꯗꯨ ꯎꯠꯄ ꯑꯃ ꯆꯪꯉꯦꯕ꯫ ꯑꯗꯨꯅ ꯉꯁꯤ MIUꯅ ꯃꯤ 2,500 ꯂꯩꯔꯛꯇꯅ ꯍꯧꯖꯤꯛꯇꯤ ꯃꯄꯨ ꯃꯌꯥꯝ ꯑꯃ ꯊꯣꯛꯂꯛꯈ꯭ꯔꯦꯕ꯫ ꯑꯍꯥꯟꯕ ꯇꯥꯔꯛꯄꯗꯤ ꯃꯁꯤꯕꯨ ꯐꯦꯛꯂꯅꯦ꯫ ꯐꯦꯛꯁꯨ ꯅꯠꯇꯕ ꯐꯦꯛꯇꯣ, ꯐꯦꯛꯁꯨ ꯅꯠꯇꯕ, 2018-19ꯗ ꯑꯦꯁꯦꯝꯕ꯭ꯂꯤꯗ ꯄꯥꯁ ꯇꯧꯔꯒ ꯑꯣꯅꯔꯦꯕꯜ ꯆꯤꯐ ꯃꯤꯅꯤꯁꯇꯔ ꯑꯩꯈꯣꯏ ꯇꯥꯃꯣꯒꯤ ꯃꯌꯥꯝꯕꯁꯨ ꯌꯥꯎꯔꯒ ꯃꯅꯤꯄꯨꯔꯗ ꯏꯟꯇꯔꯅꯦꯁꯅꯦꯜ ꯌꯨꯅꯤꯚꯔꯁꯤꯇꯤ ꯑꯃ ꯂꯩꯒꯗꯧꯅꯦ ꯍꯥꯏꯗꯅ ꯒꯦꯖꯦꯠ ꯄꯥꯁ ꯇꯧꯔꯕꯁꯦ ꯐꯦꯛꯅꯦ ꯍꯥꯏꯔꯛꯏꯅꯤ꯫ ꯑꯗꯨꯕꯨ ꯏꯀꯥꯏ ꯈꯨꯝꯅꯖꯕ ꯑꯩꯈꯣꯏ ꯑꯣꯖꯥ ꯃꯌꯥꯝ ꯌꯥꯎꯕꯤꯔꯦ꯫ ꯑꯩꯈꯣꯏꯗ ꯃꯔꯨꯑꯣꯏꯅ ꯄ꯭ꯔꯣꯐꯦꯁꯔ ꯑꯣꯖꯥ ꯖꯌꯟꯇ ꯀꯨꯃꯥꯔ, ꯑꯩꯁꯨ ꯌꯥꯎꯖꯔꯦ, ꯑꯩ ꯃꯤꯅꯤꯁꯇ꯭ꯔꯤꯗ ꯂꯩꯖꯔꯕꯅꯤ, ꯇꯥꯃꯣ ꯌꯥꯎꯔꯦ, ꯇꯥꯃꯣ ꯑꯃꯔꯖꯤꯠ ꯌꯥꯎꯔꯦ꯫ ꯃꯔꯨꯑꯣꯏꯅ ꯄ꯭ꯔꯣꯐꯦꯁꯔ ꯃꯅꯤꯄꯨꯔꯗ ꯁꯦꯝꯕ ꯉꯝꯕꯗ ꯑꯥꯏꯗꯤꯌꯥ ꯑꯣꯐ ꯃꯅꯤꯄꯨꯔꯒꯤ ꯑꯄꯨꯟꯕ ꯁꯛꯇꯝꯗ ꯁꯦꯝꯕ ꯌꯥꯕ ꯃꯌꯥꯝꯗꯣ ꯌꯥꯎꯔꯛꯄꯗꯒꯤꯗꯤ ꯀꯩꯗꯧꯔꯦ? ꯃꯄꯨ ꯑꯃꯨꯛ ꯊꯣꯛꯂꯛꯑꯦ꯫ ꯉꯁꯥꯏꯒꯤ ꯃꯅꯤꯄꯨꯔ ꯏꯟꯇꯔꯅꯦꯁꯅꯦꯜ ꯌꯨꯅꯤꯚꯔꯁꯤꯇꯤ ꯑꯩꯈꯣꯏꯒꯤ ꯅꯠꯇꯦꯅ ꯂꯣꯠꯂꯝꯕ ꯃꯌꯥꯝꯗꯣ ꯃꯄꯨ ꯑꯣꯏꯒꯦꯅ ꯊꯣꯛꯂꯛꯈ꯭ꯔꯦꯕ꯫ ꯀꯔꯤꯒꯤ? ꯔꯤꯖꯜꯗꯨ ꯎꯔꯕ ꯃꯇꯨꯡꯗ ꯃꯤꯑꯣꯏ ꯁꯥꯇ꯭ꯔ 2,500 ꯂꯩꯔꯦꯕ ꯔꯤꯁꯣꯔꯁ ꯄꯔꯁꯟ꯫ ꯐꯤꯁꯦ ꯊꯤꯖꯒꯦꯅ꯫ ꯑꯩꯈꯣꯏ ꯔꯤꯁꯔꯆ ꯁ꯭ꯀꯣꯂꯔ ꯂꯧꯕꯐꯥꯎ ꯉꯝꯃꯛꯇ꯭ꯔꯦꯕ, ꯌꯥꯝꯃꯟꯈꯤꯗꯅ꯫ ꯑꯗꯨꯅ ꯑꯗꯨꯒꯤ ꯃꯇꯨꯡꯗ ꯔꯤꯁꯣꯔꯁꯁꯦ ꯀꯩꯗꯧꯔꯦ? ꯍ꯭ꯌꯨꯃꯦꯟ ꯔꯤꯁꯣꯔꯁ ꯑꯃ, ꯐꯥꯏꯅꯥꯟꯁꯤꯌꯦꯜ ꯔꯤꯁꯣꯔꯁ ꯑꯃ, ꯃꯦꯇꯔꯤꯌꯦꯜ ꯔꯤꯁꯣꯔꯁ ꯑꯃ ꯂꯩ꯫ ꯑꯗꯨꯗꯤ ꯀꯩꯗꯧꯒꯗꯒꯦ? ꯀꯗꯥꯏꯗꯒꯤ ꯄꯩꯁꯥꯁꯦ ꯂꯧꯒꯗꯒꯦ? ꯔꯤꯁꯣꯔꯁ ꯃꯣꯕꯤꯂꯥꯏꯖꯦꯁꯟ ꯀꯃꯥꯏꯅ ꯇꯧꯒꯗꯒꯦ ꯍꯥꯏꯕꯗꯨꯅꯦ ꯃꯐꯝ ꯑꯅꯤꯈꯛ ꯂꯩꯌꯦꯕ꯫ ꯑꯃꯅ ꯀꯝꯃꯨꯅꯤꯇꯤꯗꯒꯤ ꯂꯧꯏ, ꯐ꯭ꯔꯣꯝ ꯗ ꯀꯝꯃꯨꯅꯤꯇꯤ꯫ ꯁꯤꯗ ꯂꯩꯔꯤꯕ ꯖꯒꯥꯁꯤꯗꯒꯤ ꯒꯨꯔꯨꯁꯤꯅ ꯆꯍꯤ 113 ꯀꯟꯅ ꯀꯠꯊꯣꯛꯑꯝꯕ, ꯃꯥꯂꯦꯝꯁꯤꯗ, ꯃꯥꯂꯦꯝꯒꯤ ꯐꯝꯄꯥꯛꯇ ꯔꯕꯤꯟꯗ꯭ꯔꯅꯥꯊꯀꯤ ꯔꯕꯤꯟꯗ꯭ꯔ ꯁꯪꯒꯤꯠꯁꯦ ꯁꯛꯑꯀꯥꯟꯗ ꯊꯤꯜꯂꯝꯕ ꯃꯇꯝꯗ, ꯃꯇꯝꯗꯨꯒꯤ ꯒꯨꯔꯨ ꯑꯇꯣꯝ ꯕꯥꯕꯨ ꯁꯔꯝ ꯍꯥꯏꯁꯦ ꯏꯆꯝ ꯆꯝꯕ ꯅꯠꯇꯦꯕ꯫ ꯄꯟꯆꯔꯠꯅ ꯐꯝꯊꯣꯟ ꯃꯉꯥꯁꯤꯗ ꯄꯦꯟꯗꯕꯗꯒꯤ ꯏꯅꯤꯡꯊꯧꯅ ꯃꯅꯤꯄꯨꯔꯒꯤ ꯍꯤꯁꯇ꯭ꯔꯤ ꯁꯦꯝꯕꯒꯤꯗꯃꯛꯇ ꯐꯝꯊꯣꯟ ꯑꯍꯨꯝ ꯍꯥꯞꯆꯤꯜꯂꯀꯥꯟꯗ ꯐꯝꯊꯣꯟ ꯃꯥꯄꯟ ꯄꯤꯈꯤꯕ, ꯅꯕꯔꯠꯅ ꯐꯪꯈꯤꯕ ꯑꯗꯨꯒꯨꯝꯕ ꯒꯨꯔꯨ ꯑꯊꯣꯏꯕ ꯑꯗꯨꯅ ꯊꯧꯖꯥꯟꯕꯤꯈꯤꯕ ꯑꯗꯨꯒꯨꯝꯕ ꯒꯨꯔꯨ ꯂꯛꯁꯃꯟꯅꯦ ꯍꯥꯏꯕ꯫ ꯑꯗꯨꯒꯤ ꯃꯆꯥ ꯏꯕꯨꯡꯉꯣ, ꯑꯣꯖꯥ ꯀꯦꯟꯁꯤꯅꯅꯦ ꯉꯁꯤ ꯄꯨꯈꯠꯂꯛ ꯇꯥꯔꯗꯤ ꯃꯗꯨ ꯑꯩꯈꯣꯏ ꯃꯅꯤꯄꯨꯔ ꯌꯨꯅꯤꯚꯔꯁꯤꯇꯤꯒ ꯑꯩꯈꯣꯏꯒꯤ ꯁꯦꯂꯨꯠ ꯇꯦꯔꯪꯒꯥꯁꯤꯅ ꯑꯩꯈꯣꯏꯅ ꯏꯀꯥꯏ ꯈꯨꯝꯅꯐꯝ ꯊꯣꯛꯑꯦꯗꯅ ꯉꯁꯤ ꯃꯐꯝ ꯆꯥꯅ ꯍꯤꯡꯉꯤꯉꯩ ꯃꯅꯨꯡꯗ ꯃꯥꯒꯤ ꯄ꯭ꯔꯥꯟ ꯙꯔꯃꯕꯨ ꯀꯟꯒꯦ ꯍꯥꯏꯇꯥꯔꯦ, ꯍꯤꯡꯍꯟꯒꯦ ꯍꯥꯏꯇꯥꯔꯦ, ꯃꯥ ꯍꯤꯡꯉꯤꯉꯩꯗ ꯏꯀꯥꯏ ꯈꯨꯝꯅꯕꯗꯨ ꯎꯠꯄꯗꯨꯅꯦꯕ꯫ ꯑꯗꯨꯅ ꯑꯣꯖꯥ ꯑꯃꯔꯖꯤꯠ ꯂꯦꯡꯕꯤꯔꯛꯇꯅ ꯑꯩꯈꯣꯏꯒꯤ ꯌꯨꯅꯤꯚꯔꯁꯤꯇꯤꯒꯤ ꯁꯥꯏꯠꯇꯒꯤ, ꯑꯗꯨꯒ ꯚꯥꯔꯠ ꯁꯔꯀꯥꯔꯒꯤ ꯁꯤ ꯑꯩꯈꯣꯏꯅ ꯅꯣꯗꯦꯜ ꯑꯦꯖꯦꯟꯁꯤꯗꯤ ꯅꯠꯇꯦꯀꯣ, ꯇꯦꯔꯪꯒꯥ ꯍꯥꯏꯕꯁꯤ ꯑꯩꯈꯣꯏꯒꯤ ꯃꯅꯣꯖ ꯇꯤꯋꯥꯔꯤ ꯌꯥꯎꯔꯤ, MP ꯌꯥꯎꯔꯤ, ꯔꯦꯅꯨꯀꯥ ꯌꯥꯎꯔꯤ, ꯃꯤꯅꯤꯁꯇꯔ ꯃꯌꯥꯝ ꯌꯥꯎꯔꯤꯕ ꯑꯩꯈꯣꯏꯒꯤ ꯇꯦꯔꯨ ꯁꯤꯂꯪꯒꯥꯁꯤꯗ, ꯑꯩꯈꯣꯏꯒꯤ ꯍꯥꯏꯅꯤꯡꯉꯤꯗꯤ ꯁꯤꯒꯤ ꯋꯥꯔꯤꯁꯤ ꯇꯝꯕ ꯃꯇꯝꯗ ꯁꯤꯗꯤ ꯍꯤꯡꯍꯟꯒꯗꯧꯅꯤ, 100ꯒ ꯁꯨꯒꯗꯧꯔꯕ ꯑꯣꯔꯒꯅꯥꯏꯖꯦꯁꯟꯁꯦ ꯍꯦꯔꯤꯇꯦꯖ ꯑꯣꯏꯕ ꯌꯥꯔꯕꯅꯤ, ꯀꯩꯗꯧꯕꯒꯤ ꯁꯤꯍꯟꯂꯣꯏꯗꯧꯔꯤꯕꯅꯣ? ꯍꯤꯡꯍꯟꯒꯗꯧꯕꯅꯤ, ꯑꯦꯐꯤꯂꯤꯌꯦꯁꯟ ꯄꯤꯒꯗꯧꯅꯤ ꯍꯥꯏꯕ꯫ ꯍꯧꯖꯤꯛ ꯑꯣꯖꯥ ꯑꯃꯔꯖꯤꯠꯁꯨ ꯂꯩꯔꯤ, ꯁꯣꯏꯗꯅ ꯁꯥꯇ꯭ꯔ 10ꯗ ꯂꯩꯔꯁꯨ, 5ꯗ ꯂꯩꯔꯁꯨ, ꯍꯦꯛ ꯂꯩꯕꯨ ꯂꯩꯔꯕ ꯑꯦꯐꯤꯂꯤꯌꯦꯁꯟ, ꯌꯨꯅꯤꯚꯔꯁꯤꯇꯤ ꯂꯥꯛꯑꯗꯤ ꯑꯦꯐꯤꯂꯤꯌꯦꯁꯟ ꯑꯣꯏꯔꯦ, ꯑꯗꯨꯝ ꯑꯣꯏꯔꯦ꯫ ꯑꯗꯨꯅ ꯑꯗꯨ ꯍꯣꯏ, ꯁꯤꯃ ꯁꯣꯏꯗꯅ ꯑꯩ ꯑꯣꯏꯅꯤ, ꯇꯥꯃꯣꯁꯨ ꯂꯦꯡꯕꯤꯔꯦ, ꯑꯩꯁꯨ ꯂꯩꯖꯔꯦ, ꯑꯩ ꯗꯤꯟ ꯑꯣꯏꯔꯤ, ꯃꯇꯝ ꯈꯔꯗꯤ ꯑꯣꯏꯒꯅꯤ, ꯁꯣꯏꯗꯅ ꯑꯦꯐꯤꯂꯤꯌꯦꯁꯟ ꯐꯪꯒꯅꯦꯕ꯫ ꯀꯔꯤꯒꯤ? ꯁꯥꯇ꯭ꯔ ꯃꯉꯥꯗꯪ ꯂꯩꯕ ꯐꯥꯎꯕ ꯃꯅꯤꯄꯨꯔ ꯌꯨꯅꯤꯚꯔꯁꯤꯇꯤꯗ ꯔꯦꯖꯤꯁꯇꯥꯔ ꯇꯧꯕ ꯂꯩꯌꯦꯕ꯫ ꯀꯩꯗꯧꯕꯒꯤ? ꯍꯥꯟꯅꯁꯨ ꯁꯥꯇ꯭ꯔ ꯃꯌꯥꯝ ꯂꯩꯔꯝꯃꯕ, ꯀꯜꯆꯔ ꯍꯤꯡꯍꯟꯕꯗ ꯌꯨꯅꯦꯁꯀꯣ ꯏꯟꯇꯦꯟꯖꯔ ꯍꯦꯔꯤꯇꯦꯖ ꯑꯣꯏꯍꯟꯕ ꯃꯇꯝꯗ ꯄ꯭ꯔꯤꯊꯤꯕꯤꯒꯤ ꯄꯨꯡꯒꯤ ꯅꯤꯡꯊꯧꯔꯦꯜ ꯊꯣꯂꯝꯃꯕ ꯑꯃꯒꯤ ꯒꯨꯔꯨ ꯑꯃꯕꯨ ꯍꯤꯡꯍꯟꯗꯕ ꯍꯥꯏꯕꯁꯦ ꯒꯨꯔꯨꯗ ꯅꯠꯇꯦꯕ ꯑꯩꯈꯣꯏꯅ ꯁꯤꯡꯅꯔꯤꯁꯦ꯫ ꯑꯩꯈꯣꯏꯒꯤ 28,58,794ꯁꯦ ꯁꯤꯅ ꯑꯩꯈꯣꯏ ꯏꯀꯥꯏꯐꯝ ꯊꯣꯛꯑꯦꯕ꯫ ꯃꯁꯤ ꯍꯤꯡꯍꯟꯒꯗꯧꯅꯦꯕ꯫ ꯃꯤꯅꯗꯤ ꯀꯔꯤꯒꯤ ꯍꯤꯡꯍꯟꯕꯒꯤ ꯄꯥꯎꯖꯦꯜ ꯄꯤꯔꯛꯏꯕ? ꯑꯗꯨꯅꯗꯤ ꯀꯩꯗꯧꯔꯦ? ꯔꯤꯁꯣꯔꯁꯁꯤ ꯀꯃꯥꯏꯅ ꯃꯣꯕꯤꯂꯥꯏꯁ ꯇꯧꯒꯗꯤ? ꯀꯝꯃꯨꯅꯤꯇꯤꯗꯒꯤ, ꯐ꯭ꯔꯣꯝ the community, ꯈꯨꯟꯅꯥꯏꯗꯒꯤ, ꯂꯩꯀꯥꯏꯗꯒꯤ, from the government and the non government agency꯫ ꯑꯗꯨ ꯈ꯭ꯋꯥꯏꯗꯒꯤ ꯂꯥꯏꯕ ꯄꯥꯝꯕꯩꯗꯤ ꯒꯣꯚꯔꯟꯃꯦꯟꯗꯒꯤ ꯂꯧꯕꯁꯦ ꯃꯇꯝ ꯆꯪꯉꯤ꯫ ꯇꯥꯃꯣꯅꯁꯨ ꯃꯇꯦꯡ ꯄꯥꯡꯗꯧ ꯂꯩꯔꯦ, ꯑꯣꯏꯔꯕꯁꯦ ꯍꯥꯏꯕ ꯃꯇꯝꯗ ꯇꯥꯃꯣꯅ ꯍꯥꯏꯕꯁꯦ ꯑꯗꯨꯝ ꯃꯤꯌꯥꯝꯅ ꯇꯥꯏ꯫ ꯀꯔꯤꯒꯤ? ꯊꯕꯛ ꯐꯖꯅ ꯇꯧꯔꯛꯄꯒꯤꯅꯤ꯫ ꯊꯪꯒꯥꯜ ꯄꯥꯔꯛ ꯂꯩꯈ꯭ꯔꯦ, ꯏꯀꯣ ꯐꯥꯏꯗ ꯂꯩꯈ꯭ꯔꯦ, ꯑꯗꯨꯒ ꯁꯤ ꯖꯥꯗꯣꯅꯥꯒꯤ ꯃꯤꯇꯨꯝ ꯈꯤꯟꯈ꯭ꯔꯦ꯫ ꯇꯥꯃꯣꯅ ꯀꯩ ꯏꯃꯥ ꯀꯩꯊꯦꯜ ꯀꯩꯅꯣꯗ ꯁꯥꯈ꯭ꯔꯦꯕ, ꯎꯈ꯭ꯔꯨꯜꯗ ꯁꯥꯈ꯭ꯔꯕꯅꯦꯕ꯫ ꯑꯗꯨꯅ ꯏꯆꯝ ꯆꯝꯅ ꯇꯥꯃꯣꯅ ꯏꯆꯝ ꯆꯝꯕ ꯀꯩꯅꯣ, ꯑꯩꯈꯣꯏꯅ DPR ꯑꯃ ꯁꯦꯝꯃꯒ ꯃꯁꯤ ꯄꯣꯠꯁꯤ ꯍꯤꯡꯍꯟꯒꯗꯧꯅꯤ꯫ ꯃꯐꯝꯁꯤꯅ ꯅꯨꯡꯉꯥꯏꯇꯕ ꯂꯩꯔꯒꯁꯨ, ꯑꯩꯈꯣꯏꯒꯤ ꯒꯣꯔꯃꯦꯟꯅ ꯄ꯭ꯔꯣꯇꯦꯛꯇꯦꯗ ꯑꯦꯔꯤꯌꯥ ꯃꯌꯥꯝ ꯑꯃ ꯂꯩꯔꯤꯕ, ꯋꯦꯠꯂꯦꯟ ꯂꯩ, ꯁꯤꯗ ꯀꯠꯊꯣꯛꯄ ꯂꯝꯁꯤꯡ ꯂꯩꯔꯤ, ꯃꯗꯨꯗꯩ ꯑꯗꯨꯝ ꯏꯟꯁꯇꯤꯇ꯭ꯌꯨꯠ ꯁꯥꯕꯗ ꯄꯤ꯫ ꯀꯔꯤꯒꯤ ꯁꯥꯍꯤꯇ꯭ꯌ ꯄꯔꯤꯁꯠꯀꯤ ꯂꯝ ꯀꯅꯥꯅ ꯄꯤꯒꯦ? ꯀꯜꯆꯔꯦꯜ ꯐꯣꯔꯝ ꯀꯅꯥꯅ ꯄꯤꯒꯦ? ꯆꯍꯤ ꯂꯨꯄꯥ ꯃꯅꯤꯄꯨꯔ ꯁ꯭ꯇꯦꯠ, ꯑꯩꯈꯣꯏꯒꯤ ꯁꯪꯒꯤꯠ ꯅꯥꯇꯛ ꯀꯂꯥ ꯑꯦꯀꯥꯗꯃꯤꯅ ꯂꯨꯄꯥ ꯀꯌꯥ ꯀꯌꯥ ꯄꯤꯒꯦ? ꯂꯣꯏ ꯄꯤꯕ ꯉꯥꯛꯇꯅꯦꯕ꯫ ꯀꯜꯆꯔꯦꯜ ꯐꯟꯗꯤꯡ ꯂꯣꯏ ꯄꯤꯕ ꯉꯥꯛꯇꯅꯦꯕ꯫ ꯏꯟꯁꯇꯤꯇ꯭ꯌꯨꯠ ꯑꯁꯤ ꯑꯩꯈꯣꯏꯒꯤ ꯃꯥꯏ ꯉꯥꯛꯑꯒ ꯂꯩꯔꯝꯕ ꯑꯗꯨꯒꯨꯝꯕ ꯒꯨꯔꯨ ꯑꯃ ꯀꯟꯕ ꯍꯥꯏꯕꯁꯦ ꯂꯝꯗꯝ ꯑꯁꯤꯒꯤ, ꯈꯨꯟꯅꯥꯏ ꯑꯁꯤꯒꯤ ꯉꯝꯈꯩ ꯀꯟꯕꯒ ꯆꯞ ꯃꯥꯟꯅꯩꯌꯦꯕ꯫ ꯁꯤ ꯀꯔꯤ ꯀꯧꯒꯦ? ꯁꯣꯁꯤꯌꯦꯜ ꯐꯦꯟꯁꯤꯡ ꯀꯧꯋꯦ, ꯈꯨꯟꯅꯥꯏꯒꯤ ꯁꯝꯕꯜ ꯀꯧꯋꯦꯕ꯫ ꯑꯩꯈꯣꯏꯅ ꯂꯧ ꯎꯕ ꯃꯇꯝꯗ ꯁꯟ ꯀꯅꯥꯝꯇ ꯊꯥꯗꯣꯔꯛꯇꯦꯀꯣ, ꯑꯗꯨꯕꯨ ꯂꯧ ꯎꯅꯗ꯭ꯔꯕ ꯃꯇꯝꯗ ꯁꯟ ꯊꯥꯗꯣꯔꯛꯑꯦꯕ꯫ ꯑꯗꯨꯒꯤ ꯃꯇꯝꯗ ꯊꯥꯗꯣꯔꯛꯇ꯭ꯔꯤꯁꯦ ꯑꯩꯈꯣꯏ ꯈꯨꯟꯅꯥꯏꯒꯤ ꯁꯝꯕꯜ꯫ ꯈꯨꯟꯅꯥꯏꯒꯤ ꯁꯝꯕꯜꯁꯦ ꯑꯩꯈꯣꯏꯅ ꯈꯥꯒꯗꯧꯅꯤ꯫ ꯑꯗꯨ ꯄꯥꯕꯨꯡꯁꯤꯅꯗꯤ ꯃꯥꯂꯦꯝ ꯁꯤꯟꯕ ꯊꯨꯡꯅ ꯈꯨꯟꯅꯥꯏꯒꯤ ꯁꯝꯕꯜ ꯑꯃ, ꯃꯩꯇꯩ ꯍꯥꯏꯕ ꯖꯥꯇꯤ ꯑꯃ ꯂꯩ, ꯃꯩꯇꯩ ꯍꯥꯏꯕ ꯖꯥꯇꯤꯁꯤ ꯁꯨꯃꯥꯏꯅ ꯇꯧꯏ, ꯑꯩꯈꯣꯏꯁꯦ ꯁꯨꯃꯥꯏꯅ ꯇꯧꯋꯦꯅ ꯀꯜꯆꯔꯁꯦ ꯏꯟꯇꯦꯟꯖꯤꯕꯜ ꯍꯦꯔꯤꯇꯦꯖꯇ, ꯌꯨꯅꯦꯁꯀꯣ ꯏꯟꯇꯦꯟꯖꯤꯕꯜ ꯃꯈꯣꯏꯅ ꯊꯝꯃꯝꯕ ꯑꯗꯨꯒꯤ ꯆꯥꯗꯥ ꯅꯧꯗꯥꯁꯤꯡ ꯑꯗꯨꯅ ꯑꯩꯈꯣꯏꯅ ꯀꯩꯗꯧꯕꯒꯤ ꯀꯟꯕ ꯉꯝꯃꯣꯏꯗꯣꯏꯅꯣ? ꯑꯗꯨꯅꯦ꯫ ꯑꯗꯨꯗꯤ ꯀꯩꯗꯧꯔꯦ? ꯔꯤꯁꯣꯔꯁ ꯃꯣꯕꯤꯂꯥꯏꯖꯦꯁꯟꯁꯦ ꯁꯤꯗ ꯂꯩꯔꯦꯀꯣ꯫ ꯑꯗꯨ ꯀꯗꯥꯏꯗ? ꯀꯝꯃꯨꯅꯤꯇꯤꯗꯒꯤ, ꯈꯨꯟꯅꯥꯏꯗꯒꯤ ꯂꯧꯈꯠꯀꯗꯧꯕ꯫ ꯑꯅꯤꯁꯨꯕꯅ ꯒꯣꯔꯃꯦꯟ ꯅꯠꯇ꯭ꯔꯒ ꯅꯟ ꯒꯣꯔꯃꯦꯟ ꯑꯦꯖꯦꯟꯁꯤ꯫ ꯈ꯭ꯋꯥꯏꯗꯒꯤ ꯂꯥꯏꯕ ꯔꯤꯁꯣꯔꯁ ꯃꯣꯕꯤꯂꯥꯏꯖꯦꯁꯟꯁꯦ, for any program to sustain, one must learn to mobilize resource from the community ꯁꯤꯅꯦꯕ꯫ ꯉꯁꯤ ꯇꯥꯃꯣꯗꯩ ꯑꯗꯨꯝ ꯍꯧꯕꯤꯔꯣ ꯀꯩꯅꯣ꯫ ꯇꯥꯃꯣꯗꯩ ꯑꯗꯨꯝ ꯍꯧꯕꯤꯕ ꯌꯥꯔꯦ꯫ ꯑꯉꯝꯕ ꯑꯃ ꯇꯥꯃꯣꯅ ꯇꯧꯕꯤꯔꯝꯕ ꯌꯥꯔꯦꯅ, ꯍꯤꯡꯍꯟꯅꯕ ꯌꯥꯔꯕ ꯄꯥꯝꯕꯩꯗꯣ꯫ ꯇꯧꯕꯇꯗꯤ ꯃꯗꯨ ꯄꯕ꯭ꯂꯤꯛ ꯗꯣꯃꯦꯟꯗ ꯊꯝꯕꯤꯌꯣꯕ, ꯇꯧꯁꯟꯅꯕꯤꯒꯅꯣꯕ꯫ ꯑꯩꯈꯣꯏꯗ ꯌꯥꯝ ꯂꯨꯔꯤꯁꯦ ꯑꯣꯗꯤꯠ ꯂꯩꯇꯕꯁꯤꯅꯦꯕ꯫ ꯑꯗꯨꯅ ꯀꯩꯗꯧꯔꯦ? ꯐꯣꯔ ꯑꯦꯅꯤ ꯄ꯭ꯔꯣꯒ꯭ꯔꯥꯝ, ꯑꯦꯅꯤ ꯄ꯭ꯔꯣꯒ꯭ꯔꯥꯝ ꯑꯃ ꯁꯤꯟꯕ ꯃꯇꯝꯗ ꯈ꯭ꯋꯥꯏꯗꯒꯤ ꯂꯥꯏꯕ ꯔꯤꯁꯣꯔꯁ ꯃꯣꯕꯤꯂꯥꯏꯖꯦꯁꯟꯁꯦ ꯍꯤꯡꯍꯟꯅꯕ, ꯕꯤꯗ꯭ꯌꯥ ꯍꯤꯡꯍꯟꯅꯕ ꯑꯔꯥꯏꯕ ꯄꯥꯝꯕꯩꯗꯤ ꯀꯝꯃꯨꯅꯤꯇꯤꯗꯨꯗ ꯊꯥꯖꯍꯜꯂꯒ, ꯂꯩꯀꯥꯏꯗ ꯊꯥꯖꯍꯜꯂꯒ, ꯃꯁꯤꯒꯤ ꯕꯤꯗ꯭ꯌꯥꯁꯦ ꯑꯩꯈꯣꯏꯒꯤ ꯁꯛꯇꯝ ꯀꯜꯂꯒ ꯂꯥꯛꯄꯅꯤ꯫ ꯑꯩꯈꯣꯏꯒꯤ ꯁꯛꯇꯝ ꯉꯁꯤꯗꯤ ꯀꯨꯀꯤꯅ ꯀꯨꯀꯤ ꯍꯤꯜ ꯄꯦꯖ ꯀꯧꯕꯗꯨꯅ ꯑꯩꯈꯣꯏꯒꯤ ꯍꯧꯔꯛꯐꯝ ꯀꯗꯥꯏꯗ ꯂꯩꯒꯦ? ꯃꯇꯝꯗꯨꯗ ꯑꯩ ꯊꯣꯛꯑꯒ ꯃꯤꯑꯣꯏ 1,47,000 ꯑꯩ ꯎꯄꯥꯏ ꯂꯩꯇꯕꯗꯒꯤ ꯊꯣꯛꯈꯤꯕꯅꯤ꯫ ꯑꯩ ꯊꯣꯛꯐꯝ ꯊꯣꯛꯇꯕꯅꯤ, ꯃꯅꯤꯄꯨꯔ ꯏꯟꯇꯔꯅꯦꯁꯅꯦꯜ ꯌꯨꯅꯤꯚꯔꯁꯤꯇꯤꯅ ꯑꯌꯥꯕ ꯄꯤꯕꯁꯤꯗ꯫ ꯑꯗꯨꯕꯨ ꯔꯤꯁꯛ ꯑꯃ ꯂꯧꯔꯒ ꯅꯣꯏ ꯊꯣꯛꯑꯣꯅ VC ꯑꯣꯖꯥ ꯗꯥꯏꯔꯦꯛꯇꯔꯁꯨ ꯐꯝꯕꯤꯔꯤ꯫ ꯑꯗꯨꯅ ꯊꯣꯛꯑꯣ ꯉꯥꯡꯒꯗꯕꯅꯤ ꯍꯥꯏꯔꯒ ꯑꯩꯈꯣꯏꯒꯤ ꯍꯧꯔꯛꯐꯝꯁꯦ ꯃꯇꯝꯗꯨꯗ ꯑꯩꯈꯣꯏ ꯈꯨꯟꯅꯥꯏꯂꯣꯏ ꯂꯩꯔꯝꯃꯤ, ꯑꯩꯈꯣꯏꯒꯤ ꯁꯤꯡꯂꯨꯞ ꯂꯩꯔꯝꯃꯤ꯫ ꯑꯩꯈꯣꯏꯒꯤ ꯁꯤꯡꯂꯨꯞꯁꯦ ꯆꯍꯤ 17ꯇꯩꯅ 60 ꯐꯥꯎꯕꯗ ꯂꯩꯕꯁꯤꯡꯁꯤꯅ ꯅꯤꯡꯊꯧꯗ ꯍꯧꯅꯔꯨꯕ ꯇꯧꯗꯨꯅ ꯈꯨꯠꯁꯨꯃꯟꯁꯤꯅ ꯈꯁꯅꯥ ꯑꯣꯏꯅ ꯊꯤꯕꯒꯤ ꯃꯑꯣꯡꯁꯦ ꯁꯤꯡꯂꯨꯞꯁꯦ ꯁꯨꯃꯥꯏꯅ ꯂꯩꯔꯝꯕ ꯄꯣꯠꯁꯦ ꯀꯔꯤꯒꯤꯗꯃꯛꯇ ꯑꯩꯈꯣꯏ ꯑꯁꯨꯛ ꯍꯦꯟꯅ ꯑꯩꯈꯣꯏ ꯑꯣꯐꯤꯁꯥꯔ ꯃꯌꯥꯝ ꯌꯥꯎꯔꯦ, ꯇꯥꯃꯣ ꯂꯩꯔꯦ, ꯒꯣꯔꯃꯦꯟꯒꯤ ꯂꯥꯛꯂꯦ, ꯑꯗꯩ ꯒꯨꯔꯨ ꯁꯤꯛꯁꯥ ꯄꯔꯝꯄꯔꯥ ꯄꯥꯕꯨꯡ ꯂꯥꯈꯄꯇꯤ ꯂꯩꯔꯦ, ꯑꯩꯈꯣꯏ ꯂꯩꯔꯦ, ꯑꯗꯩ ꯑꯦꯐꯤꯂꯤꯌꯦꯁꯟ ꯇꯧꯅꯕ ꯌꯨꯅꯤꯚꯔꯁꯤꯇꯤ ꯂꯩꯔꯦ꯫ ꯁꯤ ꯃꯇꯥꯡꯗ ꯑꯣꯖꯥ ꯃꯌꯥꯝꯁꯦ 10,000 10,000ꯗ ꯑꯣꯏꯔꯁꯨ, 5 5ꯗ, ꯁꯨꯞꯅꯒꯤ ꯂꯨꯄꯥ ꯂꯨꯄꯥꯗ ꯑꯣꯏꯔꯒꯁꯨ, ꯕꯦꯗ ꯃꯔꯨꯋꯥꯅ ꯃꯄꯥꯟ ꯀꯥꯡꯖꯩꯕꯨꯡ ꯂꯨꯄꯥ ꯂꯨꯄꯥ ꯈꯥꯏꯔꯒ ꯈꯥꯏꯔꯝꯕꯗꯤ ꯉꯥꯏꯔꯣ, ꯕꯤꯗ꯭ꯌꯥꯕꯂꯥ ꯑꯃ ꯑꯃꯗ ꯑꯩꯈꯣꯏꯅ ꯀꯩꯗꯧꯕꯒꯤ ꯅꯤꯟꯗꯥ ꯇꯧꯒꯗꯧꯔꯤꯅꯣꯕ? ꯑꯗꯨꯅ ꯈ꯭ꯋꯥꯏꯗꯒꯤ ꯂꯥꯏꯕ ꯄꯥꯝꯕꯩꯁꯦ ꯂꯩꯀꯥꯏ ꯀꯝꯃꯨꯅꯤꯇꯤꯁꯤꯕꯨ ꯊꯥꯖꯍꯜꯂꯀꯥꯟꯗ ꯃꯣꯕꯤꯂꯥꯏꯁ ꯇꯧꯕꯁꯤꯅ ꯈ꯭ꯋꯥꯏ ꯋꯥꯟ ꯑꯣꯐ the best ꯃꯣꯕꯤꯂꯥꯏꯖꯦꯁꯟꯁꯦ꯫ Organisation ꯑꯃ, ꯕꯤꯗ꯭ꯌꯥꯂꯌ ꯑꯃ ꯍꯤꯡꯒꯠꯅꯕ ꯑꯔꯥꯟꯕꯁꯦ ꯁꯤ ꯉꯁꯥꯏꯒꯤ ꯀꯝꯃꯨꯅꯤꯇꯤꯗꯒꯤ ꯃꯣꯕꯤꯂꯥꯏꯁ ꯇꯧꯕꯁꯤꯅ ꯈ꯭ꯋꯥꯏꯗꯒꯤ, ꯒꯣꯔꯃꯦꯟꯒꯤꯗꯤ ꯃꯇꯝ ꯆꯪꯉꯦꯕ, ꯁꯣꯏꯗꯅ ꯔꯤꯀꯣꯛꯅꯥꯏꯁ ꯇꯧꯒꯅꯤ, ꯈꯣꯏꯗꯅ, ꯑꯗꯨꯒ ꯌꯨꯅꯤꯚꯔꯁꯤꯇꯤꯁꯨ ꯂꯩꯔꯦ꯫ ꯑꯗꯨꯕꯨ ꯀꯝꯃꯨꯅꯤꯇꯤꯗꯒꯤ ꯁꯁꯇꯦꯟ ꯇꯧꯅ ꯈ꯭ꯋꯥꯏꯗꯒꯤ ꯂꯥꯏꯕꯗꯤ ꯄꯦꯇ꯭ꯔꯣꯟ ꯃꯦꯝꯕꯔꯁꯤꯡꯁꯤꯅ ꯑꯉꯝ ꯃꯇꯦꯡ ꯍꯧꯔꯕ ꯃꯇꯨꯡꯗ ꯑꯩꯈꯣꯏꯒꯤ ꯁꯨꯒꯤ ꯀꯣꯔꯄꯣꯔꯦꯠ ꯐꯟꯁꯤꯃ ꯂꯩꯔꯦ꯫ ꯂꯥꯛꯀꯗꯧꯔꯤꯕ ꯑꯩꯈꯣꯏꯒꯤ ꯑꯣꯖꯥꯁꯤꯡꯁꯦ ꯒꯨꯔꯨ ꯁꯤꯛꯁꯥ ꯄꯔꯝꯄꯔꯥꯅꯤ, ꯇꯣꯂꯣꯞ ꯄꯤꯗꯕꯗꯤ ꯌꯥꯔꯣꯏ꯫ ꯑꯣꯅꯣꯔꯦꯔꯤꯌꯝꯁꯦ ꯌꯥꯝꯗ꯭ꯔꯕꯗ 250ꯗꯒꯤꯅ 500 ꯄꯤꯒꯗꯕꯅꯤ꯫ ꯁꯤꯒꯨꯝꯕ ꯐꯤꯕꯝꯁꯦ ꯄꯤꯕꯗ ꯃꯇꯝꯗ ꯑꯣꯖꯥꯅ ꯃꯁꯤꯡ ꯈꯪꯗꯅ ꯂꯥꯛꯀꯅꯤ, ꯁꯥꯇ꯭ꯔꯁꯨ ꯂꯥꯛꯀꯅꯦꯕ꯫ ꯑꯗꯨꯅꯗꯤ ꯑꯩꯈꯣꯏꯒꯤ ꯒꯨꯔꯨꯁꯤꯅ ꯑꯩꯈꯣꯏꯗ ꯂꯝꯕꯤ ꯑꯃꯗꯤ ꯄꯤꯔꯝꯃꯦꯕ꯫ ꯂꯝꯕꯤ ꯄꯤꯅꯕꯒꯤ ꯂꯝꯕꯤꯗꯣ ꯉꯁꯤꯗꯤ ꯑꯩꯒꯤ ꯑꯣꯖꯥ ꯏꯕꯨꯡꯉꯣ, ꯑꯣꯖꯥ ꯀꯦꯟꯅ ꯑꯏꯕ ꯑꯣꯏꯅ ꯂꯥꯏꯔꯤꯛ ꯑꯣꯏꯅꯁꯨ ꯐꯣꯡꯗꯣꯛꯑꯦ꯫ ꯑꯗꯨꯒ ꯑꯩꯈꯣꯏ ꯃꯅꯤꯄꯨꯔ ꯌꯨꯅꯤꯚꯔꯁꯤꯇꯤꯅ ꯁꯤꯟꯕ ꯑꯩꯈꯣꯏꯒꯤ ꯃꯔꯤꯁꯨꯕ, ꯑꯍꯨꯝꯁꯨꯕ ꯇꯧꯈ꯭ꯔꯦꯀꯣ, ꯃꯔꯤꯁꯨꯕ Third International Oral Language or Spoken Literature Documentary Film Festival ꯑꯩꯈꯣꯏ ꯇꯧꯔꯅꯤ꯫ ꯁꯤꯗꯩꯗ ꯄꯥꯕꯨꯡꯁꯤꯒꯤ, ꯒꯨꯔꯨ ꯂꯛꯁꯃꯟꯁꯤꯒꯤ ꯑꯣꯏꯕ ꯗꯣꯀꯨꯃꯦꯟꯇ꯭ꯔꯤꯁꯦ ꯑꯩꯈꯣꯏ ꯁ꯭ꯀ꯭ꯔꯤꯅꯤꯡ ꯇꯧꯔꯅꯦꯕ ꯁꯤ꯫ ꯃꯔꯝꯗꯤ ꯄꯥꯕꯨꯡꯅ ꯑꯩꯈꯣꯏꯗ ꯄꯤꯔꯛꯑꯦ, ꯄꯤꯔꯛꯑꯕꯅꯤ, ꯑꯣꯊꯣꯔꯥꯏꯁ ꯇꯧꯔꯕꯅꯤꯅ NETVꯗꯁꯨ ꯑꯩꯈꯣꯏ ꯊꯥꯔꯅꯦꯕ꯫ ꯑꯗꯨꯅ ꯍꯤꯡꯍꯟꯅꯕꯒꯤ ꯑꯔꯥꯏꯕ ꯄꯥꯝꯕꯩꯁꯦ ꯉꯁꯥꯏꯒꯤ ꯀꯝꯃꯨꯅꯤꯇꯤꯁꯤꯅꯤ ꯈ꯭ꯋꯥꯏꯗꯒꯤ ꯃꯔꯨ ꯑꯣꯏꯕꯅꯤ꯫ ꯀꯝꯃꯨꯅꯤꯇꯤꯅ ꯁꯄꯣꯔꯠ ꯍꯦꯛ ꯇꯧꯔꯕ, ꯁꯤꯗ ꯂꯩꯔꯤꯕ ꯃꯌꯥꯝꯁꯤꯅ ꯍꯦꯛ ꯊꯥꯖꯔꯒ ꯍꯦꯛ ꯔꯤꯁꯣꯔꯁ ꯃꯣꯕꯤꯂꯥꯏꯁ ꯇꯧꯕ ꯃꯇꯝꯗ ꯏꯟꯁꯇꯤꯇ꯭ꯌꯨꯠꯁꯦ ꯍꯤꯡꯉꯕꯅꯦ ꯍꯥꯏꯅ ꯈꯟꯕꯤꯌꯨ꯫ ꯋꯥꯐꯝ ꯑꯁꯤ ꯍꯥꯏꯖꯕꯒ ꯂꯣꯏꯅꯅ ꯂꯥꯏ ꯈꯨꯔꯨꯝꯂꯕ ꯏꯄꯥ ꯏꯇꯣꯟꯁꯤꯡ, ꯑꯗꯨꯒ ꯏꯔꯛꯇ ꯂꯦꯡꯁꯤꯟꯕꯤꯔꯕ ꯑꯍꯜ ꯂꯃꯟ ꯒꯨꯔꯨꯁꯤꯡ, ꯑꯩꯈꯣꯏꯕꯨ ꯄꯣꯛꯄ ꯌꯥꯕꯤꯔꯤꯕ ꯑꯩꯒꯤ ꯏꯆꯤꯟ ꯏꯅꯥꯎꯁꯤꯡ, ꯑꯗꯨꯒ ꯅꯣꯔꯠ ꯏꯁ ꯋꯤꯟꯗꯣ TVꯅ ꯑꯩꯈꯣꯏꯒꯤ ꯂꯥꯏꯚꯇ ꯁꯟꯗꯣꯛꯄꯤꯔꯤꯕ, ꯑꯗꯨꯒ ꯄꯨꯝꯅꯃꯛꯄꯨ ꯏꯃꯥ ꯏꯕꯦꯟꯁꯤꯡ, ꯊꯧꯅꯥ ꯐꯔꯕ ꯑꯩꯈꯣꯏꯒꯤ ꯉꯝꯈꯩ ꯉꯥꯛꯏꯕ ꯑꯩꯈꯣꯏꯒꯤ 22,327 ꯁ꯭ꯀ꯭ꯋꯥꯔ ꯀꯤꯂꯣꯃꯤꯇꯔ ꯉꯝꯈꯩ ꯄꯥꯛ ꯆꯥꯎꯔꯕ ꯑꯗꯨꯒꯤ ꯏꯅꯤꯡꯊꯧ 77ꯅ ꯑꯩꯈꯣꯏꯁꯦ ꯉꯥꯛꯄꯅꯤ꯫ ꯍꯧꯖꯤꯛ 78, 79ꯁꯨꯕ ꯇꯥꯏꯇꯨꯂꯔ ꯀꯤꯡ ꯂꯩꯔꯤ꯫ ꯑꯗꯨꯅ ꯑꯩꯈꯣꯏꯒꯤ ꯉꯝꯈꯩ ꯀꯥꯏꯕ ꯌꯥꯔꯣꯏ꯫ ꯑꯗꯨꯒ ꯊꯋꯥꯏꯅ ꯄꯣꯟꯊꯥ ꯑꯣꯏꯈꯤꯕꯁꯤꯡ ꯑꯗꯨꯗ ꯃꯣꯏꯒꯤ ꯇꯪꯗꯨ ꯂꯩꯇꯥꯅ ꯂꯩꯕ ꯑꯣꯏꯔꯁꯅꯨ ꯍꯥꯏꯕ ꯋꯥꯐꯝꯁꯦ ꯊꯝꯕꯒ, ꯒꯨꯔꯨ ꯂꯛꯁꯃꯟꯕꯨ ꯁꯤꯟꯕꯤ ꯂꯥꯡꯕꯤꯔꯤꯕ ꯑꯩꯒꯤ ꯄꯥꯕꯨꯡꯁꯤꯡ, ꯑꯩꯒꯤ ꯑꯍꯜ ꯂꯃꯟꯁꯤꯡ, ꯑꯩꯒꯤ ꯏꯆꯤꯟ ꯏꯅꯥꯎꯁꯤꯡ, ꯑꯩꯒꯤ ꯏꯅꯥꯎ ꯁꯨꯟꯗꯔ, ꯃꯈꯣꯏꯅꯅꯤ ꯑꯩꯒꯤ ꯉꯁꯤ ꯀꯅꯦꯛ ꯇꯧꯕꯤꯔꯛꯏꯁꯦ꯫ ꯄꯨꯟꯅ ꯃꯁꯤ ꯑꯣꯏꯔꯒꯗꯤ ꯄꯨꯟꯅ ꯄꯨꯟꯅ ꯈꯣꯡꯖꯪ ꯑꯃ, ꯈꯣꯡꯖꯪ ꯍꯥꯏꯕꯗꯤꯀꯣ, ꯑꯩꯈꯣꯏꯒꯤ ꯅꯨꯡꯒꯤ ꯑꯣꯏꯕ ꯈꯣꯡꯖꯪꯅꯤ, ꯄꯥꯟꯒꯤ ꯈꯣꯡꯖꯪꯅꯤ꯫ ꯄꯥꯟꯒꯤ ꯑꯣꯏꯕ ꯈꯣꯡꯖꯪꯗꯤ ꯁ꯭ꯇ꯭ꯔꯥꯏꯛ ꯇꯧꯕꯤꯔꯛꯑꯅꯨ꯫ ꯄꯤꯔꯒ ꯍꯥꯏꯕ ꯄꯣꯠꯁꯦ ꯁ꯭ꯇ꯭ꯔꯥꯏꯛ ꯇꯧꯕꯤꯒꯅꯣꯕ꯫ ꯄꯤꯗꯧ ꯂꯩꯔꯕ ꯄꯣꯠꯇ ꯁ꯭ꯇ꯭ꯔꯥꯏꯛ ꯇꯧꯕꯤꯒꯅꯣꯕ꯫ ꯐꯪꯗꯧ ꯂꯩꯔꯕ ꯁ꯭ꯇ꯭ꯔꯥꯏꯛꯇ, ꯁꯤ ꯐꯪꯗꯧ ꯂꯩꯔꯕ ꯄꯣꯠꯁꯛ ꯑꯃꯅꯤ, ꯁ꯭ꯇ꯭ꯔꯥꯏꯛ ꯇꯧꯗꯕꯤꯗ ꯑꯩꯈꯣꯏ ꯆꯦ ꯏꯕꯁꯤ ꯌꯥꯗꯦ, ꯗꯣꯀꯨꯃꯦꯟ ꯆꯦ ꯏꯕꯤꯌꯣꯕ꯫ ꯆꯦ ꯍꯥꯏꯕꯗꯤ DPR ꯁꯦꯝꯕꯤꯔꯣ, DPRꯁꯦ ꯑꯗꯨꯝ ꯃꯇꯦꯡ ꯄꯥꯡꯖꯔꯒꯦ, DPRꯁꯦ ꯊꯥꯒꯠꯄꯤꯔꯒ ꯀꯟꯁꯔꯟ ꯑꯩꯈꯣꯏ ꯌꯨꯅꯤꯚꯔꯁꯤꯇꯤꯒꯤ ꯑꯣꯏꯅꯗꯤ ꯑꯩꯈꯣꯏꯒꯤ ꯍꯧꯖꯤꯛ ꯗꯥꯏꯔꯦꯛꯇꯔ ꯂꯩꯖꯔꯦ, ꯑꯩ ꯗꯤꯟ ꯂꯩꯖꯔꯦ, ꯑꯩꯈꯣꯏꯅ ꯑꯦꯄ꯭ꯔꯨꯞ ꯇꯧꯕ ꯃꯇꯝꯗ ꯑꯦꯐꯤꯂꯤꯌꯦꯁꯟ ꯄꯤꯕ ꯑꯗꯨꯝ ꯉꯝꯃꯅꯤ꯫ ꯑꯦꯠꯂꯤꯁ ꯁꯥꯇ꯭ꯔ 20, 30ꯗꯨꯗꯤ ꯍꯦꯛ ꯂꯩꯕ ꯃꯇꯝꯗ꯫ ꯌꯨꯅꯤꯚꯔꯁꯤꯇꯤ ꯑꯣꯏꯅꯗꯤ ꯑꯩꯈꯣꯏ ꯄ꯭ꯔꯣꯕ꯭ꯂꯦꯝ ꯂꯩꯇ꯭ꯔꯦ꯫ ꯒꯣꯔꯃꯦꯟꯒꯤ ꯑꯣꯏꯅꯗꯤ ꯇꯥꯃꯣꯅ ꯑꯗꯨꯝ ꯇꯥꯃꯣꯒꯤ ꯑꯣꯏꯕ ꯋꯥ ꯑꯗꯨꯝ ꯁꯣꯏꯗꯅ ꯍꯥꯏꯔꯛꯑꯅꯤ, ꯑꯩꯅ ꯍꯥꯏꯕ ꯉꯝꯕ ꯅꯠꯇꯦ꯫ ꯃꯔꯝꯗꯤ ꯇꯥꯃꯣꯒꯤ ꯑꯣꯏꯕꯁꯨ ꯀꯩꯅꯣ ꯑꯆꯧꯕ ꯋꯥꯐꯝ ꯑꯃ ꯂꯩꯔꯦ꯫ ꯑꯗꯨꯅ ꯋꯥꯐꯝ ꯑꯁꯤ ꯊꯝꯖꯔꯒ ꯑꯩꯈꯣꯏꯒꯤ ꯏꯪꯊꯕ, ꯁꯥꯟꯇꯤ ꯂꯩꯕ ꯄꯨꯝꯅꯃꯛ ꯄꯨꯔꯛꯑꯁꯅꯨ꯫ ꯍꯥꯟꯅꯒꯤ ꯒꯨꯔꯨ ꯁꯤꯛꯁꯥ ꯄꯔꯝꯄꯔꯥ ꯃꯇꯝ ꯑꯗꯨꯗꯤ ꯈꯠꯅꯕꯒꯤ ꯀꯩꯅꯣꯁꯦ ꯂꯩꯔꯝꯗꯦ꯫ ꯃꯥꯒꯤ ꯃꯌꯥꯝꯕꯗꯨ ꯍꯥꯠꯇ ꯌꯥꯗꯗꯅ ꯃꯅꯥꯎ ꯏꯕꯨꯡꯉꯣꯁꯤꯅ ꯍꯥꯠꯄ ꯃꯇꯝꯗ ꯏꯌꯥꯝꯕ ꯈꯨꯠꯁꯨ ꯊꯥꯡꯂꯦꯟꯁꯤꯅ ꯊꯧꯒꯜꯖꯔꯦ ꯍꯥꯏꯔꯒ ꯊꯥꯡꯅ ꯌꯥꯟꯈꯤꯕ ꯑꯗꯨꯒꯨꯝꯕ ꯏꯄꯥ ꯏꯄꯨꯁꯤꯡꯅꯦꯕ ꯑꯩꯈꯣꯏꯒꯤꯗꯤ꯫ ꯍꯥꯠꯇ ꯌꯥꯗꯗꯅ ꯍꯥꯠꯄ, ꯅꯤꯡꯊꯧ ꯁꯦꯝꯕ ꯌꯥꯎꯕ ꯃꯇꯝꯗ ꯃꯌꯥꯝꯕꯁꯦ ꯍꯥꯠꯇꯕ ꯌꯥꯗꯕꯗꯨꯗ ꯃꯅꯥꯎ ꯏꯕꯨꯡꯉꯣꯗꯨꯅ, "ꯑꯩꯒꯤꯗꯤ, ꯑꯩꯁꯤ ꯅꯅꯥꯎ ꯏꯕꯨꯡꯉꯣ ꯁꯅꯥꯎꯇꯣꯟ, ꯑꯩꯗꯤ ꯎꯄꯥꯏ ꯂꯩꯇ꯭ꯔꯦ, ꯏꯌꯥꯝꯕꯁꯦ ꯑꯩꯒꯤ ꯈꯨꯠꯁꯨ ꯊꯥꯡꯁꯤꯅ ꯊꯧꯒꯜ ꯇꯧꯗꯕ ꯌꯥꯗ꯭ꯔꯦ" ꯍꯥꯏꯔꯒ ꯂꯩꯕꯥꯛ ꯃꯤꯌꯥꯝꯅ ꯌꯥꯗ꯭ꯔꯦ, ꯄꯣꯊꯥꯕꯤꯔꯣ ꯍꯥꯏꯔꯒ ꯉꯛꯂꯦꯟꯁꯤꯅ, ꯈꯨꯠꯁꯨ ꯊꯥꯡꯂꯦꯟꯁꯤꯅ ꯃꯁꯥꯅ ꯌꯥꯅ ꯀꯛꯈꯤꯕꯒꯤ ꯋꯥꯔꯤ ꯂꯩꯕ, ꯑꯗꯨꯒꯨꯝꯕ ꯌꯥꯝꯅ ꯗꯤꯁꯤꯄ꯭ꯂꯤꯟ ꯂꯩꯕ, ꯃꯣꯔꯦꯂꯤꯇꯤ ꯂꯩꯕ, ꯑꯗꯨꯒꯨꯝꯕ ꯍꯧꯅꯔꯨꯕ ꯇꯧꯗꯨꯅ ꯑꯩꯈꯣꯏꯒꯤ ꯂꯨꯞ ꯀꯥꯔꯝꯃꯤꯁꯦ, ꯂꯥꯂꯨꯞ ꯀꯥꯕ ꯍꯥꯏꯕꯁꯤ ꯆꯍꯤ 17ꯇꯒꯤꯅ 60 ꯐꯥꯎꯕꯗ ꯍꯧꯅꯔꯨꯕ ꯇꯧꯗꯅ ꯈꯨꯟꯅꯥꯏ ꯂꯣꯟ ꯁꯦꯝꯒꯠꯂꯝꯕ ꯑꯗꯨꯒꯨꯝꯕ ꯀꯜꯂꯒ ꯂꯥꯛꯈꯤꯕ ꯅꯤꯡꯊꯧ 77, ꯍꯧꯖꯤꯛꯅ 79 ꯁꯨꯔꯕ ꯎꯄꯦꯟꯗ꯭ꯔꯣꯒꯤ ꯃꯊꯪꯗ ꯏꯅꯤꯡꯊꯧ ꯂꯩꯔꯦ꯫ ꯑꯗꯨꯒꯨꯝꯕ ꯉꯁꯤꯒꯤ ꯉꯝꯈꯩ ꯀꯩꯁꯨ ꯀꯥꯏꯔꯣꯏ꯫ ꯑꯗꯨꯒ ꯉꯁꯤ ꯁꯤꯟꯕꯤꯔꯕꯁꯤꯅ ꯑꯩꯈꯣꯏ ꯑꯃꯨꯛ ꯍꯤꯡꯍꯜꯂꯒꯅꯤ꯫ ꯅꯥꯠꯇ ꯒꯨꯔꯨ ꯃꯅꯤꯄꯨꯔ ꯁꯪꯒꯤꯠ ꯅꯥꯇ ꯃꯍꯥꯕꯤꯗ꯭ꯌꯥꯂꯌ ꯁꯣꯏꯗꯅ ꯍꯤꯡꯒꯅꯤ, ꯍꯤꯡꯗꯕꯁꯨ ꯌꯥꯔꯣꯏ꯫ ꯉꯁꯤ ꯂꯦꯡꯁꯤꯜꯂꯤꯕ, ꯗꯥꯏꯁꯇ ꯂꯦꯡꯁꯤꯜꯂꯤꯕ ꯏꯆꯤꯟ ꯏꯅꯥꯎ, ꯑꯗꯨꯒ ꯑꯩꯒꯤ ꯏꯌꯥꯝꯕꯁꯤꯡ ꯑꯁꯤꯅ ꯄꯦꯇ꯭ꯔꯣꯟ ꯃꯦꯝꯕꯔ ꯁꯣꯏꯗꯅ ꯑꯣꯏꯕꯤꯒꯅꯤ꯫ ꯁꯣꯏꯗꯅ ꯑꯣꯏꯔꯕ, ꯃꯣꯏꯅ ꯑꯣꯏꯔꯕ ꯄꯩꯁꯥꯁꯨ ꯂꯩꯔꯅꯤ, ꯒꯣꯔꯃꯦꯟꯅꯁꯨ ꯌꯥꯔꯅꯤ ꯍꯥꯏꯕ ꯋꯥꯐꯝꯁꯤ ꯊꯝꯖꯔꯒ, ꯒꯨꯔꯨ ꯑꯩꯈꯣꯏꯅꯗꯤ ꯁꯛ ꯎꯖꯍꯧꯖꯕ ꯑꯩꯒꯤ ꯒꯨꯔꯨ ꯂꯛꯁꯃꯟ, ꯑꯗꯨꯒ ꯂꯥꯏꯁ꯭ꯔꯝ ꯂꯣꯈꯣꯟ, ꯑꯗꯨꯒ ꯃꯁꯤꯒꯤ ꯃꯆꯥ ꯏꯕꯨꯡꯉꯣꯁꯤꯡ, ꯑꯗꯨꯒ ꯃꯁꯤꯕꯨ ꯁꯦꯝꯕꯤꯔꯛꯂꯤꯕ ꯃꯥꯒꯤ ꯇꯨꯡ ꯏꯟꯅꯕꯁꯤꯡ, ꯃꯥꯕꯨ ꯊꯥꯖꯕꯤꯗꯨꯅ ꯇꯧꯔꯤꯕ ꯑꯩꯈꯣꯏꯒꯤ ꯁꯪꯁꯀ꯭ꯔꯤꯇꯤ ꯅꯥꯠꯄꯨ ꯉꯥꯛꯄꯤꯔꯤꯕ ꯑꯩꯒꯤ ꯏꯆꯤꯟ ꯏꯅꯥꯎꯁꯤꯡ, ꯂꯝꯗꯝꯁꯤꯒꯤ ꯏꯃꯥ ꯏꯕꯦꯟ ꯄꯨꯝꯅꯃꯛꯄꯨꯁꯨ ꯑꯩ ꯈꯨꯔꯨꯝꯖꯕꯒ ꯂꯣꯏꯅꯅ ꯑꯩꯒꯤ ꯋꯥꯍꯩ ꯇꯦꯟꯁꯤꯟꯖꯒꯦ꯫ ꯈꯨꯔꯨꯝꯖꯔꯤ꯫ ꯊꯥꯒꯠꯆꯔꯤ꯫ ꯌꯥꯝꯅ ꯅꯨꯡꯉꯥꯏꯕ, ꯃꯔꯤꯛ ꯆꯨꯝꯕ, ꯑꯩꯈꯣꯏꯗ ꯌꯥꯝꯅ ꯃꯔꯨ ꯑꯣꯏꯕ ꯃꯃꯜ ꯌꯥꯝꯕ ꯄꯥꯎꯇꯥꯛ ꯀꯌꯥ, ꯀꯜꯆꯔꯦꯜ ꯑꯩꯈꯣꯏ ꯔꯤꯁꯣꯔꯁꯦꯁ, ꯑꯩꯈꯣꯏ ꯃꯅꯤꯄꯨꯔ ꯁꯪꯒꯤꯠ ꯅꯥꯇ ꯃꯍꯥꯕꯤꯗ꯭ꯌꯥꯂꯌꯗꯤ ꯃꯗꯨꯒꯤ ꯃꯦꯟ ꯄꯥꯋꯔ ꯔꯤꯁꯣꯔꯁꯇꯤ in the field of cultureꯗꯤ ꯌꯥꯝꯅ ꯂꯩꯔꯦ꯫ ꯀꯔꯤꯒꯤꯗꯃꯛꯇ? ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯁꯤ ꯆꯥꯎꯈꯠꯂꯣꯏꯗꯣꯏꯅꯣ ꯍꯥꯏꯕ ꯋꯥꯐꯝ ꯀꯌꯥ ꯑꯃꯁꯨ ꯊꯝꯕꯤꯔꯕꯒꯤꯗꯃꯛꯇ ꯑꯃꯨꯛ ꯍꯟꯅ ꯑꯩꯈꯣꯏꯒꯤ ꯄ꯭ꯔꯣꯐꯦꯁꯔ ꯆꯟꯗ꯭ꯔꯃꯅꯤ ꯊꯣꯛꯆꯣꯝꯕꯨ ꯑꯃꯨꯛ ꯍꯟꯅ ꯊꯥꯒꯠꯆꯔꯤ꯫ ꯑꯗꯨꯒ ꯇꯥꯛꯄꯤꯔꯛꯄꯒꯤ ꯃꯇꯨꯡ ꯏꯟꯅ ꯑꯩꯈꯣꯏ ꯉꯁꯥꯏ ꯑꯣꯖꯥ ꯆꯟꯗ꯭ꯔꯃꯅꯤꯅ ꯊꯝꯕꯤꯈꯤꯕꯗꯁꯨ ꯑꯦꯐꯤꯂꯤꯌꯦꯁꯟꯒꯤꯗꯃꯛꯇꯗꯤ ꯃꯅꯤꯄꯨꯔ ꯏꯟꯇꯔꯅꯦꯁꯅꯦꯜ ꯌꯨꯅꯤꯚꯔꯁꯤꯇꯤꯗ ꯑꯩꯈꯣꯏ ꯇꯧꯕ ꯌꯥꯒꯅꯤ꯫ ꯑꯗꯨꯒ ꯑꯃꯨꯛꯁꯨ ꯃꯣꯏ ꯗꯥꯏꯔꯦꯛꯇꯔ ꯑꯃꯔꯖꯤꯠꯅꯁꯨ ꯇꯥꯛꯄꯤꯔꯛꯄꯒꯤ ꯃꯇꯨꯡ ꯏꯟꯅ ꯍꯥꯏꯔꯤꯕ ꯑꯦꯐꯤꯂꯤꯌꯦꯁꯟꯒꯤ ꯆꯥꯔꯖꯁꯦ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯒꯤꯗꯃꯛꯇꯗꯤ ꯀꯔꯤꯃꯠꯇ ꯐ꯭ꯔꯤ ꯑꯣꯐ ꯀꯣꯁꯇ ꯇꯧꯅꯤ ꯍꯥꯏꯕ ꯋꯥꯐꯝ ꯊꯝꯂꯦ꯫ ꯑꯩꯈꯣꯏ ꯃꯁꯤꯒꯤꯗꯃꯛ ꯅꯨꯡꯉꯥꯏꯕ ꯐꯣꯡꯗꯣꯛꯆꯔꯤ꯫ ꯂꯣꯏꯅ ꯂꯣꯏꯅꯅ ꯃꯊꯪꯗ ꯒꯦꯁ ꯑꯣꯐ ꯑꯣꯅꯔꯒꯤ ꯐꯝꯐꯝ ꯂꯥꯡ ꯂꯦꯡꯁꯤꯟꯕꯤꯔꯤꯕ ꯁ꯭ꯔꯤ ꯇꯥꯎꯔꯦꯝ ꯏꯕꯣꯕꯤ, ꯑꯦꯗꯚꯥꯏꯖꯔ, ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯒꯤ ꯑꯩꯈꯣꯏ ꯑꯣꯖꯥ ꯏꯕꯣꯕꯤꯕꯨ ꯋꯥꯍꯩ 5-10ꯗꯪ ꯄꯤꯕꯤꯅꯕꯒꯤꯗꯃꯛꯇ ꯅꯣꯂꯨꯛꯅ ꯀꯧꯁꯤꯟꯖꯔꯤ꯫ ꯉꯁꯤ ꯂꯩꯔꯥꯛ ꯀ꯭ꯂꯕ ꯀ꯭ꯋꯥꯀꯩꯊꯦꯜ ꯂꯩꯃ ꯈꯨꯖꯝ ꯂꯩꯀꯥꯏꯒꯤ ꯍꯣꯜ ꯑꯁꯤꯗ 113ꯁꯨꯕ ꯒꯨꯔꯨ ꯂꯛꯁꯃꯟꯒꯤ ꯃꯄꯣꯛ ꯅꯨꯃꯤꯠꯀꯤ ꯊꯧꯔꯝ ꯄꯥꯡꯊꯣꯛꯄ ꯑꯁꯤꯗ ꯗꯥꯏꯁꯇ ꯂꯦꯡꯁꯤꯟꯕꯤꯔꯤꯕ ꯊꯣꯏꯗꯣꯛ ꯍꯦꯟꯗꯣꯛꯅ ꯏꯀꯥꯏ ꯈꯨꯝꯅꯖꯔꯕ ꯆꯤꯐ ꯒꯦꯁ ꯃꯤꯡ ꯑꯣꯏꯅ ꯄꯟꯖꯔꯕꯗ ꯅꯣꯡꯊꯣꯝꯕꯝ ꯔꯥꯖꯦꯟꯗ꯭ꯔꯣ, ꯐꯥꯎꯟꯗꯔ ꯄ꯭ꯔꯁꯤꯗꯦꯟꯠ ꯑꯃꯁꯨꯡ ꯑꯦꯗꯚꯥꯏꯖꯔ꯫ ꯑꯩꯈꯣꯏꯅ ꯁꯤꯗ ꯁꯝꯖꯤꯟꯖꯔꯒ ꯑꯁꯝꯕꯗ ꯑꯩꯈꯣꯏꯅ ꯏꯆꯝ ꯍꯥꯏꯅ ꯍꯥꯏꯖꯔꯦ꯫ ꯑꯅꯤꯁꯨꯕꯗ ꯆꯤꯐ ꯒꯦꯁ, ꯒꯦꯁ ꯑꯣꯐ ꯑꯣꯅꯔꯗ ꯂꯦꯡꯁꯤꯟꯕꯤꯔꯤꯕ ꯃꯤꯡ ꯑꯣꯏꯅ ꯄꯟꯕꯗ ꯊꯣꯏꯗꯣꯛ ꯍꯦꯟꯗꯣꯛꯅ ꯏꯀꯥꯏ ꯈꯨꯝꯅꯖꯔꯕ ꯒꯨꯔꯨ ꯂꯩꯃꯄꯣꯛꯄꯝ ꯂꯥꯛꯄꯇꯤ, ꯗꯥꯏꯔꯦꯛꯇꯔ, ꯒꯨꯔꯨ ꯒꯨꯂꯥꯄꯤ ꯅꯠ ꯁꯪꯀ꯭ꯔꯤꯇꯟ ꯑꯦꯀꯥꯗꯃꯤ, ꯊꯣꯏꯗꯣꯛ ꯍꯦꯟꯗꯣꯛꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯍꯧꯖꯤꯛꯇ ꯑꯩꯒꯤ ꯃꯥꯡꯗ ꯉꯥꯡꯕꯤꯈꯤꯕ ꯒꯦꯁ ꯑꯣꯐ ꯑꯣꯅꯔꯗ ꯂꯦꯡꯁꯤꯟꯕꯤꯈꯤꯕ ꯃꯤꯡ ꯑꯣꯏꯅ ꯄꯟꯖꯔꯕꯗ ꯄ꯭ꯔꯣꯐꯦꯁꯔ ꯊꯣꯛꯆꯣꯝ ꯆꯟꯗ꯭ꯔꯃꯅꯤ, ꯑꯁꯝꯕꯗ ꯃꯅꯤꯄꯨꯔ ꯏꯟꯇꯔꯅꯦꯁꯅꯦꯜ ꯌꯨꯅꯤꯚꯔꯁꯤꯇꯤ ꯘꯔꯤꯒꯤ ꯄ꯭ꯔꯣꯐꯦꯁꯔ ꯑꯣꯏꯕꯤꯔꯤꯕꯕꯨ ꯊꯣꯏꯗꯣꯛ ꯍꯦꯟꯗꯣꯛꯅ ꯏꯀꯥꯏ ꯈꯨꯝꯅꯕ ꯎꯠꯆꯩ꯫ ꯂꯣꯏꯅꯅ ꯐꯪꯁꯟ ꯑꯁꯤꯒꯤ ꯄ꯭ꯔꯤꯁꯥꯏꯗ ꯇꯧꯒꯗꯧꯔꯤꯕ ꯑꯩꯈꯣꯏꯒꯤ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯒꯤ ꯄ꯭ꯔꯁꯤꯗꯦꯟ ꯑꯦꯜ ꯁꯔꯠꯆꯟꯗ꯭ꯔ, ꯂꯩꯃꯈꯣꯡꯖꯝ ꯁꯔꯠꯆꯟꯗ꯭ꯔꯕꯨ ꯏꯀꯥꯏ ꯈꯨꯝꯅꯕ ꯎꯠꯆꯩ꯫ ꯂꯣꯏꯅ ꯂꯣꯏꯅꯅ ꯑꯩꯈꯣꯏꯒꯤ ꯂꯩꯗꯥ ꯀ꯭ꯂꯕ ꯑꯁꯤꯒꯤ ꯑꯦꯗꯚꯥꯏꯖꯔ, ꯂꯣꯏꯅꯅ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯒꯤ ꯑꯦꯛꯖꯤꯀ꯭ꯌꯨꯇꯤꯚ ꯕꯣꯗꯤꯗ ꯂꯩꯕꯤꯔꯤꯕ ꯑꯀꯟꯕ ꯊꯧꯗꯥꯡ ꯂꯧꯔꯤꯕ ꯁ꯭ꯔꯤ ꯖꯣꯒꯦꯁ ꯆꯟꯗ꯭ꯔ ꯍꯥꯎꯕꯤꯖꯝ, DIG Range, Government of Manipur, ꯑꯩꯈꯣꯏꯅ ꯃꯇꯝ ꯐꯪꯍꯧꯗꯕꯗꯒꯤ ꯉꯁꯤ ꯗꯥꯏꯁꯇ ꯕꯥꯇꯣꯟꯗ ꯌꯥꯎꯖꯈꯤꯗꯕꯅꯤ꯫ ꯑꯗꯨꯕꯨ ꯊꯋꯥꯏ ꯌꯥꯎꯗꯅ ꯐꯪꯁꯟ ꯑꯁꯦ ꯌꯥꯎꯒꯅꯤ ꯍꯥꯏꯅ ꯂꯥꯛꯄꯤꯕꯒꯤꯗꯃꯛꯇꯁꯨ ꯊꯣꯏꯗꯣꯛ ꯍꯦꯟꯗꯣꯛꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯐꯪꯁꯟ ꯑꯁꯤꯗ ꯇꯤꯟꯕꯤꯔꯤꯕ, ꯃꯥꯡ ꯂꯦꯡꯁꯤꯟꯕꯤꯔꯤꯕ ꯑꯍꯜ ꯂꯃꯟꯁꯤꯡ, ꯏꯀꯥꯏ ꯈꯨꯝꯅꯕ ꯌꯥꯔꯕ ꯏꯃꯥ ꯏꯕꯦꯟꯁꯤꯡ, ꯑꯃꯨꯛꯀꯁꯨ ꯂꯩꯈꯤꯗ꯭ꯔꯕ ꯒꯨꯔꯨ ꯂꯛꯁꯃꯟ, ꯃꯌꯥꯝꯅꯗꯤ ꯑꯣꯖꯥ ꯂꯣꯈꯣꯟ, ꯑꯣꯖꯥ ꯂꯣꯈꯣꯟ ꯍꯥꯏꯅꯩ, ꯏꯃꯨꯡꯒꯤ ꯃꯤꯑꯣꯏꯁꯤꯡ ꯊꯋꯥꯏ ꯍꯛꯆꯥꯡ ꯌꯥꯎꯅ ꯉꯁꯤ ꯑꯁꯤꯒꯨꯝꯕ ꯕꯥꯔꯊꯗꯦ ꯁꯦꯂꯦꯕ꯭ꯔꯦꯁꯟ ꯑꯁꯤꯗ ꯄꯥꯡꯊꯣꯛꯄꯤꯕ ꯂꯥꯛꯄꯤꯕ ꯈꯨꯗꯤꯡꯃꯛꯄꯨ ꯑꯩꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯐꯪꯁꯟ ꯑꯁꯤꯗ ꯄ꯭ꯔꯤꯟꯠ ꯃꯦꯗꯤꯌꯥꯗ ꯇꯣꯉꯥꯟ ꯇꯣꯉꯥꯟꯕ ꯀꯌꯥꯗ ꯁꯟꯗꯣꯛꯄꯤꯗꯕꯒꯤꯗꯃꯛꯇ ꯂꯦꯡꯕꯤꯔꯛꯂꯤꯕ ꯄꯨꯝꯅꯃꯛꯄꯨꯁꯨ ꯏꯀꯥꯏ ꯈꯨꯝꯅꯕ ꯎꯠꯆꯩ꯫ ꯇꯁꯦꯡꯅꯃꯛꯇꯤ ꯂꯩꯈꯤꯗ꯭ꯔꯕ ꯒꯨꯔꯨꯁꯤꯒꯤ ꯋꯥꯔꯤꯗꯤ ꯂꯣꯏꯕ ꯅꯥꯏꯔꯔꯣꯏ꯫ ꯃꯃꯥꯡꯗ ꯃꯤꯑꯣꯏ ꯀꯌꯥꯅ ꯃꯥꯒꯤ ꯃꯇꯤꯛ ꯃꯒꯨꯟ ꯁꯤꯡꯊꯥꯈ꯭ꯔꯦ, ꯀꯌꯥꯁꯨ ꯂꯩꯔꯤ꯫ ꯑꯩꯈꯣꯏꯅ ꯊꯦꯡꯅꯖꯕ ꯀꯌꯥꯗ ꯃꯍꯥꯛꯀꯤ ꯋꯥꯈꯜꯂꯣꯟ ꯑꯁꯤ ꯑꯁꯨꯛꯀꯤ ꯃꯇꯤꯛ ꯆꯥꯎꯈ꯭ꯔꯦ꯫ ꯁꯣꯛ 1000 ꯄꯤꯔꯝꯃꯤꯕꯁꯤ ꯇꯥꯡ 8, ꯊꯥ 8, 1938ꯇ ꯒꯨꯔꯨꯁꯤꯅ ꯑꯁꯤꯒꯨꯝꯕ ꯋꯥꯈꯜꯂꯣꯟ ꯀꯌꯥ ꯑꯁꯤ ꯄꯨꯊꯣꯛꯑꯒ ꯁꯪꯒꯤꯠ ꯅꯥꯇ꯭ꯌ ꯂꯤꯡꯈꯠꯂꯝꯃꯤ ꯍꯥꯏꯕꯒꯤ ꯋꯥꯔꯤꯁꯨ ꯇꯝꯕꯤꯈ꯭ꯔꯦ꯫ ꯑꯩꯅ ꯑꯍꯥꯟꯕꯗ ꯍꯧꯖꯤꯛ ꯊꯝꯖꯔꯤꯕꯗꯤ ꯂꯩꯈꯤꯗ꯭ꯔꯕ ꯒꯨꯔꯨꯅ ꯃꯥꯒꯤ ꯋꯥꯈꯜꯂꯣꯟ, ꯉꯁꯥꯏ ꯄꯨꯡ ꯏꯁꯩꯒꯤ ꯀꯌꯥꯗ, ꯑꯗꯒꯤ ꯇꯕꯂꯥ ꯌꯩꯕꯗ ꯚꯥꯔꯠꯀꯤ ꯃꯄꯥꯟꯗ ꯆꯠꯇꯨꯅ ꯃꯇꯝ ꯑꯗꯨꯗꯕꯨ ꯑꯃꯨꯛꯇ ꯈꯜꯂꯒ ꯌꯦꯡꯕꯤꯌꯨ, ꯖꯄꯥꯟꯗ ꯆꯠꯂꯒ ꯃꯩꯇꯩ ꯃꯆꯥ ꯑꯃꯅ ꯇꯧꯔꯝꯕ ꯄꯨꯝꯅꯃꯛꯁꯤ ꯌꯦꯡꯉꯨꯔꯒ ꯃꯍꯥꯛꯀꯤꯁꯤ ꯊꯥꯕꯗ ꯂꯣꯏꯕ ꯅꯥꯏꯕ ꯅꯠꯇꯦ꯫ ꯑꯩꯅ ꯂꯧꯖꯔꯤꯕ ꯋꯥꯈꯜꯂꯣꯟꯗꯤ ꯃꯇꯝ ꯑꯗꯨꯗ ꯏꯁꯩ ꯀꯂꯥꯒꯤ ꯃꯤꯑꯣꯏ ꯀꯌꯥ ꯂꯩꯔꯝꯃꯤ ꯃꯅꯤꯄꯨꯔꯗꯁꯨ꯫ ꯂꯩꯈꯤꯗ꯭ꯔꯕ ꯑꯣꯖꯥ ꯂꯣꯈꯣꯟꯒꯤ ꯋꯥꯈꯜꯗ ꯐꯥꯎꯟꯗꯔ ꯍꯥꯏꯕ ꯋꯥꯈꯜ ꯑꯃꯈꯛ ꯌꯥꯎꯔꯤ꯫ ꯃꯥꯒꯤ ꯋꯥꯈꯜꯂꯣꯟꯗ ꯑꯁꯤꯒꯨꯝꯕ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏ ꯑꯃꯇꯪ ꯂꯤꯡꯈꯠꯂꯝꯒꯦ ꯍꯥꯏꯕꯒꯤ ꯃꯥꯒꯤ ꯋꯥꯈꯜ ꯃꯅꯨꯡꯗ ꯐꯥꯎꯔꯤꯕꯗꯣ, ꯑꯗꯨꯕꯨꯅꯤ ꯉꯁꯤ ꯑꯩꯅ ꯁ꯭ꯔꯗꯥꯟꯖꯂꯤ ꯀꯠꯇꯨꯅ ꯈꯣꯏꯔꯝꯖꯔꯤꯕꯁꯤ꯫ ꯃꯁꯤꯅ ꯐꯥꯎꯟꯗꯔꯒꯤ ꯑꯁꯦꯡꯕ ꯑꯥꯔꯊ ꯑꯣꯏꯒꯅꯦꯅ ꯂꯧꯖꯩ꯫ ꯃꯇꯝ ꯑꯗꯨꯗ ꯑꯣꯖꯥꯅ ꯐꯥꯎꯟꯗꯔ ꯑꯣꯏꯗꯨꯅ ꯂꯤꯡꯈꯠꯂꯛꯄ ꯃꯇꯝꯗ ꯌꯥꯎꯕꯤꯔꯝꯕ ꯃꯤꯑꯣꯏꯁꯤꯡ ꯑꯗꯣ ꯉꯁꯤꯗꯤ ꯑꯃꯠꯇꯁꯨ ꯂꯩꯈꯤꯗ꯭ꯔꯦ꯫ ꯑꯩꯈꯣꯏꯅ ꯁꯤ ꯑꯣꯏꯅ ꯎꯖꯔꯛꯄ ꯃꯇꯝꯗ ꯍꯥꯏꯔꯤꯕ ꯁꯪꯒꯤꯠ ꯅꯥꯇ꯭ꯌ ꯑꯁꯤ ꯂꯤꯡꯈꯠꯂꯛꯄꯗ ꯌꯥꯎꯕꯤꯔꯝꯕꯁꯤ ꯁꯕꯖꯦꯛ ꯅꯤꯄꯥꯟꯗ ꯌꯥꯔꯒꯗꯤ ꯍꯥꯡꯒꯅꯤ ꯍꯥꯏꯗꯨꯅ ꯍꯣꯠꯅꯕꯤꯔꯝꯃꯤ꯫ ꯂꯩꯈꯤꯗꯕꯁꯤꯡ ꯑꯗꯨꯗꯤ ꯑꯩꯅ ꯍꯥꯏꯐꯦꯠꯇꯪ ꯌꯦꯡꯖꯕꯗ ꯍꯥꯃꯣꯝ ꯀꯟꯍꯥꯏ, ꯖꯒꯣꯏꯒꯤꯗꯨ ꯑꯣꯏꯁꯤꯀꯣ, ꯑꯁꯨꯝꯅ ꯔꯥꯖꯀꯨꯃꯥꯔ ꯁꯅꯥꯍꯜ ꯁꯤꯡ ꯖꯟꯇ꯭ꯔꯒꯤꯗ, ꯍꯤꯖꯝ ꯑꯉꯥꯜ ꯁꯤꯡ ꯊꯥꯡ ꯇꯥꯗ, ꯊꯥꯡꯖꯝ ꯀꯂꯥ ꯁꯤꯡ ꯀ꯭ꯂꯥꯁꯤꯀꯦꯜꯗ, ꯂꯥꯏꯁ꯭ꯔꯝ ꯂꯧꯈꯣꯜ ꯁꯤꯡ ꯄꯨꯡ ꯆꯣꯂꯣꯝ, ꯑꯁꯨꯃꯥꯏꯅ ꯁꯦꯛꯁꯟ ꯀꯌꯥ ꯈꯥꯏꯗꯣꯛꯑꯒ ꯂꯩꯔꯤꯕ ꯃꯌꯥꯝꯁꯤꯡ ꯑꯗꯨꯒ ꯂꯣꯏꯅꯅ ꯋꯥꯈꯜꯂꯣꯟꯗꯨ ꯄꯨꯈꯠꯇꯨꯅ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏ ꯂꯤꯡꯈꯠꯈꯤ꯫ ꯃꯥꯒꯤ ꯂꯤꯡꯈꯠꯂꯛꯄꯁꯤꯗ ꯇꯣꯉꯥꯟ ꯇꯣꯉꯥꯟꯕ ꯀꯦꯇꯦꯒꯣꯔꯤ ꯀꯌꯥꯗ ꯂꯩꯔꯝꯕ ꯌꯥꯏ꯫ ꯑꯩꯈꯣꯏꯅ ꯊꯦꯡꯅꯖꯍꯧꯕ ꯈꯔꯗ ꯂꯤꯡꯈꯠꯄꯤꯔꯝꯕ ꯑꯗꯨꯒꯨꯝꯕ ꯋꯥꯈꯜꯂꯣꯟ ꯑꯗꯨ ꯁꯥꯒꯠꯄꯤꯔꯝꯕ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯁꯦ, ꯃꯁꯤꯗ ꯍꯤꯔꯝ ꯀꯌꯥꯗ, ꯖꯒꯣꯏ ꯏꯁꯩꯗ, ꯄꯨꯡꯗ, ꯅꯠ ꯁꯪꯀ꯭ꯔꯤꯇꯟꯒꯤ ꯀꯌꯥꯗ ꯂꯩꯔꯝꯃꯤ꯫ ꯑꯩꯈꯣꯏꯅ ꯊꯦꯡꯅꯖꯕꯗ ꯏꯃꯥ ꯃꯅꯤ ꯃꯆꯥ ꯏꯁꯩ ꯇꯝꯕꯤꯔꯝꯃꯤ, ꯑꯗꯒꯤ ꯑꯣꯖꯥ ꯈꯔ ꯑꯃꯅ ꯄꯨꯡ ꯇꯝꯕꯤꯔꯝꯃꯤ꯫ ꯃꯗꯨꯗ ꯇꯝꯕꯤꯔꯛꯄ ꯃꯈꯣꯏꯁꯤꯡꯗꯣ ꯉꯁꯤꯗꯤ ꯒꯚꯔꯟꯃꯦꯟꯠꯀꯤ ꯗꯤꯄꯥꯔꯠꯃꯦꯟꯠ ꯀꯌꯥꯗ ꯊꯕꯛ ꯇꯧꯔꯕꯅꯤ꯫ ꯑꯗꯒꯤ ꯍꯦꯟꯗꯣꯛꯈꯤꯗꯅ ꯍꯧꯖꯤꯛ ꯍꯧꯖꯤꯛꯁꯦ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯁꯦ ꯄꯨꯔꯥ ꯁꯤꯊꯕꯗꯧꯅ ꯇꯧꯅ ꯂꯩꯔꯤ꯫ ꯑꯗꯨꯕꯨ ꯇꯁꯦꯡꯅꯃꯛ ꯑꯩꯈꯣꯏꯅ ꯍꯤꯡꯒꯠꯍꯟꯅꯕ ꯍꯥꯏꯗꯅ ꯑꯉꯥꯡ ꯀꯌꯥ ꯑꯃ ꯍꯧꯖꯤꯛ ꯊꯥꯡ ꯇꯥꯒꯤ ꯃꯔꯝꯗ, ꯑꯗꯒꯤ ꯑꯇꯣꯞꯄ ꯑꯃꯅ ꯇꯕꯂꯥ ꯌꯩꯕꯗ, ꯄꯨꯡ ꯏꯁꯩꯗ ꯈꯔ ꯈꯔ ꯇꯝꯃꯤꯕꯅꯤ꯫ ꯉꯁꯤ ꯒꯨꯔꯨꯒꯤ ꯕꯥꯔꯊꯗꯦꯁꯤꯒꯤ, in connection with the birthday celebration of the Guru, as a advisor of the Manipuri Sangeet Natak Kala Sansthan, ꯁꯤꯒꯤ ꯃꯔꯝꯗ ꯑꯩꯅ ꯈꯔꯗꯪ ꯈꯤꯇꯪ ꯄꯨꯁꯤꯟꯖꯅꯤꯡꯉꯤ꯫ ꯑꯦꯗꯚꯥꯏꯖꯔ ꯑꯃ ꯑꯣꯏꯅ ꯂꯩꯔꯛꯄꯗ ꯍꯧꯖꯤꯛ ꯍꯧꯖꯤꯛꯁꯦ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯁꯦ ꯂꯩꯔꯝꯗ꯭ꯔꯦ ꯍꯥꯏꯔꯛꯏ꯫ ꯃꯁꯤ ꯑꯩꯅ ꯍꯥꯏꯖꯤꯟꯕ ꯅꯠꯇꯦ, ꯆꯦꯗ ꯏꯔꯛꯏ꯫ Since time immemorial, there is no Sangeet Natya Mahavidyalaya. ꯋꯥꯐꯝ ꯑꯁꯤ ꯏꯔꯛꯑꯕꯅꯤ꯫ ꯑꯩꯈꯣꯏꯅ ꯍꯥꯏꯔꯦ, ꯁꯪꯒꯤꯠ ꯅꯥꯇ꯭ꯌ ꯃꯍꯥꯕꯤꯗ꯭ꯌꯥꯂꯌꯁꯤꯗꯗꯤ ꯑꯩꯈꯣꯏ ꯏꯁꯥꯃꯛ ꯉꯁꯤ ꯃꯥꯡꯗ ꯂꯦꯡꯁꯤꯟꯕꯤꯔꯤꯕ ꯃꯌꯥꯝꯁꯦ ꯃꯐꯝ ꯑꯗꯨꯗ ꯐꯝꯃꯒ ꯃꯐꯝ ꯑꯗꯨꯗ ꯊꯕꯛ ꯀꯌꯥ ꯇꯧꯔꯕꯅꯤ꯫ ꯗꯥꯟꯁ ꯀꯣꯂꯦꯖ ꯍꯥꯏꯅ ꯈꯪꯅꯩ꯫ ꯊꯕꯛ ꯀꯌꯥ ꯇꯧꯔꯕꯅꯤ, ꯄꯨꯝꯅꯃꯛ ꯀꯌꯥ ꯄꯥꯡꯊꯣꯔꯛꯑꯕꯅꯤ, ꯂꯩꯀꯥꯏꯒꯤ ꯐꯪꯁꯟ ꯀꯌꯥ ꯇꯧꯔꯕꯅꯤ, ꯄꯨꯝꯅꯃꯛ ꯑꯗꯨꯕꯨ ꯍꯧꯖꯤꯛꯇꯤ ꯂꯩꯇ꯭ꯔꯦ ꯍꯥꯏꯅ ꯍꯥꯏꯔꯛꯏ꯫ ꯁꯤꯕꯨ ꯆꯨꯝꯃꯒꯗ꯭ꯔꯣ? ꯑꯩ ꯏꯃꯤꯠꯁꯤꯅ ꯎꯍꯧꯔꯤꯕꯅꯤ, ꯐꯣꯇꯣ ꯎꯔꯤꯕꯅꯤ, ꯑꯣꯖꯥꯅ ꯂꯤꯈꯠꯄꯤꯔꯝꯕꯗꯨ ꯂꯩꯍꯧꯔꯤꯕꯅꯤ꯫ ꯑꯗꯨꯕꯨ ꯑꯩꯅ ꯑꯦꯖ ꯑꯦ ꯇꯤꯆꯔ, ꯑꯦꯖ ꯑꯦ ꯑꯣꯖꯥ ꯑꯃ ꯑꯣꯏꯅ ꯆꯨꯝꯃꯤꯅꯦ, ꯂꯩꯔꯝꯗ꯭ꯔꯦ ꯍꯥꯏꯈꯤꯗ꯭ꯔꯣ? ꯏꯃꯤꯠꯁꯤꯅ ꯎꯍꯧꯕꯅꯤ꯫ ꯑꯗꯨꯅ ꯉꯁꯤꯁꯨ ꯑꯦꯖ ꯑꯦꯟ ꯑꯦꯗꯚꯥꯏꯖꯔ, ꯑꯆꯨꯝꯕꯗ ꯌꯨꯝꯐꯝ ꯑꯣꯏꯔꯒ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌ ꯍꯥꯏꯕꯁꯦ ꯂꯦꯡꯗꯅ ꯂꯩꯔꯤꯕꯅꯤ꯫ ꯃꯐꯝ ꯑꯁꯤꯗ ꯑꯣꯏꯔꯛꯈꯤꯕ ꯃꯌꯥꯝ ꯑꯁꯦ ꯑꯩꯈꯣꯏꯅ ꯑꯇꯣꯞꯄ ꯃꯇꯝꯗ ꯋꯥꯔꯤ ꯂꯤꯖꯒꯦ꯫ ꯍꯧꯖꯤꯛꯇꯤ ꯆꯦꯟꯖ ꯑꯃ ꯇꯧꯔꯦ꯫ ꯀꯅꯥꯒꯨꯝꯕ ꯃꯤꯑꯣꯏ ꯈꯔꯅ ꯃꯐꯝ ꯑꯁꯤ ꯊꯨꯗꯦꯛꯇꯅ ꯉꯁꯥꯏ ꯇꯥꯛꯄꯤꯈꯤꯕꯗꯨꯅꯤ, ꯖꯒꯥ ꯑꯁꯤ ꯃꯨꯠꯈꯤꯕ ꯌꯥꯕꯒꯤ ꯃꯑꯣꯡꯗ ꯂꯩꯔꯦ꯫ ꯄꯨꯝꯅꯃꯛ ꯑꯁꯤꯕꯨ ꯍꯤꯡꯒꯠꯍꯟꯁꯤ ꯍꯥꯏꯔꯗꯤ, ꯑꯣꯖꯥꯒꯤ ꯋꯥꯈꯜꯂꯣꯟ ꯑꯁꯤꯕꯨ ꯅꯨꯡꯁꯤꯕꯤꯕ ꯄꯨꯝꯅꯃꯛꯅ ꯑꯃꯗꯤ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌ ꯑꯁꯤꯒꯤ ꯃꯦꯝꯕꯔ ꯈꯨꯗꯤꯡꯃꯛꯅ ꯊꯃꯣꯏꯗ ꯆꯦꯠꯅ ꯊꯝꯕꯤꯔꯒ ꯑꯍꯜ ꯂꯃꯟꯅ ꯇꯧꯔꯝꯕꯁꯦ ꯍꯤꯡꯒꯠꯇꯕ ꯌꯥꯗꯦ꯫ ꯇꯨꯡꯒꯤ ꯖꯥꯇꯤꯒꯤꯗꯃꯛꯇꯅꯤ꯫ ꯐꯣꯇꯣ ꯀꯌꯥ ꯊꯦꯠꯂꯝꯃꯤ꯫ ꯈꯨꯗꯝ ꯑꯣꯏꯅ ꯄꯟꯖꯔꯕꯗ ꯁꯣꯔꯥꯝ ꯑꯉꯥꯡꯍꯜ, ꯀꯣꯟꯊꯧꯖꯝ ꯁꯅꯥꯇꯣꯟ ꯃꯌꯥꯝ ꯑꯃ ꯊꯦꯠꯂꯤ꯫ ꯀꯣꯛ ꯅꯣꯟꯅ ꯂꯥꯏ ꯈꯣꯏꯔꯝꯕꯗꯧꯅ ꯈꯣꯏꯔꯝꯖꯩ꯫ ꯃꯁꯤꯗꯤ ꯀꯗꯥꯏ ꯆꯠꯈ꯭ꯔꯦ? ꯃꯈꯣꯏ ꯑꯗꯨꯒꯤ ꯃꯆꯥ ꯃꯁꯨꯅ ꯐꯥꯎꯕꯗ ꯃꯅꯤꯄꯨꯔ ꯁꯪꯒꯩ ꯅꯥꯠ ꯃꯍꯥꯕꯤꯗ꯭ꯌꯥꯂꯣꯏ ꯂꯩꯔꯝꯗꯦ ꯍꯥꯏꯔꯤ꯫ ꯁꯤꯅꯤ ꯂꯩꯔꯤꯕ ꯐꯤꯕꯝꯁꯤ꯫ ꯁꯤꯒꯨꯝꯕ ꯂꯨꯔꯕ ꯇꯥꯟꯐꯝ ꯑꯁꯤꯗ, as an advisor of the Sangeet Natak Mahavidyalaya, ꯀꯔꯝ ꯇꯧꯔꯒ ꯍꯤꯡꯒꯠꯍꯟꯁꯤꯒꯦ? ꯃꯌꯥꯝꯒꯤ ꯃꯇꯦꯡ ꯆꯪꯉꯤ꯫ ꯉꯁꯥꯏ ꯑꯩꯈꯣꯏꯒꯤ ꯄ꯭ꯔꯣꯐꯦꯁꯔ ꯆꯟꯗ꯭ꯔꯃꯅꯤꯅ ꯍꯥꯏꯕꯤꯈꯤꯕ ꯋꯥꯍꯩꯗꯣ ꯌꯥꯝꯅ ꯆꯨꯝꯃꯤ꯫ ꯑꯩꯈꯣꯏ ꯈꯨꯗꯤꯡꯃꯛꯁꯤꯅꯕꯨ ꯊꯋꯥꯏ ꯌꯥꯎꯅ ꯍꯣꯠꯅꯕꯤꯔꯕ, ꯇꯁꯦꯡꯅꯃꯛ ꯍꯤꯡꯒꯠꯇꯕ ꯌꯥꯗꯦ ꯍꯥꯏꯔꯕ, ꯑꯗꯨꯗ ꯇꯝꯃꯤꯕ ꯃꯍꯩꯁꯤꯡ ꯀꯌꯥꯗꯣ ꯈꯤꯇꯪ ꯄꯨꯛꯅꯤꯡ ꯊꯧꯒꯠꯄꯤꯔꯕ, ꯁꯣꯏꯗꯅꯃꯛꯀꯤ ꯍꯤꯡꯒꯠꯈꯤꯅꯤ꯫ ꯃꯔꯝ ꯑꯗꯨꯅ ꯂꯦꯡꯕꯤꯔꯛꯂꯤꯕ ꯄꯨꯝꯅꯃꯛꯇ ꯑꯩꯅ ꯂꯣꯏꯅ ꯍꯥꯏꯖꯗ꯭ꯔꯒꯁꯨ, ꯁꯪꯒꯤꯠ ꯅꯥꯏꯠꯇꯒꯤ ꯃꯦꯝꯕꯔꯁꯤꯡ, ꯉꯁꯤ ꯕꯥꯔꯇꯣꯟ ꯐꯪꯉ ꯂꯥꯛꯄꯤꯔꯤꯕꯁꯤꯡ, ꯂꯣꯏꯅꯅ ꯗꯥꯏꯁꯇ ꯂꯦꯡꯁꯤꯟꯕꯤꯔꯤꯕꯁꯤꯡ ꯄꯨꯝꯅꯃꯛꯁꯤꯅ ꯑꯃꯨꯛꯇꯪ ꯊꯋꯥꯏ ꯍꯛꯆꯥꯡ ꯌꯥꯎꯕꯤꯔꯒꯗꯤ ꯃꯅꯤꯄꯨꯔ ꯁꯪꯒꯤꯠ ꯅꯥꯏꯇ ꯃꯍꯥꯕꯤꯗ꯭ꯌꯥꯂꯌꯁꯦ ꯁꯣꯏꯗꯅꯃꯛꯀꯤ ꯍꯤꯡꯒꯠꯂꯛꯈꯤꯒꯅꯤ ꯍꯥꯏꯕꯒꯤ ꯑꯩꯈꯣꯏꯒꯤ ꯂꯦꯡꯗ꯭ꯔꯕ ꯑꯁꯥꯅꯤ꯫ ꯑꯗꯨꯅ ꯑꯔꯣꯏꯕꯗ ꯑꯩꯅ ꯍꯥꯏꯖꯗꯣꯔꯤꯗꯤ, ꯄꯨꯝꯅꯃꯛꯅ ꯑꯃꯨꯛꯇꯪ ꯃꯅꯤꯄꯨꯔ ꯁꯪꯒꯤꯠ ꯅꯥꯏꯇꯒꯤ ꯋꯥꯔꯤꯁꯤꯡꯁꯤꯗꯤ ꯑꯩꯈꯣꯏ ꯂꯤꯖꯔꯔꯣꯏ, ꯃꯔꯝꯗꯤ ꯋꯥꯔꯤꯁꯤ ꯑꯁꯨꯛꯀꯤ ꯃꯇꯤꯛ ꯁꯥꯡꯈ꯭ꯔꯦ꯫ ꯍꯌꯦꯡ ꯃꯇꯝ ꯆꯥꯕ ꯑꯃꯗ ꯂꯩꯔꯤꯕ ꯐꯤꯕꯝꯁꯤ ꯋꯥꯔꯤ ꯂꯤꯖꯒꯦ꯫ ꯑꯗꯨꯒ ꯉꯁꯥꯏ ꯍꯥꯏꯕꯤꯈꯤꯕꯗ, ꯃꯁꯤꯒꯤ ꯔꯦꯖꯤꯁꯇꯥꯔ ꯅꯝꯕꯔꯁꯦ 1963, 234 ꯔꯦꯖꯤꯁꯇꯥꯔ ꯅꯝꯕꯔ, ꯁꯪꯒꯤꯠ ꯅꯥꯏꯇ ꯃꯍꯥꯕꯤꯗ꯭ꯌꯥꯂꯌꯒꯤ ꯔꯦꯖꯤꯁꯇꯥꯔ ꯇꯧꯔꯝꯃꯤꯕꯅꯤ꯫ ꯑꯗꯨꯕꯨ ꯔꯦꯖꯤꯁꯇꯥꯔ ꯅꯝꯕꯔ ꯂꯩꯇ꯭ꯔꯦ ꯍꯥꯏꯅꯤ ꯍꯧꯖꯤꯛꯄꯣ꯫ ꯑꯉꯛꯄꯅꯤ꯫ ꯆꯠꯂꯦ, ꯃꯌꯥꯝ ꯆꯠꯇꯅ ꯍꯥꯏꯔꯨꯔꯦ, ꯊꯤꯒꯠꯂꯦ, ꯍꯧꯖꯤꯛ ꯂꯩꯔꯦ, ꯍꯤꯡꯉꯦ, ꯍꯤꯡ ꯑꯁꯤ ꯐꯥꯎꯕꯗ ꯂꯩꯇꯦ ꯍꯥꯏꯔꯤꯕꯅꯤ꯫ ꯁꯤꯕꯨ ꯀꯔꯝꯕ ꯃꯈꯜꯒꯤ ꯋꯥꯈꯜꯂꯣꯟꯅꯣ? ꯃꯅꯤꯄꯨꯔꯒꯤ ꯁꯪꯒꯤꯠ ꯅꯥꯏꯇ ꯃꯍꯥꯕꯤꯗ꯭ꯌꯥꯂꯌꯒꯤ ꯑꯩꯈꯣꯏꯅ ꯄꯣꯛꯇ꯭ꯔꯤꯉꯩꯒꯤ 1938ꯇ ꯂꯤꯡꯈꯠꯂꯛꯑꯕꯅꯤ꯫ ꯑꯁꯤꯒꯨꯝꯂꯕꯁꯤꯒꯤ ꯗꯥꯛ ꯁꯤꯈ꯭ꯌꯥ ꯑꯃ ꯂꯩꯔꯝꯃꯤ꯫ ꯗꯥꯛ ꯁꯤꯈ꯭ꯌꯥꯗꯨꯗ ꯕꯦꯁ ꯇꯧꯔꯒꯅꯦ, ꯁꯪꯒꯤꯠ ꯅꯥꯇ꯭ꯌ ꯑꯦꯀꯥꯗꯃꯤ ꯅ꯭ꯌꯨ ꯗꯤꯜꯂꯤꯗꯒꯤ ꯒ꯭ꯔꯥꯟ ꯐꯪꯉꯤ꯫ ꯐꯪꯉꯤꯕ ꯒ꯭ꯔꯥꯟꯇꯣ ꯃꯔꯤꯔꯛ ꯂꯧꯏ꯫ ꯁꯦꯀ꯭ꯔꯦꯇꯔꯤꯅ ꯁꯣꯏ ꯇꯧꯔꯒ ꯋꯥꯅ ꯊꯋꯥꯏ ꯍꯛꯆꯥꯡ ꯌꯥꯎꯅ ꯑꯗꯨꯒꯨꯝꯕ ꯕꯤꯜꯗꯤꯡ ꯑꯗꯨ ꯁꯥꯔꯝꯃꯤ꯫ ꯁꯪꯒꯤꯠ ꯅꯥꯇ꯭ꯌ ꯑꯦꯀꯥꯗꯃꯤꯗꯒꯤ ꯒ꯭ꯔꯥꯟ ꯐꯪꯉꯝꯕ, ꯗꯤꯜꯂꯤꯗꯒꯤ ꯐꯪꯉꯝꯕꯗꯣ ꯍꯧꯖꯤꯛꯇꯤ ꯃꯃꯤꯡ ꯐꯥꯎ ꯇꯥꯗꯦ, ꯂꯩꯇꯦ ꯁꯤꯅꯤ꯫ ꯄꯨꯝꯅꯃꯛ ꯗꯣꯀꯨꯃꯦꯟꯗꯨ ꯂꯦꯡꯗꯅ ꯂꯩꯔꯤ꯫ ꯉꯁꯥꯏ ꯑꯣꯖꯥ ꯆꯟꯗ꯭ꯔꯃꯅꯤꯅ ꯍꯥꯏꯕꯤꯈꯤꯕꯗꯨꯅꯤ, ꯅꯦꯁꯦꯁꯔꯤ ꯗꯣꯀꯨꯃꯦꯟꯠꯁꯇꯣ ꯑꯩꯈꯣꯏꯒꯤ ꯃꯥꯡꯗ ꯇꯥꯗꯨꯅ ꯂꯩꯔꯤ꯫ ꯑꯗꯨꯅ ꯃꯇꯝ ꯈꯔ ꯃꯥꯡꯉꯨꯔꯒꯁꯨ ꯁꯪꯒꯤꯠ ꯅꯥꯇ꯭ꯌ ꯃꯍꯥꯕꯤꯗ꯭ꯌꯥꯂꯌꯁꯦ ꯌꯦꯡꯁꯤꯟꯕꯤꯔꯤꯕ ꯄꯨꯝꯅꯃꯛꯅ ꯄꯨꯛꯅꯤꯡ ꯊꯧꯒꯠꯄꯤꯕꯒ ꯂꯣꯏꯅꯅ ꯑꯃꯨꯛ ꯍꯟꯅ ꯍꯤꯡꯒꯠꯄꯗ ꯃꯇꯦꯡ ꯄꯥꯡꯕꯤꯌꯨ ꯍꯥꯏꯅ ꯅꯣꯜꯂꯨꯛꯅ ꯈꯣꯏꯔꯝꯖꯔꯤ꯫ Thank you all. ꯊꯥꯒꯠꯆꯔꯤ, ꯑꯣꯖꯥ ꯏꯕꯣꯕꯤ꯫ ꯑꯩꯈꯣꯏ ꯁꯪꯒꯤꯠ ꯅꯥꯇ꯭ꯌ ꯃꯍꯥꯕꯤꯗ꯭ꯌꯥꯂꯌꯒꯤ ꯍꯧꯖꯤꯛ ꯂꯩꯔꯤꯕ ꯐꯤꯕꯝ ꯑꯃꯗꯤ ꯊꯃꯣꯏꯗ ꯑꯩꯈꯣꯏꯗ ꯏꯟꯁꯄꯥꯌꯔ ꯇꯧꯕ ꯋꯥꯐꯝ ꯈꯔ ꯊꯝꯕꯤꯔꯝꯕꯒꯤꯗꯃꯛꯇ ꯑꯃꯨꯛ ꯍꯟꯅ ꯊꯥꯒꯠꯆꯔꯤ꯫ ꯃꯊꯪꯗ ꯀꯧꯁꯤꯟꯖꯒꯦ, ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯕ, ꯃꯤꯡ ꯑꯣꯏꯅ ꯄꯟꯖꯔꯕꯗ ꯖꯣꯒꯦꯁꯆꯟꯗ꯭ꯔ ꯍꯥꯎꯕꯤꯖꯝ, IPS, ꯑꯩꯈꯣꯏ DIGꯕꯨ ꯋꯥꯐꯝ ꯈꯔ ꯊꯝꯕꯤꯅꯕꯗ ꯅꯣꯜꯂꯨꯛꯅ ꯅꯤꯡꯁꯤꯡꯖꯒꯦ꯫ ꯉꯁꯤ ꯂꯥꯏꯗꯥꯒꯤ ꯍꯣꯜꯗ 113ꯁꯨꯕ ꯕꯔꯊꯗꯦ ꯁꯦꯂꯦꯕ꯭ꯔꯦꯁꯟ, ꯒꯨꯔꯨ ꯂꯛꯁꯃꯟ, ꯃꯌꯥꯝꯅ ꯑꯣꯖꯥ ꯂꯣꯈꯣꯟ ꯍꯥꯏꯅ ꯈꯪꯅꯕ, ꯁꯤꯒꯤ ꯐꯪꯁꯟꯗ ꯆꯤꯐ ꯒꯦꯁ ꯑꯣꯏꯅ ꯂꯦꯡꯁꯤꯟꯕꯤꯔꯤꯕ ꯁ꯭ꯔꯤ ꯅꯣꯡꯊꯣꯝꯕꯝ ꯔꯥꯖꯦꯟꯗ꯭ꯔꯣ, ꯑꯦꯂꯥꯏꯁ ꯕꯣꯏ, ꯏꯆꯝꯒꯤ ꯐꯥꯎꯟꯗꯔ ꯑꯃꯁꯨꯡ ꯑꯦꯗꯚꯥꯏꯖꯔ ꯑꯣꯏꯕ, ꯀꯨꯏꯅ ꯑꯩꯅ 2000ꯗ ASDC ꯍꯩꯉꯥꯡ ꯑꯣꯏꯅ ꯂꯩꯕ ꯃꯇꯝꯗꯒꯤ ꯁꯥꯡꯅ ꯂꯣꯏꯅꯔꯛꯑꯕ ꯃꯤꯑꯣꯏ ꯑꯃꯅꯤ꯫ ꯉꯁꯤ ꯑꯩꯈꯣꯏꯒꯤ ꯂꯨꯋꯥꯡꯁꯪꯕꯝꯒꯤ ꯅꯣꯡꯊꯣꯝꯕꯝ ꯁꯥꯒꯩꯒꯤ ꯒꯦꯁ ꯑꯣꯐ ꯑꯣꯅꯔꯗ ꯂꯦꯡꯁꯤꯟꯕꯤꯔꯤꯕ ꯒꯨꯔꯨ ꯂꯩꯃꯄꯣꯛꯄꯝ ꯂꯥꯛꯄꯇꯤ, ꯗꯥꯏꯔꯦꯛꯇꯔ, ꯒꯨꯔꯨ ꯒꯨꯂꯥꯄꯤ ꯅꯔ ꯁꯪꯀꯤꯔꯇꯟ ꯑꯦꯀꯥꯗꯃꯤ, ꯉꯥꯅꯄꯤꯊꯣꯡ, Guest of Honour Professor Thokchom Chandramani, Dean, Director of Regional Languages and Research, Manipur International University, ꯘꯔꯤꯗ ꯑꯩꯅ ꯍꯧꯖꯤꯛ ꯂꯩꯔꯤꯕ ꯃꯐꯝꯗꯨ ꯌꯥꯝ ꯅꯛꯅ ꯂꯩꯃꯤꯟꯅꯕ ꯃꯤꯑꯣꯏꯅꯤ꯫ ꯑꯩꯒꯤ ꯃꯥꯃ, ꯒꯦꯁ ꯑꯣꯐ ꯑꯣꯅꯔ ꯇꯥꯎꯔꯦꯝ ꯏꯕꯣꯕꯤ ꯑꯃꯁꯨꯡ ꯂꯩꯃ ꯈꯨꯖꯝꯒꯤ ꯇꯥ ꯁꯔꯠ, ꯃꯥꯡꯗ ꯂꯦꯡꯁꯤꯟꯕꯤꯔꯤꯕ ꯑꯍꯜ ꯂꯃꯟꯁꯤꯡ, ꯏꯃꯥ ꯏꯕꯦꯟꯁꯤꯡ, ꯏꯂꯦꯛꯇ꯭ꯔꯣꯅꯤꯛꯀꯤ ꯄ꯭ꯔꯤꯟꯠ ꯃꯦꯗꯤꯌꯥ ꯄꯨꯝꯅꯃꯛꯄꯨ ꯅꯣꯜꯂꯨꯛꯆꯔꯤ꯫ ꯑꯩꯈꯣꯏꯒꯤ ꯍꯧꯖꯤꯛꯀꯤ ꯑꯩꯈꯣꯏ ꯃꯥꯃ ꯑꯣꯖꯥ ꯏꯕꯣꯕꯤꯅ ꯍꯥꯏꯕ ꯁꯪꯒꯤꯠ ꯅꯥꯇ꯭ꯌ ꯃꯍꯥꯕꯤꯗ꯭ꯌꯥꯂꯌꯒꯤ ꯍꯧꯔꯛꯈꯤꯕ, ꯍꯧꯔꯛꯄ ꯑꯃ ꯂꯩꯔꯝꯕ, ꯑꯗꯒꯤ ꯉꯁꯥꯏꯒꯤ ꯃꯥꯒꯤ ꯍꯤꯁꯇ꯭ꯔꯤ ꯑꯃ ꯂꯩꯕ, ꯃꯇꯝꯗꯨꯒꯤ ꯃꯥꯒꯤ ꯑꯣꯐꯤꯁ ꯕꯤꯌꯔ ꯂꯩꯗꯅ ꯃꯔꯣꯟ ꯃꯔꯣꯟ ꯂꯥꯛꯏꯕ, 1963ꯗ ꯔꯦꯖꯤꯁꯇꯥꯔ ꯇꯧꯔꯕ ꯕꯣꯗꯤ ꯑꯃ ꯂꯩꯕ, ꯒ꯭ꯔꯥꯟꯠ ꯐꯪꯉ ꯂꯩꯔꯕ, ꯌꯥꯝꯅ ꯁꯥꯡꯅ ꯔꯦꯖꯤꯁꯇꯥꯔ ꯇꯧꯔ ꯂꯩꯔꯕ ꯃꯐꯝ ꯑꯃ ꯑꯣꯏꯔꯝꯃꯤꯕ, ꯍꯣꯜ ꯂꯩꯔꯝꯃꯤꯕ, ꯑꯗꯒꯤ ꯁꯝꯅ ꯍꯥꯏꯔꯕꯗ ꯀꯗꯥꯏꯋꯥꯏꯗꯅꯣ ꯍꯥꯏꯅ ꯍꯪꯕ ꯃꯇꯝꯗ ꯇꯈꯦꯜ ꯂꯩꯀꯥꯏꯗꯒꯤ ꯈꯔ ꯍꯥꯏꯊꯔꯒ ꯀ꯭ꯋꯥꯏꯊꯦꯜꯗꯒꯤ ꯑꯩꯈꯣꯏ ꯌꯨꯝ ꯇꯥꯛꯄꯥꯎꯗ, "ꯑꯣꯏ, ꯖꯒꯣꯏ ꯇꯝꯐꯝ ꯑꯃ ꯂꯩꯕ ꯁꯪ ꯑꯃ ꯂꯩꯕꯗꯨꯔꯥ?" ꯍꯥꯏꯕ ꯁꯥꯡꯅ ꯂꯩꯔꯕ ꯃꯐꯝ, ꯈꯪꯗꯅ ꯂꯩꯔꯕ ꯃꯐꯝꯗꯣ ꯁꯪꯒꯤꯠ ꯅꯥꯇ꯭ꯌ ꯃꯍꯥꯕꯤꯗ꯭ꯌꯥꯂꯌ ꯂꯩꯇ꯭ꯔꯦꯅ ꯍꯧꯖꯤꯛ ꯋꯥꯍꯩ ꯑꯃ ꯊꯝꯈꯤꯕꯗꯣ, ꯃꯗꯨ ꯌꯥꯝꯅ ꯑꯩꯈꯣꯏꯒꯤ ꯄꯨꯛꯅꯤꯡꯗ ꯌꯥꯝꯅ ꯌꯥꯝ ꯅꯨꯡꯉꯥꯏꯇꯕ, ꯑꯩꯈꯣꯏꯒꯤ ꯇꯥꯕꯗ ꯅꯨꯡꯉꯥꯏꯇꯕ ꯄꯣꯠ ꯑꯃꯅꯦꯕ ꯃꯗꯨꯒꯤ ꯄꯣꯠꯇꯣ꯫ ꯁꯪꯒꯤꯠ ꯅꯥꯇ꯭ꯌ ꯃꯍꯥꯕꯤꯗ꯭ꯌꯥꯂꯌ ꯂꯩꯇ꯭ꯔꯦꯅ ꯍꯟꯗꯛꯇ꯫ ꯑꯗꯨꯅ ꯑꯩꯅ ꯉꯁꯥꯏꯒꯤ, ꯅꯪ ꯀꯦꯃꯦꯔꯥꯁꯦ ꯉꯥꯛꯇ ꯃꯨꯊꯠꯀꯦꯔꯥ? ꯁꯤ ꯀꯅꯥꯅꯣ? ꯅꯣꯔꯠ ꯏꯁ ꯂꯥꯏꯚꯁꯦ꯫ ꯊꯥꯒꯠꯆꯔꯤ꯫ ꯊꯃꯣꯏꯒꯤ ꯑꯣꯏꯕ ꯋꯥꯐꯝ ꯑꯩꯈꯣꯏꯒꯤ ꯄꯥꯡꯒꯜ ꯍꯥꯞꯄꯤꯔꯕꯒꯤꯗꯃꯛꯇ ꯑꯃꯨꯛꯀ ꯍꯟꯅ ꯁꯪꯒꯤꯠ ꯅꯥꯇ꯭ꯌ ꯃꯍꯥꯕꯤꯗ꯭ꯌꯥꯂꯌꯒꯤ ꯃꯥꯏꯀꯩꯗꯒꯤ ꯑꯩꯈꯣꯏꯒꯤ ꯒꯦꯁ ꯑꯣꯐ ꯑꯣꯅꯔ ꯖꯣꯒꯦꯆꯟꯗ꯭ꯔ ꯍꯥꯎꯕꯨꯏꯖꯝꯕꯨ ꯑꯃꯨꯛ ꯍꯟꯅ ꯊꯥꯒꯠꯆꯔꯤ꯫ ꯃꯊꯪ ꯇꯥꯔꯛꯄ ꯑꯣꯏꯅ ꯉꯁꯤꯒꯤ ꯊꯧꯔꯝ ꯑꯁꯤꯒꯤ ꯆꯤꯐ ꯒꯦꯁ ꯑꯣꯏꯅ ꯂꯦꯡꯁꯤꯟꯕꯤꯔꯤꯕ ꯃꯤꯡ ꯑꯣꯏꯅ ꯄꯟꯖꯔꯕꯗ ꯅꯣꯡꯊꯣꯝꯕꯝ ꯔꯥꯖꯦꯟꯗ꯭ꯔꯕꯨ ꯑꯩꯈꯣꯏꯒꯤ ꯆꯤꯐ ꯒꯦꯁꯀꯤ ꯋꯥꯔꯣꯜ ꯊꯝꯕꯤꯅꯕꯒꯤꯗꯃꯛꯇ ꯅꯣꯜꯂꯨꯛꯅ ꯍꯪꯒꯠꯆꯔꯤ꯫ ꯑꯩ ꯑꯍꯥꯟꯕꯗ ꯂꯝꯗꯝ ꯑꯁꯤꯕꯨ ꯀꯣꯟꯕꯤꯔꯤꯕ ꯏꯕꯨꯙꯧ ꯏꯕꯦꯟꯙꯧꯕꯨ ꯑꯩ ꯀꯣꯟꯅ ꯊꯥꯒꯣꯟꯅꯖꯔꯤ꯫ ꯑꯗꯨꯒ ꯉꯁꯤ ꯆꯍꯤ 113ꯁꯨꯕ ꯑꯩꯈꯣꯏꯒꯤ ꯒꯨꯔꯨ ꯂꯛꯁꯃꯟ ꯍꯥꯏꯅꯁꯨ ꯈꯪꯅꯕ ꯑꯣꯖꯥ ꯂꯧꯈꯣꯜꯒꯤ ꯃꯥꯒꯤ ꯅꯤꯡꯁꯤꯡ ꯅꯨꯃꯤꯠꯁꯤꯗ ꯑꯩ ꯃꯤꯡ ꯑꯃꯃꯝ ꯊꯣꯏꯅ ꯄꯟꯖꯔꯔꯣꯏꯒꯦ꯫ ꯗꯥꯏꯁꯇ ꯂꯦꯡꯁꯤꯟꯕꯤꯔꯤꯕ ꯑꯍꯜ ꯏꯕꯨꯡꯉꯣ ꯈꯨꯗꯤꯡꯃꯛ, ꯑꯗꯨꯒ ꯃꯥꯡꯗ ꯂꯦꯡꯁꯤꯟꯕꯤꯔꯤꯕ ꯑꯩꯒꯤ ꯑꯍꯜ ꯏꯕꯨꯡꯉꯣ ꯂꯥꯏ ꯒꯨꯔꯨ, ꯑꯗꯨꯒ ꯑꯩꯒꯤ ꯃꯔꯨꯞ ꯃꯄꯥꯡ, ꯑꯗꯨꯒ ꯑꯩꯒꯤ ꯏꯃꯥ ꯏꯕꯦꯜ, ꯌꯥꯅꯤ꯫ ꯑꯗꯨꯒ ꯏꯆꯜ ꯏꯆꯦ ꯈꯨꯗꯤꯡꯃꯛ, ꯌꯥꯅꯤ, ꯌꯥꯅꯤ꯫ ꯑꯗꯨꯒ ꯄ꯭ꯔꯤꯟ ꯃꯦꯗꯤꯌꯥꯒꯤ ꯏꯆꯤꯟ ꯏꯅꯥꯎꯁꯤꯡ, ꯑꯩ ꯏꯀꯥꯏ ꯈꯨꯝꯅꯕ ꯅꯣꯜꯂꯨꯛꯄ ꯎꯠꯆꯔꯤ꯫ ꯑꯗꯣ ꯉꯁꯤꯒꯤ ꯊꯧꯔꯝꯁꯤ ꯂꯣꯀꯦꯜ ꯌꯨꯠ ꯗꯤꯕꯂꯞꯃꯦꯟ ꯑꯦꯁꯣꯁꯤꯌꯦꯁꯟ ꯑꯅ ꯂꯥꯛꯗꯥꯅ ꯁꯤꯟꯕꯤꯗꯨꯅ ꯄꯥꯡꯊꯣꯛꯂꯤꯕ ꯊꯧꯔꯝ ꯑꯁꯤꯗ ꯀꯩꯁꯨ ꯈꯪꯖꯗ꯭ꯔꯕ, ꯍꯥꯏꯗꯤ ꯑꯩꯈꯣꯏꯒꯤ ꯅꯥꯠ ꯁꯪꯀꯤꯔꯇꯟꯒꯤ ꯃꯇꯥꯡꯁꯤꯗꯗꯤ ꯑꯩꯈꯣꯏꯅ ꯈꯣꯡꯗꯥꯔꯨꯗꯕ ꯑꯣꯏꯔꯒꯁꯨ, ꯑꯩ ꯉꯁꯤ ꯁꯤꯒꯨꯝꯕ ꯑꯩꯈꯣꯏ ꯃꯅꯤꯄꯨꯔꯕꯨ ꯄ꯭ꯔꯤꯊꯤꯕꯤꯒꯤ ꯃꯐꯝ ꯀꯌꯥꯗ ꯁꯛ ꯇꯥꯛꯄꯤꯔꯝꯃꯕ ꯂꯥꯏ ꯑꯣꯏꯈ꯭ꯔꯕ ꯑꯩꯒꯤ ꯑꯣꯖꯥ ꯂꯣꯈꯣꯜꯒꯤ ꯅꯤꯡꯁꯤꯡ ꯊꯧꯔꯝꯗ ꯌꯥꯎꯍꯟꯕꯤꯕꯒꯤꯗꯃꯛꯇ ꯑꯩ ꯑꯣꯔꯒꯅꯥꯏꯖꯤꯡ ꯀꯃꯤꯇꯤꯕꯨ ꯑꯃꯨꯛꯀ ꯍꯟꯅ ꯑꯩ ꯊꯥꯒꯠꯄ ꯐꯣꯡꯗꯣꯛꯆꯔꯤ꯫ ꯑꯩ ꯅꯍꯥꯟ ꯑꯩꯒꯤꯗ ꯂꯥꯛꯄꯗ, "ꯑꯣꯖꯥ, ꯑꯩꯗꯤ ꯁꯤꯒꯤ ꯃꯔꯝꯁꯤꯗꯤ ꯑꯩꯗꯤ ꯀꯔꯤꯝꯇ ꯈꯪꯗꯦ, ꯑꯩꯅ ꯀꯃꯥꯏꯅ ꯇꯧꯗꯅ ꯑꯩ ꯗꯥꯏꯁꯇ ꯐꯝꯗꯣꯏꯅꯣ? ꯑꯩꯈꯣꯏ ꯁꯨꯝ ꯑꯩꯈꯣꯏ ꯂꯝꯕꯤ ꯑꯃꯗ ꯑꯩꯈꯣꯏꯒꯤ ꯃꯅꯤꯄꯨꯔꯒꯤ ꯈꯦꯠꯅꯕ ꯆꯤꯡ ꯇꯝꯒꯤ ꯑꯩꯈꯣꯏ ꯖꯥꯇꯤ ꯃꯔꯛꯇ ꯂꯩꯔꯤꯁꯦ ꯁꯨꯝ ꯑꯩ ꯑꯗꯣꯝꯗ ꯆꯠꯆꯕꯅꯤ" ꯍꯥꯏꯗꯅ ꯍꯥꯏꯖꯕꯅꯤ꯫ ꯃꯃꯥꯡꯗꯁꯨ ꯑꯩꯒꯤ ꯌꯨꯝꯗ ꯑꯣꯖꯥ ꯑꯩꯈꯣꯏ ꯂꯥꯛꯄꯤꯔꯝꯃꯒ ꯂꯥꯏꯔꯤꯛ ꯑꯅꯤꯈꯛ ꯆꯍꯤ 3-4ꯒꯤ ꯃꯃꯥꯡꯗ ꯄꯤꯕꯤꯔꯝꯃꯦ, ꯑꯗꯨꯅ ꯅꯍꯥꯟꯁꯦ ꯇꯥꯛꯄꯤꯔꯝꯃꯦ꯫ ꯌꯥꯝꯅ ꯅꯨꯡꯁꯤꯖꯩ꯫ ꯑꯗꯨꯕꯨ ꯑꯩꯒꯤ ꯃꯇꯝꯒꯤ ꯃꯇꯨꯡ ꯏꯟꯅ ꯑꯩꯈꯣꯏꯒꯤ ꯏꯔꯝꯗꯝꯁꯤꯗ ꯉꯁꯤ ꯉꯁꯤꯃꯛꯁꯨ ꯊꯣꯛꯂꯤ ꯇꯪꯗꯨ ꯂꯩꯇꯥꯗꯕ, ꯑꯃꯒ ꯑꯃꯒ ꯃꯔꯛꯇ ꯉꯥꯏꯍꯥꯛ ꯂꯩꯇꯅ ꯃꯨꯛꯅꯕ ꯊꯣꯛꯄ ꯃꯌꯥꯝꯁꯤꯅ ꯑꯩꯅ ꯍꯥꯏꯔꯤꯕ ꯍꯤꯔꯝ ꯑꯁꯤꯗ ꯉꯥꯏꯍꯥꯛ ꯃꯥꯏ ꯑꯣꯟꯁꯤꯟꯅꯤꯡꯕ ꯂꯩꯔꯒꯁꯨ, ꯑꯩꯈꯣꯏꯒꯤ ꯊꯧꯗꯣꯛ ꯋꯥꯊꯣꯛꯁꯦ ꯂꯦꯞꯇꯕꯁꯤꯅ ꯃꯔꯝ ꯑꯣꯏꯔꯒ ꯑꯩ ꯂꯥꯏꯔꯤꯛꯁꯤꯡꯗꯣ ꯃꯄꯨꯡ ꯐꯥꯅ ꯄꯥꯕ ꯉꯝꯖꯈꯤꯗꯦ꯫ ꯃꯗꯨꯒꯤꯗꯃꯛꯇ ꯑꯍꯟꯁꯤꯡꯅ ꯉꯥꯛꯄꯤꯒꯅꯤ꯫ ꯑꯩꯈꯣꯏ ꯑꯩꯅ ꯁꯨꯝ ꯉꯁꯥꯏꯗꯒꯤ ꯁꯨꯝ ꯇꯥꯖꯕꯗ, ꯑꯩꯒꯤ ꯑꯣꯖꯥ ꯂꯥꯛꯄꯇꯤꯒꯤ, ꯑꯗꯨꯒ ꯑꯩꯅ ꯈꯪꯗꯕ ꯃꯌꯥꯝ ꯑꯃ, ꯑꯗꯒꯤ ꯑꯩꯈꯣꯏꯒꯤ ꯑꯦꯗꯚꯥꯏꯖꯔꯤ, ꯑꯗꯒꯤ ꯑꯩꯒꯤ ꯗꯥ ꯆꯟꯗ꯭ꯔꯃꯅꯤ, ꯑꯗꯒꯤ ꯂꯝꯁꯤꯒꯤ ꯃꯇꯥꯡꯗꯁꯨ ꯑꯩꯒꯤ ꯏꯌꯥꯝꯕ ꯇꯥꯃꯣ ꯖꯣꯒꯦꯁ ꯑꯩ ꯈꯔ ꯑꯗꯨꯝ ꯈꯪꯖꯔꯦ꯫ ꯈꯪꯗꯕ ꯃꯌꯥꯝ ꯑꯃ ꯈꯪꯕꯁꯤ, ꯁꯤꯗꯒꯤ ꯍꯦꯟꯕ ꯀꯔꯤ ꯂꯧꯔꯨꯅꯤ? ꯁꯤꯅꯤ ꯑꯩꯈꯣꯏ ꯃꯤꯑꯣꯏꯕꯅ ꯇꯥꯜꯂꯤꯕ ꯂꯟꯗꯤ꯫ ꯄꯩꯁꯥꯗꯨ ꯅꯠꯇꯦ, ꯑꯩꯒꯤ ꯁꯅꯥ ꯂꯨꯄꯥꯗꯨ ꯅꯠꯇꯦ꯫ ꯑꯩꯅ ꯈꯪꯍꯧꯗꯕ ꯑꯃ ꯉꯁꯤ ꯉꯥꯏꯍꯥꯛ ꯑꯩꯅ ꯑꯍꯟꯁꯤꯡꯁꯤꯒꯤ ꯃꯥꯡꯗ ꯂꯦꯡꯁꯜꯂꯀꯥꯟꯗ, ꯑꯩꯈꯣꯏꯅ ꯃꯇꯧ ꯀꯔꯝꯍꯥꯏꯅ ꯇꯧꯗꯅ ꯄ꯭ꯔꯤꯊꯤꯕꯤꯒꯤ ꯁꯨꯄꯔ ꯄꯥꯋꯔ ꯑꯣꯏꯕ ꯀꯟꯇ꯭ꯔꯤꯁꯤꯡꯗ ꯂꯥꯏꯔꯤꯛ ꯁꯨꯍꯩ ꯍꯩꯇꯕ, ꯏꯕ ꯃꯌꯦꯛ ꯍꯩꯇꯕ ꯑꯗꯨꯅ ꯑꯩꯈꯣꯏ ꯃꯅꯤꯄꯨꯔꯁꯦ ꯀꯃꯥꯏꯅ ꯁꯛ ꯇꯥꯛꯑꯝꯒꯦ ꯍꯥꯏꯕꯁꯦ ꯇꯥꯕꯗ ꯌꯥꯝꯅ ꯑꯉꯛꯄ ꯑꯃ ꯑꯩꯉꯣꯟꯗ ꯄꯣꯛꯈꯤ꯫ ꯉꯁꯥꯏ ꯑꯩꯈꯣꯏ ꯑꯣꯖꯥꯅ ꯏꯪꯂꯤꯁꯀꯁꯤ ꯕ꯭ꯔꯪ ꯕ꯭ꯔꯪ ꯉꯥꯡꯉꯦ ꯍꯥꯏ ꯀꯥꯟꯁꯤꯗ ꯑꯩ ꯅꯤꯡꯁꯤꯡꯉꯛꯑꯦ ꯑꯩꯒꯤ ꯕꯕꯥꯗꯣ꯫ ꯑꯩ ꯕꯕꯥꯁꯨ ꯂꯥꯏꯔꯤꯛ ꯍꯩꯇꯦ꯫ ꯑꯩ ꯕꯕꯥꯁꯨ ꯅꯣꯡꯊꯣꯝꯕꯝ ꯒꯧꯔ ꯁꯤꯡ ꯍꯥꯏꯗꯅ, ꯃꯇꯝꯗꯨꯒꯤ ꯌꯥꯝꯅ ꯇꯧꯏ꯫ ꯑꯗꯨ ꯆꯦ ꯀꯣꯂꯣꯝ ꯑꯃ ꯇꯧꯔꯒ ꯑꯗꯨꯝ ꯈꯣꯠꯄꯁꯦ ꯂꯦꯞꯇꯦ, ꯈꯣꯠꯄꯁꯦ꯫ ꯑꯗꯨ ꯁꯨꯝ ꯅꯤꯡꯁꯤꯡꯉꯛꯄꯅꯤ ꯑꯩꯒꯤ ꯑꯣꯖꯥꯅ ꯇꯥꯛꯄꯤꯔꯛꯄꯗꯨꯗꯒꯤ꯫ ꯑꯗꯨꯅ ꯑꯩꯈꯣꯏꯁꯤ ꯀꯔꯤꯒꯨꯝꯕ ꯅꯥꯠ ꯀꯜꯆꯔꯁꯦ ꯂꯩꯔꯝꯗ꯭ꯔꯕ, ꯑꯗꯨꯒ ꯁ꯭ꯄꯣꯔꯠꯁꯁꯦ ꯂꯩꯔꯝꯗ꯭ꯔꯕ, ꯆꯥꯎꯈ꯭ꯔꯕ ꯃꯤꯑꯣꯏ ꯀꯔꯣꯔ 100 ꯍꯦꯟꯅ ꯂꯩꯕꯁꯤꯒꯤ ꯃꯅꯨꯡꯗ ꯄꯤꯛꯈ꯭ꯔꯕ ꯕꯔꯃꯥꯒꯤ ꯆꯤꯗꯥꯏꯗ ꯂꯩꯕ ꯃꯅꯤꯄꯨꯔꯁꯦ ꯀꯅꯥꯅ ꯁꯛ ꯈꯪꯕꯤꯔꯝꯃꯤ? ꯃꯇꯝ ꯑꯃ ꯑꯩꯈꯣꯏꯒꯤ ꯃꯅꯤꯄꯨꯔꯗ ꯁꯛ ꯈꯪꯉꯝꯕꯁꯦ ꯀꯔꯤꯅꯣ ꯍꯥꯏꯔꯀꯥꯟꯗ, ꯑꯗꯨꯗ ꯑꯗꯨ ꯀꯥꯞꯄꯝꯃꯦꯌꯦ, ꯑꯗꯨꯗ ꯑꯗꯨ ꯇꯧꯔꯝꯃꯦꯌꯦ, ꯃꯅꯤꯄꯨꯔꯗꯤ ꯆꯪꯉꯨꯅꯨ, ꯆꯪꯈ꯭ꯔꯗꯤ ꯅꯪ ꯍꯜꯂꯛꯑꯔꯣꯏ, ꯁꯤ ꯉꯥꯛꯇꯅꯦ ꯑꯩꯈꯣꯏꯁꯤ꯫ ꯂꯥꯟꯕꯨꯡ ꯑꯃ ꯑꯣꯏꯅ ꯑꯩꯈꯣꯏꯒꯤ ꯏꯔꯝꯗꯝꯁꯤ ꯂꯩꯔꯝꯕ ꯑꯗꯨꯒꯨꯝꯕ ꯂꯝꯗꯝ ꯑꯃꯅꯤ꯫ ꯑꯗꯨꯕꯨ ꯂꯥꯏꯑꯣꯏꯈ꯭ꯔꯕ ꯃꯌꯥꯝꯁꯤꯅ, ꯉꯁꯤ ꯃꯥꯡꯗ ꯂꯦꯡꯁꯤꯟꯕꯤꯕ ꯃꯌꯥꯝꯁꯤꯅ, ꯑꯩꯈꯣꯏꯒꯤ ꯅꯥꯠ ꯀꯜꯆꯔꯁꯤꯅ, ꯑꯣ, ꯃꯅꯤꯄꯨꯔ ꯍꯥꯏꯕ ꯑꯃꯈꯛ ꯌꯥꯝꯅ ꯐꯖꯕ, ꯄ꯭ꯔꯤꯊꯤꯕꯤꯒꯤ ꯃꯤꯄꯨꯝ ꯈꯨꯗꯤꯡꯃꯛꯅ ꯇꯝꯅꯖꯅꯤꯡꯉꯥꯏ ꯑꯣꯏꯕ ꯑꯩꯈꯣꯏꯒꯤ ꯅꯥꯠ ꯀꯜꯆꯔꯁꯤ, ꯁꯤꯅ ꯃꯔꯝ ꯑꯣꯏꯔꯒ ꯑꯩꯈꯣꯏꯒꯤ ꯂꯥꯟꯕꯨꯡ ꯑꯣꯏꯅ ꯂꯩꯔꯝꯕ ꯑꯩꯈꯣꯏꯁꯦ ꯑꯃꯨꯛ ꯃꯥꯡꯂꯣꯝꯗ ꯆꯤꯡꯈꯠꯄꯤꯔꯛꯑꯦꯕ, ꯊꯥꯛꯂꯣꯝꯗ꯫ ꯑꯣ ꯍꯥꯏꯗꯅ꯫ ꯑꯗꯨꯒ ꯁ꯭ꯄꯣꯔꯠꯁꯤꯒ ꯉꯁꯤꯒꯤ ꯑꯩꯈꯣꯏꯅ ꯑꯊꯧꯕꯁꯤꯒꯤ ꯈꯨꯕꯝꯗ ꯂꯩꯀꯠꯆꯔꯤꯕ ꯃꯈꯣꯏ ꯈꯔꯁꯦ ꯂꯩꯔꯝꯗ꯭ꯔꯕ, ꯃꯥꯡꯗ ꯂꯦꯡꯁꯤꯟꯕꯤꯕ ꯑꯍꯟ ꯃꯌꯥꯝꯁꯦ ꯂꯩꯔꯝꯗ꯭ꯔꯒꯗꯤ ꯑꯩꯈꯣꯏ ꯀꯔꯝꯕ ꯐꯤꯕꯝꯗ ꯃꯄꯥꯟꯗꯒꯤ ꯇꯨꯔꯤꯁ ꯀꯃꯥꯏꯅ ꯂꯥꯛꯑꯝꯒꯅꯤ? ꯑꯩꯈꯣꯏꯒꯤ ꯅꯥꯠ ꯀꯜꯆꯔ ꯐꯖꯕꯗꯨ ꯎꯔꯀꯥꯟꯗ, ꯁ꯭ꯄꯣꯔꯠꯁꯀꯤ ꯍꯩꯁꯤꯡꯕ ꯏꯆꯥꯁꯤꯡꯒꯤꯗꯨ ꯎꯔꯀꯥꯟꯗꯅꯦꯕ ꯃꯄꯥꯟꯗꯒꯤ ꯑꯩꯈꯣꯏꯒꯤ ꯂꯝꯀꯣꯏꯕ ꯃꯌꯥꯝ ꯑꯃ ꯂꯥꯛꯑꯒ, "ꯑꯣ, ꯁꯤꯒꯨꯝꯕ ꯃꯅꯤꯄꯨꯔ ꯑꯃ ꯂꯩꯍꯧꯏꯀꯣ, ꯁꯤꯒꯨꯝꯕ ꯑꯃ ꯂꯩꯍꯧꯏꯀꯣ, ꯅꯣꯏ ꯑꯩꯈꯣꯏꯒꯤ ꯑꯗꯨꯗ ꯂꯥꯛꯎꯀꯣ, ꯑꯩꯈꯣꯏꯒꯤ ꯑꯗꯨꯗ ꯂꯤꯂꯥ ꯇꯧꯕꯤꯌꯨꯀꯣ, ꯅꯠꯇ꯭ꯔꯒ ꯑꯩꯈꯣꯏꯒꯤ ꯑꯗꯨꯗ ꯖꯒꯣꯏ ꯁꯥꯕꯤꯌꯨꯀꯣ, ꯑꯗꯨꯒ ꯑꯩꯈꯣꯏꯒꯤ ꯑꯗꯨꯗ ꯄꯨꯡ ꯌꯩꯕꯤꯌꯨꯀꯣꯅ" ꯍꯥꯏꯔꯤꯁꯦ꯫ ꯃꯥꯡꯗ ꯂꯦꯡꯁꯤꯟꯕꯤꯕ ꯃꯌꯥꯝꯁꯤꯅ, ꯂꯥꯏꯔꯤꯛ ꯂꯥꯏꯁꯨ ꯃꯤꯠꯇ ꯎꯍꯧꯗ꯭ꯔꯕ ꯃꯌꯥꯝꯗꯨꯅ ꯉꯁꯤ ꯃꯅꯤꯄꯨꯔꯤ ꯃꯥꯡꯗ ꯆꯤꯡꯈꯠꯂꯤ꯫ ꯑꯗꯨꯒꯨꯝꯕ ꯉꯁꯤ ꯀꯣꯂꯣꯝ ꯄꯥꯏꯕ, ꯂꯥꯏꯔꯤꯛ ꯍꯩꯕ ꯃꯌꯥꯝ ꯑꯃ ꯂꯥꯛꯑꯀꯥꯟꯗꯅꯤ ꯉꯁꯥꯏꯒꯤ ꯀꯣꯔꯠꯇ ꯀꯦꯁ ꯇꯧꯔ ꯂꯩ ꯍꯥꯏꯁꯤ꯫ ꯅꯩꯅꯕꯤꯗꯕ, ꯇꯥꯟꯅꯕꯤꯗꯕ ꯁꯦ ꯍꯧꯖꯤꯛꯃꯛꯇ ꯃꯅꯤꯄꯨꯔꯗ ꯁꯤꯆꯨꯋꯦꯁꯟ ꯐꯠꯇꯦ, ꯏꯔꯥꯡ ꯃꯌꯥꯝ ꯑꯃ ꯊꯣꯛꯏ꯫ ꯐꯃꯨꯡꯗꯒꯤ ꯑꯗꯨꯝ, ꯐꯃꯨꯡꯗꯒꯤ꯫ ꯑꯩ ꯉꯁꯥꯏ ꯄꯨꯡ 2ꯗꯒꯤ ꯑꯩ ꯃꯤ ꯈꯟꯅꯩ, ꯉꯁꯤꯒꯤ ꯄꯨꯡ 2ꯗꯒꯤ꯫ ꯑꯣꯖꯥ ꯒꯨꯔꯨ ꯑꯃ ꯑꯣꯏꯕꯤꯔꯒꯗꯤ, ꯑꯩ ꯂꯥꯏꯚꯁꯨ ꯊꯥꯔꯤꯀꯣ, ꯇꯥꯕꯤꯌꯨ ꯃꯌꯥꯝ꯫ ꯃꯤꯌꯥꯝꯒꯤꯗꯃꯛꯇ ꯃꯥꯡ ꯊꯥꯕꯤꯔꯕ ꯑꯣꯖꯥ ꯒꯨꯔꯨ ꯑꯃ ꯑꯣꯏꯕꯤꯔꯒꯗꯤ, ꯃꯥꯡꯗ ꯂꯦꯡꯁꯤꯟꯕꯤꯔꯤꯕ, ꯇꯥꯕꯤꯔꯤꯕ ꯐꯨꯔꯨꯞ 34-5 ꯂꯩꯔꯤꯕ ꯐꯨꯔꯨꯞ ꯑꯃꯗ ꯇꯪ ꯂꯥꯎꯅ ꯄꯥꯟꯒꯗꯕ ꯋꯥꯍꯩꯗꯨ ꯐꯣꯡꯗꯣꯛꯄꯤꯒꯅꯨꯕ꯫ ꯑꯗꯨꯒꯨꯝꯕ ꯐꯣꯡꯗꯣꯛꯀꯗꯕ ꯑꯣꯏꯔꯒꯅ ꯐꯝꯗꯨꯗꯒꯤ ꯇꯣꯛꯑꯒ ꯏꯃꯨꯡꯗ ꯅꯨꯡꯉꯥꯏꯅ ꯐꯝꯕꯤꯌꯣ꯫ ꯃꯤꯌꯥꯝꯒ ꯂꯨꯆꯤꯡꯕꯁꯨ ꯁꯥꯕ, ꯂꯩꯕꯥꯛꯁꯦ ꯊꯨꯒꯥꯏꯅꯕ ꯍꯣꯠꯅꯕ꯫ ꯌꯥꯝꯅ ꯑꯉꯛꯄꯅꯦ ꯑꯩꯈꯣꯏꯒꯤ ꯏꯔꯝꯗꯝꯁꯤꯗ꯫ ꯍꯟꯗꯛꯁꯤ ꯑꯩ ꯈꯤꯇꯪ ꯊꯩꯗꯣꯛꯆꯔꯀꯥꯟꯗ ꯉꯥꯡꯕ ꯌꯥꯕ ꯉꯁꯥꯏ ꯂꯣꯏꯅ ꯉꯥꯡꯈ꯭ꯔꯦ, ꯂꯣꯏꯅ ꯄꯟꯕꯤꯈ꯭ꯔꯦ꯫ ꯆꯍꯤ 4000-5000ꯒꯤ ꯄꯨꯋꯥꯔꯤ ꯂꯩꯕ ꯏꯔꯝꯗꯝꯁꯤꯗ ꯃꯄꯥꯟꯗꯒꯤ ꯆꯪꯉꯛꯄ, ꯑꯩ ꯏꯆꯝꯒꯤ ꯄ꯭ꯔꯁꯤꯗꯦꯟꯅꯤꯀꯣ, ꯆꯤꯡꯇꯝ ꯄꯨꯟꯍꯟꯖꯕꯒꯤ, ꯍꯥꯟꯅ ꯑꯩ ꯑꯣꯏꯖꯔꯝꯕꯅꯤ, ꯍꯧꯖꯤꯛꯅ ꯑꯦꯗꯚꯥꯏꯖꯔꯤ ꯑꯣꯏꯕ꯫ 94-95ꯀꯤ ꯃꯇꯨꯡꯗ ꯂꯥꯛꯄ ꯆꯤꯟ ꯀꯨꯀꯤꯁꯤꯡꯗꯨꯅ ꯑꯁꯥꯝ ꯔꯥꯏꯐꯜꯒ ꯃꯃꯥꯡ ꯃꯇꯝꯗꯨꯒꯤ ꯒꯣꯔꯃꯦꯟꯗꯨꯒ ꯁꯨ ꯇꯧꯅꯔꯝꯕꯗꯨꯅ ꯃꯔꯤ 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 ꯑꯩꯈꯣꯏꯒꯤ ꯈꯣꯏ ꯄꯥꯏꯔꯛꯄꯗ ꯃꯆꯥ ꯃꯌꯥꯝꯅ ꯄꯥꯏꯔꯛꯄꯗꯧꯅ, ꯑꯗꯨꯒ ꯀꯛꯆꯦꯡ ꯆꯠꯄꯗ ꯃꯆꯥ ꯃꯌꯥꯝꯅ ꯃꯩ ꯃꯩ ꯆꯠꯄꯗꯧꯅ ꯃꯅꯤꯄꯨꯔꯁꯦ ꯀꯣꯏꯁꯤꯜꯂꯒ ꯂꯩꯈꯤꯕꯅꯦ꯫ ꯑꯩꯈꯣꯏꯅ ꯅꯩꯅꯍꯧꯗꯕꯅꯦ꯫ ꯀꯔꯤꯒꯤ? ꯑꯩꯈꯣꯏ ꯀꯅꯥꯕꯨꯁꯨ ꯑꯩꯈꯣꯏ ꯊꯥꯖꯗꯕ ꯂꯩꯇꯦ꯫ ꯂꯥꯛꯏꯕ ꯈꯨꯗꯤꯡꯃꯛ ꯌꯨꯝꯗ ꯄꯨꯁꯜꯂꯒ ꯆꯥꯛ ꯏꯁꯤꯡ ꯄꯤꯖꯔꯦ ꯍꯥꯏꯔꯒ, ꯇꯨꯝꯍꯜꯂꯦ ꯍꯥꯏꯔꯒ, ꯂꯣꯟ ꯃꯥꯟꯅꯒꯦꯔꯥ ꯃꯥꯟꯅꯔꯣꯏꯔꯥ, ꯏꯔꯨꯖꯒꯦꯔꯥ ꯆꯠꯂꯣꯏꯔꯥ, ꯈꯨꯗꯤꯡꯃꯛ ꯇꯧꯕ ꯑꯩꯈꯣꯏ ꯃꯩꯇꯩꯅꯦꯕ꯫ ꯑꯗꯨꯅ ꯃꯔꯝ ꯑꯣꯏꯔꯒ ꯂꯥꯛꯏꯕ ꯐꯨꯔꯨꯞ ꯈꯨꯗꯤꯡꯃꯛ ꯑꯩꯈꯣꯏ ꯑꯃꯠꯇꯅꯦꯅ ꯈꯜꯂꯨꯏ꯫ ꯑꯗꯨ ꯉꯁꯤ ꯑꯩꯈꯣꯏ ꯊꯦꯡꯅꯔꯦ, ꯑꯩꯈꯣꯏꯗ ꯑꯋꯥꯕ ꯑꯃ꯫ ꯌꯨꯝ ꯀꯌꯥ ꯃꯩ ꯊꯥꯗꯣꯛꯄꯤꯔꯦ, ꯏꯆꯤꯟ ꯏꯅꯥꯎ ꯀꯩꯁꯨ ꯈꯪꯖꯗꯕ ꯃꯌꯥꯝ ꯑꯃ ꯍꯥꯠꯇꯣꯛꯄꯤꯈ꯭ꯔꯦ꯫ ꯁꯤꯒꯤ ꯇꯥꯡꯀꯛꯁꯤ ꯌꯧꯔꯀꯥꯟꯗ, ꯁꯤꯒꯤ ꯇꯥꯡꯀꯛꯁꯤ ꯌꯧꯔ ꯐꯥꯎꯕꯗ ꯑꯩꯈꯣꯏꯅ ꯍꯦꯛ ꯍꯦꯛ ꯃꯤꯐꯝ ꯃꯌꯥꯝ ꯑꯃ ꯐꯝꯕ ꯃꯇꯝꯗ ꯑꯍꯟꯈꯩꯅ ꯇꯥꯛꯄꯤ꯫ ꯑꯩꯈꯣꯏꯅ ꯑꯋꯥꯅ ꯂꯥꯟꯗꯥꯔꯛꯄꯗ ꯆꯍꯤ 7 ꯈꯨꯟꯇꯥꯛꯈꯤꯕ ꯀꯔꯤꯒꯤꯅꯣ? ꯅꯤꯡꯊꯧ ꯃꯆꯤꯟ ꯃꯅꯥꯎ ꯃꯥꯟꯅꯗꯕꯒꯤ꯫ ꯍꯥꯏꯕꯤꯀꯣ ꯃꯌꯥꯝꯅ꯫ ꯕ꯭ꯔꯤꯇꯤꯁꯅ ꯀꯔꯤꯒꯤ ꯑꯩꯈꯣꯏ ꯃꯅꯤꯄꯨꯔ ꯌꯧꯅ ꯂꯥꯟ ꯆꯪꯉꯛꯑꯒ ꯃꯅꯤꯄꯨꯔ ꯂꯧꯁꯤꯟꯈꯤ? ꯅꯤꯡꯊꯧ ꯃꯆꯤꯟ ꯃꯅꯥꯎ ꯃꯥꯟꯅꯗꯕꯒꯤ ꯍꯥꯏꯕꯤꯀꯣ꯫ ꯑꯩꯈꯣꯏꯗ ꯇꯥꯛꯄꯤꯈꯤꯀꯣ꯫ ꯄ꯭ꯂꯦꯠꯐꯣꯝ ꯈꯨꯗꯤꯡꯃꯛꯇ ꯉꯥꯡꯕꯤꯀꯣ꯫ ꯉꯥꯡꯉꯤꯕ ꯃꯌꯥꯝꯗꯨꯅ, ꯉꯁꯤ ꯃꯄꯥꯟꯗꯒꯤ ꯆꯪꯉꯛꯏꯕ ꯀꯨꯀꯤ ꯃꯌꯥꯝꯗꯨꯅ ꯃꯩꯇꯩ ꯀꯌꯥ ꯑꯃ ꯍꯥꯠꯂꯛꯑꯀꯥꯟꯗ, ꯌꯨꯝ ꯀꯌꯥ ꯑꯃ ꯇꯥꯡꯒꯣꯏ ꯌꯧꯔꯀꯥꯟꯗ, ꯔꯤꯐ꯭ꯌꯨꯖꯤ ꯑꯣꯏꯅ ꯂꯩꯔꯛꯑ ꯐꯥꯎꯕꯗ ꯉꯥꯡꯉꯤꯕ ꯃꯌꯥꯝꯗꯣ ꯄꯨꯟꯕ ꯉꯝꯗ꯭ꯔꯤꯕ, ꯑꯩꯈꯣꯏꯗ ꯇꯥꯛꯄꯤꯈꯤꯕ ꯃꯌꯥꯝꯗꯣ ꯉꯁꯤ ꯄꯨꯟꯁꯤꯟꯕ ꯉꯝꯗꯦꯕ꯫ ꯑꯗꯨꯅꯅꯤ ꯔꯤꯐ꯭ꯌꯨꯖꯤꯁꯤꯡꯁꯤꯅ ꯍꯥꯠꯅꯤꯡꯕ ꯃꯇꯝꯗ ꯑꯩꯈꯣꯏ ꯍꯥꯠꯂꯤꯁꯤ꯫ ꯑꯗꯨꯅ ꯑꯩꯅ ꯋꯥꯐꯝꯁꯦ ꯄꯨꯁꯟꯖꯔꯛꯄꯒꯤ ꯃꯔꯝꯗꯤ ꯀꯔꯤꯒꯤꯅꯣ ꯍꯥꯏꯔꯀꯥꯟꯗ, ꯏꯃꯥ ꯏꯕꯦꯟ ꯃꯌꯥꯝ ꯑꯃ ꯊꯣꯛꯑꯦ꯫ ꯑꯩꯒꯤ ꯏꯆꯥꯁꯤꯡ ꯂꯥꯟ ꯀꯥꯞꯄ ꯌꯥꯎꯔꯤꯗꯣ ꯁꯤꯒꯗ꯭ꯔꯥ ꯁꯣꯛꯀꯗ꯭ꯔꯥ ꯍꯥꯏꯗꯅ ꯁꯤꯗ ꯊꯤꯡꯉꯦ꯫ ꯃꯗꯨꯁꯨ ꯇꯧꯗꯕ ꯌꯥꯗꯦ꯫ ꯑꯗꯨꯕꯨ ꯅꯨꯄꯥꯈꯩꯁꯦ, ꯄ꯭ꯔꯣꯐꯦꯁꯔ ꯃꯌꯥꯝ ꯑꯃ, ꯗꯥꯛꯇꯔ ꯃꯌꯥꯝ ꯑꯃ, ꯏꯟꯖꯤꯅꯤꯌꯥꯔ ꯃꯌꯥꯝ ꯑꯃ, IAS ꯃꯌꯥꯝ ꯑꯃ ꯄꯨꯟꯕꯁꯦ ꯑꯩꯈꯣꯏ ꯎꯗ꯭ꯔꯤ꯫ ꯀ꯭ꯂꯕꯀꯤ ꯏꯆꯥꯁꯤꯡ ꯅꯣꯡꯃꯩ ꯄꯥꯏꯔꯒ ꯆꯠꯄ ꯃꯌꯥꯝ ꯑꯃꯗꯤ ꯑꯩꯈꯣꯏ ꯎꯔꯦ꯫ ꯏꯃꯥ ꯏꯕꯦꯟꯁꯤꯡꯁꯤꯅ ꯈ꯭ꯋꯥꯡꯗ ꯈꯥꯡ ꯌꯦꯠ ꯂꯩꯔꯒ ꯆꯦꯡ ꯆꯥꯛ ꯄꯤꯕ ꯆꯠꯄ ꯃꯌꯥꯝ ꯑꯃ ꯑꯏꯪꯕ ꯎꯟ ꯃꯔꯛꯇꯨꯗ ꯂꯦꯞꯄꯒ ꯏꯆꯥꯁꯤꯡꯗꯨ ꯁꯣꯛꯀꯅꯤ ꯍꯥꯏꯕ ꯑꯃ ꯑꯩꯈꯣꯏ ꯎꯔꯦ꯫ ꯁꯦꯕꯥꯏ ꯂꯥꯛꯑꯒ ꯁꯦꯕꯥꯏꯁꯤꯡꯁꯤꯅ ꯑꯩꯒꯤ ꯏꯆꯥꯁꯤꯡꯁꯦ ꯂꯥꯟ ꯀꯥꯞꯄ, ꯊꯨꯝ ꯉꯥꯛꯄ ꯆꯪꯈꯤꯁꯤꯡꯗꯣ ꯁꯣꯛꯀꯗ꯭ꯔꯥ ꯍꯥꯏꯕ ꯉꯥꯛꯄ ꯑꯃ ꯑꯩꯈꯣꯏ ꯎꯔꯦ꯫ ꯂꯥꯟꯒꯤ ꯃꯃꯥꯏꯁꯦ ꯃꯇꯧ ꯀꯔꯝꯅ ꯆꯨꯝꯒꯗꯒꯦ ꯍꯥꯏꯕꯗꯤ ꯉꯁꯥꯏꯒꯤ ꯐꯝꯕꯤꯔꯤꯕ ꯄ꯭ꯔꯣꯐꯦꯁꯔ ꯃꯌꯥꯝ ꯑꯃ, ꯏꯟꯖꯤꯅꯤꯌꯥꯔꯤꯡ ꯃꯌꯥꯝ ꯑꯃ, ꯉꯁꯤ ꯐꯥꯎꯕꯗ ꯃꯌꯥꯝꯁꯤ ꯄꯨꯟꯕꯤꯔꯦ ꯍꯥꯏꯔꯒ, ꯊꯣꯛꯂꯛꯑꯦ ꯍꯥꯏꯔꯒ, "ꯍꯦ, ꯏꯆꯥ, ꯏꯆꯥ, ꯅꯈꯣꯏ ꯄꯨꯟꯕ ꯌꯥꯗ꯭ꯔꯤꯕꯗꯣ ꯅꯈꯣꯏ ꯄꯨꯟꯒꯗꯕꯅꯤ, ꯂꯥꯎ" ꯍꯥꯏꯅ ꯀꯧꯕꯤꯅꯕ ꯉꯁꯤ ꯐꯥꯎꯕ ꯑꯍꯟꯁꯤꯡ ꯀꯅꯥꯃꯠꯇ ꯊꯣꯛꯄꯤꯔꯛꯇ꯭ꯔꯤꯕ꯫ ꯑꯍꯟꯁꯤꯡꯁꯤꯅ ꯃꯥꯡꯗ ꯍꯦꯛ ꯊꯣꯛꯄꯤꯔꯛꯑꯒ, A ꯑꯣꯏꯒꯦꯔꯥ, B ꯑꯣꯏꯒꯦꯔꯥ, Z ꯑꯣꯏꯒꯦꯔꯥ, Y ꯑꯣꯏꯒꯦꯔꯥ, ꯅꯈꯣꯏ ꯂꯥꯛꯇꯕ ꯌꯥꯔꯣꯏ ꯍꯥꯏꯗꯅ ꯃꯄꯥꯟ ꯀꯥꯡꯖꯩꯕꯨꯡꯗ ꯀꯧꯔꯦ ꯍꯥꯏꯔꯒ, ꯁꯨꯃꯥꯏꯅ ꯇꯧꯀꯣ, ꯃꯈꯥ ꯃꯥꯏꯀꯩꯁꯤꯅ ꯇꯣꯝꯕ ꯅꯪꯅ ꯉꯥꯛꯎꯀꯣ, ꯍꯧꯖꯤꯛ ꯃꯇꯝ ꯐꯠꯇꯕꯅꯤ, ꯅꯣꯏ ꯆꯤꯡ ꯆꯪꯕ ꯌꯥꯗꯦꯀꯣ, ꯆꯪꯒꯦ ꯍꯥꯏꯔꯒꯗꯤ ꯑꯩꯈꯣꯏꯗ ꯍꯥꯏꯌꯨꯀꯣꯅ ꯇꯥꯛꯄꯤꯅꯕꯁꯦ ꯀꯅꯥ ꯂꯩꯒꯦ ꯁꯤꯅꯤ ꯉꯁꯤ ꯑꯩꯈꯣꯏ? ꯀꯅꯥ ꯂꯩꯔꯤꯒꯦ ꯁꯤ? ꯒꯣꯔꯃꯦꯟ ꯈꯛꯇ ꯌꯦꯡꯕꯗꯤ ꯌꯥꯔꯣꯏ, ꯂꯥꯟꯅꯤ꯫ ꯃꯤꯒꯤꯗꯤ ꯆꯍꯤ 20 ꯍꯣꯠꯅꯔꯒ, ꯑꯁꯥꯝ ꯔꯥꯏꯐꯜꯅ ꯃꯇꯦꯡ ꯄꯥꯡꯉꯒ ꯑꯩꯈꯣꯏꯒꯤ ꯈꯛꯇ ꯂꯥꯟꯗꯥꯔꯛꯄꯅꯦꯕ꯫ ꯂꯩꯉꯥꯛꯀꯤ ꯐꯣꯔꯁ ꯃꯆꯥ ꯑꯃꯈꯛ ꯂꯩꯔꯤꯁꯦ ꯑꯩꯈꯣꯏ ꯁꯨꯝ ꯌꯦꯡꯉꯒ ꯂꯩꯒꯗ꯭ꯔꯥ ꯑꯩꯈꯣꯏꯅ? ꯑꯗꯨꯗꯤ ꯑꯩꯈꯣꯏꯒꯤ ꯊꯧꯗꯥꯡꯗꯤ ꯀꯗꯥꯏ? ꯃꯅꯤꯄꯨꯔꯒꯤ ꯁꯦꯀ꯭ꯌꯨꯔꯤꯇꯤ ꯐꯣꯔꯁ ꯃꯌꯥꯝ ꯑꯃ ꯂꯩꯔꯤꯕ, ꯃꯩꯇꯩ ꯂꯥꯈ 17, 8, 20 ꯂꯩꯕ ꯑꯩꯈꯣꯏꯁꯦ, ꯃꯈꯣꯏ ꯈꯔꯁꯤꯅ ꯉꯝꯃꯅꯤ ꯍꯥꯏꯗꯅ ꯃꯈꯣꯏ ꯁꯦꯝ ꯁꯥꯔꯒ ꯂꯥꯟ ꯇꯥꯔꯛꯈꯤꯕꯅꯦꯕ꯫ ꯑꯗꯨ ꯑꯣꯏꯕꯇꯥꯔꯒꯗꯤ ꯑꯩꯈꯣꯏ ꯃꯌꯥꯝ ꯄꯨꯟꯐꯝ ꯊꯣꯛꯇꯕ꯭ꯔꯥ ꯁꯤꯅꯤ꯫ ꯑꯩꯒꯤ ꯈ꯭ꯋꯥꯏꯗꯒꯤ ꯂꯥꯏꯕꯛ ꯊꯤꯖꯕꯁꯦ ꯀꯔꯤꯅꯣ ꯍꯥꯏꯔꯒ, ꯃꯅꯥꯎ ꯅꯨꯄꯥ ꯑꯣꯏꯔꯤꯕꯁꯤꯅ ꯍꯦꯛ ꯊꯣꯛꯎꯔꯒ ꯔꯥꯖꯅꯤꯇꯤꯅ ꯍꯦꯛꯇ ꯎꯕꯤꯕ꯫ ꯇꯨꯀꯠꯆꯩ ꯑꯩ꯫ ꯑꯐꯕ ꯑꯃ ꯇꯧꯔꯁꯨ ꯔꯥꯖꯅꯤꯇꯤ ꯑꯣꯏꯅ ꯎꯏ꯫ ꯀꯔꯤꯅꯣ ꯑꯩꯈꯣꯏꯒꯤ ꯁꯣꯁꯥꯏꯇꯤ? ꯑꯗꯨꯅ ꯑꯩ ꯌꯥꯔꯒꯗꯤ ꯉꯁꯤꯒꯤ ꯑꯍꯟꯁꯤꯒꯤ ꯃꯄꯣꯛ ꯅꯨꯃꯤꯠ ꯂꯥꯛꯄꯤꯕꯁꯤꯗ ꯄ꯭ꯔꯣꯐꯦꯁꯔ ꯈꯔꯁꯨ ꯌꯥꯎꯕꯤꯔꯦ, ꯑꯗꯨꯒ ꯅꯠ ꯁꯪꯒꯤꯇꯒꯤ ꯃꯌꯥꯝ ꯑꯃꯁꯨ ꯌꯥꯎꯕꯤꯔꯦ꯫ ꯑꯍꯟ ꯃꯌꯥꯝꯁꯤ ꯑꯃꯨꯛꯇꯪ ꯄꯥꯎ ꯆꯦꯟꯕꯤꯔꯦ ꯍꯥꯏꯔꯀꯥꯟꯗ, ꯄꯨꯟꯕꯤꯔꯒ ꯂꯩꯔꯤꯕ MCS officer ꯃꯌꯥꯝ, IAS officer ꯃꯌꯥꯝ, ꯄ꯭ꯔꯣꯐꯦꯁꯔ ꯃꯌꯥꯝ ꯃꯤꯐꯝ ꯑꯃ ꯇꯧꯕꯤꯔꯦ ꯍꯥꯏꯔꯒ, ꯂꯩꯔꯤꯕ ꯄꯨꯜꯂꯨ ꯌꯥꯗꯕ, ꯁꯣꯁꯥꯏꯇꯤꯒꯤ ꯑꯣꯏꯅ ꯊꯣꯔꯛꯄ ꯅꯠꯇꯕ, ꯃꯁꯥꯒꯤ ꯑꯣꯏꯅ ꯊꯣꯔꯛꯈꯤꯕ ꯂꯨꯞꯁꯤꯡꯁꯤꯁꯨ ꯑꯃꯨꯛꯇꯪ ꯀꯧꯕꯤꯕ꯫ ꯑꯩꯈꯣꯏꯒꯤ ꯁꯣꯁꯥꯏꯇꯤꯒꯤ ꯈꯜꯂꯒꯗꯤ ꯃꯥ ꯀꯠꯊꯣꯛꯑꯒ ꯄꯨꯟꯕ ꯉꯝꯃꯣꯏꯗ꯭ꯔꯣ? ꯉꯝꯒꯅꯤꯀꯣ꯫ ꯃꯁꯥꯒꯤ ꯈꯟꯈꯤꯗꯨꯅ ꯑꯩꯒꯤꯁꯦ ꯊꯥꯗꯣꯛꯑꯝꯃꯒ ꯄꯨꯟꯒꯦ ꯍꯥꯏꯕ ꯃꯤꯁꯦ ꯊꯣꯛꯂꯛꯇ꯭ꯔꯤꯅꯦꯕ꯫ ꯃꯥꯒꯤ, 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 ꯑꯩ ꯂꯨꯆꯤꯡꯕ ꯑꯣꯏꯗꯕ ꯌꯥꯗꯦꯅ ꯁꯤꯃꯥꯏꯅ꯫ ꯁꯤꯅꯤ ꯉꯁꯤ ꯑꯩꯈꯣꯏꯅ ꯃꯤꯈꯥ ꯄꯣꯜꯂꯤꯁꯤ, ꯑꯩꯈꯣꯏꯅ ꯃꯥꯏꯊꯤꯕ ꯅꯪꯉꯤꯁꯤ꯫ ꯑꯩ ꯀꯌꯥꯔꯛꯅꯤ ꯍꯣꯠꯅꯕ, ꯑꯩ ꯂꯦꯞꯇꯦ, ꯍꯧꯖꯤꯛꯁꯨ ꯂꯦꯞꯇꯦ꯫ ꯑꯩꯁꯦ ꯑꯃꯨꯛꯇꯪ ꯑꯗꯨꯒꯨꯝꯕ ꯊꯧꯗꯥꯡ ꯑꯃ ꯂꯧꯍꯟꯅꯤꯡꯉꯦ꯫ ꯑꯗꯨꯒ ꯏꯃꯣꯁꯅꯦꯜ ꯌꯥꯝꯅ ꯑꯣꯏ, ꯁꯨꯛꯇꯨꯝ ꯇꯨꯝꯗꯦ, ꯆꯥꯁꯨ ꯆꯥꯗꯦ, ꯐꯔꯝꯈ꯭ꯔꯕ ꯍꯛꯆꯥꯡꯅꯤ, ꯀꯪꯉꯦ ꯍꯧꯖꯤꯛ ꯂꯣꯏꯔꯦ꯫ ꯇꯧꯍꯟꯅꯤꯡꯕ ꯃꯌꯥꯝ ꯑꯃ, ꯐꯣꯡꯗꯣꯛꯅꯤꯡꯕ ꯃꯌꯥꯝ ꯑꯃ, ꯗꯥꯏꯇꯁꯦ ꯏꯃꯥ ꯏꯕꯦꯟꯗ ꯍꯦꯛ ꯁꯤꯟꯅꯩꯌꯦ, ꯏꯃꯥ ꯏꯕꯦꯟꯗ ꯍꯦꯛ ꯁꯤꯟꯅꯩꯌꯦ꯫ ꯁꯤꯗꯤ ꯑꯩꯈꯣꯏ ꯆꯨꯝꯗꯦꯀꯣ꯫ ꯁꯤꯗꯤ ꯆꯨꯝꯗꯦ, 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 ꯆꯨꯝꯗꯦ꯫ ꯁꯤ ꯑꯩ ꯄꯥꯝꯗꯦ꯫ ꯑꯗꯣ ꯉꯔꯥꯡꯁꯦ ꯑꯣꯖꯥ, ꯑꯩ ꯑꯍꯤꯡꯁꯤꯗ ꯌꯥꯝ ꯅꯨꯡꯁꯤ ꯄꯨꯛꯅꯤꯡꯁꯤ꯫ ꯑꯩꯈꯣꯏ ꯃꯅꯤꯄꯨꯔꯅ ꯇꯣꯉꯥꯟꯅ ꯂꯩꯔꯝꯕꯁꯤꯗꯒꯤ ꯑꯩꯈꯣꯏ ꯏꯟꯗꯤꯌꯥꯗ ꯄꯨꯜꯂꯦ꯫ ꯑꯩꯒꯤ ꯂꯩꯖꯔꯝꯕ ꯂꯥꯏꯅꯤꯡ ꯂꯥꯏꯁꯣꯟ ꯂꯣꯏꯅ ꯊꯥꯗꯣꯛꯑꯦ ꯍꯥꯏꯔꯀꯥꯟꯗ, ꯏꯟꯗꯤꯌꯥꯒꯤ ꯂꯥꯏꯅꯤꯡ ꯍꯤꯟꯗꯨꯗꯨꯗ ꯑꯩꯈꯣꯏ ꯂꯣꯏꯅ ꯆꯪꯉꯦ꯫ ꯆꯥꯎꯈ꯭ꯔꯕ ꯃꯅꯤꯄꯨꯔꯒꯤ 22 ꯁ꯭ꯀ꯭ꯋꯥꯔ ꯀꯤꯂꯣꯃꯤꯇꯔ ꯁꯝ ꯈꯔ ꯍꯦꯟꯕꯁꯤꯒꯤ ꯁꯔꯨꯛ ꯅꯤꯄꯥꯟ ꯈꯛꯇ ꯂꯩꯕ ꯃꯩꯇꯩ ꯍꯥꯏꯕꯁꯤꯅ ꯏꯟꯗꯤꯌꯥ ꯍꯥꯏꯕꯁꯤ ꯃꯅꯤꯄꯨꯔꯗ ꯉꯥꯛꯏꯕꯅꯦꯕ꯫ ꯏꯟꯗꯤꯌꯥ ꯍꯥꯏꯕꯁꯤ ꯑꯩꯈꯣꯏ ꯍꯤꯟꯗꯨ ꯑꯣꯏꯁꯤꯅ ꯏꯟꯗꯤꯌꯥꯒꯤ ꯑꯁꯦꯡꯕ ꯁ꯭ꯇꯦꯠ ꯑꯃꯅꯤꯀꯣ ꯍꯥꯏꯕꯗꯨ ꯃꯅꯨꯡꯗ ꯂꯩꯕ ꯇꯥꯛꯏꯕꯅꯦ꯫ ꯑꯇꯩꯁꯤꯗꯤ ꯃꯄꯥꯟꯗꯒꯤ ꯂꯥꯛꯄ ꯈ꯭ꯔꯤꯁꯇꯥꯟ ꯙꯔꯃ ꯁꯤꯅ ꯂꯩꯈ꯭ꯔꯀꯥꯟꯗ ꯑꯩꯈꯣꯏ ꯏꯟꯗꯤꯌꯥꯅꯤ, ꯍꯤꯟꯗꯨꯅꯤ, ꯃꯣꯏ ꯂꯥꯛꯄꯗ ꯆꯥꯛꯆꯥ ꯐꯤꯖꯦꯠꯇ ꯍꯤꯔꯝ ꯈꯨꯗꯤꯡꯃꯛꯇ ꯆꯥꯟꯅꯔꯤꯁꯦ ꯑꯩꯈꯣꯏ ꯃꯩꯇꯩ ꯅꯠꯇꯕ꯭ꯔꯅꯦ? ꯑꯗꯨꯒ ꯀꯔꯤꯒꯤꯅꯣ ꯊꯥ 9 ꯐꯥꯔꯐꯥꯎꯕꯁꯤꯗ ꯃꯄꯥꯟꯗꯒꯤ RSSꯀꯤ ꯆꯤꯐꯅ ꯍꯥꯏꯈ꯭ꯔꯦ, ꯗꯤꯐꯦꯟꯁ ꯃꯤꯅꯤꯁꯇꯔꯅ ꯍꯥꯏꯈ꯭ꯔꯦ, ꯍꯣꯝ ꯃꯤꯅꯤꯁꯇꯔꯅ ꯍꯥꯏꯈ꯭ꯔꯦ, ꯃꯅꯤꯄꯨꯔꯒꯤ ꯆꯤꯐ ꯃꯤꯅꯤꯁꯇꯔꯅ ꯍꯥꯏꯈ꯭ꯔꯦ, ꯃꯄꯥꯟꯗꯒꯤ ꯆꯪꯉꯛꯄ ꯅꯥꯔꯀꯣ ꯇꯦꯔꯣꯔꯤꯖꯝꯅ ꯑꯩꯈꯣꯏꯒꯤ ꯃꯊꯛꯇ ꯂꯥꯟꯗꯥꯕꯅꯤ ꯍꯥꯏꯕꯁꯦ ꯍꯟꯖꯤꯟ ꯍꯟꯖꯤꯟ ꯍꯥꯏꯈ꯭ꯔꯦꯀꯣ꯫ ꯀꯔꯤꯒꯤꯅꯣ ꯉꯁꯤ ꯐꯥꯎꯕꯗ ꯏꯟꯗꯤꯌꯥ ꯂꯩꯉꯥꯛꯅ ꯑꯩꯈꯣꯏ ꯑꯁꯤꯒꯨꯝꯕ ꯚꯥꯔꯠꯀꯤ ꯅꯣꯡꯄꯣꯛ ꯆꯤꯗꯥꯏꯗ ꯃꯅꯤꯄꯨꯔ ꯀꯧꯕ ꯂꯝꯗꯝ ꯑꯃꯗ ꯑꯩꯈꯣꯏ ꯏꯟꯗꯤꯌꯥꯁꯤꯕꯨ ꯉꯥꯛ ꯁꯦꯜꯂꯤꯕ ꯍꯤꯟꯗꯨ ꯙꯔꯃ ꯆꯠꯂꯤꯕ ꯃꯩꯇꯩꯁꯤꯡꯅ ꯉꯁꯤ ꯑꯋꯥꯕ ꯇꯥꯔꯀꯥꯟꯗ ꯏꯟꯗꯤꯌꯥ ꯂꯩꯉꯥꯛꯀꯤ ꯃꯤꯅꯨꯡꯁꯤ ꯑꯃ ꯉꯁꯤ ꯐꯥꯎꯗ ꯑꯩꯈꯣꯏ ꯎꯔꯕꯅꯤ? ꯎꯗꯦꯀꯣ꯫ ꯁꯤꯅꯤ ꯉꯔꯥꯡꯁꯦ ꯑꯩ ꯏꯌꯦ, ꯑꯩꯒꯤ ꯐꯦꯁꯕꯨꯛ ꯑꯦꯀꯥꯎꯟꯗ ꯑꯩ ꯏꯔꯒ ꯊꯥꯒꯠꯂꯦ, "ꯑꯩꯈꯣꯏꯗ ꯅꯣꯏꯅ ꯑꯆꯧꯕ ꯅꯝꯊꯥꯛ ꯑꯃ ꯇꯧꯕꯤꯔꯝꯃꯦꯀꯣ" ꯍꯥꯏꯗꯅ꯫ ꯑꯩ ꯁꯨꯝ ꯈꯜꯂꯛꯑꯦ, ꯑꯃꯨꯛ ꯀꯔꯤ ꯈꯜꯂꯛꯑꯦ? ꯃꯣꯏꯁꯤꯗꯤ ꯑꯩꯈꯣꯏ ꯅꯨꯡꯁꯤꯕ ꯑꯣꯏꯔꯝꯗ꯭ꯔꯦ, ꯂꯝ ꯑꯣꯏꯔꯝꯃꯦ, ꯂꯝ꯫ ꯍꯧꯖꯤꯛꯁꯤ ꯃꯣꯏꯅ ꯈꯜꯂꯤꯁꯤ, ꯀꯨꯀꯤꯁꯤꯡꯁꯤ ꯃꯣꯏꯅ ꯁꯞꯄꯣꯔꯠ ꯇꯧꯔꯕꯅꯤꯅ, ꯃꯤꯟꯁ ꯑꯁꯥꯝ ꯔꯥꯏꯐꯜꯅ ꯑꯗꯨꯝ ꯐꯣꯡꯅ ꯇꯧꯔꯤ, ꯑꯩꯈꯣꯏ ꯈꯪꯉꯦꯅ꯫ ꯑꯗꯨ ꯑꯃꯨꯛ ꯃꯣꯏꯁꯦ ꯕꯔꯃꯥꯁꯦ ꯄꯥꯝꯃꯛꯄ꯭ꯔꯥ? ꯀꯨꯀꯤ ꯇꯥꯟꯊꯣꯛꯎꯔꯒꯗꯤ ꯕꯔꯃꯥꯁꯦ ꯂꯧꯕ ꯉꯝꯃꯔꯣꯏ, ꯑꯗꯨꯅ ꯕꯔꯃꯥꯁꯦ ꯄꯥꯝꯃꯛꯄꯒꯤ ꯍꯤꯟꯗꯨ ꯑꯣꯏꯒꯦꯔꯥ ꯑꯣꯏꯔꯣꯏꯔꯥ, ꯑꯩꯈꯣꯏꯗꯤ ꯂꯝꯗꯨ ꯈꯛꯇꯅꯤ ꯗꯔꯀꯥꯔ ꯂꯩꯕ꯫ ꯑꯩꯈꯣꯏꯗꯤ ꯃꯤ ꯀ꯭ꯔꯣꯔ 100 ꯑꯁꯨꯛ ꯂꯩꯕꯅꯤꯅ, ꯅꯣꯏ ꯃꯩꯇꯩꯗꯨꯗꯤ ꯅꯣꯡꯃꯗ ꯑꯗꯨꯝ ꯊꯣꯛꯈꯤꯗꯣꯏꯅꯦꯕ, ꯑꯩꯈꯣꯏꯗꯤ ꯀꯩꯁꯨ ꯅꯠꯇꯦꯕ꯫ ꯁꯨꯃꯥꯏꯅꯒ ꯈꯜꯂꯛꯑꯃꯔꯥ ꯍꯥꯏꯕꯁꯤꯒꯤ ꯑꯩꯈꯣꯏꯅ ꯅꯨꯡꯁꯤꯖꯅ ꯆꯠꯆꯔꯤꯕ ꯙꯔꯃ, ꯏꯟꯗꯤꯌꯥꯅꯦꯅ ꯆꯥꯎꯊꯣꯛꯆꯔꯨꯕ ꯃꯌꯥꯝꯁꯦ, ꯆꯥꯎꯊꯣꯛꯆꯕꯁꯦ ꯉꯁꯤ ꯉꯝꯃꯛꯇ꯭ꯔꯦꯕ꯫ ꯀꯔꯤꯒꯤ? ꯃꯈꯣꯏꯅ ꯍꯧꯖꯤꯛꯁꯨ ꯀꯔꯤꯒꯨꯝꯕ ꯑꯩꯈꯣꯏ ꯂꯥꯟꯁꯤ ꯃꯥꯏ ꯄꯥꯛꯁꯤ ꯍꯥꯏꯕ ꯂꯩꯔꯕ, ꯁꯦꯟꯇ꯭ꯔꯦꯜ ꯒꯣꯚꯔꯟꯃꯦꯟꯠꯅ ꯑꯩꯈꯣꯏ ꯃꯅꯤꯄꯨꯔꯗ ꯂꯩꯔꯤꯕ ꯃꯩꯇꯩ ꯍꯤꯟꯗꯨꯁꯤꯡꯁꯤꯒꯤ ꯈꯤꯇꯪ ꯈꯟꯕꯤꯔꯕ, ꯃꯣꯏꯗꯤ ꯍꯤꯁꯇ꯭ꯔꯤꯁꯨ ꯂꯩꯕ ꯅꯠꯇꯦꯅ, ꯄꯨꯋꯥꯔꯤ ꯂꯩꯕ ꯅꯠꯇꯦ, ꯀꯔꯤꯝꯇ, ꯀꯣꯏꯄꯥꯏ ꯄꯥꯏꯔꯒ ꯂꯩꯕ ꯄꯣꯠ ꯑꯃꯅꯦꯕ꯫ ꯑꯗꯨꯕꯨ ꯂꯣꯏꯅꯃꯛꯇꯤ ꯑꯩꯈꯣꯏ ꯇꯥꯟꯕ ꯌꯥꯗꯕꯅꯤꯅ, 1961 ꯕꯦꯁ ꯌꯥꯔ ꯍꯥꯏꯕ ꯑꯃꯈꯛ ꯂꯩꯔꯤꯕꯅꯤ, ꯃꯗꯨꯒꯤ ꯃꯃꯥꯡꯗ ꯂꯩꯍꯧꯕ ꯀꯨꯀꯤ ꯏꯆꯤꯟ ꯏꯅꯥꯎꯗꯤ ꯑꯩꯈꯣꯏ ꯑꯣꯏꯒꯗꯧꯔꯤꯕꯅꯦꯕ꯫ ꯑꯗꯨꯅ ꯃꯃꯥꯡꯗꯨꯗ ꯂꯩꯔꯝꯕ ꯑꯩꯒꯤ ꯀꯨꯀꯤ ꯏꯆꯤꯟ ꯏꯅꯥꯎꯁꯤꯡꯁꯤꯅ ꯉꯁꯤ ꯐꯣꯡꯅ ꯊꯣꯛꯍꯜꯂꯒ ꯑꯩꯈꯣꯏ ꯃꯅꯤꯄꯨꯔꯅꯤ ꯍꯥꯏꯅꯁꯦ ꯍꯥꯏꯕ ꯇꯥꯔꯒꯗꯤ ꯀꯩꯗꯧꯕ ꯇꯥꯏ ꯍꯥꯏ ꯀꯥꯟꯗ, ꯏꯟꯗꯤꯌꯥ ꯒꯣꯚꯔꯟꯃꯦꯟꯠꯅ ꯑꯁꯥꯝ ꯔꯥꯏꯐꯜ ꯃꯅꯤꯄꯨꯔꯗꯒꯤ ꯍꯦꯛ ꯂꯧꯊꯣꯛꯈ꯭ꯔꯕ, ꯁꯨ ꯈꯨꯗꯛꯇ ꯍꯟꯗꯣꯛꯈ꯭ꯔꯕ, ꯂꯥꯜ ꯂꯣꯏꯔꯦ ꯁꯤꯗꯩꯁꯤꯗ꯫ ꯃꯣꯏꯅ ꯑꯃꯨꯛ ꯍꯟꯅ ꯑꯩꯈꯣꯏ ꯃꯩꯇꯩꯒꯤ ꯑꯦꯔꯤꯌꯥꯗ ꯆꯪꯉꯒ ꯂꯥꯟ ꯇꯧꯕ ꯉꯝꯕ ꯍꯥꯏꯁꯦ ꯑꯁꯥꯝ ꯔꯥꯏꯐꯜ ꯂꯩꯕꯒꯤ ꯇꯧꯕ ꯉꯝꯃꯤꯕꯅꯦꯕ꯫ ꯑꯗꯨꯅ ꯁꯤꯒꯨꯝꯕ ꯑꯩꯈꯣꯏ ꯅꯩꯅꯒꯗꯕ, ꯇꯤꯛꯅꯒꯗꯕ ꯃꯌꯥꯝꯁꯦ ꯏꯍꯧ ꯏꯍꯧ ꯉꯥꯛꯇ꯫ ꯌꯦꯡꯉꯨꯅꯦ, ꯍꯟꯗꯛ ꯃꯅꯤꯄꯨꯔꯗ ꯂꯨꯞ ꯀꯌꯥꯅꯣ ꯊꯣꯛꯈ꯭ꯔꯤꯗꯣ? ꯃꯄꯥꯟꯗꯒꯤ ꯆꯪꯉꯛꯏꯕ ꯌꯦꯜꯍꯧꯃꯤ ꯑꯣꯏꯔꯤꯕ ꯑꯩꯈꯣꯏꯒꯤ ꯃꯊꯛꯇ ꯂꯥꯟꯗꯥꯔꯤꯕ ꯀꯨꯀꯤꯗꯤ ꯀꯣꯇꯨꯛ ꯑꯅ ꯑꯃ ꯂꯩꯕ꯭ꯔꯥ, ILTF ꯑꯃ ꯂꯩꯕ꯭ꯔꯥ? ꯂꯣꯏꯔꯦꯀꯣ, ꯂꯣꯏꯔꯦꯀꯣ꯫ ꯁꯤꯗꯩꯁꯤꯗ ꯑꯩꯈꯣꯏꯒꯤ ꯂꯨꯞ ꯀꯌꯥ ꯊꯣꯛꯂꯒ ꯋꯥ ꯀꯌꯥ ꯉꯥꯡꯉꯤꯒꯦꯕ ꯅꯨꯡꯇꯤꯒꯤ ꯄ꯭ꯔꯦꯁꯇ? ꯀꯔꯤꯒꯤꯅꯣꯕ? ꯌꯦꯡꯅ ꯑꯃꯅ ꯂꯥꯟ ꯇꯥꯔꯕ ꯐꯥꯎꯕꯗ ꯃꯣꯏ 10 ꯊꯣꯛꯏꯁꯦ, 50 ꯊꯣꯛꯏꯁꯦ ꯀꯔꯤ ꯃꯔꯝꯒꯤꯅꯣꯕ? ꯑꯃꯈꯛꯇꯪ ꯑꯣꯏꯐꯝ ꯊꯣꯛꯇꯕ꯭ꯔꯣ? ꯑꯃꯗꯨꯗꯒꯤ ꯆꯥꯏꯊꯣꯛꯐꯝ ꯊꯣꯛꯇꯕ꯭ꯔꯣ? ꯁꯤꯃꯥꯏꯅ ꯌꯥꯝꯅ ꯆꯥꯛꯄ꯫ ꯑꯩꯒꯤ ꯗꯗꯥꯅ ꯐꯝꯁꯦ ꯄꯥꯏꯗ꯭ꯔꯤꯉꯩꯗꯗꯤ ꯑꯩꯁꯨ ꯅꯤꯡꯇꯝꯅ ꯆꯠꯂꯀꯥꯟꯗ ꯐꯣꯡꯅ ꯊꯕꯛꯁꯦ ꯇꯧꯖꯔꯝꯃꯦꯕ, ꯉꯝꯃꯦꯕ ꯂꯣꯏꯅ꯫ ꯍꯧꯖꯤꯛꯁꯨ ꯑꯩ ꯉꯝꯃꯦꯕ, ꯑꯀꯤꯕ ꯂꯩꯇꯦ ꯑꯩꯉꯣꯟꯗ꯫ ꯃꯔꯝꯗꯤ ꯑꯩꯕꯨ ꯅꯨꯡꯁꯤꯕꯤꯕ, ꯑꯩꯅ ꯃꯤꯌꯥꯝꯒꯤꯗꯃꯛꯇ ꯊꯕꯛ ꯁꯦꯡꯅ ꯇꯧꯖꯔꯛꯄ, ꯆꯨꯝꯅ ꯇꯧꯖꯔꯛꯄꯒꯤ ꯑꯩꯕꯨ ꯅꯨꯡꯁꯤꯕꯤꯕ ꯃꯌꯥꯝ ꯑꯃ ꯂꯩꯔꯤ꯫ ꯍꯌꯦꯡ ꯍꯦꯛꯇ ꯀꯧꯔꯒ ꯑꯄꯨꯟꯕ ꯑꯃ ꯍꯦꯛꯇ ꯇꯧꯔꯀꯥꯟꯗ ꯑꯩꯈꯣꯏ ꯄꯣꯔꯝ ꯌꯥꯊꯣꯛꯄ ꯌꯥꯏꯑꯕ꯫ ꯑꯗꯨꯕꯨ ꯑꯩꯅ ꯍꯌꯦꯡꯁꯦ ꯌꯥꯠꯂꯨꯅꯤ, ꯅꯣꯡꯉꯥꯜꯂꯒ ꯑꯃꯅ ꯑꯃꯨꯛ ꯈꯨꯝꯃꯛꯀꯅꯦꯕ꯫ ꯁꯤꯒꯤ ꯏꯀꯥꯏꯖꯗꯅ ꯃꯩꯇꯩ ꯃꯌꯥꯝ ꯂꯥꯎꯅꯕ ꯍꯨꯟꯅꯕꯗꯣ ꯂꯤꯗꯔꯁꯤꯞ ꯄꯥꯝꯕꯗꯨꯗꯤ ꯑꯩꯈꯣꯏꯗꯤ ꯅꯠꯇꯦ꯫ ꯏꯔꯝꯗꯝ ꯀꯟꯕꯅꯤ, ꯖꯥꯇꯤ ꯀꯟꯕꯅꯤ ꯑꯩꯈꯣꯏꯗ ꯄꯥꯝꯃꯤꯁꯤ꯫ ꯑꯗꯨꯅ ꯑꯩ ꯃꯥꯡꯗ ꯂꯦꯡꯁꯤꯟꯕꯤꯔꯤꯕ ꯂꯥꯏ ꯒꯨꯔꯨ ꯑꯍꯟꯁꯤꯡ, ꯑꯃꯨꯛꯇꯪ ꯈꯣꯜꯂꯥꯎ ꯑꯃꯈꯛ ꯂꯥꯎꯕꯤꯔꯒ, ꯀꯩꯁꯨ ꯌꯥꯝꯗꯦ, ꯂꯨꯞꯁꯤ 100ꯒꯨꯝꯕꯗꯤ ꯁꯨꯔꯝꯒꯗ꯭ꯔꯥ? ꯍꯣ, ꯃꯤꯒꯤꯅ ꯂꯨꯞ ꯑꯅꯤ ꯈꯛꯇꯅꯤꯀꯣ, ꯂꯥꯟ ꯊꯦꯡꯅꯔꯤꯁꯦ ꯑꯩꯈꯣꯏꯗꯤ ꯂꯨꯞ 100ꯅꯤ꯫ ꯌꯦꯡꯁꯤ, ꯑꯃꯅ ꯁꯣꯝꯗ ꯆꯪꯉꯝꯃꯅꯤ, ꯈꯨꯗꯣꯡꯊꯤꯕ ꯊꯣꯛꯂꯛꯑꯅꯤ, ꯇꯥꯟꯅꯔꯝꯗꯦ꯫ ꯑꯃꯅ ꯁꯣꯝꯗ ꯆꯪꯈ꯭ꯔꯅꯤ, ꯈꯨꯗꯣꯡꯊꯤ, ꯁꯨꯛꯇꯥꯟ ꯇꯥꯟꯅꯗꯦ, ꯁꯨꯛꯇꯥꯟ ꯇꯥꯟꯅꯗꯦ꯫ ꯇꯥꯟꯅꯅꯕ ꯄ꯭ꯂꯦꯠꯐꯣꯝꯁꯨ ꯂꯩꯇꯦ ꯑꯩꯈꯣꯏꯗ꯫ ꯁꯤꯒꯤ ꯄ꯭ꯂꯦꯠꯐꯣꯝꯁꯤꯃꯇꯪ ꯂꯦꯡꯁꯤꯟꯕꯤꯕ ꯑꯍꯟꯁꯤꯡꯁꯤꯅ ꯁꯤꯟꯕꯤꯔꯒꯗꯤ, ꯂꯥꯏꯑꯣꯏꯈ꯭ꯔꯕ ꯃꯥꯒꯤ ꯊꯋꯥꯏꯗꯨꯅ, ꯏꯔꯝꯗꯝꯁꯤꯒꯤꯗꯃꯛꯇ ꯍꯣꯠꯅꯕꯤꯔꯝꯕ ꯃꯥꯒꯤ ꯊꯋꯥꯏꯗꯨꯅ ꯑꯃꯨꯛꯇꯪ ꯑꯩꯈꯣꯏꯒꯤ ꯏꯅꯥꯛꯁꯤꯗ ꯂꯥꯛꯄꯤꯔꯦ ꯍꯥꯏꯔꯒ, ꯄꯨꯟꯁꯤꯜꯂꯨ ꯌꯥꯗ꯭ꯔꯕ, ꯄꯨꯟꯁꯤꯟꯕ ꯍꯩꯇ꯭ꯔꯕ ꯔꯤꯐ꯭ꯌꯨꯖꯤ ꯃꯄꯨꯅ ꯌꯨꯝꯗꯥꯡ ꯑꯣꯏꯅ ꯂꯩꯔꯕ ꯃꯇꯝꯁꯤ ꯐꯥꯎꯕꯗ ꯄꯨꯟꯁꯤꯟꯕ ꯍꯩꯇ꯭ꯔꯕ ꯑꯩꯈꯣꯏꯁꯦ, ꯃꯥꯡꯗ ꯂꯦꯡꯁꯤꯟꯕꯤꯔꯤꯕ ꯂꯥꯏ ꯒꯨꯔꯨꯅ ꯑꯃꯨꯛꯇꯪ, ꯑꯩꯗꯤ ꯒꯣꯕꯤꯟꯗꯖꯤꯗꯒ ꯇꯧꯔꯒ ꯃꯌꯥꯝꯁꯦ ꯑꯃꯨꯛꯇꯪ ꯙꯔꯅꯥꯒ ꯇꯧꯔꯒ ꯑꯩꯈꯣꯏ ꯃꯤ 400, 500, 1000 ꯀꯣ ꯇꯧꯔꯒ ꯂꯥꯎꯕꯗ ꯑꯗꯨꯝ ꯑꯩꯗꯤ ꯈꯔ ꯇꯥꯕꯤꯒꯗ꯭ꯔꯥ ꯍꯥꯏꯕꯒꯤ ꯁꯤꯒꯨꯝꯕ ꯋꯥꯈꯜꯁꯨ ꯂꯩꯖꯩ꯫ ꯑꯗꯨꯒ ꯑꯍꯜ ꯂꯃꯟ ꯃꯌꯥꯝꯁꯤꯅ, "ꯂꯥꯎ, ꯅꯣꯏꯁꯨ ꯋꯥꯔꯦ ꯈꯪꯉꯦ, ꯏꯆꯥ ꯁꯥ, ꯂꯥꯛꯑꯣ, ꯂꯨꯞ ꯂꯨꯞꯇꯣ ꯆꯦ ꯑꯃꯇꯪ ꯊꯥꯕꯤꯔꯦꯔꯒ, ꯑꯄꯨꯟꯕ ꯑꯃꯇꯪ ꯁꯦꯝꯕꯤꯔꯒ, ꯂꯥꯛꯑꯣ, ꯅꯣꯏ ꯁꯨꯃꯥꯏꯅ ꯇꯧꯕ ꯃꯇꯝ ꯅꯠꯇꯦ, ꯅꯄꯥꯅ ꯍꯥꯏꯔꯤꯁꯤꯅꯤꯀꯣ, ꯅꯪ ꯅꯄꯨꯅ ꯍꯥꯏꯔꯤꯁꯤꯅꯤꯀꯣ, ꯅꯪ ꯈꯨꯔꯥꯅ ꯍꯥꯏꯔꯤꯁꯤꯅꯤꯀꯣ, ꯅꯣꯏ ꯄꯨꯟꯁꯤꯜꯂꯣ, ꯁꯨꯃꯥꯏꯅ ꯇꯧ ꯀꯣ, ꯈꯥ ꯃꯥꯏꯀꯩꯅ ꯁꯤ, ꯋꯥꯡ ꯃꯥꯏꯀꯩꯅ ꯁꯤ, ꯁꯤ ꯆꯪꯕ ꯌꯥꯕ ꯖꯒꯥꯅ ꯁꯤ, ꯆꯪꯕ ꯌꯥꯗꯕ ꯖꯒꯥꯅ ꯁꯤ, ꯅꯣꯏꯒꯤ ꯐꯟꯗꯤꯡꯅ ꯀꯗꯥꯏꯗ ꯂꯩꯕꯅꯣ, ꯐꯟꯗꯤꯡ ꯈꯣꯝꯗꯣꯏꯅ ꯃꯤ ꯀꯅꯥꯅꯣ, ꯃꯌꯥꯏꯗ ꯑꯃ ꯊꯝꯃꯒ, ꯁꯤꯃꯥꯏꯅ ꯉꯥꯛꯄ ꯇꯥꯅ ꯂꯥꯟꯁꯤ ꯊꯦꯡꯅꯔꯒꯗꯤ, ꯆꯍꯤ 2000-3ꯒꯤ ꯄꯨꯋꯥꯔꯤ, ꯃꯩꯇꯩ ꯈꯛꯇꯅ ꯏꯔꯝꯗꯝ ꯉꯥꯛꯂꯛꯏꯕꯅꯦ꯫ ꯕ꯭ꯔꯤꯇꯤꯁ, ꯆꯥꯎꯈ꯭ꯔꯕ ꯕ꯭ꯔꯤꯇꯤꯁ ꯑꯩꯈꯣꯏꯒꯤ ꯈꯨꯠꯇ ꯀꯣ, ꯑꯁꯤ ꯑꯅꯥ ꯀꯌꯥ ꯑꯃ ꯌꯥꯎꯈ꯭ꯔꯤꯕꯅꯤ꯫ ꯆꯍꯤ 7 ꯈꯨꯟꯇꯥꯕ ꯃꯇꯨꯡꯗ ꯑꯋꯥꯁꯤ ꯑꯃꯨꯛ ꯇꯥꯟꯊꯣꯛꯈ꯭ꯔꯤꯕꯅꯦꯕ꯫ ꯁꯤꯒꯤ ꯊꯧꯅꯥ ꯂꯩꯕ ꯃꯩꯇꯩ ꯑꯩꯈꯣꯏꯅ ꯉꯁꯤ ꯀꯣꯏꯆꯦꯟ ꯆꯦꯜꯂꯒ ꯂꯩꯔꯤꯁꯦ ꯑꯩꯈꯣꯏ ꯄꯨꯟꯕ ꯉꯝꯗꯕꯅꯅꯦ ꯍꯥꯏꯗꯅ ꯑꯄꯪꯕ ꯑꯩꯅ ꯂꯧꯖꯩꯌꯦ꯫ ꯑꯗꯨꯅ ꯉꯁꯤ ꯂꯦꯡꯁꯤꯟꯕꯤꯔꯤꯕ ꯂꯥꯏ ꯒꯨꯔꯨꯁꯤꯡꯅ ꯑꯃꯨꯛꯇꯪꯗꯤ ꯑꯩꯈꯣꯏꯒꯤ ꯂꯩꯕꯤꯔꯤꯕ ꯉꯁꯤꯒꯤ ꯃꯅꯤꯄꯨꯔ ꯁꯪꯒꯤꯠ ꯅꯥꯠ ꯁꯤꯒꯤ ꯑꯍꯜ ꯂꯃꯟ ꯃꯌꯥꯝꯁꯤꯅ ꯑꯃꯨꯛꯇꯪ ꯇꯧꯕꯤꯔꯒ, ꯃꯣꯗꯤꯖꯤ ꯅꯪ ꯀꯩꯗꯧꯔꯒꯦ? ꯑꯃꯤꯠ ꯁꯥꯍꯖꯤ ꯅꯪ ꯀꯩꯗꯧꯔꯒꯦ? RSSꯀꯤ ꯃꯀꯣꯛ ꯅꯪꯅꯁꯤ ꯂꯥꯎꯊꯣꯛꯄꯤꯔꯝꯃꯦ, ꯐꯣꯔꯦꯟꯗꯒꯤ ꯂꯥꯛꯄ ꯃꯣꯏꯅ ꯇꯧꯕꯅꯦ ꯍꯥꯏꯗꯅ ꯅꯪ ꯀꯔꯤ ꯇꯧꯕꯤꯔꯤꯒꯦ? ꯅꯪꯅꯗꯤ ꯍꯥꯏꯗꯣꯛꯄꯤꯔꯝꯗ꯭ꯔꯗꯤ ꯐꯕ, ꯍꯥꯏꯗꯤ ꯍꯥꯏꯗꯣꯛꯑꯝꯃꯦꯗꯅ꯫ ꯉꯁꯤꯁꯦ ꯃꯈꯣꯏꯁꯦ ꯌꯣꯛꯈꯠꯂꯒ ꯑꯩꯈꯣꯏꯁꯤꯅ ꯌꯦꯛꯅꯕ ꯑꯣꯏꯅ ꯂꯧꯕ ꯃꯥꯟꯕꯒꯤ ꯃꯔꯝꯗꯤ ꯅꯨꯡꯇꯤꯒꯤ ꯍꯥꯠꯂꯛꯏꯀꯣ, ꯅꯨꯡꯇꯤꯒꯤ ꯍꯥꯠꯂꯛꯏꯀꯣ꯫ ꯀꯗꯥꯏꯗꯒꯤꯅꯣ ꯊꯣꯛꯂꯛꯏꯁꯦ? ꯑꯥꯔꯃꯤ ꯂꯩꯔꯝꯕ ꯖꯒꯥꯗꯨꯅꯤꯀꯣ, ꯀꯨꯝꯕꯤꯒꯤꯁꯨ ꯑꯥꯔꯃꯤ ꯂꯩꯕ ꯖꯒꯥꯗꯨꯅꯤꯀꯣ꯫ ꯁꯤꯗ ꯀꯃꯥꯏꯅ ꯇꯧꯗꯅ ꯑꯩꯈꯣꯏꯁꯦ ꯆꯤꯡꯅꯔꯣꯏꯗꯣꯏꯅꯣ ꯍꯥꯏꯕꯅꯤꯗ꯫ ꯃꯣꯏꯅ ꯆꯤꯡꯅꯍꯜꯂꯦ ꯍꯥꯏꯕꯅꯤ꯫ ꯃꯣꯏꯅꯅꯦ ꯉꯁꯤ ꯑꯩꯅ ꯉꯥꯡꯍꯜꯂꯤ ꯋꯥꯁꯤꯁꯨ꯫ ꯑꯗꯨꯅ ꯑꯩ ꯋꯥꯐꯝ ꯈꯔꯁꯤ ꯊꯝꯖꯔꯒ, ꯏꯃꯥꯡꯗ ꯂꯦꯡꯁꯤꯟꯕꯤꯔꯤꯕ ꯂꯥꯏ ꯒꯨꯔꯨ ꯑꯍꯜ ꯂꯃꯟꯁꯤꯡꯅ ꯑꯃꯨꯛꯇꯪ ꯑꯄꯨꯟꯕꯒꯤ ꯄꯣꯠ ꯑꯃ ꯄꯨꯕꯤꯔꯛꯑꯒ, ꯒꯣꯕꯤꯟꯗꯖꯤꯒꯤ ꯆꯥꯎꯈ꯭ꯔꯕ ꯂꯝꯄꯥꯛꯇꯨꯗꯒ ꯃꯌꯥꯝ ꯑꯃꯨꯛꯇꯪ ꯙꯔꯅꯥꯒ ꯐꯝꯗꯅ ꯃꯣꯏꯗꯁꯨ ꯑꯃꯨꯛꯇꯪ ꯎꯠꯄ ꯉꯝꯕꯒꯤ ꯑꯍꯟꯁꯤꯡꯅ ꯇꯧꯕꯤꯔꯒꯗꯤ꯫ ꯑꯗꯨꯒ ꯉꯁꯥꯏꯒꯤ ꯀꯦꯁꯇꯨꯃ ꯑꯩ ꯏꯌꯥꯝꯕ ꯑꯩ ꯇꯥꯃꯣ ꯖꯨꯒꯦꯁꯅ ꯊꯝꯕꯤꯕꯗꯣ, ꯑꯗꯨꯃ ꯍꯥꯟꯅ ꯑꯃꯨꯛꯇꯪ ꯂꯣꯏꯁꯤꯟꯕꯤꯔꯣ꯫ ꯑꯗꯨꯒ ꯂꯣꯏꯁꯤꯟꯕꯤꯕ ꯃꯇꯨꯡꯗ ꯑꯗꯨꯝ ꯊꯕꯛ ꯄꯥꯏꯈꯠꯂꯛꯄꯗꯣ, ꯑꯩ ꯒꯣꯔꯃꯦꯟꯗꯤ ꯂꯩꯕ ꯌꯥꯏ, ꯂꯩꯇꯕ ꯌꯥꯏ, ꯑꯗꯨꯕꯨ ꯑꯃꯅ ꯑꯃꯨꯛ ꯄꯨꯈꯤꯕ ꯌꯥꯏ, ꯅꯠꯇ꯭ꯔꯒ ꯄꯨꯈꯤꯗꯕ ꯌꯥꯏ꯫ ꯑꯗꯨꯕꯨ ꯑꯩꯒꯤ ꯏꯖꯥꯇꯤ ꯀꯟꯕ, ꯑꯩꯒꯤ ꯏꯅꯥꯠ ꯀꯟꯕ ꯍꯥꯏꯁꯤꯗꯤ ꯑꯩꯈꯣꯏꯒꯤ ꯏꯊꯧ ꯑꯣꯏꯕꯅꯤꯅ, ꯃꯇꯝꯗꯨꯗ ꯑꯩꯁꯨ ꯑꯉꯝꯕ ꯑꯗꯨꯝ ꯑꯩꯁꯨ ꯁꯔꯨꯛ ꯌꯥꯖꯒꯦ ꯍꯥꯏꯕ ꯋꯥꯐꯝ ꯈꯔꯁꯤ ꯊꯝꯖꯔꯒ ꯃꯌꯥꯝ ꯈꯨꯗꯤꯡꯃꯛꯄꯨ ꯑꯩ ꯈꯨꯔꯨꯝꯖꯔꯤ꯫ ꯊꯥꯒꯠꯆꯔꯤ꯫ ꯑꯩꯈꯣꯏꯒꯤ ꯁ꯭ꯔꯤ ꯅꯣꯡꯊꯣꯝꯕꯝ ꯔꯥꯖꯦꯟꯗ꯭ꯔꯣ, ꯑꯩꯈꯣꯏ ꯉꯁꯤꯒꯤ ꯆꯤꯐ ꯒꯦꯁ, ꯐꯪꯁꯟ ꯑꯁꯤꯒꯤ ꯆꯤꯐ ꯒꯦꯁꯀꯤ ꯋꯥꯔꯣꯜ ꯑꯃꯗꯤ ꯑꯄꯨꯟꯕꯅ ꯄꯥꯡꯒꯜꯅꯤ꯫ ꯑꯗꯨꯒ ꯑꯩꯈꯣꯏ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯗꯁꯨ ꯇꯨꯡꯗ ꯂꯥꯛꯀꯗꯕ ꯊꯧꯔꯝ ꯈꯨꯗꯤꯡꯃꯛꯇꯁꯨ ꯁꯔꯨꯛ ꯌꯥꯖꯒꯦ ꯍꯥꯏꯅ ꯑꯩꯈꯣꯏ ꯆꯤꯐ ꯒꯦꯁꯅ ꯐꯣꯡꯗꯣꯛꯄꯤꯔꯝꯕꯒꯤꯗꯃꯛꯇ ꯑꯃꯨꯛ ꯍꯟꯅ ꯊꯥꯒꯠꯆꯔꯤ꯫ ꯃꯊꯪ ꯑꯁꯤꯗꯤ ꯉꯁꯤꯒꯤ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯕ ꯄ꯭ꯔꯁꯤꯗꯦꯟ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌ ꯁ꯭ꯔꯤ ꯂꯩꯃꯈꯨꯖꯝ ꯁꯔꯠꯆꯟꯗ꯭ꯔꯅ ꯄ꯭ꯔꯁꯤꯗꯦꯟꯁꯤꯌꯦꯜ ꯔꯤꯃꯥꯔꯛꯁ ꯄꯤꯕꯤꯅꯕꯒꯤꯗꯃꯛꯇ ꯅꯣꯜꯂꯨꯛꯅ ꯅꯤꯡꯁꯤꯡꯖꯔꯤ꯫ 113ꯁꯨꯕ ꯒꯨꯔꯨ ꯂꯛꯁꯃꯟ, ꯂꯥꯏꯁ꯭ꯔꯝ ꯂꯛꯁꯃꯟ, ꯃꯌꯥꯝꯅ ꯑꯩꯈꯣꯏꯅꯗꯤ ꯑꯣꯖꯥ ꯂꯧꯈꯣꯟ, ꯑꯣꯖꯥ ꯂꯧꯈꯣꯟ ꯍꯥꯏꯅ ꯈꯪꯅꯕ ꯁꯤꯒꯨꯝꯕ ꯂꯝꯗꯝ ꯃꯅꯤꯄꯨꯔ ꯁ꯭ꯇꯦꯠ ꯈꯛꯇꯒꯤ ꯅꯠꯇꯅ ꯏꯟꯗꯤꯌꯥꯒꯤ, ꯚꯥꯔꯠ ꯕꯔꯁꯒꯤ ꯑꯣꯏꯅ ꯑꯗꯨꯒꯨꯝꯕ ꯃꯃꯤꯡ ꯂꯩꯈ꯭ꯔꯕ ꯑꯣꯖꯥ ꯑꯁꯤꯒꯤ ꯃꯄꯣꯛ ꯀꯨꯝꯑꯣꯟꯒꯤ ꯆꯤꯡ ꯂꯦꯝꯂꯕ ꯐꯪꯁꯟ ꯑꯁꯤꯗ ꯑꯩꯈꯣꯏꯒꯤ ꯑꯊꯣꯏꯕ ꯑꯇꯤꯊꯤ, ꯆꯤꯐ ꯒꯦꯁ ꯑꯣꯏꯅ ꯂꯦꯡꯁꯤꯟꯕꯤꯔꯤꯕ, ꯃꯤꯡ ꯑꯣꯏꯅ ꯄꯟꯖꯔꯕꯗ ꯁ꯭ꯔꯤ ꯅꯣꯡꯊꯣꯝꯕꯝ ꯔꯥꯖꯦꯟꯗ꯭ꯔꯣ, ꯐꯥꯎꯟꯗꯔ ꯄ꯭ꯔꯁꯤꯗꯦꯟꯠ, ꯑꯗꯨꯒ ꯍꯧꯖꯤꯛ ꯍꯧꯖꯤꯛꯅ ꯑꯦꯗꯚꯥꯏꯖꯔ ꯑꯣꯏꯅ ꯊꯧ ꯄꯨꯕꯤꯔꯤꯕ ꯑꯩꯈꯣꯏꯒꯤ ꯃꯌꯥꯝꯅ ꯏꯆꯝ, ꯑꯁꯝꯕꯤꯗ ꯏꯆꯝ ꯍꯥꯏꯅ ꯈꯪꯅꯕ Information Centre for Hill Areas Manipur꯫ ꯑꯗꯨꯒ ꯉꯁꯤꯒꯤ ꯑꯁꯤꯒꯨꯝꯕ ꯐꯪꯁꯟ ꯑꯁꯤꯗ ꯑꯩꯈꯣꯏꯒꯤ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕꯁꯤꯡ, ꯑꯩꯈꯣꯏ ꯃꯤꯡ ꯑꯣꯏꯅ ꯄꯟꯖꯔꯕꯗ Professor Thokchom Chandramani, Dean, Directorate of Regional Indian Language and Research, Manipur International University꯫ ꯑꯗꯨꯒ ꯑꯩꯈꯣꯏꯒꯤ ꯃꯌꯥꯝꯗꯗꯤ ꯑꯣꯖꯥ ꯂꯥꯛꯄꯇꯤ ꯍꯥꯏꯅ ꯈꯪꯅꯕ, ꯊꯣꯏꯗꯣꯛꯅ ꯂꯝꯗꯝꯁꯤꯒꯤ ꯍꯧꯖꯤꯛ ꯍꯧꯖꯤꯛꯀꯤ ꯑꯣꯏꯅ ꯅꯠ ꯁꯪꯀ꯭ꯔꯤꯇꯟꯒꯤ ꯑꯩꯈꯣꯏꯒꯤ ꯌꯥꯝꯅ ꯑꯆꯧꯕ ꯀꯩꯅꯣ, ꯁꯝꯔꯥꯠ ꯍꯥꯏꯕ ꯍꯧꯖꯤꯛꯇꯤ ꯃꯅꯤꯄꯨꯔꯒꯤ ꯑꯣꯏꯅꯗꯤ ꯌꯥꯝ ꯃꯃꯤꯡ ꯂꯩꯕ ꯑꯗꯨꯒꯨꯝꯕ ꯑꯣꯖꯥ ꯂꯩꯃꯄꯣꯛꯄꯝ ꯂꯥꯛꯄꯇꯤ, ꯗꯥꯏꯔꯦꯛꯇꯔ, ꯒꯨꯔꯨ ꯒꯨꯂꯥꯄꯤ ꯅꯠ ꯁꯪꯀ꯭ꯔꯤꯇꯟ ꯑꯦꯀꯥꯗꯃꯤ, ꯑꯃꯗꯤ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯒꯤ ꯑꯦꯗꯚꯥꯏꯖꯔ ꯁ꯭ꯔꯤ ꯇꯥꯎꯔꯦꯝ ꯏꯕꯣꯕꯤ, ꯑꯃꯗꯤ ꯃꯥꯡꯗ ꯂꯦꯡꯁꯤꯟꯕꯤꯔꯤꯕ ꯑꯣꯖꯥ ꯒꯨꯔꯨꯁꯤꯡ, ꯃꯔꯨꯞ ꯃꯄꯥꯡ, ꯏꯆꯦ ꯏꯆꯜ, ꯏꯃꯥ ꯏꯕꯦꯜ, ꯁꯥꯇ꯭ꯔ ꯁꯥꯇ꯭ꯔꯤ ꯄꯨꯝꯅꯃꯛꯄꯨ ꯑꯍꯥꯟꯕꯃꯛꯇꯗ ꯑꯩꯍꯥꯛꯅ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯒꯤ ꯄ꯭ꯔꯁꯤꯗꯦꯟ ꯑꯃ ꯑꯣꯏꯅ ꯀꯣꯛ ꯅꯣꯝꯅ ꯏꯀꯥꯏ ꯈꯨꯝꯅꯕ ꯎꯠꯆꯔꯤ꯫ ꯉꯁꯤꯒꯤ ꯐꯪꯁꯟ ꯑꯁꯤ ꯑꯩꯈꯣꯏ ꯇꯁꯦꯡꯅ ꯃꯁꯤꯒꯤ ꯁꯤꯒꯨꯝꯕ ꯐꯪꯁꯟꯁꯤꯃ ꯄꯥꯡꯊꯣꯛꯄꯒꯤ ꯑꯩꯈꯣꯏ ꯃꯔꯨꯑꯣꯏꯕ ꯑꯣꯕꯖꯦꯛꯇꯤꯞꯇꯤ ꯉꯁꯥꯏ ꯃꯥꯡꯗꯁꯨ ꯃꯥꯡꯗ ꯉꯥꯡꯕꯤꯈꯤꯕ ꯋꯥꯉꯥꯡꯂꯣꯏꯁꯤꯡꯅꯁꯨ ꯊꯝꯕꯤꯈ꯭ꯔꯦ꯫ ꯑꯗꯨꯕꯨ ꯃꯗꯨꯗ ꯑꯩꯈꯣꯏꯅ ꯈꯪꯖꯔꯛꯄ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯒꯤ ꯃꯔꯝꯗ ꯑꯩꯈꯣꯏꯅ ꯎꯖꯍꯧꯕ, ꯈꯪꯖꯔꯛꯄ ꯃꯌꯥꯝ ꯑꯃ ꯂꯩꯈ꯭ꯔꯦ꯫ ꯃꯗꯨ ꯑꯩ ꯑꯗꯣꯝꯗ ꯆꯠꯆꯔꯔꯣꯏ, ꯌꯥꯝ ꯁꯥꯡꯈ꯭ꯔꯦ꯫ ꯑꯗꯨꯒ ꯑꯁꯤꯒꯨꯝꯕ ꯂꯤꯔꯕ ꯁꯪꯁꯊꯥꯟ, ꯏꯟꯁꯇꯤꯇ꯭ꯌꯨꯁꯟ ꯑꯁꯤꯕꯨ ꯂꯤꯡꯈꯠꯄꯤꯔꯛꯄ ꯑꯣꯖꯥ ꯂꯣꯈꯣꯟꯒꯤ ꯃꯔꯝꯗꯁꯨ ꯌꯥꯝꯅ ꯃꯔꯤꯛ ꯆꯨꯝꯅ ꯊꯝꯕꯤꯈ꯭ꯔꯦ꯫ ꯑꯗꯨꯅ ꯑꯩ ꯑꯗꯣꯝꯗꯗꯤ ꯆꯠꯆꯔꯔꯣꯏ꯫ ꯑꯩꯅ ꯊꯝꯖꯅꯤꯡꯕ ꯑꯩꯒꯤ ꯑꯣꯏꯕ ꯋꯥꯐꯝꯗꯤ, ꯑꯗꯨꯒꯨꯝꯕ ꯃꯃꯜ ꯌꯥꯝꯂꯕ ꯄꯣꯠ ꯑꯃꯈꯛ ꯋꯥꯅ ꯃꯇꯝ ꯁꯥꯡꯅ ꯁꯤꯒꯨꯝꯕ ꯀꯜꯆꯔꯒꯤ ꯀꯩꯅꯣꯁꯤꯗ ꯍꯩꯁꯤꯡꯉꯕ ꯑꯦꯛꯁꯄꯔꯇꯥꯏꯁ ꯃꯌꯥꯝ ꯑꯃꯅ ꯂꯤꯡꯈꯠꯂꯝꯕ ꯃꯃꯜ ꯌꯥꯝꯈ꯭ꯔꯕ ꯄꯣꯠ ꯑꯃꯈꯛꯄꯨ ꯍꯧꯖꯤꯛ ꯃꯁꯤ ꯀꯔꯤ ꯍꯥꯏꯅꯤ, ꯍꯤꯡꯕꯒꯤ ꯀꯩꯅꯣꯗ ꯑꯩꯈꯣꯏ ꯑꯋꯥꯕ ꯑꯃ, ꯐꯤꯕꯝ ꯑꯃ ꯂꯥꯛꯄꯒꯤ ꯃꯑꯣꯡ ꯑꯃ ꯂꯥꯛꯄꯁꯤꯗ, ꯇꯁꯦꯡꯃꯛ ꯑꯩ ꯏꯁꯥꯃꯛ ꯍꯥꯏꯕ ꯇꯥꯔꯦ, ꯑꯩ ꯏꯁꯥꯃꯛꯇꯤ ꯖꯒꯣꯏꯁꯨ ꯍꯩꯕ ꯅꯠꯆꯗꯦ, ꯏꯁꯩꯁꯨ ꯍꯩꯖꯗꯦ꯫ ꯌꯦꯁ, ꯑꯩ ꯁꯥꯟꯅꯕ ꯈꯣꯠꯅꯕꯗꯤ ꯈꯔ ꯄꯥꯝꯖꯩ꯫ ꯋꯥꯟ ꯇꯥꯏꯝ ꯑꯩ ꯇ꯭ꯔꯥꯎꯒꯤꯁꯨ ꯑꯩ ꯁꯦꯀ꯭ꯔꯦꯇꯔꯤ ꯑꯣꯏꯖꯔꯝꯕꯅꯤ꯫ ꯍꯧꯖꯤꯛ ꯍꯧꯖꯤꯛꯁꯨ ꯑꯩ ꯑꯦꯗꯚꯥꯏꯖꯔ ꯑꯣꯏꯖꯔꯤ꯫ ꯁꯥꯟꯅ ꯈꯣꯠꯅꯕꯗꯤ ꯌꯥꯝ ꯄꯥꯝꯖꯕ, ꯑꯗꯨꯒ ꯖꯒꯣꯏ ꯏꯁꯩꯁꯤꯗꯤ ꯀꯌꯥ ꯀꯟꯅ ꯈꯪꯖꯕ ꯍꯩꯖꯕꯗꯤ ꯅꯠꯇꯦ꯫ ꯑꯗꯨꯕꯨ ꯃꯃꯜ ꯌꯥꯝꯃꯕ ꯂꯤꯔꯕ ꯄꯣꯠꯁꯛ ꯑꯃꯈꯛ ꯃꯥꯡꯈꯤꯕ ꯇꯥꯔꯦ ꯍꯥꯏꯕꯒꯤ ꯋꯥꯈꯜꯂꯣꯟꯗꯅꯦ ꯑꯩꯅ ꯉꯁꯤ, ꯌꯦꯁ, ꯑꯗꯨꯗꯨ ꯃꯥꯡꯕ ꯌꯥꯔꯣꯏ꯫ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌ ꯍꯥꯏꯕ ꯑꯁꯤꯒꯨꯝꯕ ꯃꯃꯜ ꯌꯥꯝꯃꯕ ꯄꯣꯠ ꯑꯃꯈꯛ ꯃꯥꯡꯕ ꯌꯥꯔꯣꯏ ꯍꯥꯏꯕꯒꯤ ꯑꯩꯒꯤ ꯋꯥꯈꯜꯂꯣꯟ ꯑꯗꯨꯒ ꯂꯣꯏꯅꯅ ꯉꯁꯤ ꯑꯩꯅ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯒꯤ ꯑꯩꯅ ꯉꯝꯖꯕ, ꯑꯩꯒꯤ ꯍꯣꯠꯅꯕ ꯉꯝꯖꯕ, ꯑꯗꯨꯒ ꯀꯩꯅꯣ ꯃꯌꯥꯝꯁꯤ ꯂꯣꯏꯅꯃꯛ ꯊꯥꯗꯔꯒ ꯁꯤ ꯁꯣꯏꯗꯅꯃꯛꯀꯤ ꯁꯥꯏꯟ ꯇꯧꯒꯗꯕꯅꯤ ꯍꯥꯏꯕꯒꯤ ꯋꯥꯈꯜꯂꯣꯟꯗ ꯉꯁꯤ ꯑꯩꯅ ꯆꯣꯡꯊꯣꯛꯆꯔꯛꯄꯅꯤ꯫ ꯑꯗꯨꯅ ꯑꯣꯖꯥꯁꯤꯡ, ꯑꯣꯖꯥ ꯆꯟꯗ꯭ꯔꯃꯅꯤꯅ ꯌꯥꯝ ꯐꯖ ꯐꯖꯕ ꯑꯩꯈꯣꯏꯒꯤ ꯀꯩꯅꯣ ꯃꯌꯥꯝ ꯇꯥꯛꯄꯤꯈ꯭ꯔꯦ, ꯌꯥꯝ ꯐꯖꯩ꯫ ꯃꯣꯕꯤꯂꯥꯏꯖꯦꯁꯟ, ꯉꯁꯥꯏꯒꯤ ꯔꯤꯁꯣꯔꯁ ꯃꯣꯕꯤꯂꯥꯏꯖꯦꯁꯟꯒꯤ ꯃꯇꯥꯡꯗ ꯌꯥꯝꯅ ꯐꯖꯕ ꯂꯧꯁꯤꯟꯕ ꯌꯥꯕ ꯃꯌꯥꯝ ꯑꯃ ꯑꯩꯈꯣꯏ ꯂꯧꯁꯤꯟꯖꯔꯦ꯫ ꯑꯗꯨꯒ ꯆꯨꯝꯃꯦ, ꯍꯧꯖꯤꯛ ꯂꯩꯔꯤꯕ ꯐꯤꯕꯝꯁꯤ ꯀꯩꯁꯨꯕꯨꯗꯤ ꯑꯩꯈꯣꯏꯅ ꯀꯩꯅꯣꯕꯨ ꯅꯠꯇ꯭ꯔꯒꯁꯨ ꯄꯣꯠꯁꯤ ꯀꯔꯤꯒꯨꯝꯕ ꯀꯟꯐ꯭ꯂꯤꯛ ꯁ꯭ꯇꯦꯖ ꯑꯃꯗ ꯂꯩꯕ ꯑꯣꯏꯅ ꯇꯧꯕ, ꯍꯥꯏꯗꯤ ꯌꯦꯠꯅꯕ ꯍꯥꯏꯇꯥꯔꯦ꯫ ꯃꯁꯤ ꯏꯟꯇꯔꯦꯁ ꯑꯅꯤꯁꯤ ꯒ꯭ꯔꯨꯞ, ꯃꯥꯅ ꯀꯟꯐ꯭ꯂꯤꯛ ꯂꯥꯛꯇꯥꯔꯗꯤ ꯒ꯭ꯔꯨꯞ ꯑꯅꯤ ꯂꯥꯛꯑꯦꯗꯅ, ꯁꯥꯏꯠ ꯑꯅꯤ꯫ ꯁꯥꯏꯠ ꯑꯃꯅ ꯄꯥꯝꯃꯤꯅ ꯑꯁꯤꯒꯤ ꯂꯩꯔꯤꯕ ꯑꯦ ꯄꯤꯁ ꯑꯣꯐ ꯂꯦꯟ ꯍꯥꯏꯕ ꯇꯥꯔꯦ, ꯃꯁꯤꯒꯤ ꯄꯣꯠꯁꯤ ꯁꯝ ꯚꯦꯁꯇꯦꯗ ꯏꯟꯇꯔꯦꯁ ꯈꯔꯒ ꯂꯣꯏꯅꯅ ꯄꯣꯠꯁꯤ ꯑꯣꯀꯨꯄꯥꯏ ꯇꯧꯅꯤꯡꯉꯛꯄ, ꯑꯗꯨꯒ ꯑꯇꯣꯞꯄ ꯁꯝ ꯑꯗꯔ ꯋꯦ, ꯑꯇꯣꯞꯄ ꯄꯔꯄꯁ ꯑꯃꯗ ꯁꯤꯖꯤꯟꯅꯅꯤꯡꯉꯛꯄ꯫ ꯃꯁꯤꯗ ꯃꯣꯏ ꯌꯥꯝꯅ ꯍꯣꯠꯅꯩ꯫ ꯇꯁꯦꯡꯕꯗꯤ ꯈꯨꯜ ꯑꯅꯤꯁꯤ ꯍꯥꯏꯕ ꯇꯥꯔꯦ, ꯂꯩꯀꯥꯏ ꯑꯅꯤꯁꯤ ꯌꯥꯝ ꯅꯛꯅꯈ꯭ꯔꯕ, ꯂꯣꯏ ꯈꯪꯅꯕ ꯉꯥꯛꯇꯅꯤ, ꯃꯔꯤ ꯃꯇꯥ ꯃꯆꯤꯟ ꯃꯅꯥꯎ ꯀꯩꯅꯣ ꯉꯥꯛꯇꯅꯤ꯫ ꯑꯗꯨꯕꯨ ꯏꯟꯇꯔꯦꯁ, ꯉꯁꯥꯏ ꯀꯟꯐ꯭ꯂꯤꯛ ꯑꯣꯐ ꯏꯟꯇꯔꯦꯁ ꯂꯥꯛꯏꯁꯤ ꯀꯩꯅꯣ? ꯑꯩꯈꯣꯏꯅ ꯍꯥꯏꯅ ꯂꯩꯔꯝꯃꯤꯕ ꯄꯣꯠꯇꯨ ꯃꯥꯡꯕ ꯌꯥꯔꯣꯏ ꯁꯤꯅꯤ꯫ ꯃꯗꯨꯗ ꯊꯥꯗꯈ꯭ꯔꯤꯕ ꯑꯍꯟ ꯃꯌꯥꯝꯁꯤꯡꯗꯒꯤ ꯃꯃꯜ ꯌꯥꯝꯕ ꯄꯣꯠ ꯑꯃꯅꯦꯕ, ꯑꯗꯨ ꯃꯥꯡꯍꯟꯕ ꯌꯥꯔꯣꯏ ꯁꯤꯅꯤ꯫ ꯑꯗꯨꯒ ꯃꯤꯑꯣꯏ ꯈꯔꯈꯛꯀꯤ ꯚꯦꯁꯇꯦꯗ ꯏꯟꯇꯔꯦꯁꯇꯨꯅ ꯀꯩꯗ ꯁꯤꯒꯤ ꯄꯣꯠꯁꯦ ꯁꯤ ꯑꯇꯣꯞꯄ ꯄꯔꯄꯁ ꯑꯃꯗ ꯁꯤꯖꯤꯟꯅꯅꯤꯡꯕ꯫ ꯁ꯭ꯋꯥꯏꯒꯤ ꯀꯟꯐ꯭ꯂꯤꯛꯁꯤꯅꯦ ꯂꯩꯔꯤꯁꯤ꯫ ꯃꯁꯤ ꯑꯩꯅ ꯈꯟꯕꯗꯗꯤ ꯒ꯭ꯌꯥꯟ ꯇꯥꯅꯕ ꯈꯔ ꯋꯥꯠꯄ꯭ꯔꯥ, ꯑꯗꯨꯒ ꯂꯩꯔꯤꯕ ꯑꯩꯈꯣꯏꯒꯤ ꯁ꯭ꯇꯦꯟꯗꯔꯗ ꯑꯣꯐ ꯊꯤꯡꯀꯤꯡꯁꯨ ꯈꯔ ꯋꯥꯠꯄꯗꯧꯅ ꯇꯧꯏ, ꯃꯥꯟꯅꯗꯕ ꯍꯥꯏꯇꯥꯔꯦ꯫ ꯑꯗꯨꯅ ꯃꯁꯤ ꯑꯩꯒꯤ ꯃꯣꯠꯇꯗꯤ ꯉꯁꯥꯏ ꯑꯩꯈꯣꯏ ꯀꯩꯅꯣꯅ, DIGꯅꯁꯨ ꯀꯩꯅꯣ ꯇꯧꯕꯗꯨ ꯇꯥꯛꯄꯤꯔꯝꯃꯦ꯫ ꯀꯩꯅꯣꯗ ꯁꯤꯒꯨꯝꯕ ꯀꯟꯐ꯭ꯂꯤꯛ ꯀꯩꯅꯣꯁꯦ, ꯃꯁꯤ ꯂꯩꯔꯒꯗꯤ ꯃꯥꯡꯗꯣꯏꯁꯤ ꯀꯩꯅꯣꯗ, ꯁ꯭ꯇꯦꯠꯁꯤꯒꯤ ꯑꯣꯏꯅ ꯑꯣꯔ ꯅꯦꯁꯟꯁꯤꯒꯤ ꯑꯣꯏꯅ ꯄꯣꯠꯁꯤꯃ ꯂꯣꯏ ꯃꯥꯡꯈꯤꯗꯣꯔꯤꯕꯅꯦ꯫ ꯑꯗꯨꯅ ꯑꯗꯨꯋꯥꯏꯒꯤ ꯂꯦꯚꯦꯜꯗ ꯈꯟꯅꯕ ꯌꯥꯕꯒꯤ ꯄꯣꯖꯤꯁꯟꯁꯤ ꯂꯥꯛꯑꯒꯗꯤ ꯃꯁꯤ ꯑꯩꯈꯣꯏꯅ ꯑꯗꯨꯝ ꯌꯥꯝꯅ ꯂꯥꯏꯅ ꯁꯣꯂꯨꯁꯟ ꯑꯃ ꯄꯨꯔꯛꯀꯅꯤꯅ ꯈꯜꯂꯤ꯫ ꯑꯗꯨꯒ ꯁꯪꯒꯤꯠ ꯅꯥꯇ꯭ꯌ ꯃꯍꯥꯕꯤꯗ꯭ꯌꯥꯂꯌꯒꯤ ꯌꯥꯝꯅ ꯋꯥꯔꯜ ꯀ꯭ꯂꯥꯁꯀꯤ ꯑꯣꯏꯕ ꯀꯩꯅꯣ ꯑꯃ, ꯕꯤꯜꯗꯤꯡ ꯑꯃ ꯑꯩꯈꯣꯏ ꯂꯥꯛꯄ ꯉꯝꯒꯗ꯭ꯔꯥ ꯍꯥꯏꯅ ꯈꯟꯖꯩ꯫ ꯑꯗꯨꯅ ꯁ꯭ꯋꯥꯏꯒꯤ ꯃꯇꯥꯡꯁꯤꯗꯅꯤ ꯑꯩꯈꯣꯏ ꯈꯔ ꯈꯤꯇꯪ ꯉꯁꯤꯒꯤ ꯐꯪꯁꯟꯁꯤꯗꯁꯨ ꯑꯩꯈꯣꯏꯅ ꯂꯩꯔꯤꯕ ꯁꯪꯁꯊꯥꯟꯁꯤꯕꯨ ꯅꯨꯡꯁꯤꯕꯤꯕ ꯃꯔꯨꯞ ꯃꯄꯥꯡ ꯑꯍꯜ ꯂꯃꯟ ꯃꯌꯥꯝꯗꯁꯨ ꯑꯩꯈꯣꯏꯅ ꯂꯩꯔꯤꯕ ꯃꯦꯁꯦꯖ ꯑꯃ, ꯂꯩꯔꯤꯕ ꯐꯤꯕꯝꯁꯤꯒꯤ ꯃꯦꯁꯦꯖ ꯑꯩꯈꯣꯏꯅ ꯄꯤꯖꯅꯤꯡꯕ꯫ ꯑꯗꯨꯅꯅꯦ ꯑꯌꯥꯝꯕꯁꯨ ꯉꯁꯤ ꯐꯪꯁꯟꯁꯦ ꯑꯩꯈꯣꯏ ꯀꯩꯅꯣ ꯇꯧꯖꯕꯅꯤ꯫ ꯑꯗꯨꯒ ꯉꯁꯤ ꯃꯥꯡꯗ ꯂꯦꯡꯁꯤꯟꯕꯤꯔꯤꯕ ꯑꯣꯖꯥ ꯒꯨꯔꯨꯁꯤꯡ, ꯑꯗꯨꯒ ꯑꯩꯈꯣꯏ ꯊꯣꯏꯗꯣꯛꯅ ꯏꯀꯥꯏ ꯈꯨꯝꯅꯤꯡꯉꯥꯏ, ꯏꯀꯥꯏ ꯈꯨꯝꯅꯕ ꯃꯁꯛ ꯑꯣꯏꯔꯕ ꯃꯌꯥꯝꯅꯁꯨ ꯌꯥꯝꯅ ꯐꯖꯕ ꯀꯩꯅꯣꯗꯨꯒꯤ ꯑꯦꯗꯚꯥꯏꯁ ꯃꯌꯥꯝ ꯑꯃꯁꯨ ꯄꯤꯕꯤꯈ꯭ꯔꯦ꯫ ꯂꯣꯏꯅ ꯂꯣꯏꯅꯅ ꯉꯁꯤ ꯆꯤꯐ ꯒꯦꯁꯅ ꯂꯩꯕꯥꯛꯀꯤ ꯑꯣꯏꯕ ꯏꯁꯨꯁꯤꯗ ꯆꯤꯐ ꯒꯦꯁꯀꯤꯁꯨ ꯃꯥꯒꯤꯁꯨ ꯌꯥꯝ ꯅꯨꯡꯉꯥꯏ, ꯌꯥꯝꯅ ꯐꯖꯕ ꯂꯥꯛꯏꯕ ꯏꯁꯨꯁꯤꯒꯤ ꯃꯇꯥꯡꯗ ꯑꯩꯈꯣꯏ ꯉꯁꯤ ꯂꯦꯡꯁꯤꯟꯕꯤꯕ ꯃꯌꯥꯝꯁꯤꯗ ꯃꯍꯥꯛꯀꯤ ꯑꯣꯏꯕ ꯑꯃꯗꯤ ꯂꯩꯕꯥꯛꯀꯤ ꯑꯣꯏꯕ ꯃꯦꯁꯦꯖ ꯑꯃ ꯊꯝꯕꯤꯔꯝꯕꯁꯦ, ꯃꯁꯤꯁꯨ ꯑꯩꯈꯣꯏ ꯌꯥꯝꯅ ꯁꯤꯔꯤꯌꯁꯂꯤ ꯂꯧꯖꯩ꯫ ꯑꯗꯨꯒ ꯊꯥꯒꯠꯆꯔꯤ꯫ ꯄ꯭ꯔꯁꯤꯗꯦꯟꯅ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯒꯤ ꯃꯅꯤꯄꯨꯔ ꯄꯨꯝꯕꯒꯤꯅꯤ, ꯂꯩꯀꯥꯏ ꯑꯃꯠꯇꯒꯤ ꯅꯠꯇꯦ, ꯃꯅꯤꯄꯨꯔꯒꯤ ꯀꯜꯆꯔ ꯆꯥꯎꯈꯠꯅꯕ ꯄꯨꯔꯛꯄ ꯁꯪꯁꯊꯥꯟ ꯑꯃꯅꯤ꯫ ꯑꯗꯨꯒ ꯃꯁꯤꯗ ꯌꯦꯠꯂꯤꯕ ꯀꯟꯐ꯭ꯂꯤꯛ ꯁꯤꯆꯨꯋꯦꯁꯟ ꯊꯝꯃꯤꯕꯁꯤꯗꯤ ꯚꯦꯁꯇꯦꯠ ꯏꯟꯇꯔꯦꯁ ꯑꯣꯏꯕ ꯃꯤꯑꯣꯏ ꯈꯔ ꯈꯛꯇꯅꯤ ꯍꯥꯏꯕ ꯋꯥꯐꯝ ꯃꯃꯜ ꯌꯥꯝꯂꯕ ꯊꯝꯕꯤꯔꯝꯂꯦ꯫ ꯊꯥꯒꯠꯆꯔꯤ ꯑꯃꯨꯛ ꯍꯟꯅ꯫ ꯃꯊꯪ ꯑꯁꯤꯗꯤ ꯊꯥꯒꯠ ꯋꯥꯍꯩ ꯊꯝꯕꯤꯅꯕꯒꯤꯗꯃꯛꯇ ꯀꯧꯁꯤꯟꯖꯔꯤ ꯑꯩꯈꯣꯏꯒꯤ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯌꯒꯤ ꯚꯥꯏꯁ ꯄ꯭ꯔꯁꯤꯗꯦꯟꯒꯤ ꯊꯧ ꯄꯨꯕꯤꯔꯤꯕ ꯃꯤꯡ ꯑꯣꯏꯅ ꯄꯟꯖꯔꯕꯗ ꯁ꯭ꯔꯤ ꯊꯣꯛꯆꯣꯝ ꯁ꯭ꯌꯥꯃ ꯁꯤꯡ꯫ ꯂꯦꯡꯁꯤꯟꯕꯤꯔꯛꯁꯤ ꯁ꯭ꯔꯤ ꯁ꯭ꯌꯥꯃ꯫ ꯉꯁꯤ 113ꯔꯛ ꯁꯨꯕ ꯒꯨꯔꯨ ꯂꯛꯁꯃꯟ, ꯑꯩꯈꯣꯏꯅꯗꯤ ꯑꯣꯖꯥ ꯂꯣꯈꯣꯟ, ꯑꯣꯖꯥ ꯂꯣꯈꯣꯟ ꯍꯥꯏꯅꯕ ꯒꯨꯔꯨꯖꯤ ꯑꯁꯤꯒꯤ 113ꯔꯛ ꯁꯨꯕ ꯃꯄꯣꯛ ꯅꯨꯃꯤꯠ ꯃꯍꯥꯛꯄꯨ ꯅꯤꯡꯁꯤꯡꯖꯕꯒꯤ ꯊꯧꯔꯝ ꯑꯁꯤꯗ ꯄ꯭ꯔꯁꯤꯗꯦꯟꯠꯀꯤ ꯐꯝꯐꯝꯗ ꯂꯦꯡꯁꯤꯟꯕꯤꯔꯤꯕ, ꯃꯤꯡ ꯑꯣꯏꯅ ꯄꯟꯖꯔꯕꯗ, ꯁ꯭ꯔꯤ ꯅꯣꯡꯊꯣꯝꯕꯝ ꯔꯥꯖꯦꯟꯗ꯭ꯔꯣ, former President and Advisor, Information Centre of Hills Areas, Manipur, ꯏꯆꯪꯒꯤ ꯄ꯭ꯔꯁꯤꯗꯦꯟꯠꯅ ꯑꯩꯈꯣꯏꯅ ꯍꯥꯏꯖꯔꯨꯕ ꯃꯇꯝꯗ ꯍꯔꯥꯎ ꯍꯔꯥꯎ ꯂꯦꯡꯕꯤꯔꯛꯇꯨꯅ ꯑꯩꯈꯣꯏꯒꯤ ꯊꯧꯔꯝ ꯑꯁꯤꯕꯨ ꯌꯥꯎꯕꯤꯕꯒꯤꯗꯃꯛꯇ ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯒꯤ ꯃꯤꯍꯨꯠ ꯁꯤꯟꯖꯔꯒ ꯑꯩꯍꯥꯛꯅ ꯊꯥꯒꯠꯄ ꯐꯣꯡꯗꯣꯛꯆꯔꯤ, ꯏꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯁ꯭ꯔꯤ ꯒꯨꯔꯨ ꯂꯥꯡꯄꯣꯛꯂꯥꯛꯄꯝ ꯂꯥꯛꯄꯇꯤ, ꯗꯤꯔꯦꯛꯇꯔ, ꯒꯨꯔꯨ ꯒꯨꯂꯥꯄꯤ ꯅꯥꯇ꯭ꯌ ꯁꯪꯀꯤꯔꯇꯟ ꯑꯦꯀꯥꯗꯃꯤ, ꯀ꯭ꯋꯥꯀꯩꯊꯦꯜ ꯉꯥꯅꯄꯤꯊꯣꯡꯗꯁꯨ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯌꯨ ꯍꯪꯒꯠꯆꯔꯨꯕꯗ ꯍꯔꯥꯎꯅ ꯂꯥꯛꯄꯤꯕꯒꯤꯗꯃꯛꯇ ꯁꯪꯒꯤꯠ ꯅꯥꯇ꯭ꯌꯒꯤ ꯃꯍꯨꯠ ꯁꯤꯜꯂꯒ ꯑꯩꯅ ꯏꯀꯥꯏ ꯈꯨꯝꯅꯕ ꯎꯠꯆꯔꯤ, ꯊꯥꯒꯠꯄ ꯐꯣꯡꯗꯣꯛꯆꯔꯤ꯫ ꯂꯣꯏꯅ ꯂꯣꯏꯅꯅ Professor Thokchom Chandramani, Dean, Director of Regional Institute Language and Research, Manipur International University, MIU, ꯘꯔꯤ, ꯏꯝꯐꯥꯜ ꯋꯦꯁ꯫ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯌꯨ ꯍꯥꯏꯔꯨꯕꯗ ꯆꯤꯜꯂꯤꯕ ꯀꯌꯥꯕꯨ ꯀꯥꯏꯊꯣꯛꯄꯤꯗꯨꯅ ꯂꯦꯡꯁꯤꯟꯕꯤꯔꯛꯄꯒꯤꯗꯃꯛꯇ ꯁꯪꯒꯤꯠ ꯅꯥꯇ꯭ꯌꯒꯤ ꯃꯍꯨꯠ ꯁꯤꯟꯖꯔꯒ ꯑꯩꯅ ꯏꯀꯥꯏ ꯈꯨꯝꯅꯕ ꯎꯠꯆꯔꯤ, ꯊꯥꯒꯠꯆꯔꯤ꯫ ꯂꯣꯏꯅꯅ ꯍꯦꯟꯅ ꯅꯨꯡꯉꯥꯏꯖꯕꯗꯤ ꯑꯩꯈꯣꯏꯒꯤ ꯄ꯭ꯔꯣꯐꯦꯁꯔ ꯑꯁꯤ, ꯗꯤꯟ ꯑꯁꯤ ꯉꯁꯤꯃꯛ ꯕꯦꯡꯀꯣꯛ ꯆꯠꯅꯅꯕ ꯃꯍꯥꯛ ꯇꯤꯀꯦꯠ ꯀꯟꯐꯥꯔꯝ ꯇꯧꯕꯅꯤ꯫ ꯑꯗꯨꯕꯨ ꯑꯩꯈꯣꯏꯅ ꯍꯥꯏꯖꯔꯨꯕꯗ, "ꯑꯁꯤꯒꯨꯝꯕ ꯊꯧꯔꯝꯁꯤꯗꯤ ꯑꯩ ꯌꯥꯎꯗꯕ ꯌꯥꯗꯦꯅ" ꯇꯤꯀꯦꯠ ꯑꯗꯨ ꯀꯦꯟꯁꯦꯜ ꯇꯧꯔꯒ ꯉꯁꯤꯃꯛ ꯂꯦꯡꯕꯤꯔꯛꯄꯅꯤ꯫ ꯑꯁꯤꯒꯤꯗꯃꯛꯇ ꯁꯪꯒꯤꯠ ꯅꯥꯇ꯭ꯌ ꯃꯍꯥꯕꯤꯗ꯭ꯌꯥꯂꯣꯏꯅꯁꯨ ꯃꯍꯥꯛꯄꯨ ꯄꯨꯟꯁꯤꯒꯤ ꯑꯣꯏꯅ ꯀꯥꯎꯖꯔꯣꯏ꯫ ꯂꯣꯏꯅ ꯂꯣꯏꯅꯅ ꯁ꯭ꯔꯤ ꯇꯥꯎꯔꯦꯝ ꯏꯕꯣꯕꯤ, ꯑꯦꯗꯚꯥꯏꯖꯔ, ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏꯒꯤꯁꯨ ꯊꯧꯔꯝ ꯑꯁꯤ ꯌꯥꯎꯕꯤꯕꯒꯤꯗꯃꯛꯇ ꯑꯩꯅ ꯏꯀꯥꯏ ꯈꯨꯝꯅꯕ ꯎꯠꯆꯔꯤ, ꯊꯥꯒꯠꯆꯕ ꯐꯣꯡꯗꯣꯛꯆꯔꯤ꯫ ꯂꯣꯏꯅ ꯖꯣꯒꯦꯁ ꯆꯟꯗ꯭ꯔ ꯍꯧꯖꯝ, DIGꯕꯨꯁꯨ ꯆꯤꯜꯂꯕ ꯃꯇꯝꯁꯤ ꯊꯥꯗꯣꯛꯇꯨꯅ ꯃꯅꯤꯄꯨꯔ ꯁꯪꯒꯤꯠ ꯅꯥꯇ꯭ꯌꯒꯤꯗꯃꯛꯇ ꯂꯦꯡꯕꯤꯔꯛꯇꯨꯅ ꯉꯥꯏꯍꯥꯛꯇꯪ ꯌꯥꯎꯕꯤꯕꯒꯤꯗꯃꯛꯇ ꯁꯪꯒꯤꯠ ꯅꯥꯇ꯭ꯌꯒꯤ ꯃꯍꯨꯠ ꯁꯤꯟꯖꯔꯒ ꯑꯩꯅ ꯊꯥꯒꯠꯆꯕ ꯐꯣꯡꯗꯣꯛꯆꯔꯤ, ꯀꯣꯛ ꯅꯣꯟꯖꯔꯤ꯫ ꯂꯣꯏꯅ ꯂꯣꯏꯅꯅ ꯁ꯭ꯔꯤ ꯂꯩꯃ ꯈꯨꯖꯝ ꯁꯔꯠꯆꯟꯗ꯭ꯔ, ꯄ꯭ꯔꯁꯤꯗꯦꯟꯠ, ꯃꯅꯤꯄꯨꯔ ꯁꯪꯒꯤꯠ ꯅꯥꯇ꯭ꯌ ꯃꯍꯥꯕꯤꯗ꯭ꯌꯥꯂꯣꯏ, ꯊꯧꯔꯝ ꯑꯁꯤꯕꯨ ꯌꯥꯎꯕꯤꯕꯒꯤꯗꯃꯛꯇ ꯑꯩꯅ ꯏꯀꯥꯏ ꯈꯨꯝꯅꯕ ꯎꯠꯆꯔꯤ, ꯊꯥꯒꯠꯆꯔꯤ꯫ ꯂꯣꯏꯅ ꯂꯣꯏꯅꯅ ꯃꯥꯡꯗ ꯐꯝꯕꯤꯔꯤꯕ ꯑꯍꯜ ꯂꯃꯟꯁꯤꯡ, ꯏꯂꯦꯛꯇ꯭ꯔꯣꯅꯤꯛꯁ ꯑꯦꯟ ꯄ꯭ꯔꯤꯟꯠ ꯃꯦꯗꯤꯌꯥꯒꯤ ꯃꯤꯑꯣꯏꯁꯤꯡꯕꯨꯁꯨ ꯁꯪꯒꯤꯠ ꯅꯥꯇ꯭ꯌꯒꯤ ꯃꯍꯨꯠ ꯁꯤꯟꯖꯔꯒ ꯑꯩꯅ ꯊꯥꯒꯠꯄ ꯐꯣꯡꯗꯣꯛꯆꯔꯤ꯫ ꯂꯣꯏꯅꯅ ꯂꯩꯗꯥꯒꯤ ꯃꯦꯝꯕꯔꯁꯤꯡ, ꯂꯩꯗꯥ ꯀ꯭ꯂꯕꯀꯤ ꯑꯩꯈꯣꯏꯒꯤ ꯏꯆꯤꯟ ꯏꯅꯥꯎ ꯄꯨꯝꯅꯃꯛꯄꯨꯁꯨ ꯂꯩꯗꯥꯒꯤ ꯍꯣꯜ ꯑꯁꯤꯗ ꯁꯪꯒꯤꯠ ꯅꯥꯇ꯭ꯌꯒꯤ ꯂꯩꯖꯗ꯭ꯔꯕ ꯑꯣꯐꯤꯁ ꯃꯆꯥ ꯑꯃꯇꯪ ꯄꯤꯕꯤꯗꯅ ꯁꯪꯒꯤꯠ ꯅꯥꯇ꯭ꯌꯕꯨ ꯆꯪꯖꯐꯝ ꯄꯤꯕꯤꯕꯒꯤꯗꯃꯛꯇ ꯁꯪꯒꯤꯠ ꯅꯥꯇ꯭ꯌꯅ ꯂꯩꯗꯥꯕꯨꯁꯨ ꯀꯥꯎꯖꯔꯣꯏ꯫ ꯂꯣꯏꯅ ꯂꯣꯏꯅꯅ ꯍꯣꯜ ꯑꯁꯤꯃꯛ ꯉꯁꯤ ꯑꯩꯈꯣꯏꯅ ꯁꯤꯒꯨꯝꯕ ꯊꯧꯔꯝ ꯑꯃꯇꯪ ꯄꯥꯡꯊꯣꯛꯆꯒꯦ ꯍꯥꯏꯕꯗ ꯍꯔꯥꯎ ꯍꯔꯥꯎ ꯌꯥꯕꯤꯕꯒꯤꯗꯃꯛꯇ ꯂꯩꯗꯥꯕꯨꯁꯨ ꯊꯥꯒꯠꯆꯔꯤ꯫ ꯃꯇꯝ ꯁꯥꯡꯅ ꯂꯩꯗꯥꯕꯨꯁꯨ ꯍꯤꯡꯕ ꯑꯣꯏꯁꯅꯨ ꯍꯥꯏꯕ ꯋꯥꯍꯩ ꯈꯔꯁꯤ ꯍꯥꯏꯖꯔꯒ ꯃꯌꯥꯝ ꯄꯨꯝꯅꯃꯛꯄꯨ ꯊꯥꯒꯠꯆꯔꯤ꯫ ꯁꯚꯥꯄꯇꯤ ꯄ꯭ꯔꯁꯤꯗꯦꯟꯠꯒꯤ ꯑꯌꯥꯕ ꯂꯧꯖꯔꯒ ꯉꯁꯤꯒꯤ ꯐꯪꯁꯟ ꯑꯁꯤ ꯃꯇꯥꯡ ꯑꯁꯤꯗ ꯂꯣꯏꯁꯤꯟꯖꯔꯦ ꯍꯥꯏꯅ ꯃꯌꯥꯝꯒꯤ ꯃꯐꯝꯗ ꯅꯣꯜꯂꯨꯛꯅ ꯍꯪꯒꯠꯆꯔꯤ꯫